नुमिदांगी मतमनी नुक्सुप लोमदा खेलता लेबाकता निंगथौ छत्रपति अमदी मचानुपा देवान लान चटनबगीदमक सेम सादुना लेरम नहाक सेम साबा लोयरब्रैबु सेम साबा लोयरबदे खोंसानब तौर बाबा नेहाक लेथरगा ओइना खोंसानजिगी करिगिनो हौजिमक अदुम खोंसालगा यिकनब लानमिसिंग अदो मखोइबु तक्खाइरुबना फत्रो बाबा नचाना खंजबदी होरेन हाक लेरगा खोंसान की हजरीबासे मैत्रपा की लामिसिंग अदो चा इसिंग तोगा तुमनाखिबगा मतम चप चानबनी इशाना हाइब चुम्मिनी तुमथकिब मतमदा लान तासिल्लबदी अइखोइद खुदोंग यामना शागदौरिबनी होय बाबा खुदोंग चाबा यामना फंगन अदो होरेन मखोइ मियोइ मरी मंगामुक्ति हिंहल्लगा थादोखिगदबनी मैत्रपा की निंगथौ थंगंबदा पाउ यौखिनबा फगनी बाबा नचाना फनब सिंजगे फारे फारे अदुदि अइखोइ लानमी सिंग अदुगि मनाक्ता लैजरुरु फगनी बाबा नचा अदुदि थोक्चरुखि खेलता आगी ngमखै म्यादा लेरिबा मैत्रपा की लामी सिंग अदो हौजिक चाक इसिंग तोकनरबनिना खरा अमना तुमना खिबे याव खरा अमना मैतिक लगा वारी वताई तौगदुना लेरम अंगंबा अखोई सिबो तुम चंगनब तौरसिरो नुंसी सिसु फसना कन सिलिने अंगंबा नेहा लेरगा संगसिदा लामी हौजिक ngana संगगा तुम मसुया अदुबुदि चुम्बा अंगंबा अदुदा नुंसी सिटपनिना मांगदा सारबसु नाकनदि असम सिचले अंगंबा फारे फारे अदुदि ngahak lebga changasiko lalon itik tawa miyoy sing adusu may tikpada yawwanina asumna wa hangaklam angamba ꯑꯩꯈꯣꯏꯒꯤ ꯁꯤꯕꯨ ꯃꯐꯝ ꯑꯁꯤꯗ ꯀꯌꯥꯝ ꯀꯨꯏꯅ ꯂꯩꯊꯈꯤꯒꯗꯕꯅꯣ ꯇꯥꯗꯥ ꯅꯨꯃꯤꯠ ꯈꯔꯅꯤꯃꯨꯛꯇꯤ ꯂꯩꯒꯗꯕ ꯃꯥꯜꯂꯤ ꯑꯃꯨꯛ ꯁꯨꯃꯥꯏꯅ ꯇꯧꯕꯅꯤ ꯑꯩꯈꯣꯏꯒꯤ ꯂꯩꯕꯥꯛꯇ ꯄꯨꯈꯤꯒꯗꯕ ꯄꯣꯠꯆꯩꯁꯤꯡ ꯑꯗꯨ ꯂꯧꯈꯠꯇꯨꯅ ꯍꯥꯞꯄ ꯂꯣꯏꯗ꯭ꯔꯒꯗꯤ ꯂꯩꯊꯈꯤꯒꯅꯤ ꯇꯥꯗꯥ ꯑꯁ ꯑꯩꯈꯣꯏꯗꯤ ꯑꯍꯥꯟꯕ ꯂꯥꯛꯄꯅꯤꯅ ꯑꯃꯠꯇ ꯈꯪꯗ꯭ꯔꯤ ꯇꯧꯔꯤꯁꯤ ꯑꯗꯨꯕꯨꯗꯤ ꯆꯨꯝꯃꯤ ꯇꯥꯗꯥ ꯍꯟꯗꯛ ꯄꯣꯠꯆꯩ ꯂꯧꯕ ꯂꯥꯛꯂꯤꯕꯁꯦ ꯅꯈꯣꯏ ꯃꯤꯑꯣꯏ ꯑꯅꯧꯕ ꯈꯔ ꯁꯤꯜꯂꯛꯏ ꯍꯣꯏ ꯑꯉꯝꯕ ꯁꯤꯟꯖꯔꯦ ꯑꯗꯣ ꯍꯥꯟꯅꯒꯤ ꯃꯤ ꯑꯔꯤꯕ ꯈꯔ ꯌꯥꯎꯔꯤꯕ ꯑꯗꯨꯁꯨ ꯑꯩꯈꯣꯏꯗ ꯀꯔꯤꯁꯨ ꯍꯥꯏꯗꯕꯅꯤꯅ ꯈꯪꯗꯕ ꯑꯉꯝꯕ ꯑꯗꯨ ꯇꯥꯗꯥ ꯃꯣꯏꯗꯤ ꯇꯨꯝꯅꯈ꯭ꯔꯕ꯭ꯔꯥ ꯍꯣꯏ ꯑꯉꯝꯕ ꯊꯦꯡꯉꯦꯅ ꯃꯈꯣꯏꯗꯤ ꯂꯣꯏꯅ ꯇꯨꯝꯅꯈ꯭ꯔꯦ ꯑꯣ ꯏꯪꯕꯁꯤꯗ ꯉꯟꯅ ꯇꯨꯝꯕꯅ ꯐꯔꯦ ꯈꯜꯂꯝꯃꯅꯤ ꯑꯁꯨꯝꯅ ꯃꯈꯣꯏꯁꯤꯡ ꯑꯗꯨ ꯉꯥꯏꯍꯥꯛ ꯃꯩ ꯇꯤꯛꯂꯕ ꯃꯇꯨꯡ ꯇꯨꯝꯕ ꯆꯪꯉꯛꯈꯤꯔꯝꯃꯤ ꯁꯣꯝꯗꯅ ꯍꯧꯖꯤꯛ ꯃꯖꯥ ꯏꯕꯨꯡꯉꯣ ꯗꯤꯕꯥꯟ ꯑꯗꯨ ꯂꯥꯟꯃꯤ ꯃꯌꯥꯝ ꯑꯃꯒ ꯂꯣꯏꯅꯗꯨꯅ ꯃꯩꯇ꯭ꯔꯄꯥꯛ ꯂꯥꯟꯃꯤꯁꯤꯡꯒꯤ ꯃꯊꯛꯇ ꯂꯥꯟ ꯇꯧꯁꯤꯟꯅꯕ ꯂꯥꯛꯂꯝ ꯉꯥꯏꯍꯥꯛꯀꯤ ꯃꯇꯨꯡ ꯉꯝꯈꯩ ꯃꯌꯥ ꯌꯧꯔꯛꯂꯗꯨꯅ ꯈꯨꯠ ꯊꯥꯅꯕꯒꯤꯗꯃꯛ ꯁꯦꯝ ꯁꯥꯟꯅꯔꯛꯂꯝ ꯂꯥꯟꯃꯤꯁꯤꯡ ꯍꯧꯖꯤꯛ ꯑꯩꯈꯣꯏꯅ ꯂꯣꯏꯅ ꯀꯣꯏꯁꯜꯂꯒ ꯂꯩꯔꯕꯅꯤꯅ ꯃꯈꯣꯏꯒꯤ ꯃꯊꯛꯇ ꯈꯨꯠ ꯊꯥꯕ ꯍꯧꯔꯁꯤ ꯑꯗꯨꯅ ꯇꯦꯜ ꯄꯥꯏꯕꯁꯤꯡ ꯇꯦꯟꯖꯩ ꯃꯇꯣꯟꯗ ꯃꯩ ꯆꯨꯔꯒ ꯀꯥꯞꯁꯜꯂꯨ ꯐꯒꯅꯤ ꯃꯆꯥ ꯏꯕꯨꯡꯉꯣ ꯑꯩꯈꯣꯏ ꯀꯥꯞꯁꯤꯟꯖꯔꯒꯦ ꯑꯁꯤ ꯍꯥꯏꯔꯒ ꯇꯦꯜ ꯄꯥꯏꯕ ꯂꯥꯟꯃꯤꯁꯤꯡ ꯑꯗꯨꯅ ꯇꯦꯟꯖꯩ ꯃꯇꯣꯟꯗ ꯃꯩ ꯆꯨꯔꯒ ꯀꯥꯞꯁꯜꯂꯝ ꯃꯩꯇ꯭ꯔꯄꯥꯛꯀꯤ ꯂꯥꯟꯃꯤꯁꯤꯡ ꯈꯔ ꯅꯨꯃꯤꯗꯥꯡ ꯃꯊꯧ ꯇꯧꯔꯒ ꯂꯩꯕꯁꯤꯡ ꯑꯗꯨꯅ ꯇꯦꯟꯖꯩ ꯃꯩ ꯆꯥꯒ ꯄꯥꯏꯁꯤꯜꯂꯛꯄ ꯑꯗꯨ ꯎꯔꯗꯨꯅ ꯑꯁꯨꯝꯅ ꯋꯥ ꯉꯥꯡꯅꯔꯤ ꯏꯇꯥꯎꯁꯤꯡ ꯑꯩꯈꯣꯏꯒꯤ ꯏꯊꯛꯇ ꯂꯥꯟ ꯇꯥꯁꯤꯜꯂꯦ ꯁꯤꯗꯤ ꯂꯥꯟꯒꯤ ꯀꯥꯡꯁꯤꯗꯣ ꯑꯝꯇ ꯈꯤꯡꯉꯣ ꯏꯇꯥꯎ ꯌꯥꯔꯔꯣꯏ ꯊꯤꯟꯊꯔꯅꯨꯀꯣ ꯏꯇꯥꯎ ꯐꯒꯅꯤ ꯏꯇꯥꯎ ꯑꯁꯤ ꯍꯥꯏꯔꯒ ꯀꯥꯡꯁꯤ ꯑꯗꯨ ꯈꯤꯡꯉꯛꯂꯝ ꯑꯁꯨꯝꯅ ꯃꯤ ꯂꯥꯡꯅꯔꯛꯄ ꯀꯥꯡꯁꯤ ꯈꯤꯡꯉꯛꯄ ꯑꯗꯨꯗ ꯇꯨꯝꯅꯔꯝꯕ ꯂꯥꯟꯃꯤꯁꯤꯡ ꯑꯗꯨ ꯍꯧꯒꯠꯅꯔꯛꯇꯨꯅ ꯃꯁꯥ ꯃꯁꯥꯒꯤ ꯈꯨꯠꯁꯨ ꯊꯥꯡꯁꯥꯡ ꯄꯥꯏꯔꯒ ꯆꯦꯟꯊꯣꯔꯛꯂꯝ ꯑꯗꯨꯒ ꯂꯨꯆꯤꯡꯕ ꯃꯆꯥ ꯑꯗꯨꯁꯨ ꯂꯥꯟ ꯂꯥꯛꯂꯕ ꯃꯥꯜꯂꯤ ꯈꯟꯗꯨꯅ ꯆꯦꯟꯊꯣꯔꯛꯂꯝ ꯂꯥꯟꯃꯤꯁꯤꯡ ꯑꯩꯈꯣꯏꯒꯤ ꯊꯣꯡꯖꯥꯎ ꯑꯗꯨ ꯐꯖꯅ ꯉꯥꯛꯎ
투가이라까니. 호이 양암바. 통자오도 람미 카라나 장실라가 우자오 아짜오 카라나 탕갈라가 낙람 마팔롬드나 앵나바 켈타레바키 람미 메아마도 통자오도 두가이나바 우자오 아짜오바마나 통자오도다 동동 톰질락람 아숨나 숨 톰질락바시다 마능다 ngakliba 람미 싱아도 마닝 할라가 레이나람 통자오도 마이 짰두나 까이바 호락람 angamba ꯑꯩꯈꯣꯏꯒꯤ ꯊꯣꯡꯖꯥꯎꯁꯦ ꯀꯥꯏꯔꯛꯀꯗꯧꯔꯦ ꯃꯩꯁꯦ ꯂꯦꯡꯉꯝꯕ ꯀꯔꯝ ꯇꯧꯅꯤ ꯃꯁꯤꯗꯤ ꯂꯝꯃꯤꯁꯤꯡ ꯑꯩꯈꯣꯏ ꯃꯅꯤꯡ ꯍꯥꯏꯐꯦꯠ ꯍꯜꯂꯒ ꯂꯩꯔꯁꯤ ꯑꯗꯨꯒ ꯃꯈꯣꯏ ꯆꯪꯉꯛꯄ ꯉꯥꯏꯔꯁꯦ ꯐꯒꯅꯤ ꯑꯉꯝꯕ ꯑꯗꯨꯝꯅ ꯇꯧꯔꯁꯤ ꯑꯩ ꯃꯊꯛꯇ ꯂꯩꯔꯤꯕ ꯂꯝꯃꯤꯁꯤꯡ ꯈꯦꯜꯇꯥ ꯂꯩꯕꯥꯛꯀꯤ ꯂꯝꯃꯤꯁꯤꯡ ꯑꯗꯨ ꯀꯌꯥꯝ ꯌꯥꯝꯃꯒꯦ ꯑꯉꯝꯕ ꯃꯈꯣꯏ ꯂꯥꯛꯂꯤꯕꯁꯤꯡ ꯑꯁꯤꯗꯤ ꯌꯥꯝꯅ ꯌꯥꯝꯃꯦ ꯐꯔꯦ ꯅꯈꯣꯏꯁꯨ ꯃꯈꯥꯗ ꯀꯨꯝꯊꯔꯒ ꯂꯩꯅꯕ ꯇꯧꯔꯣ ꯐꯒꯅꯤ ꯑꯉꯝꯕ ꯀꯔꯤꯅꯣ ꯑꯩꯈꯣꯏꯅ ꯃꯈꯣꯏꯒꯤ ꯂꯝꯃꯤꯁꯤꯡ ꯂꯣꯏꯅ ꯍꯥꯠꯈ꯭ꯔꯕꯅꯤ ꯑꯗꯨꯒ ꯃꯇꯧ ꯀꯔꯝꯅ ꯆꯍꯤ ꯑꯃꯁꯤꯗ ꯑꯁꯨꯛ ꯌꯥꯝꯕ ꯂꯝꯃꯤꯁꯤꯡ ꯑꯁꯤ ꯑꯣ ꯅꯠꯇ꯭ꯔꯒ ꯃꯈꯣꯏ ꯂꯩꯕꯥꯛ ꯃꯔꯤ ꯄꯨꯟꯁꯟꯗꯨꯅ ꯂꯥꯛꯂꯤꯕ ꯑꯣꯏꯔꯝꯒꯅꯤ ꯍꯣꯏ ꯑꯉꯝꯕ ꯑꯗꯨꯃꯥꯏꯅ ꯁꯣꯏꯗꯅ ꯑꯣꯏꯔꯝꯒꯅꯤ ꯃꯈꯣꯏꯒꯤꯁꯤ ꯐꯔꯦ ꯑꯣꯏꯅꯤꯡꯕ ꯑꯣꯏꯖꯁꯅꯨ ꯑꯩꯈꯣꯏ ꯂꯥꯟꯊꯦꯡꯅꯕ ꯇꯥꯕꯅꯤ ꯃꯩꯇ꯭ꯔꯄꯥꯛ ꯏꯃꯥꯒꯤ ꯃꯥꯏ ꯊꯦꯟꯕ ꯌꯥꯗꯦ ꯂꯝꯃꯤꯁꯤꯡ ꯍꯣꯏ ꯑꯉꯝꯕ ꯑꯩꯈꯣꯏ ꯏꯃꯥ ꯂꯩꯕꯥꯛꯀꯤꯗꯃꯛꯇ ꯑꯉꯝꯕ ꯊꯥꯛꯇ ꯌꯦꯛꯅꯕꯁꯤꯡꯒ ꯂꯥꯟꯊꯦꯡꯅꯖꯒꯦ ꯂꯝꯃꯤꯁꯤꯡ ꯍꯧꯖꯤꯛ ꯊꯣꯡꯖꯥꯎꯁꯤ ꯀꯥꯏꯈ꯭ꯔꯦ ꯑꯗꯨꯅ ꯆꯪꯁꯤꯜꯂꯛꯂꯤꯕ ꯈꯦꯜꯇꯥ ꯂꯩꯕꯥꯛꯀꯤ ꯂꯝꯃꯤꯁꯤꯡ ꯑꯁꯦ ꯍꯥꯠꯄ ꯍꯧꯔꯣ ꯑꯁꯨꯝꯅ ꯈꯦꯜꯇꯥ ꯂꯩꯕꯥꯛꯀꯤ ꯂꯝꯃꯤꯁꯤꯡ ꯑꯗꯨ ꯊꯣꯡꯖꯥꯎ ꯑꯗꯨꯕꯨ ꯊꯨꯒꯥꯏꯔꯒ ꯆꯪꯁꯤꯜꯂꯛꯂꯒ ꯃꯩꯇ꯭ꯔꯄꯥꯛꯀꯤ ꯂꯝꯃꯤꯁꯤꯡꯒ ꯑꯉꯛꯄ ꯃꯑꯣꯡꯗ ꯊꯥꯡ ꯌꯥꯟꯊꯠꯅꯔꯝ ꯃꯩꯇ꯭ꯔꯄꯥꯛꯀꯤ ꯂꯝꯃꯤꯁꯤꯡ ꯑꯔꯥꯏꯕ ꯑꯅꯣꯞꯄ ꯂꯥꯟꯃꯤ ꯑꯣꯏꯗꯕꯅꯤꯅ ꯃꯩꯇ꯭ꯔꯄꯥꯛꯀꯤ ꯂꯥꯟꯃꯤꯁꯤꯡꯅ ꯈꯤꯇꯪ ꯂꯥꯛꯆꯔꯝ ꯂꯥꯟꯃꯤꯁꯤꯡ ꯌꯦꯡꯅꯕꯒꯤ ꯂꯥꯟꯃꯤꯁꯤꯡ ꯑꯁꯦ ꯃꯃꯥꯡꯗ ꯇꯛꯊꯣꯛꯈꯤꯅꯕ ꯇꯧꯁꯦ ꯇꯞ ꯇꯞꯅ ꯆꯪꯁꯤꯜꯂꯣ ꯃꯃꯥꯡꯗ ꯐꯒꯅꯤ ꯑꯉꯝꯕ ꯑꯁꯨꯝꯅ ꯁꯨꯝ ꯂꯥꯟꯊꯦꯡꯅꯔꯒ ꯆꯪꯁꯤꯜꯂꯛꯄ ꯑꯁꯤꯗ ꯈꯦꯜꯇꯥꯒꯤ ꯂꯥꯟꯃꯤꯁꯤꯡ ꯑꯗꯨ ꯃꯅꯤꯡ ꯍꯜꯂꯒ ꯊꯥꯡ ꯌꯥꯟꯅꯔꯝ ꯇꯟꯖꯥ ꯑꯁꯤꯗ ꯈꯦꯜꯇꯥꯒꯤ ꯂꯥꯟꯃꯤꯁꯤꯡꯅ ꯈꯥꯔꯤꯕ ꯐꯂꯥꯡꯁꯤꯡ ꯑꯗꯨ ꯊꯧꯔꯤ ꯇꯧꯔꯒ ꯀꯥꯈꯠꯂꯒ ꯃꯅꯨꯡꯗ ꯂꯣꯏꯅ ꯆꯪꯉꯛꯂꯝ ꯑꯗꯨꯒ ꯃꯩꯇ꯭ꯔꯄꯥꯛꯀꯤ ꯂꯥꯟꯃꯤꯁꯤꯡꯒꯤ ꯃꯅꯤꯡ ꯑꯃꯗꯤ ꯌꯦꯠꯂꯝ ꯃꯥꯏꯔꯣꯝ ꯃꯥꯏꯀꯩ ꯈꯨꯗꯤꯡꯃꯛꯇꯒꯤ ꯈꯨꯠ ꯊꯥꯕ ꯍꯧꯔꯛꯂꯝ ꯑꯁꯨꯝꯅ ꯇꯧꯔꯛꯄ ꯑꯁꯤꯗ ꯃꯩꯇ꯭ꯔꯄꯥꯛꯀꯤ ꯂꯥꯟꯃꯤꯁꯤꯡ ꯑꯗꯨ ꯃꯥꯌꯣꯛꯅꯕ ꯉꯝꯗ ꯃꯀꯣꯛ ꯉꯥꯎꯔꯝ ꯈꯦꯜꯇꯥ ꯂꯩꯕꯥꯛꯀꯤ ꯂꯥꯟꯃꯤꯁꯤꯡꯁꯨ ꯑꯗꯨꯛꯀꯤ ꯃꯇꯤꯛ ꯌꯥꯝꯅ ꯆꯪꯁꯤꯜꯂꯛꯄꯅꯤꯅ ꯃꯩꯇ꯭ꯔꯄꯥꯛꯀꯤ ꯂꯥꯟꯃꯤꯁꯤꯡ ꯐꯖꯅ ꯍꯥꯠꯂꯝꯃꯤ ꯑꯁꯨꯝꯅ ꯂꯥꯟꯃꯤ ꯃꯌꯦꯡ ꯇꯥꯔꯛꯄ ꯑꯁꯤꯗ ꯃꯩꯇ꯭ꯔꯄꯥꯛꯀꯤ ꯂꯨꯆꯤꯡꯕ ꯃꯆꯥ ꯑꯗꯨ ꯑꯁꯨꯝꯅ ꯂꯥꯟꯃꯤꯁꯤꯡꯅ ꯋꯥ ꯍꯥꯏꯔꯛꯂꯝꯃꯤ ꯂꯥꯟꯃꯤꯁꯤꯡ ꯑꯩꯈꯣꯏꯒꯤ ꯑꯔꯣꯝꯕ ꯆꯦꯟꯊꯛꯐꯝꯂꯣꯝꯗ ꯆꯦꯟꯁꯤꯜꯂꯨ ꯌꯦꯡꯅꯕ ꯂꯥꯟꯃꯤꯁꯤꯡꯅ ꯍꯦꯟꯖꯜꯂꯛꯑꯦ ꯐꯒꯅꯤ ꯑꯉꯝꯕ ꯑꯁꯨꯝꯅ ꯃꯩꯇ꯭ꯔꯄꯥꯛꯀꯤ ꯂꯥꯟꯃꯤꯁꯤꯡ ꯑꯗꯨ ꯑꯔꯣꯝꯕ ꯆꯦꯟꯊꯣꯛꯐꯝ ꯑꯗꯨꯗ ꯈꯦꯜꯇꯥ ꯂꯥꯟꯃꯤꯁꯤꯡꯒ ꯃꯥꯌꯣꯛꯅꯅ ꯆꯪꯁꯤꯜꯂꯛꯂꯝꯃꯤ ꯆꯪꯁꯤꯟꯕ ꯑꯁꯤꯗꯁꯨ ꯃꯩꯇ꯭ꯔꯄꯥꯛꯀꯤ ꯂꯥꯟꯃꯤꯁꯤꯡ ꯃꯁꯤꯡ ꯈꯪꯗꯅ ꯁꯤꯔꯝꯃꯤ ꯈꯦꯜꯇꯥ ꯂꯩꯕꯥꯛ ꯑꯗꯨꯒꯤ ꯃꯖꯥ ꯏꯕꯨꯡꯉꯣ ꯗꯦꯕꯥꯅ ꯃꯥꯒꯤ ꯂꯥꯟꯃꯤꯁꯤꯡ ꯑꯗꯨꯗ ꯑꯁꯨꯝꯅ ꯂꯥꯎꯔꯒ ꯋꯥ ꯍꯥꯏꯔꯛꯂꯝꯃꯤ ꯂꯥꯟꯃꯤꯁꯤꯡ ꯃꯈꯣꯏ ꯑꯃꯠꯇ ꯆꯦꯟꯊꯣꯛꯍꯟꯈꯤꯕ ꯌꯥꯔꯣꯏ ꯊꯠꯂꯣ ꯊꯨꯅ ꯑꯁꯨꯝꯅ ꯃꯩꯇ꯭ꯔꯄꯥꯛꯀꯤ ꯂꯥꯟꯃꯤ ꯈꯔꯗꯤ ꯆꯦꯟꯊꯣꯛꯈꯤꯔꯝꯃꯤ ꯑꯗꯨꯕꯨ ꯂꯥꯏꯕꯛ ꯊꯤꯕꯅ ꯆꯦꯟꯊꯣꯔꯛꯈꯤꯕ ꯂꯥꯟꯃꯤ ꯈꯔ ꯑꯗꯨ ꯃꯄꯥꯟꯗ ꯂꯩꯔꯝꯕ ꯈꯦꯜꯇꯥ ꯂꯥꯟꯃꯤꯁꯤꯡ ꯑꯗꯨꯒ ꯑꯃꯨꯛ ꯂꯥꯟꯊꯦꯡꯅꯔꯝꯃꯤ ꯃꯁꯤꯗ ꯃꯩꯇ꯭ꯔꯄꯥꯛꯀꯤ ꯂꯥꯟꯃꯤ 5ꯃꯨꯛꯇꯪ ꯍꯤꯡꯍꯧꯔꯗꯨꯅ ꯆꯦꯟꯈꯤꯔꯝꯃꯤ ꯑꯗꯨꯒ ꯑꯇꯩꯗꯤ ꯂꯣꯏꯅ ꯁꯤꯔꯝꯃꯤ ꯃꯅꯨꯡꯂꯣꯝꯗꯅ ꯃꯩꯇ꯭ꯔꯄꯥꯛꯀꯤ ꯂꯥꯟꯃꯤꯁꯤꯡ ꯑꯗꯨ ꯂꯨꯆꯤꯡꯕ ꯃꯆꯥ ꯌꯥꯎꯅ ꯂꯥꯟꯃꯤ 10 ꯈꯛꯇ ꯉꯥꯏꯔꯝꯃꯤ ꯑꯇꯩꯗꯤ ꯂꯣꯏꯅ ꯁꯤꯔꯝꯃꯤ ꯀꯝꯗꯧꯏ ꯅꯨꯡꯉꯥꯏꯕ꯭ꯔꯥ ꯃꯃꯥꯡ ꯆꯍꯤꯗ ꯅꯈꯣꯏꯅ ꯑꯩꯈꯣꯏꯗ ꯇꯧꯈꯤꯕꯒꯤ ꯂꯃꯟ ꯈꯨꯝꯕ ꯍꯧꯔꯛꯂꯕꯅꯤ ꯈꯪꯉꯨ ꯀꯔꯤ ꯌꯦꯡꯉꯤ ꯂꯥꯟꯃꯤꯁꯤꯡ ꯍꯧꯖꯤꯛ ꯋꯥꯔꯤ ꯁꯥꯟꯅꯕꯒꯤ ꯃꯊꯧ ꯇꯥꯗꯦ ꯂꯥꯟꯃꯤ 10 ꯍꯥꯠꯇꯣꯛ ꯑꯩ ꯌꯦꯡꯒꯦ ꯃꯤꯠꯁꯤ ꯄꯦꯟꯅ ꯌꯦꯡꯒꯦ ꯂꯥꯟꯃꯤꯁꯤꯡ ꯑꯗꯨꯁꯨ ꯌꯥꯊꯪ ꯇꯥꯎꯊꯔꯛꯂꯕꯅꯤꯅ ꯃꯩꯇ꯭ꯔꯄꯥꯛꯀꯤ ꯂꯥꯟꯃꯤ 10 ꯑꯗꯨꯒꯤ ꯃꯊꯛꯇ ꯈꯨꯠ ꯊꯥꯔꯗꯨꯅ ꯂꯨꯆꯤꯡꯕ ꯃꯆꯥ ꯌꯥꯎꯅ ꯂꯣꯏꯅ ꯍꯥꯠꯈꯤꯔꯝꯃꯤ ꯉꯁꯤꯗꯤ ꯊꯃꯣꯏꯁꯤ ꯐꯖꯅ ꯄꯦꯜꯂꯦ ꯂꯃꯟ ꯈꯨꯝꯈꯤꯕ ꯑꯁꯤ ꯑꯗꯨꯕꯨ ꯂꯃꯟ ꯈꯨꯝꯕ ꯑꯁꯤ ꯃꯄꯨꯡꯗꯤ ꯐꯥꯗ꯭ꯔꯤ
laman kummagi achauwa lampham ama watkini. Maza ibungo. Ay koy di ngay bubu ontok na waga dorida. Karigi waran hauzik lami khara maraibak maramdam yawnaba satkiba singadana ningthau thongamada pau tamjarusan. Oh, pau tamamani haraga aidi kauthoredana. Maitrapaki lamising loina chenthokpa nangdagai hatokkhraga kamaina ningthau thongamada pau yogani. Soidre paban horin ngangba. Hoy ni ngamba. Loina hato krede. Ay koy syo sauning bagi mayayna. Angamba. Makoy kredi senthokibane. Nanay koy na usaw. Singlabrani lami. Asiyeng mo ni maza ibungo. Pare adudi. Lamising mafam masida leiriba sizinaba yaba potsai chana thanaba singse loina pukrasi. San kangpo thakta loina hapsil. Pagani maza ibungo. Ay koy hakpat charage. Aduga aikoina chalamdaida mafam ase tumna mai thadoomgadabani. Pagani maza ibungo. Asumna mafam sida leiriba potsai singado loina honduna. Maza ibungo diban hoidu sana konung tamna halwai giram. Ngahaki matong sana konung yoroduna sana konung manung adu umlang langnaran. Asumna langnaba sida ningthok chatrapati du taraduna. Tholak lanmi mayam aduna langibadu ngahak yengduna leram. Maza ibungo diban adu mapani thong leppaga leiribadu uraduna changaklam. Baba, nacha aikoi lan mai pang halwai jaret. Kori, lan mai palak be. Ahan bagi laman kumbagi lan pamda. Nakoy na mai palak bagi namak. Iban hani ay laitin na tagan. Ado, nacha na mapam maduda lairamba moina sizinaba potsai sing chana thaknaba sing ado loina pujare. Aduga baba, mafam adu maina tumna loina su thadoklam. Karigi na koy di mai de tum tadok lam liba. Hayeng ning thok thongam bo hoy na lakpada. Mafam madubo ubada. Ena shaho pok na naba. Mai thadana tamlamba yadra. Baba, kuina lairabadi asiba haksak sing ado manam na yararoi. Adugin. Pare. Yare. Nakoy potaseru. Pagani baba. Ay lami sing na suhairagi. Somdana. Ngasai lami manga chinthokibado phanayamna sangna chelaba matung. Hojik mafam amada leppaga leiram. 시오에디 먹고는 떠나라 수팡으로 인해. Hoi. Pangoroi siyoradi. 어도 에코이 먹하다 하나도 콩살라시 하이브. Itaw kong salarasida. Ahing nong ya shoishale. Mafam sida adong lairasi. 아스. 먹팜시디 크라디 잉이네. 그림다가 여럭다바니나. Itaw. Ujaw wabagi makongda tumase. Nungsi silasu karakanaba. 호이 있다. 아둠 내일때 떠오르시. 이따옥시 마팜 마시다 마이 호갈라가 띡 나바 떠오르시. Aduna parani itaw. Asumna makoy mga ado may tabayaba pusawasa akang masing kaladana may hogalaga manakta hiplaga tumna kiram. Matanggi namin makoy lami mga ado hogot na raduna asumna wari sanaram. Itaoksing ay kuya hujik kamay itaw sige. Sana ba sulaite kari no kara saraga kung saan ka dabaso? 호이 있다. 우멍다 빨람바 히라싱가세. 마시부 티르가 싸라세. 아이 코이나 묵사 달가 싸바 하이베두디. 마두디 오이톡라르. 아이 코이나 쿨라이슈 야우드라바니나. Hoy, adum na taro sita. Ado, hurin ay kuya na hawaii ka daba lambi si mun na yenga ka sa siko. Lambi ani pangba kahil kay sauksing laybirom da amuk chakini.
ꯍꯣꯏꯅꯦ, ꯏꯇꯥꯎꯅ ꯍꯥꯏꯕ ꯆꯨꯝꯃꯤꯅꯦ. ꯑꯩꯗꯤ ꯀꯥꯎꯕꯨ ꯀꯥꯎꯊꯣꯛꯂꯨꯔꯦꯗꯅ. ꯑꯗꯨꯒꯤꯗꯤ ꯀꯔꯤꯝ ꯈꯟꯒꯅꯨ ꯏꯇꯥꯎ. ꯑꯩꯈꯣꯏ 5 ꯑꯗꯨꯝ ꯂꯩꯔꯤꯁꯤꯗꯤ. ꯍꯦ, ꯅꯪꯕꯨ ꯈꯪꯗ꯭ꯔꯕ꯭ꯔꯥꯅꯦ? ꯍꯥꯟꯅ ꯂꯂꯣꯟꯕ ꯆꯠꯂꯨꯕ ꯏꯇꯥꯎ 3 ꯌꯥꯎꯔꯤ ꯍꯥꯏꯕꯁꯦ. ꯐꯔꯦ ꯐꯔꯦ ꯏꯇꯥꯎ. ꯑꯗꯨꯗꯤ ꯃꯩ ꯊꯥꯅꯅꯕ ꯁꯤꯡ ꯊꯤꯔꯨꯔꯁꯤ. ꯍꯣꯏ ꯍꯣꯏ ꯏꯇꯥꯎ. ꯅꯥꯀꯜ ꯑꯃꯔꯣꯝꯗ ꯃꯩꯇ꯭ꯔꯄꯥꯛ ꯂꯣꯝꯗ ꯅꯤꯡꯊꯧ ꯊꯧꯉꯝꯕ ꯑꯗꯨ ꯃꯍꯥꯛꯀꯤ ꯂꯥꯟꯃꯤ ꯑꯅꯧꯕꯁꯤꯡꯅ ꯂꯥꯟꯒꯤ ꯊꯥꯡ ꯇꯥ ꯇꯝꯃꯤꯕꯁꯤꯡ ꯑꯗꯨ ꯌꯦꯡꯁꯤꯜꯂꯝꯃꯤ. ꯑꯁꯨꯝꯅ ꯉꯥꯏꯍꯥꯛ ꯌꯦꯡꯁꯤꯜꯂꯝꯂꯕ ꯃꯇꯨꯡ ꯃꯆꯥꯅꯨꯄꯥ ꯉꯥꯟꯕꯒꯤ ꯃꯅꯥꯛꯇ ꯂꯥꯛꯂꯝꯃꯤ. ꯕꯥꯕꯥ, ꯅꯆꯥꯒꯤ ꯅꯥꯛꯇ ꯂꯥꯛꯄꯕꯨ ꯀꯔꯤ ꯁꯤꯟꯊꯥ ꯂꯩꯔꯕꯒꯦ? ꯏꯆꯥꯗ ꯀꯩꯅꯣꯝꯇ ꯍꯪꯒꯦꯅ ꯏꯄꯥ ꯂꯥꯛꯄꯅꯤ. ꯍꯣꯏ ꯕꯥꯕꯥ. ꯏꯆꯥꯅ ꯑꯄꯨꯟꯕ ꯂꯩꯕꯥꯛ ꯑꯁꯤꯒꯤ ꯂꯥꯡꯖꯤꯡ ꯄꯨꯔꯦꯜ ꯑꯣꯏꯔꯕꯅꯤꯅ ꯑꯩꯈꯣꯏꯒꯤ ꯂꯩꯕꯥꯛ ꯃꯆꯥ 4 ꯑꯁꯤꯗ ꯆꯠꯇꯨꯅ ꯃꯐꯝ ꯑꯗꯨꯒꯤ ꯐꯤꯕꯝ ꯌꯦꯡꯁꯤꯟꯅꯕ ꯇꯧꯒꯗꯕꯅꯤ. ꯐꯒꯅꯤ ꯕꯥꯕꯥ, ꯅꯆꯥ ꯆꯠꯆꯔꯨꯒꯦ. ꯑꯗꯣ ꯀꯔꯤ ꯅꯨꯃꯤꯠꯇꯒꯤ ꯈꯣꯡꯁꯥꯜꯂꯨ ꯍꯥꯏꯕꯒꯤ ꯕꯥꯕꯥ? ꯏꯆꯥꯅ ꯆꯠꯅꯤꯡꯕ ꯅꯨꯃꯤꯠꯇꯒꯤ ꯑꯗꯨꯝ ꯆꯠꯂꯨ. ꯑꯗꯨꯒ ꯆꯠꯄ ꯑꯗꯨꯗꯤ ꯂꯥꯟꯃꯤ ꯈꯔ ꯌꯥꯝꯅ ꯂꯣꯏꯅꯔꯒ ꯆꯠꯀꯗꯕꯅꯤꯀꯣ. ꯐꯒꯅꯤ ꯕꯥꯕꯥ, ꯍꯌꯦꯡꯃꯛ ꯍꯦꯛꯇ ꯈꯣꯡꯁꯥꯟꯖꯔꯒꯦ. ꯐꯔꯦ ꯐꯔꯦ, ꯅꯊꯧ ꯇꯧꯖꯔꯣ. ꯏꯄꯥ ꯊꯣꯛꯑꯦꯀꯣ. ꯅꯨꯃꯤꯠ 8ꯅꯤꯒꯤ ꯃꯇꯨꯡ ꯃꯖꯥ ꯏꯕꯨꯡꯉꯣ ꯉꯥꯟꯕ ꯍꯣꯏꯗꯨ ꯑꯌꯨꯛ ꯑꯉꯟꯕ ꯑꯁꯤꯗ ꯁꯅꯥꯄꯥꯛ ꯂꯩꯕꯥꯛꯇ ꯂꯥꯛꯂꯗꯨꯅ ꯁꯅꯥ ꯀꯣꯅꯨꯡ ꯃꯅꯨꯡꯗ ꯆꯪꯉꯛꯂꯝꯃꯤ. ꯑꯗꯨꯒ ꯅꯤꯡꯊꯧ ꯀꯣꯏꯔꯦꯡꯕꯨ ꯎꯅꯔꯝꯃꯤ. ꯏꯆꯥ ꯉꯥꯟꯕꯅ ꯏꯄꯥꯒꯤ ꯅꯥꯛꯇ ꯂꯥꯛꯄꯕꯨ ꯀꯔꯤꯒꯤ ꯑꯣꯏꯔꯕꯅꯣ? ꯅꯠꯇ꯭ꯔꯒꯅ ꯑꯁꯨꯝ ꯂꯥꯛꯂꯤꯕ꯭ꯔꯣ? ꯀꯣꯏꯔꯛꯄ ꯅꯠꯇꯦ ꯏꯄꯥ ꯅꯤꯡꯊꯧ. ꯑꯩꯈꯣꯏꯒꯤ ꯑꯄꯨꯟꯕ ꯂꯩꯕꯥꯛ 4ꯁꯤꯡꯗ ꯆꯠꯇꯨꯅ ꯌꯦꯡꯁꯤꯟꯕ ꯂꯥꯛꯆꯕꯅꯤ. ꯑꯗꯨꯗ ꯏꯄꯥ ꯅꯤꯡꯊꯧꯒꯤ ꯂꯩꯕꯥꯛꯁꯤꯗꯁꯨ ꯂꯥꯛꯆꯔꯤꯕꯅꯤ ꯌꯦꯡꯁꯤꯟꯖꯕ ꯏꯄꯥ. ꯑꯣ, ꯌꯥꯝꯅ ꯐꯩ, ꯌꯥꯝꯅ ꯐꯩ. ꯀꯔꯤ ꯂꯝꯂꯦꯟꯗꯤ ꯌꯧꯔꯨꯔꯕ? ꯏꯄꯥ ꯅꯤꯡꯊꯧ, ꯁꯥꯏꯂꯝ ꯂꯩꯕꯥꯛꯇ ꯍꯥꯟꯅ ꯆꯠꯆꯔꯨꯔꯦ. ꯃꯗꯨꯒꯤ ꯃꯇꯨꯡ ꯏꯄꯥ ꯅꯤꯡꯊꯧꯒꯤ ꯂꯩꯕꯥꯛ ꯑꯁꯤꯗ ꯂꯥꯛꯆꯔꯤꯕ ꯑꯁꯤꯅꯤ. ꯑꯗꯨꯗꯤ ꯂꯩꯄꯥꯛ 4ꯗꯤ ꯋꯥꯠꯂꯤꯅꯤ. ꯐꯔꯦ, ꯅꯨꯃꯤꯠ 2-3 ꯑꯁꯤꯗꯤ ꯏꯄꯥꯒꯤ ꯅꯥꯛꯇ ꯂꯩꯔꯣ. ꯏꯄꯥ ꯅꯤꯡꯊꯧ, ꯋꯥꯔꯧꯕꯤꯒꯅꯨ. ꯉꯁꯤ ꯑꯍꯤꯡꯁꯤꯃ ꯈꯛꯇ ꯌꯥꯔꯦꯛꯆꯔꯒ ꯍꯌꯦꯡ ꯅꯣꯡꯉꯥꯟꯕꯒ ꯑꯗꯨꯝ ꯈꯣꯡꯁꯥꯟꯖꯔꯒꯦ. ꯏꯆꯥꯕꯨ ꯌꯥꯝꯅ ꯊꯨꯔꯕꯅꯤ. ꯍꯣꯏ ꯏꯄꯥ ꯅꯤꯡꯊꯧ. ꯋꯥꯠꯂꯤꯕ ꯂꯝꯁꯤꯡ ꯑꯁꯦ ꯁꯠ ꯌꯦꯡꯁꯤꯜꯂꯨꯔꯒ ꯏꯔꯝꯗꯝꯗ ꯍꯜꯋꯥꯏꯔꯗꯕꯅꯤ. ꯑꯗꯨ ꯑꯣꯏꯔꯒꯅ ꯍꯌꯦꯡ ꯑꯌꯨꯛ ꯑꯁꯤ ꯆꯥꯛ ꯆꯥꯔꯕ ꯃꯇꯨꯡꯗ ꯐꯖꯅ ꯑꯣꯏꯅ ꯈꯣꯡꯁꯥꯜꯂꯣꯗꯅ. ꯍꯣꯏ ꯏꯄꯥ, ꯑꯗꯨꯝ ꯅꯣꯏꯅ ꯈꯣꯡꯁꯥꯜꯂꯒꯦ. ꯑꯗꯣ ꯏꯄꯥ ꯅꯤꯡꯊꯧ, ꯍꯣꯔꯦꯟ ꯅꯨꯡꯊꯤꯜ ꯑꯁꯤ ꯅꯆꯥ ꯁꯅꯥ ꯂꯝꯂꯦꯟ ꯌꯦꯡꯕ ꯆꯠꯆꯔꯨꯒꯦ. ꯑꯗꯨꯗ ꯏꯅꯤꯡꯊꯧꯒꯤ ꯂꯥꯡꯖꯤꯡ ꯄꯨꯔꯦꯜꯁꯨ ꯌꯥꯎꯍꯟꯖꯅꯤꯡꯉꯤꯗꯣ. ꯆꯠꯂꯣ. ꯏꯄꯥꯅ ꯂꯥꯡꯖꯤꯡ ꯄꯨꯔꯦꯜꯗꯁꯨ ꯍꯥꯏꯅꯔꯒꯦ. ꯌꯥꯝꯅ ꯅꯨꯡꯉꯥꯏꯖꯔꯦ ꯏꯄꯥ ꯅꯤꯡꯊꯧ. ꯅꯈꯣꯏ ꯂꯥꯟꯃꯤ ꯑꯃ ꯂꯥꯛꯑꯣ ꯑꯩꯒꯤ ꯅꯥꯛꯇ. ꯏꯅꯤꯡꯊꯧ, ꯅꯅꯥ ꯑꯩ ꯂꯥꯛꯆꯔꯦ. ꯀꯔꯤ ꯇꯥꯛꯄꯤꯒꯗꯕ? ꯃꯖꯥ ꯏꯕꯨꯡꯉꯣ ꯉꯥꯟꯕ ꯍꯣꯏꯁꯦ ꯑꯇꯣꯞꯄ ꯂꯩꯄꯥꯛꯇꯒꯤ ꯑꯉꯝ ꯃꯊꯧꯁꯤꯡꯅ ꯂꯥꯛꯄꯗ ꯂꯩꯒꯗꯕ ꯃꯐꯝꯁꯤꯡ ꯑꯗꯨꯗ ꯄꯨꯁꯤꯟꯗꯨꯅ ꯄꯣꯊꯥꯍꯜꯂꯨꯔꯣ. ꯐꯒꯅꯤ ꯅꯤꯡꯊꯧ. ꯑꯁꯨꯝꯅ ꯂꯥꯟꯃꯤ ꯑꯗꯨꯅ ꯃꯖꯥ ꯏꯕꯨꯡꯉꯣ ꯉꯥꯟꯕ ꯍꯣꯏꯗꯨ ꯄꯨꯗꯨꯅ ꯊꯣꯛꯈꯤꯔꯝꯃꯤ. ꯁꯣꯝꯗꯅ ꯃꯖꯥ ꯏꯕꯨꯡꯉꯣ ꯀꯪꯂꯩ ꯉꯥꯛꯄ ꯑꯗꯨ ꯁꯤꯟꯊꯥ ꯈꯔ ꯇꯧꯗꯨꯅ ꯂꯩꯔꯝꯃꯤ. ꯇꯟꯖꯥ ꯑꯁꯤꯗ ꯃꯄꯥꯟ ꯊꯣꯛꯄ ꯆꯠꯂꯨꯕ ꯀꯪꯂꯩ ꯉꯥꯛꯄꯒ ꯂꯥꯛꯃꯤꯟꯅꯕ ꯂꯥꯟꯃꯤ ꯑꯃꯅ ꯍꯥꯊꯨ ꯆꯦꯜꯂꯛꯂꯒ ꯁꯣꯔ ꯊꯕꯦꯠ ꯍꯣꯜꯂꯒ ꯑꯁꯨꯝꯅ: ꯏꯌꯥꯝꯕ, ꯍꯧꯖꯤꯛ ꯑꯩꯅ ꯃꯄꯥꯟ ꯊꯣꯛꯄ ꯆꯠꯂꯨꯕꯗ ꯑꯗꯨꯗ ꯑꯩꯈꯣꯏꯒꯤ ꯂꯥꯟꯃꯤ ꯃꯌꯥꯝ ꯑꯃ ꯂꯩꯍꯧꯏ. ꯀꯩꯗꯧꯕꯒꯤ ꯂꯥꯛꯏꯅꯣꯗꯤ ꯈꯪꯗꯦ ꯏꯌꯥꯝꯕ. ꯑꯁꯦꯡꯕꯒꯤꯔꯥꯅꯦ? ꯅꯪꯅ ꯅꯃꯤꯠ ꯁꯦꯔꯥꯟ ꯇꯨꯔꯥꯟꯅ ꯎꯕꯒꯤꯗꯤ ꯅꯠꯇꯦꯀꯣ? ꯏꯌꯥꯝꯕ, ꯁꯦꯔꯥꯟ ꯇꯨꯔꯥꯟꯒ ꯎꯔꯛꯄ ꯅꯠꯇꯦꯀꯣ. ꯑꯁꯦꯡꯕꯅꯤ ꯑꯩꯅ ꯍꯥꯏꯖꯔꯤꯕꯁꯦ. ꯑꯗꯨꯗ ꯃꯣꯏ ꯂꯩꯔꯝꯕ ꯑꯗꯨꯗ ꯃꯥꯏꯒꯁꯦ ꯐꯤ ꯃꯆꯦꯠ ꯌꯦꯠꯁꯤꯜꯂꯒ ꯆꯦꯜꯂꯛꯂꯤꯕꯅꯦ ꯃꯖꯥ ꯏꯕꯨꯡꯉꯣ. ꯑꯩꯈꯣꯏ ꯃꯥꯏꯁꯦ ꯐꯤ ꯑꯃꯃꯝ ꯌꯦꯠꯁꯤꯜꯂꯒ ꯁꯤꯜꯂꯁꯤ. ꯍꯣꯏ ꯏꯌꯥꯝꯕ, ꯌꯦꯠꯁꯤꯜꯂꯁꯤ ꯑꯗꯨꯃꯥꯏꯅ. ꯐꯔꯦ, ꯑꯗꯨꯗꯤ ꯅꯈꯣꯏ ꯇꯤꯟꯊꯔꯅ ꯌꯦꯠꯁꯟꯅꯔꯣꯏ ꯅꯥꯎꯁꯤꯡ. ꯁꯅꯥ ꯀꯣꯅꯨꯡ ꯑꯁꯤꯕꯨ ꯌꯦꯡꯕ ꯀꯨꯏꯆꯠ ꯆꯠꯂꯒ ꯌꯦꯡꯕ ꯑꯗꯣ ꯑꯩꯈꯣꯏꯒꯤ ꯃꯐꯝ ꯑꯁꯦ
소이드는 여록가니. ꯅꯨꯡꯊꯤꯜꯒꯤ ꯃꯇꯝꯅꯤ ꯃꯖꯥꯏꯕꯤ ꯃꯊꯣꯏꯕꯤꯗꯨ ꯃꯄꯥ ꯅꯤꯡꯊꯧ ꯑꯃꯗꯤ ꯃꯃꯥ ꯂꯩꯃꯔꯦꯝꯕꯤꯒ ꯂꯩꯔꯤꯀꯥꯟ ꯑꯗꯨꯗ ꯆꯪꯉꯛꯂꯝꯃꯤ 이샤나 생각리바 시보. 와 하이닝밤을 레이바 말리다. ꯍꯣꯏ ꯄꯟꯊꯧ ꯅꯆꯥ ꯀꯩꯅꯣ ꯑꯃ ꯈꯪꯅꯤꯡꯗꯨꯅ ꯍꯪꯕ ꯆꯪꯉꯛꯄꯅꯤ 항어. ꯄꯟꯊꯧ ꯑꯩꯈꯣꯏ ꯁꯅꯥ ꯀꯣꯅꯨꯡ ꯑꯁꯤꯗ ꯉꯁꯥꯏ ꯑꯌꯨꯛꯇ ꯂꯥꯛꯏꯕꯁꯤꯡ ꯑꯗꯣ ꯀꯔꯝꯕ ꯂꯩꯕꯥꯛꯀꯤꯅꯣ 마코이 싱하다. 마이트라바케 닝ꯊꯧ ꯊꯧꯉꯝꯕꯒꯤ ꯃꯆꯥꯏꯕꯨꯡꯉꯣ ꯌꯥꯏꯃꯟ. ꯑꯗꯣ ꯀꯣꯂꯣꯏ ꯃꯤꯡꯂꯦꯟꯗꯤ ꯀꯔꯤ ꯀꯧꯕꯒꯤ ꯄꯟꯊꯧ ꯀꯣꯂꯣꯏ ꯃꯤꯡꯂꯦꯟꯅ ꯉꯥꯟꯕ ꯍꯥꯏꯅ ꯀꯧꯕꯅꯤ. ꯑꯗꯣ ꯏꯁꯥꯅ ꯀꯨꯞꯅ ꯍꯪꯂꯤꯕ ꯑꯁꯤꯕꯨ ꯀꯔꯤ ꯂꯩꯔꯕꯒꯦ? ꯄꯟꯊꯧ ꯅꯆꯥꯅ ꯁꯨꯝ ꯈꯪꯖꯅꯤꯡꯗꯨꯅ ꯍꯪꯕꯅꯦ ꯐꯔꯦ. ꯈꯪꯖꯤꯟꯕꯗ ꯀꯔꯤꯁꯨ ꯑꯀꯥꯏꯕ ꯑꯃꯠꯇ ꯂꯩꯇꯦ. ꯀꯩꯅꯣ ꯏꯆꯥ ꯊꯣꯏꯕꯤꯁꯤ ꯃꯆꯥꯏꯕꯨꯡꯉꯣ ꯉꯥꯟꯕ ꯍꯣꯏ ꯅꯌꯥꯝꯕ ꯃꯈꯣꯏꯅ ꯁꯅꯥ ꯂꯝꯂꯦꯟ ꯌꯦꯡꯕ ꯆꯠꯈꯤꯕꯗꯨ ꯃꯇꯨꯡ ꯏꯟꯗꯨꯅ ꯆꯠꯂꯨꯒꯦ ꯍꯥꯏꯕ ꯃꯥꯜꯂꯤꯗ ꯀꯥꯏꯗꯩꯅꯣꯗ ꯏꯃꯥ ꯉꯝꯖꯔꯣꯏꯗ ꯃꯣꯏꯒꯤ ꯃꯇꯨꯡꯒ ꯏꯟꯅꯕ ꯃꯇꯨꯡ ꯏꯟꯅꯗꯣꯏ ꯁꯔꯨꯛꯄꯨꯗꯤ ꯇꯣꯉꯥꯟꯅ ꯑꯩꯅ ꯆꯠꯆꯒꯦ ꯑꯗꯣ ꯏꯆꯥ ꯊꯣꯏꯕꯤ ꯑꯇꯥꯁꯤꯡ ꯈꯔ ꯃꯌꯨꯝ ꯃꯣꯡꯕ ꯃꯔꯥꯜ ꯌꯥꯏꯗ ꯉꯁꯤ ꯅꯣꯡ ꯅꯤꯅꯤ ꯂꯦꯛꯎꯅꯤ ꯍꯥꯏꯗꯅ ꯍꯜꯋꯥꯏꯅꯈꯤꯕꯁꯤꯡꯗꯣ ꯂꯥꯛꯈ꯭ꯔꯕ꯭ꯔꯣ ꯏꯃꯥ ꯍꯜꯋꯥꯏꯔꯛꯇ꯭ꯔꯤꯗ ꯌꯥꯝ ꯀꯨꯏꯅ ꯂꯩꯍꯟꯒꯅꯨ ꯏꯆꯥ ꯊꯣꯏꯕꯤ ꯍꯌꯦꯡ ꯍꯜꯋꯥꯏꯔꯛꯄꯒ ꯈꯔꯒ ꯍꯥꯏꯌꯣ ꯏꯃꯥ ꯅꯨꯃꯤꯠ 5-6ꯅꯤꯗꯤ ꯑꯗꯨꯝ ꯂꯩꯖꯁꯅꯨꯗ ꯃꯌꯨꯝꯗ ꯃꯔꯝꯗꯤ ꯃꯃꯥ ꯃꯄꯥ ꯃꯕꯨꯡ ꯃꯧꯄꯥ ꯃꯆꯦ ꯃꯆꯟꯁꯤꯡ ꯍꯔꯥꯎꯅ ꯄꯨꯟꯖꯍꯧꯅꯕ ꯏꯆꯥꯅ ꯄꯥꯝꯖꯕꯗꯣ ꯑꯗꯨꯝ ꯇꯧꯔꯣ ꯏꯃꯥ ꯀꯩꯁꯨ ꯍꯥꯏꯔꯣꯏ ꯏꯆꯥ ꯊꯣꯏꯕꯤ ꯑꯗꯣ ꯄꯟꯊꯧ ꯍꯟꯗꯛ ꯆꯍꯤꯒꯤ ꯍꯤꯌꯥꯡ ꯍꯤꯔꯦꯜ ꯇꯥꯟꯅꯕꯒꯤ ꯅꯨꯃꯤꯠꯇꯣ ꯀꯌꯥꯝ ꯋꯥꯠꯂꯤꯒꯦ ꯀꯨꯏꯗ꯭ꯔꯦ ꯏꯆꯥ ꯊꯣꯏꯕꯤ. ꯑꯗꯣ ꯏꯆꯥꯅ ꯍꯤꯌꯥꯡ ꯍꯤꯔꯦꯜ ꯇꯥꯟꯅꯕꯒꯤ ꯅꯨꯃꯤꯠ ꯑꯗꯨꯕꯨ ꯍꯪꯂꯤꯕꯁꯤ ꯏꯆꯥꯕꯨ ꯌꯥꯎꯒꯦ ꯍꯥꯏꯔꯤꯕ꯭ꯔꯥꯅꯤ? ꯀꯥꯏꯗꯦ ꯄꯟꯊꯧ ꯅꯆꯥ ꯌꯥꯎꯕ ꯉꯝꯖꯔꯣꯏꯗ ꯀꯤꯖꯩ ꯍꯤꯔꯣꯏ ꯃꯌꯥꯝꯅ ꯍꯤꯗꯣ ꯍꯣꯟꯕ ꯍꯧꯔꯛꯄꯒ ꯅꯆꯥ ꯏꯁꯤꯡꯗ ꯇꯥꯁꯟꯈꯤꯗꯅ 이샤부 얌나 투나 예능북이 와라니 희양 히렌 토럼 마두고 ꯍꯣꯏ ꯄꯟꯊꯧ ꯌꯦꯡꯅꯤꯡꯉꯤ ꯅꯆꯥꯗꯤ ꯅꯨꯃꯤꯠꯇꯣ ꯐꯖꯅ ꯐꯤ ꯑꯅꯥꯟꯕ ꯁꯦꯠꯂꯒ ꯃꯃꯥꯡꯗ ꯐꯝꯃꯒ ꯃꯤꯠꯌꯦꯡ ꯁꯥꯡꯈꯩꯗꯣꯏꯅꯤ 이샤기 와시 따바다 얌나 눅아이다. ꯑꯗꯣ ꯄꯟꯊꯧ ꯃꯩꯇ꯭ꯔꯄꯥꯛꯀꯤ ꯃꯆꯥ ꯏꯕꯨꯡꯉꯣ ꯉꯥꯟꯕ ꯃꯈꯣꯏ ꯂꯥꯟꯃꯤꯁꯤꯡꯗꯣ ꯍꯤꯌꯥꯡ ꯍꯤꯔꯦꯜ ꯇꯥꯟꯅꯕꯒꯤ ꯊꯧꯔꯝꯁꯤ ꯌꯥꯎꯗꯧꯔꯤꯕ꯭ꯔꯣ? 마코이디 야오라로이다. 하이행 이놈 핵난바가 어드마 공산크라가니. ꯑꯩꯗꯤ ꯃꯈꯣꯏ ꯌꯥꯎꯕ ꯂꯥꯛꯏꯕ꯭ꯔꯥ ꯈꯜꯂꯨꯔꯦ ꯄꯟꯊꯧ 나tte. 마코이디 아이기 람마시기 피범 영신바 라거니. ꯑꯗꯨꯗꯤ ꯄꯟꯊꯧ ꯅꯆꯥ ꯑꯃꯨꯛ ꯊꯣꯛꯎꯈꯤꯒꯦ 파레. ꯁꯣꯝꯗꯅ ꯀꯪꯂꯩ ꯉꯥꯛꯄ ꯃꯈꯣꯏ ꯃꯔꯤꯗꯨ ꯃꯥꯏ ꯈꯨꯝꯃꯒ ꯃꯖꯥꯏꯕꯤ ꯃꯊꯣꯏꯕꯤꯅ ꯍꯦꯛ ꯆꯠꯊꯣꯛ ꯆꯠꯁꯤꯟ ꯇꯧꯕ ꯂꯝꯕꯤꯗ ꯊꯣꯏꯕꯤꯕꯨ ꯉꯥꯏꯗꯨꯅ ꯂꯩꯔꯝꯃꯤ. ꯏꯌꯥꯝꯕ ꯂꯥꯛꯄ ꯎꯗꯦꯗ ꯑꯁꯥꯏꯗꯒꯤ ꯉꯥꯏꯔꯛꯏꯁꯦ. 호이네. 이닝ꯊꯧꯒꯤ ꯃꯅꯥꯛꯇ ꯆꯪꯈꯤꯕꯗꯤ ꯎꯏ. ꯑꯗꯨ ꯑꯩꯈꯣꯏꯅ ꯃꯥꯏ ꯃꯤꯠ ꯈꯨꯝꯃꯒ ꯃꯖꯥꯏꯕꯤ ꯃꯊꯣꯏꯕꯤ ꯉꯥꯏꯔꯤꯁꯦ ꯍꯣꯔꯦꯟ ꯑꯃꯨꯛ ꯈꯪꯉꯒ ꯂꯥꯎꯔꯛꯄꯗ ꯂꯥꯟꯃꯤ ꯃꯊꯧ ꯇꯧꯗꯨꯅ ꯂꯩꯔꯤꯕꯁꯤꯡ ꯑꯁꯤꯅ ꯆꯦꯟꯁꯤꯜꯂꯛꯑꯒ ꯐꯥꯔꯗꯤ ꯐꯖꯅꯤ. ꯍꯣꯏꯅꯦ ꯏꯇꯥꯎꯅ ꯍꯥꯏꯖꯤ ꯆꯨꯝꯃꯤꯅꯦ ꯁꯤꯟꯊꯥ ꯁꯨꯕ ꯂꯥꯛꯑꯒ ꯃꯖꯥꯏꯕꯤ ꯑꯃ ꯊꯣꯏꯕꯤꯂꯨꯃꯦꯅ ꯆꯩꯒ ꯆꯥꯔꯗꯤ ꯐꯖꯅꯤ. 이헤, 너희 애니시 ꯉꯁꯥꯏꯗꯒꯤ ꯉꯥꯡꯉꯤꯍꯦ. ꯑꯗꯨꯏ ꯁꯔꯨꯛ ꯂꯥꯟꯃꯤꯁꯤꯡꯗꯣ ꯑꯃꯨꯛꯇ ꯌꯦꯡ. ꯍꯣꯏ ꯌꯦꯡꯒꯦ ꯏꯌꯥꯝꯕ. ꯑꯗꯣ ꯏꯌꯥꯝꯕ ꯑꯩꯈꯣꯏꯒꯤ ꯂꯥꯟꯃꯤꯁꯤꯡ ꯁꯅꯥ ꯀꯣꯅꯨꯡꯁꯤꯗ ꯂꯥꯛꯄ ꯑꯗꯣ ꯉꯥꯏꯍꯥꯛꯀꯤ ꯃꯃꯥꯡꯗ ꯁꯅꯥ ꯂꯝꯂꯦꯟ ꯌꯦꯡꯕ ꯊꯣꯛꯈꯤꯕ ꯃꯥꯜꯂꯦ. ꯑꯗꯨꯅ ꯃꯥꯏꯗ ꯐꯤ ꯌꯦꯜꯂꯤꯁꯦ ꯂꯧꯊꯣꯛꯂꯒꯦ. ꯍꯩꯃꯥ, ꯋꯥ ꯑꯣꯟꯊꯣꯛꯅ ꯉꯥꯡꯈ꯭ꯔꯦꯗ. ꯑꯇꯥꯕꯅ ꯇꯥꯔꯒ ꯑꯁꯦꯡꯕ ꯑꯣꯏꯅ ꯈꯟꯈꯤꯅꯤ ꯅꯣꯏꯕꯣ. ꯏꯌꯥꯝꯕ ꯂꯥꯛꯑꯦ ꯏꯌꯥꯝꯕ. ꯏꯌꯥꯝꯕ ꯃꯖꯥꯏꯕꯤ ꯃꯊꯣꯏꯕꯤ ꯂꯥꯛꯑꯦ. ꯍꯩꯃꯥ, ꯍꯩ, ꯑꯗꯨꯗꯤ ꯅꯈꯣꯏ ꯂꯥꯞꯇꯛꯅ ꯂꯩꯅꯔꯣ. ꯍꯣꯏ ꯏꯌꯥꯝꯕ.
ꯃꯆꯥꯏꯕꯦꯝꯃ ꯑꯃꯨꯛꯇ ꯉꯥꯏꯕꯤꯈꯣꯕ ꯀꯔꯤ ꯍꯥꯏꯒꯦ ꯏꯕꯨꯡ ꯑꯩꯁꯦ ꯃꯆꯥꯏꯕꯦꯝꯃꯗ ꯍꯟꯖꯟ ꯍꯟꯖꯟ ꯍꯥꯏꯃꯟꯕ ꯑꯗꯨꯁꯨ ꯏꯀꯥꯏꯕ ꯑꯃꯗꯤ ꯌꯥꯎꯔꯕꯅꯤ ꯑꯗꯣ ꯀꯔꯤ ꯋꯥꯅꯣ ꯏꯕꯨꯡ ꯈꯣꯏꯗꯅ ꯍꯥꯏꯔꯛꯑꯣ ꯃꯆꯥꯏꯕꯦꯝꯃꯁꯦ ꯈꯪꯖꯟꯅꯗꯕꯒ ꯁꯥꯏ ꯑꯩꯅ ꯃꯆꯥꯏꯕꯦꯝꯃꯗ ꯅꯨꯡꯁꯤ ꯄꯥꯝꯃꯤ ꯍꯥꯏꯈꯤꯕ ꯑꯗꯣ ꯃꯗꯨꯕꯨ ꯀꯔꯤ ꯈꯟꯕꯤꯔꯒꯦ ꯃꯆꯥꯏꯕꯦꯝꯃꯒꯤ ꯄꯥꯎꯈꯨꯝ ꯑꯗꯣ ꯃꯗꯨ ꯑꯩꯍꯥꯛ ꯄꯥꯝꯖꯩ ꯏꯕꯨꯡ ꯑꯗꯨꯒꯤ ꯑꯣꯏꯔꯕꯗꯤ ꯅꯆꯟ ꯄꯥꯎꯈꯨꯝ ꯄꯤꯖꯔꯔꯣꯏꯒꯦ ꯑꯗꯨꯒ ꯋꯥꯐꯝ ꯑꯁꯦ ꯑꯩꯒꯤ ꯄꯟꯊꯧꯅ ꯈꯪꯂꯕꯗꯤ ꯏꯕꯨꯡꯕꯨ ꯁꯣꯏꯗꯅ ꯐꯨꯕꯤꯔꯅꯤ ꯑꯗꯨꯅ ꯋꯥꯐꯝꯗꯣ ꯑꯃꯨꯛ ꯍꯟꯅ ꯍꯥꯏꯕꯤꯔꯛꯀꯅꯨ ꯆꯩꯕꯨ ꯀꯔꯤꯅꯣ ꯃꯆꯥꯏꯕꯦꯝꯃ ꯆꯥꯅꯤꯡ ꯆꯥꯖꯁꯅꯨ ꯅꯁꯨꯝꯂꯥꯡꯒꯤꯗꯃꯛꯄꯨ ꯆꯥꯊꯣꯛꯑꯒ ꯂꯣꯏꯔꯦꯗꯅ ꯃꯆꯥꯏꯕꯦꯝꯃ ꯏꯕꯨꯡ ꯑꯅꯝ ꯀꯟꯒꯅꯨ ꯏꯕꯨꯡꯒꯤ ꯅꯨꯡꯁꯤꯕꯗꯣ ꯑꯩꯅ ꯍꯟꯊꯅ ꯌꯦꯡꯕ ꯂꯩꯇꯦ ꯏꯕꯨꯡꯒꯤ ꯅꯨꯡꯁꯤꯕ ꯑꯩ ꯈꯪꯗꯕ ꯅꯠꯇꯦ ꯑꯗꯨꯒ ꯀꯔꯤꯒꯤ ꯑꯩꯒꯤ ꯄꯥꯎꯈꯨꯝ ꯄꯤꯔꯛꯇ꯭ꯔꯤꯕ ꯅꯆꯟꯗꯤ ꯍꯌꯦꯡ ꯑꯩꯒꯤ ꯄꯨꯟꯁꯤ ꯈꯣꯡꯂꯣꯏ ꯑꯣꯏꯒꯗꯕ ꯃꯤꯁꯛ ꯑꯗꯣ ꯁꯥ ꯂꯥꯟꯗ ꯊꯧꯕ ꯃꯊꯧꯅꯥ ꯂꯩꯕ ꯍꯌꯦꯡ ꯑꯩꯒꯤꯗꯃꯛ ꯊꯧꯅꯥ ꯐꯅ ꯂꯦꯞꯄꯤꯕ ꯉꯝꯒꯗꯕꯗꯣ ꯄꯥꯝꯃꯦ ꯑꯗꯨꯅꯅꯦ ꯏꯕꯨꯡꯒꯤ ꯅꯨꯡꯁꯤ ꯄꯥꯎꯈꯨꯝ ꯄꯤꯖꯔꯔꯣꯏꯒꯦ ꯍꯥꯏꯔꯤꯕꯗꯣ ꯃꯆꯥꯏꯕꯦꯝꯃ ꯃꯗꯨꯒꯤꯕꯨ ꯀꯔꯤꯒꯤ ꯉꯝꯂꯣꯏ ꯑꯩꯁꯦ ꯅꯁꯨꯝꯂꯥꯡꯒꯤꯗꯃꯛꯇ ꯊꯧꯅꯥ ꯐꯅ ꯄꯥꯝꯕꯣꯝ ꯇꯤꯡꯕ ꯁꯣꯏꯗꯅ ꯉꯝꯒꯅꯤ ꯃꯆꯥꯏꯕꯦꯝꯃ 이봉, 방범 짜오바나 이하로이고. 아두디 이봉, 나살라모 짜사루키게. मजाइबेमा अमुक्ता ngꯥꯏꯕꯤꯈꯨꯑꯣ ꯄꯥꯎꯈꯨꯝ ꯄꯤꯕꯤꯔꯝꯃꯣ ꯑꯁ ꯃꯖꯥꯏꯕꯦꯝꯃ ꯊꯣꯏꯕꯤ ꯆꯠꯈ꯭ꯔꯕꯅꯤꯅ ꯃꯅꯥꯛ ꯑꯗꯨꯋꯥꯏꯗ ꯂꯩꯔꯤꯕ ꯀꯪꯂꯩꯒꯤ ꯂꯥꯟꯃꯤ ꯑꯍꯨꯝ ꯑꯗꯨ ꯆꯪꯉꯛꯂꯝ ꯏꯌꯥꯝꯕ ꯑꯩꯗꯤ ꯃꯖꯥꯏꯕꯦꯝꯃ ꯊꯣꯏꯕꯤꯅ ꯍꯥꯏꯔꯕꯅꯤꯅ ꯋꯥꯁꯤꯡ ꯑꯗꯨ ꯇꯥꯕꯗ ꯅꯣꯛꯄꯨ ꯅꯣꯛꯅꯤꯡꯉꯕꯅꯤ ꯍꯣꯏ ꯏꯇꯥꯎ ꯑꯩꯁꯨ ꯅꯣꯛꯅꯤꯡꯉꯕꯅꯤ ꯑꯗꯨꯗ ꯅꯣꯛꯄ ꯌꯥꯗꯕꯒꯤ ꯅꯣꯛꯄ ꯈꯥꯡꯕꯅꯤ ꯌꯥꯔꯦ ꯌꯥꯔꯦ ꯂꯦꯞꯄꯣ ꯑꯗꯥꯏꯗ ꯃꯤꯅꯒ ꯑꯃꯨꯛ ꯇꯥꯈꯤꯅꯤꯀꯣ ꯂꯥꯛꯑꯣ ꯆꯠꯂꯁꯤ ꯂꯥꯛꯑꯣ ꯑꯩꯈꯣꯏꯒꯤ ꯁꯤꯟꯊꯥ ꯁꯨꯐꯝꯗ ꯑꯗꯣ ꯏꯌꯥꯝꯕ ꯑꯩꯈꯣꯏꯁꯦ ꯀꯌꯥꯝ ꯀꯨꯏꯅ ꯂꯩꯒꯦꯁꯦ ꯍꯥꯏꯕꯅꯣ ꯃꯐꯝꯁꯤꯗ ꯑꯁ ꯍꯪꯉꯤꯗ ꯅꯣꯏꯁꯦ ꯑꯩꯒꯤ ꯅꯨꯡꯁꯤ ꯄꯥꯎꯈꯨꯝ ꯐꯪꯗ꯭ꯔꯤꯕ ꯐꯥꯎꯕ ꯍꯜꯋꯥꯏꯔꯔꯣꯏꯗꯕꯅꯤ ꯑꯁ ꯑꯗꯨꯗꯤ ꯏꯌꯥꯝꯕ ꯑꯩꯈꯣꯏꯒꯤ ꯆꯥꯏꯊꯣꯛꯑꯒ ꯂꯩꯈꯤꯕ ꯑꯩꯈꯣꯏꯒꯤ ꯂꯥꯟꯃꯤꯁꯤꯡꯗꯣ ꯍꯥꯏꯐꯦꯠ ꯆꯠꯊꯣꯛꯑꯒ ꯄꯥꯎ ꯐꯥꯎꯔꯝꯕꯅ ꯐꯔꯣꯏꯗ꯭ꯔꯣ ꯐꯥꯎꯕꯅꯗꯤ ꯐꯕꯅꯤ ꯑꯩꯈꯣꯏꯒꯤ ꯁꯤꯗ ꯂꯥꯛꯈꯤꯕ ꯂꯥꯟꯃꯤꯁꯤꯡ ꯑꯗꯣ ꯁꯅꯥ ꯀꯣꯅꯨꯡ ꯑꯁꯤꯗꯒꯤ ꯍꯦꯛ ꯍꯜꯋꯥꯏꯈꯤꯕꯒ ꯄꯥꯎ ꯑꯗꯨꯝ ꯐꯥꯎꯔꯨꯔꯁꯤ ꯍꯣꯏ ꯏꯌꯥꯝꯕ ꯑꯗꯨꯃꯥꯏꯅ ꯊꯣꯛꯎꯔꯁꯤ ꯁꯣꯝꯗꯅ ꯅꯤꯡꯊꯧ ꯀꯣꯏꯔꯦꯡꯒꯤ ꯃꯅꯥꯛꯇ ꯂꯥꯟꯃꯤ ꯑꯃ ꯆꯪꯉꯛꯂꯗꯨꯅ ꯄꯥꯎ ꯑꯃꯈꯛ ꯇꯝꯃꯛꯂꯝ ꯍꯣꯏ ꯂꯥꯟꯃꯤ ꯀꯔꯤꯅꯣ ꯅꯪꯅ ꯇꯍꯥ ꯇꯍꯥ ꯂꯥꯛꯂꯤꯕ ꯑꯗꯨꯕꯨ ꯀꯔꯤ ꯄꯥꯎꯅꯣ 이닝ꯊꯧ ꯍꯧꯖꯤꯛ ꯑꯩꯅ ꯂꯥꯛꯄꯗ ꯑꯩꯈꯣꯏꯒꯤ ꯃꯖꯥꯏꯕꯦꯝꯃ ꯊꯣꯏꯕꯤꯒ ꯅꯧꯅ ꯊꯕꯛ ꯁꯨꯕ ꯂꯥꯛꯄ ꯃꯤꯑꯣꯏ ꯑꯃꯒ ꯋꯥꯔꯤ ꯁꯥꯟꯅꯔꯝꯃꯤ ꯃꯗꯨ ꯎꯕꯗ ꯑꯩꯅ ꯀꯔꯤ ꯋꯥꯔꯤꯅꯣ ꯈꯪꯊꯣꯛꯅꯕ ꯂꯨꯝꯃꯒ ꯇꯥꯔꯛꯄ ꯄꯥꯎ ꯑꯃꯈꯛꯅꯤ 이닝ꯊꯧ ꯑꯩꯒꯤ ꯏꯆꯥ ꯊꯣꯏꯕꯤꯒ ꯀꯔꯤ ꯋꯥꯔꯤ ꯁꯥꯟꯅꯔꯝꯂꯤꯕ ꯑꯩ ꯂꯥꯟꯃꯤ ꯇꯝꯃꯨ ꯇꯥꯁꯤ 이닝ꯊꯧ ꯅꯨꯄꯥꯗꯨꯅ ꯑꯩꯈꯣꯏꯒꯤ ꯃꯖꯥꯏꯕꯦꯝꯃꯗ ꯅꯨꯡꯁꯤ ꯄꯥꯝꯃꯤ ꯐꯣꯡꯗꯣꯛꯄꯖꯥꯠꯅꯤ ꯃꯗꯨꯒꯤ ꯄꯥꯎꯈꯨꯝ ꯑꯗꯨ ꯄꯤꯌꯨꯅ ꯍꯥꯏꯔꯤꯕ ꯑꯗꯨꯗ ꯃꯖꯥꯏꯕꯦꯝꯃꯅ ꯅꯨꯄꯥꯗꯨꯒꯤ ꯄꯥꯎꯈꯨꯝꯗꯨ ꯄꯤꯔꯣꯏꯅ ꯍꯥꯏ ꯑꯗꯨꯗꯤ ꯅꯨꯄꯥꯗꯨꯗꯤ ꯀꯔꯤ ꯄꯥꯎꯈꯨꯝ ꯄꯤꯔꯦ 이닝ꯊꯧ 마디 그이수 나청비대다 노어가 마기 독보컴 ꯃꯈꯣꯏ ꯃꯔꯤ ꯑꯩꯅ ꯃꯤꯅꯨꯡꯁꯤ ꯎꯠꯂꯒ ꯑꯩꯒꯤ ꯁꯅꯥ ꯀꯣꯅꯨꯡ ꯑꯁꯤꯗ ꯁꯤꯟꯊꯥ ꯁꯨꯍꯟꯗꯨꯅ ꯊꯝꯕꯤ ꯑꯗꯨꯒ ꯑꯩꯒꯤ ꯏꯆꯥꯅꯨꯄꯤ ꯊꯣꯏꯕꯤꯗ ꯅꯨꯡꯁꯤ ꯄꯥꯝꯃꯤ ꯐꯣꯡꯗꯣꯛꯂꯤꯕꯅꯤꯅꯦ ꯊꯧꯅꯥꯕꯨ ꯐꯅ ꯐꯔꯤꯅꯦ ꯅꯨꯄꯥꯗꯣ 이닝ꯊꯧ 나나에게 와칼레디 누빠 마코이 머리이도 사나 고농시다기 딴토끼브나 파가니 칼레 딴톡ꯂꯁꯤ ꯂꯥꯟꯃꯤ ꯑꯗꯨꯕꯨ ꯍꯧꯖꯤꯛ ꯇꯍꯥ ꯇꯍꯥꯅ ꯇꯥꯟꯊꯣꯛꯄꯗꯤ ꯇꯧꯒꯨꯝꯁꯤ ꯃꯔꯝꯗꯤ ꯏꯇꯥꯎ ꯅꯤꯡꯊꯧ ꯊꯧꯉꯝꯕꯒꯤ ꯃꯆꯥꯅꯨꯄꯥ ꯉꯥꯟꯕ ꯃꯈꯣꯏꯁꯨ ꯂꯩꯔꯤꯕꯅꯤꯅ ꯃꯈꯣꯏ ꯍꯌꯦꯡ ꯆꯠꯈ꯭ꯔꯕ ꯃꯇꯨꯡ ꯍꯤꯌꯥꯡ ꯍꯤꯔꯦꯜ ꯇꯥꯟꯅꯕꯒꯤ ꯊꯧꯔꯝ ꯑꯗꯨꯁꯨ ꯄꯥꯡꯊꯣꯛꯄ ꯂꯣꯏꯔꯒ ꯍꯣꯏ ꯇꯥꯟꯊꯣꯛꯈꯤꯌꯝ ꯑꯗꯨꯗꯤ ꯅꯨꯃꯤꯠ ꯈꯔꯅꯤ ꯆꯣꯟꯊꯗ꯭ꯔꯣ 이닝ꯊꯧ ꯆꯣꯟꯊꯁꯅꯨ ꯂꯥꯟꯃꯤ ꯍꯧꯖꯤꯛ ꯑꯩꯅ ꯇꯍꯥ ꯇꯍꯥ ꯍꯦꯛ ꯇꯥꯟꯊꯣꯛꯂꯨꯕ ꯃꯇꯝꯗ ꯏꯆꯥꯅꯨꯄꯤ
mahaki maramdagi sana konung asibu wathok charuklabasu numit khara chontaraga oina tanthok Hoi iningthong na hariba wafam adu yamna chumi. Aujik sana konung sida hiyang hil thoram madugi phamnaiba angam mathoksing mayam ama loina suna laga lainaribani. lanmi na hak na hairi badu chumi Mathangi numit Mazaibungo ngan bamadi mahaki lami singado ayuk changan charaba matung ningthau koring da chatlagi haram naduna sanapak lebak thadoktuna mathangi lebak yoksiluna ba khongsan khiram kangwei ngak pa mkhoi mari dusu makhoi gi lami sing chat khibado tumina tholok laga yeng hauram Yamba, aikhoi gi mazaibungo yaima hoido sana konung si thadoga makhoi na chatkibase yamna phare. Pare mai khumna bo hona bada warabani moi chatrabani na wararoi ngasidagi Aikhoi yama sidi kaidano. Yengami sina mana. Mazaibi mathoi danidana. nakhoi amte tumina leyo ai thoibi mahak na nokfit ka tawraga inaw pangan bo hoi chatkiba asidabo mahak na yenglaga lehori basa iyasi uthok na karakadorida Yamba, nungbo nungsinadri kamban ka chawiko. Yamba, sum haibanida. yare changasilo horen ngahak leiraga ikhoigi jaithoklaga leikhiba lanmi singado unarusi Hoi yamba nakal lamromda numit kharani matung noksup lebak lomdani khelta lamgi ningthok chatrapati amadi machanapa devan makhoi ani wari sanaduna leiri Baba aikhoi na ningthok singwa khanagiba aduda haina khiba wafam sing adubo ngasi thabak oina pangthoknaba leibak hummi lami meyam ama laaga leireni baba balaka leibakta aikhoi gi lonaba mafam amada yamna nungaire isagi wafam madugu tabada ado lansangdi saba hona horabro Baba hore ada leibak ani amagi ningthokdi lakhawdri magi senapati sing aduna lusingduna lakpani adudi ningthau ani edudi karam kana lakani edana angakto makhoigi senapati ani eduda hangjare baba adu ningthau ani do nongnini leibaga lakani haina haire phare laksarasan ado makhoi ani edubu hek lakpaga ipagi nakta purga law maitrabak lanmi singamayok nanabagi lalong yat nanaba hoi baba adu handakti maitrapak na lana se ngamaloi sigo baba hai handaki lan phamma siri makhoina kaidong sung ngamloini ipagi thajaban baba nacha handakti latpham se thuna bo thoganingi ngai badi am ware war ibungo athubada lan phamma chaubadu laklagani phare adudi kari awat apa laigi haibado nak na mukta kopni yengsilur chalo phagani baba nacha thokchero ki hai ngam khai mayadani ko somdana sanapa leibakta hiyang hirel tanabagi thoram madu pangthoknabagi damak haying ni haiba numit aduda sana kunungda leriba miyoising loinamak haraungnaram koirengna machanupa tuambaga asumna wari sanaduna lei ibungo aikhoi lokpat ki mafam mamada sengtuklaga hiyang hirel tanabagi mafam mada madubu sem saba loikrabro hoi panthau loijare sem saba punam ado aikhoi ge langjing purel thohen madi lehauri kari no awada pa yengsingini na aikhoi langjing purel lehori bada yamna pha horen gi ahin asimadi ma mafam maduda lehangadoriban hoi panthau lehen biro mafam madubusu ngak senaba karigumba horen amul lokpat chatpa thoklabadi isana khara hairoko phagani panthau nacha haijarage adudi panthau nacha muk thu ulki phare
ꯅꯥꯀꯜ ꯑꯃꯔꯣꯝꯗ ꯅꯤꯡꯊꯧ ꯊꯣꯡꯉꯝꯕ ꯑꯃꯗꯤ ꯂꯩꯃꯔꯤ ꯃꯤꯆꯅꯨ ꯃꯈꯣꯏ ꯑꯅꯤ ꯐꯨꯡꯒꯥ ꯅꯥꯛꯇ ꯃꯩ ꯌꯥꯏꯔꯒ ꯐꯝꯂꯗꯨꯅ ꯋꯥꯔꯤ ꯁꯥꯟꯅꯔꯤ ꯃꯃꯥ ꯑꯩꯁꯦ ꯏꯄꯨ ꯑꯃꯥꯏꯕ ꯄꯨꯔꯦꯝꯕꯒꯤ ꯃꯅꯥꯛꯇ ꯆꯠꯇꯤ ꯆꯠꯅꯤꯡꯕꯅꯤ ꯐꯔꯛꯁꯦ ꯑꯗꯨꯝ ꯇꯥꯔꯒ ꯂꯩꯅꯤ ꯇꯧꯔꯤꯁꯦ ꯃꯣꯏ ꯄꯥꯕꯨꯡ ꯑꯗꯨꯃꯥꯏꯅ ꯁꯨꯝ ꯐꯔꯛ ꯇꯥꯔꯒ ꯂꯩꯔꯗꯤ ꯆꯠꯅꯤꯡꯕ ꯐꯥꯎꯔꯛꯄ ꯅꯨꯃꯤꯠ ꯑꯃꯗ ꯐꯨꯛ ꯂꯥꯎꯅ ꯍꯧꯒꯠꯂꯒ ꯆꯠꯄꯤꯌꯨ ꯑꯗꯨꯝꯅ ꯇꯧꯕꯅ ꯐꯔꯗ꯭ꯔꯥ ꯈꯪꯗꯦ ꯑꯗꯣ ꯃꯣꯏ ꯄꯥꯕꯨꯡ ꯉꯁꯤ ꯅꯣꯡ ꯅꯤꯅꯤꯁꯤ ꯑꯩꯒꯤ ꯌꯦꯠ ꯊꯪꯕ ꯄꯥꯝꯕꯣꯝꯁꯦ ꯐꯖꯅ ꯆꯣꯡꯉꯤ ꯀꯔꯤ ꯀꯔꯝꯕ ꯊꯧꯗꯣꯛ ꯊꯣꯛꯀꯗꯧꯔꯤꯕꯖꯥꯠꯅꯣꯅꯦ ꯑꯩꯗꯤ ꯌꯥꯝ ꯄꯥꯈꯠꯂꯤ ꯀꯔꯤꯒꯤ ꯄꯥꯈꯠꯂꯤꯅꯣꯅꯦ ꯃꯃꯥ ꯐꯠꯇꯕ ꯋꯥꯈꯜ ꯀꯥ ꯍꯦꯟꯅ ꯈꯟꯖꯤꯟꯒꯅꯨ ꯑꯗꯨꯏ ꯁꯔꯨꯛꯅꯦ ꯑꯐꯕ ꯋꯥꯈꯜ ꯑꯣꯏꯅ ꯈꯜꯂꯨꯀꯣ ꯑꯐꯕ ꯈꯨꯗꯝ ꯂꯥꯛꯅꯕ ꯑꯩꯁꯨ ꯑꯐꯕ ꯋꯥꯈꯜꯗꯤ ꯈꯜꯂꯤ ꯑꯗꯨꯗ ꯅꯨꯡꯇꯤꯒꯤ ꯁꯨꯡꯂꯦꯞ ꯂꯦꯞꯇꯅ ꯆꯣꯡꯉꯛꯄꯁꯤꯗ ꯄꯥꯈꯠꯂꯤꯕꯅꯤ ꯃꯣꯏ ꯄꯥꯕꯨꯡ ꯑꯗꯨꯗꯒꯤ ꯏꯆꯥꯅꯨꯄꯥ ꯑꯅꯤꯁꯨ ꯍꯧꯖꯤꯛ ꯌꯨꯝꯗ ꯂꯩꯇꯕꯅꯤꯅ ꯃꯃꯥ ꯑꯩꯒꯤ ꯋꯥꯈꯜꯗꯗꯤ ꯅꯆꯥꯅꯨꯄꯥ ꯑꯅꯤꯗꯣ ꯀꯔꯤꯝꯇ ꯇꯧꯔꯝꯃꯣꯏꯀꯣ ꯃꯣꯏ ꯄꯥꯕꯨꯡ ꯀꯔꯤꯃꯠꯇ ꯇꯧꯔꯝꯗ꯭ꯔꯕꯗꯤ ꯏꯕꯥꯅꯤꯒꯤ ꯂꯥꯏꯕꯛ ꯐꯕꯅꯦ ꯑꯣ ꯌꯥꯝꯅ ꯄꯥꯈꯠꯂꯒꯅꯦ ꯏꯄꯨ ꯑꯃꯥꯏꯕ ꯄꯨꯔꯦꯝꯕꯒꯤ ꯅꯥꯛꯇ ꯆꯠꯂꯒ ꯌꯦꯡꯍꯜꯂꯨꯔꯁꯦ ꯍꯣꯏ ꯃꯣꯏ ꯄꯥꯕꯨꯡ ꯑꯗꯨꯃꯥꯏꯅ ꯑꯣꯏꯅ ꯌꯦꯡꯍꯜꯂꯨꯔꯁꯤ ꯃꯊꯪꯒꯤ ꯅꯨꯃꯤꯠꯅꯤ ꯑꯌꯨꯛꯀꯤ ꯃꯇꯝ ꯑꯁꯤꯗ ꯀꯪꯂꯩ ꯉꯥꯛꯄ ꯃꯈꯣꯏ ꯃꯔꯤ ꯑꯗꯨ ꯐꯤ ꯑꯊꯥꯕ ꯑꯃꯃꯝ ꯏꯜꯂꯒ ꯂꯩꯔꯝꯃꯤ ꯀꯩꯅꯣꯅꯦ ꯉꯁꯤꯁꯤꯕꯨ ꯂꯩꯆꯤꯟ ꯏꯊꯥ ꯊꯥꯔꯒ ꯂꯩꯔꯤꯁꯤꯕꯣ ꯏꯅꯥꯎꯁꯦ ꯉꯁꯤꯁꯤꯕꯨ ꯅꯨꯡꯁꯥꯁꯤ ꯁꯨꯡꯊꯣꯛ ꯊꯣꯛꯇ꯭ꯔꯤꯕ ꯑꯁꯤꯕꯨ ꯅꯨꯃꯤꯠꯁꯤꯕꯨ ꯊꯣꯛꯂꯛꯂꯔꯣꯏꯗꯖꯥꯠꯂꯣ ꯏꯌꯥꯝꯕ ꯈꯪꯗꯦꯕꯣ ꯍꯣꯔꯦꯟ ꯅꯨꯃꯤꯠ ꯌꯨꯡꯉꯝꯗꯥꯏꯗꯒ ꯅꯨꯡꯁꯥ ꯁꯥꯗꯣꯔꯛꯇꯧꯔꯤꯖꯥꯠꯂ ꯑꯃꯔꯣꯝꯗꯕꯨꯗꯤ ꯐꯔꯦ ꯑꯩꯈꯣꯏꯅ ꯃꯅꯨꯡꯗ ꯁꯦꯠꯂꯤꯕ ꯑꯩꯈꯣꯏꯒꯤ ꯐꯤꯔꯣꯜꯁꯦ ꯃꯁꯤꯕꯨ ꯎꯗꯅꯕ ꯌꯥꯝꯅ ꯐꯩ ꯏꯌꯥꯝꯕ ꯑꯗꯨ ꯑꯩꯈꯣꯏꯒꯤ ꯆꯥꯏꯊꯣꯛꯑꯒ ꯂꯩꯈꯤꯕ ꯂꯝꯃꯤꯁꯤꯡ ꯑꯗꯨꯁꯨ ꯐꯤ ꯑꯊꯥꯕ ꯑꯃꯃꯝ ꯏꯜꯂꯒ ꯂꯥꯛꯇꯧꯔꯤꯕ꯭ꯔꯣ ꯏꯌꯥꯝꯕ ꯍꯥꯏꯗꯤ ꯍꯤꯌꯥꯡ ꯍꯤꯔꯦꯜ ꯊꯧꯔꯝꯁꯤꯕꯨ ꯌꯦꯡꯕ ꯂꯥꯛꯀꯅꯤ ꯂꯥꯛꯀꯅꯤ ꯃꯈꯣꯏꯁꯨ ꯐꯤ ꯑꯃꯃꯝ ꯏꯜꯂꯒ ꯂꯣꯏ ꯂꯥꯛꯀꯗꯧꯔꯤꯕꯅꯤ ꯑꯗꯣ ꯏꯌꯥꯝꯕ ꯑꯩꯈꯣꯏꯁꯦ ꯁꯥꯐꯤ ꯂꯥꯟꯐꯤꯒꯤ ꯐꯤ ꯁꯦꯠꯂꯒ ꯆꯠꯇꯧꯔꯤꯕ ꯑꯁꯤꯕꯨ ꯀꯔꯤ ꯃꯔꯝꯒꯤ ꯑꯣꯏꯔꯕꯅꯣ ꯍꯣꯏ ꯏꯅꯥꯎꯅ ꯑꯃꯨꯛ ꯇꯞꯅ ꯉꯥꯡꯉꯨꯅꯦ ꯁꯦ ꯑꯩ ꯍꯥꯏꯒꯦ ꯇꯥꯔꯣ ꯑꯇꯩ ꯀꯔꯤꯃꯠꯇꯒꯤ ꯅꯠꯇꯦ ꯀꯣꯅꯨꯡ ꯑꯁꯤꯗꯒꯤ ꯃꯄꯥꯟ ꯊꯣꯛꯄꯅꯤꯅ ꯆꯦꯛꯁꯤꯟ ꯊꯧꯔꯥꯡ ꯂꯧꯈꯠꯄ ꯑꯣꯏꯅ ꯐꯤꯖꯣꯜ ꯑꯁꯦ ꯁꯦꯠꯂꯤꯕꯅꯤ ꯑꯩꯈꯣꯏꯒꯤ ꯁꯥꯐꯤ ꯂꯥꯟꯐꯤ ꯑꯁꯦ ꯑꯗꯣ ꯃꯣꯏ ꯑꯇꯩ ꯂꯥꯛꯇꯧꯔꯤꯗꯨꯕꯨ ꯈꯨꯠꯁꯨ ꯈꯨꯠꯂꯥꯏꯒꯗꯤ ꯌꯥꯎꯔꯛꯀꯗ꯭ꯔꯣ ꯏꯌꯥꯝꯕ ꯂꯣꯏꯅ ꯁꯨꯅ ꯌꯥꯎꯔꯛꯀꯅꯤ ꯑꯗꯣ ꯂꯩꯕꯥꯛꯁꯤꯒꯤ ꯂꯥꯟꯃꯤꯁꯤꯡ ꯎꯔꯒ ꯃꯣꯏꯒꯤ ꯂꯩꯕꯥꯛꯁꯤꯗ ꯂꯥꯟ ꯇꯧꯕ ꯂꯥꯛꯄ ꯑꯣꯏꯅ ꯈꯟꯈꯤꯅꯤꯀꯣ ꯏꯌꯥꯝꯕ ꯃꯗꯨꯒꯤꯗꯤ ꯈꯪꯉꯣꯏꯗ ꯑꯗꯨꯒꯤ ꯎꯍꯜꯂꯛꯀꯅꯨ ꯎꯍꯟꯕ ꯌꯥꯗꯦꯗꯅ ꯑꯩꯅ ꯅꯍꯥꯟ ꯆꯠꯄ ꯑꯗꯨꯗ ꯍꯥꯏꯔꯝꯂꯤꯕ ꯑꯗꯨꯗꯤ ꯅꯠꯇꯦ ꯑꯩꯅ ꯉꯥꯡꯕ ꯋꯥꯁꯤꯡ ꯑꯗꯨꯕꯨ ꯑꯃꯠꯇ ꯇꯥꯍꯧꯗ꯭ꯔꯕ ꯅꯣꯏꯕꯨ ꯇꯥꯍꯧꯗ꯭ꯔꯦ ꯏꯌꯥꯝꯕ ꯍꯟꯇꯛ ꯃꯇꯥꯡꯁꯤꯗ ꯅꯣꯏ ꯆꯩꯗꯤ ꯐꯖꯅ ꯅꯤꯔꯕꯅꯤꯀꯣ ꯑꯗꯨꯝꯅ ꯍꯥꯏꯕꯤꯒꯅꯨ ꯏꯌꯥꯝꯕ ꯑꯩꯈꯣꯏ ꯂꯝꯗꯤ ꯍꯦꯟꯖꯗꯕꯅꯤꯀꯣ ꯊꯥꯖꯤꯜꯂꯛꯇꯅ ꯇꯣꯛꯎꯔꯅꯤꯍꯦ ꯏꯌꯥꯝꯕ ꯌꯦꯡꯉꯣ ꯌꯦꯡꯉꯣ ꯃꯊꯛꯇ ꯃꯆꯥꯏꯕꯤ ꯃꯊꯣꯏꯕꯤ ꯆꯠꯂꯤꯁꯦ ꯀꯗꯥꯏꯅꯣ ꯑꯩꯗꯤ ꯎꯗꯦꯅ ꯇꯨ ꯑꯥꯗ ꯂꯩꯔꯤ ꯏꯌꯥꯝꯕ ꯀꯗꯥꯏ ꯏꯁ ꯍꯩꯃꯥ ꯑꯌꯨꯛ ꯉꯟꯇꯥ ꯑꯁꯤꯗ ꯑꯩꯗꯤ ꯏꯅꯥꯎꯆꯥ ꯑꯩꯗꯤ ꯄꯨꯡꯉꯥꯎ ꯉꯥꯎꯔꯤꯗꯅ ꯁꯤꯗꯤ ꯊꯋꯥꯏ ꯑꯣꯏꯕꯤ ꯃꯥꯕꯨ ꯎꯕꯁꯤꯗꯤ ꯄꯨꯛꯅꯤꯡꯁꯤ ꯂꯥꯡꯇꯛꯅꯔꯦꯅꯦꯍꯦ ꯏꯅꯥꯎꯁꯤ ꯂꯥꯛꯑꯣ ꯃꯊꯛꯇ ꯀꯥꯔꯨꯁꯤ ꯑꯗꯨꯒ ꯑꯩ ꯋꯥꯔꯤ ꯑꯃꯨꯛꯇ ꯁꯥꯟꯅꯒꯦ ꯊꯨꯅꯔꯣ ꯂꯥꯛꯑꯣ ꯏꯌꯥꯝꯕ ꯉꯝꯖꯔꯣꯏꯀꯣ ꯂꯥꯟꯃꯤ ꯃꯌꯥꯝ ꯂꯩ ꯉꯁꯤꯗꯤ ꯀꯥꯈꯠꯂꯨꯔꯒ ꯍꯣꯔꯦꯟ ꯑꯃꯨꯛ ꯂꯤꯆꯩ ꯆꯥꯕ ꯉꯝꯃꯔꯣꯏꯀꯣ ꯏꯌꯥꯝꯕ ꯍꯩꯃꯥ ꯅꯣꯏꯗꯤ ꯄꯨꯔꯥ ꯂꯣꯏꯔꯦꯗꯅ ꯅꯨꯡꯁꯥ ꯂꯥꯟꯃꯤ ꯑꯃꯕꯨ ꯑꯣꯏꯔꯒ ꯆꯩꯅꯥꯎ ꯃꯆꯥ ꯈꯔ ꯆꯥꯕꯒꯤ ꯀꯤꯕ ꯏꯌꯥꯝꯕ ꯃꯇꯥꯡ ꯃꯇꯝ ꯆꯥꯗꯅ ꯆꯩ ꯆꯥꯕ ꯑꯗꯨ ꯄꯥꯝꯖꯗꯕ ꯐꯔꯦꯁꯦ ꯑꯗꯨꯗꯤ ꯀꯥꯔꯔꯣꯏꯁꯤ ꯃꯈꯣꯏꯅ ꯀꯨꯝꯊꯔꯛꯄꯗꯣ ꯃꯗꯨꯕꯨ ꯑꯣꯏꯅ ꯉꯥꯏꯔꯁꯤ ꯑꯗꯨꯅ ꯍꯧꯖꯤꯛ ꯉꯥꯏꯍꯥꯛ ꯄꯣꯊꯥꯅꯔꯨꯔꯁꯤ ꯍꯣꯏ ꯌꯥꯏ ꯏꯌꯥꯝꯕ ꯉꯁꯤꯗꯤ ꯁꯤꯟꯊꯥꯁꯨ ꯁꯨꯔꯔꯣꯏꯗꯕꯅꯤꯅ ꯑꯁꯨꯝꯅ ꯃꯈꯣꯏ ꯃꯔꯤꯗꯨ ꯃꯣꯏꯒꯤ ꯀꯥ ꯇꯝꯅ ꯆꯪꯅꯈꯤꯔꯝꯃꯤ ꯉꯥꯏꯍꯥꯛꯀꯤ ꯃꯇꯨꯡ ꯐꯝꯅꯥꯏꯕ ꯃꯆꯥ ꯈꯥꯕ ꯑꯃꯗꯤ ꯃꯥꯒꯤ ꯈꯣꯡꯕꯨꯔꯣꯏꯁꯤꯡ ꯑꯗꯨ ꯁꯅꯥ ꯀꯣꯅꯨꯡꯗ ꯌꯧꯔꯛꯂꯝꯃꯤ
ꯑꯁ ꯑꯩꯈꯣꯏꯅ ꯂꯥꯛꯏꯁꯤ ꯊꯦꯡꯃꯜꯂꯕ ꯀꯩꯅꯣꯅꯦ ꯇꯧꯔꯤꯁꯤꯕꯣ ꯊꯦꯡꯗꯦꯗ ꯉꯝꯕ ꯆꯠꯂꯝꯈꯤꯔꯣꯏꯗ ꯃꯈꯣꯏ ꯍꯧꯖꯤꯛ ꯍꯤꯌꯥꯡ ꯍꯤꯔꯦꯜ ꯇꯥꯟꯅꯕꯒꯤ ꯊꯧꯔꯝ ꯅꯨꯡꯊꯤꯜꯗꯅꯤ ꯀꯩꯅꯣ ꯉꯝꯕ ꯍꯣꯏꯅꯦ ꯆꯨꯝꯃꯤꯅꯦ ꯅꯪꯅ ꯍꯥꯏꯕꯁꯦ ꯑꯗꯨꯗꯤ ꯃꯅꯨꯡꯗ ꯆꯪꯉꯁꯤ ꯂꯥꯎ ꯍꯣꯏ ꯑꯉꯝꯕ ꯆꯪꯉꯁꯤ ꯑꯁꯤ ꯍꯥꯏꯔꯒ ꯈꯥꯕ ꯍꯣꯏꯗꯨ ꯆꯪꯉꯛꯂꯝꯃꯤ ꯑꯁꯨꯝ ꯆꯪꯉꯛꯄ ꯑꯁꯤꯗ ꯅꯤꯡꯊꯧ ꯀꯣꯏꯔꯦꯡ ꯊꯦꯡꯅꯔꯗꯨꯅ ꯀꯧꯔꯛꯂꯝꯃꯤ ꯏꯆꯥ ꯈꯥꯕꯕꯨ ꯍꯤꯌꯥꯡ ꯍꯤꯔꯦꯜ ꯇꯥꯟꯅꯕꯒꯤ ꯊꯧꯔꯝ ꯑꯁꯤꯕꯨ ꯌꯥꯎꯕ ꯂꯥꯛꯂꯤꯕ꯭ꯔꯣ ꯍꯣꯏ ꯅꯤꯡꯊꯧ ꯅꯆꯥ ꯌꯥꯎꯒꯦ ꯂꯥꯛꯆꯔꯤꯕꯅꯤ ꯑꯩꯒꯤ ꯈꯣꯡꯕꯨꯔꯣꯏꯁꯤꯡ ꯑꯁꯤꯒ ꯂꯥꯛꯑꯣ ꯑꯗꯨꯗꯤ ꯏꯄꯥꯒ ꯄꯨꯟꯅ ꯍꯦꯛ ꯊꯣꯛꯃꯤꯟꯅꯔꯁꯤ ꯍꯣꯏ ꯅꯤꯡꯊꯧ ꯊꯣꯛꯃꯤꯟꯅꯔꯁꯤ ꯑꯁ ꯑꯩꯅꯗꯤ ꯃꯆꯥꯅꯨꯄꯤ ꯊꯣꯏꯕꯤꯒ ꯎꯅꯔꯒ ꯆꯠꯃꯤꯟꯅꯒꯦ ꯈꯜꯂꯤꯁꯤꯒ ꯑꯣꯟꯊꯣꯛꯄ ꯗꯥꯎꯅꯤꯍꯦ ꯅꯣꯏꯁꯨ ꯂꯥꯛꯑꯣ ꯃꯆꯥꯏꯕꯦꯝꯃ ꯊꯣꯏꯕꯤ ꯍꯣꯏꯁꯨ ꯃꯇꯥ ꯈꯔꯒ ꯐꯖꯕ ꯐꯤꯔꯣꯜ ꯁꯦꯠꯂꯗꯨꯅ ꯅꯤꯡꯊꯤꯅ ꯀꯦꯔꯕ ꯃꯇꯨꯡ ꯆꯠꯅꯕ ꯍꯥꯏꯗꯨꯅ ꯊꯣꯛꯂꯛꯂꯝꯃꯤ ꯃꯖꯥꯏꯕꯦꯝꯃ ꯉꯁꯤꯗꯤ ꯍꯥꯏꯅꯤꯡꯉꯥꯏ ꯂꯩꯇꯅ ꯐꯖꯔꯦ ꯌꯦꯡꯕꯒꯤ ꯄꯦꯟꯕ ꯅꯥꯏꯗ꯭ꯔꯦ ꯅꯨꯄꯤ ꯑꯩꯈꯣꯏꯅ ꯐꯥꯎ ꯑꯁꯨꯛ ꯌꯥꯝ ꯉꯥꯎꯔꯁꯤꯅꯗꯤ ꯃꯖꯥꯏꯕꯦꯝꯕꯗ ꯉꯥꯎꯔꯣꯏꯗꯕ ꯂꯝꯂꯥꯟꯕ ꯄꯥꯈꯪ ꯑꯃꯠꯇ ꯂꯩꯔꯔꯣꯏ ꯑꯁꯦꯡꯕꯒꯤ ꯏꯇꯥ ꯅꯍꯥꯛꯇꯅꯤ ꯑꯩꯕꯨ ꯊꯥꯒꯠꯄꯤꯕꯁꯦ ꯑꯗꯣ ꯑꯩꯈꯣꯏꯁꯦ ꯃꯈꯥꯗ ꯉꯥꯏꯔꯒ ꯂꯩꯔꯁꯤꯔ ꯏꯇꯥ ꯍꯣꯏ ꯌꯥꯏꯌꯦ ꯑꯗꯣ ꯏꯅꯤꯡꯊꯧꯒꯤ ꯃꯅꯥꯛꯇ ꯆꯪꯂꯔꯣꯏꯗ꯭ꯔꯥ ꯃꯖꯥꯏꯕꯦꯝꯃ ꯍꯣꯏ ꯆꯪꯉꯔꯣꯏꯁꯦ ꯏꯇꯥ ꯉꯥꯏꯍꯥꯛ ꯂꯩꯕꯒ ꯊꯣꯛꯀꯦ ꯍꯥꯏꯔꯅꯤ ꯑꯗꯨꯗꯤ ꯃꯖꯥꯏꯕꯦꯝꯃ ꯀꯨꯝꯂꯁꯤ ꯑꯁꯨꯝꯅ ꯀꯨꯝꯗꯔꯛꯄ ꯑꯁꯤꯗ ꯀꯪꯂꯩ ꯉꯥꯛꯄ ꯃꯈꯣꯏ ꯃꯔꯤ ꯑꯗꯨ ꯇꯟꯖꯥ ꯑꯃ ꯐꯪꯉꯤ ꯍꯥꯏꯔꯗꯨꯅ ꯃꯖꯥꯏꯕꯦꯝꯃꯒꯤ ꯃꯅꯥꯛꯇ ꯆꯪꯉꯛꯂꯝꯃꯤ ꯃꯖꯥꯏꯕꯦꯝꯃ ꯑꯃꯨꯛꯇ ꯉꯥꯏꯕꯤꯈꯣꯕ ꯀꯔꯤ ꯍꯥꯏꯒꯦ ꯏꯕꯨꯡ ꯃꯖꯥꯏꯕꯦꯝꯃ ꯉꯁꯤꯗꯤ ꯃꯖꯥꯏꯕꯦꯝꯃꯁꯦ ꯄꯨꯛꯅꯤꯡ ꯍꯨꯅ ꯐꯖꯩ ꯍꯣꯔꯦꯟ ꯁꯅꯥ ꯀꯣꯅꯨꯡ ꯉꯁꯤꯗꯒꯤ ꯊꯣꯛꯈꯤꯕꯗ ꯈꯨꯜꯒꯤ ꯅꯨꯄꯥ ꯈꯨꯗꯤꯡꯅ ꯃꯤꯐꯝꯒ ꯑꯃꯠꯇ ꯍꯣꯡꯗꯕ ꯃꯈꯩ ꯉꯥꯡꯅꯒꯗꯕ ꯃꯥꯜꯂꯤꯕꯣ ꯏꯕꯨꯡꯅ ꯅꯆꯟꯕꯨ ꯅꯣꯡꯗꯣꯟ ꯌꯧꯅ ꯊꯥꯒꯠꯄꯤꯕꯁꯦ ꯅꯆꯟꯒꯤ ꯊꯃꯣꯏꯁꯦ ꯍꯔꯥꯎꯖꯩꯗꯣ ꯑꯗꯨ ꯃꯖꯥꯏꯕꯦꯝꯃ ꯍꯥꯟꯅ ꯊꯣꯛꯄꯤꯔꯛꯂꯤꯕ ꯑꯁꯤꯕꯨ ꯑꯩꯈꯣꯏꯒꯤ ꯏꯅꯤꯡꯊꯧꯍꯣꯏꯁꯨ ꯊꯣꯛꯂꯛꯂꯗ꯭ꯔꯣ ꯉꯥꯏꯍꯥꯛ ꯂꯩꯔꯒ ꯊꯣꯛꯂꯛꯑꯅꯤ ꯏꯕꯨꯡ ꯑꯗꯨ ꯃꯖꯥꯏꯕꯦꯝꯃ ꯑꯩꯒꯤ ꯅꯨꯡꯁꯤ ꯄꯥꯎꯈꯨꯝ ꯑꯩꯗꯤ ꯄꯥꯝꯃꯦ ꯍꯥꯏꯖꯈꯤꯕ ꯀꯨꯏꯔꯦꯀꯣ ꯉꯁꯤꯗꯤ ꯁꯣꯏꯗꯅ ꯄꯤꯕꯤꯔꯝꯃꯨ ꯃꯖꯥꯏꯕꯦꯝꯃꯒꯤ ꯐꯖꯕ ꯅꯤꯡꯊꯤꯖꯔꯕ ꯆꯦꯡꯂꯧ ꯁꯛꯇꯝ ꯑꯗꯣ ꯎꯔꯨꯕ ꯃꯤꯀꯨꯞ ꯑꯁꯤꯗ ꯑꯩꯗꯤ ꯉꯁꯤꯃꯛ ꯄꯥꯎꯈꯨꯝ ꯑꯗꯨꯕꯨ ꯍꯦꯛꯇ ꯄꯥꯝꯖꯔꯦ ꯏꯕꯨꯡ ꯑꯩ ꯍꯟꯖꯟ ꯍꯟꯖꯟ ꯍꯥꯏꯖꯈ꯭ꯔꯕꯗꯨꯅꯤ ꯅꯨꯡꯁꯤ ꯄꯥꯎꯈꯨꯝꯗꯣ ꯄꯤꯖꯔꯔꯣꯏꯒꯦꯅ ꯋꯥꯔꯧꯕꯤꯒꯅꯨ ꯇꯟꯖꯥ ꯑꯁꯤꯗ ꯇꯨꯡꯂꯣꯝꯗꯒꯤ ꯂꯥꯟꯃꯤ ꯑꯃꯅ ꯀꯧꯔꯛꯂꯝꯃꯤ ꯃꯖꯥꯏꯕꯦꯝꯃ ꯑꯩꯈꯣꯏ ꯑꯣꯏꯔ ꯃꯥꯜꯂꯤ ꯀꯧꯔꯤꯁꯤ ꯂꯥꯟꯃꯤ ꯑꯁꯤꯅ ꯍꯣꯏ ꯏꯇꯥ ꯄꯟꯊꯧꯅ ꯀꯧꯔꯦ ꯂꯥꯛꯑꯣ ꯑꯗꯨꯗꯤ ꯄꯟꯊꯧꯒꯤ ꯅꯥꯛꯇ ꯆꯪꯉꯨꯔꯁꯤ ꯍꯣꯏ ꯃꯖꯥꯏꯕꯦꯝꯃ ꯑꯗꯣ ꯏꯕꯨꯡ ꯑꯩꯈꯣꯏ ꯄꯟꯊꯧꯒꯤ ꯅꯥꯛꯇ ꯑꯝꯇ ꯆꯪꯉꯨꯈꯤꯒꯦꯀꯣ ꯀꯪꯂꯩ ꯉꯥꯛꯄ ꯑꯗꯨ ꯃꯥꯒꯤ ꯊꯃꯣꯏꯒꯤ ꯅꯨꯡꯁꯤꯕ ꯑꯁꯤ ꯊꯑꯣꯏꯕꯤꯗꯕ ꯃꯑꯣꯡ ꯑꯁꯤꯗ ꯃꯊ꯭ꯋꯥꯏ ꯌꯥꯝꯅ ꯅꯨꯡꯉꯥꯏꯇꯅ ꯃꯖꯥꯏꯕꯦꯝꯃ ꯊꯣꯏꯕꯤꯅ ꯆꯠꯈꯤꯕ ꯑꯗꯨꯕꯨ ꯃꯨꯟꯅ ꯌꯦꯡꯉꯒ ꯂꯩꯍꯧꯔꯝꯃꯤ ꯏꯌꯥꯝꯕ ꯀꯩꯗꯧꯔꯒꯦ ꯃꯪꯉꯤꯗꯨꯅ ꯀꯩꯁꯨ ꯇꯧꯗꯦꯗ ꯁꯨꯝ ꯃꯖꯥꯏꯕꯦꯝꯃꯅ ꯆꯠꯈꯤꯕꯁꯦ ꯌꯦꯡꯕꯅꯤ ꯏꯌꯥꯝꯕ ꯑꯩꯁꯨ ꯈꯪꯉꯤ ꯏꯌꯥꯝꯕ ꯊꯋꯥꯏ ꯅꯨꯡꯉꯥꯏꯇ꯭ꯔꯦ ꯍꯥꯏꯕ ꯑꯗꯣ ꯀꯔꯤꯝꯇ ꯈꯜꯂꯨꯅꯨꯗ ꯏꯌꯥꯝꯕ ꯃꯖꯥꯏꯕꯦꯝꯃ ꯊꯣꯏꯕꯤꯁꯨ ꯁꯨꯝ ꯒꯤꯔꯤ ꯇꯛꯁꯤꯜꯂꯕꯗꯤ ꯌꯥꯔꯛꯄꯁꯨ ꯌꯥꯏꯗ ꯏꯌꯥꯝꯕ ꯀꯔꯤ ꯃꯥꯕꯨ ꯒꯤꯔꯤ ꯇꯛꯄꯗ ꯌꯥꯔꯛꯀꯗꯕ ꯃꯥꯟꯕ꯭ꯔꯥꯅꯦ ꯑꯗꯣ ꯃꯖꯥꯏꯕꯦꯝꯃꯅ ꯌꯥꯔꯛꯇ꯭ꯔꯤꯕꯁꯦ ꯑꯩꯅ ꯐꯤꯃꯟ ꯁꯦꯠꯂꯒ ꯁꯤꯡꯊꯥ ꯁꯨꯕ ꯂꯥꯛꯄ ꯑꯁꯤꯗ ꯑꯣꯏꯔꯤꯕ ꯖꯥꯠꯂꯣ ꯑꯗꯨꯃꯗꯤ ꯈꯪꯗ꯭ꯔꯦꯕꯣ ꯏꯌꯥꯝꯕ ꯈꯪꯗ꯭ꯔꯦ ꯏꯅꯥꯎꯆꯥ ꯃꯖꯥꯏꯕꯦꯝꯃꯅ ꯌꯥꯔꯛꯇ꯭ꯔꯤꯕ ꯐꯥꯎꯕꯗꯤ ꯂꯩꯒꯦ ꯍꯥꯏꯗꯨꯅ ꯈꯜꯂꯝꯕꯅꯤ ꯑꯗꯨꯕꯨ ꯃꯖꯥꯏꯕꯦꯝꯃꯒꯤ ꯃꯑꯣꯡ ꯑꯁꯤꯗ ꯑꯩ ꯀꯨꯏꯅ ꯂꯩꯅꯤꯡꯕ ꯄꯣꯛꯂꯛꯇ꯭ꯔꯦ ꯏꯅꯥꯎꯁꯤꯡ ꯏꯌꯥꯝꯕ
ꯀꯩꯗꯧꯔꯒꯦ ꯊꯧꯅꯥ ꯂꯩꯁꯤꯕꯣ ꯑꯗꯣ ꯑꯩꯈꯣꯏ ꯃꯖꯥꯏꯕꯤ ꯃꯊꯣꯏꯕꯤꯁꯦ ꯄꯨꯔꯒ ꯍꯜꯋꯥꯏꯈꯤꯒꯗꯕꯅꯤ ꯏꯌꯥꯝꯕ ꯐꯔꯦꯁꯦ ꯍꯧꯖꯤꯛ ꯑꯩꯅ ꯃꯥꯕꯨ ꯅꯨꯡꯁꯤ ꯍꯥꯏꯕꯁꯦ ꯃꯁꯤꯃꯗꯤ ꯈꯪꯍꯟꯈ꯭ꯔꯦ ꯑꯗꯨꯅ ꯑꯩꯅ ꯍꯟꯖꯤꯟ ꯍꯟꯖꯤꯟ ꯑꯃꯨꯛ ꯅꯨꯡꯁꯤꯗꯤ ꯐꯣꯡꯗꯣꯛꯂꯔꯣꯏ ꯃꯥꯅ ꯑꯩꯕꯨ ꯅꯨꯡꯁꯤꯍꯟꯗꯨꯅ ꯃꯁꯥꯅ ꯑꯣꯏꯅ ꯋꯥ ꯂꯣꯜꯂꯛꯄꯗꯣ ꯃꯗꯨꯕꯨ ꯉꯥꯏꯔꯒꯦ ꯑꯦ ꯑꯗꯨꯗꯤ ꯏꯌꯥꯝꯕ ꯑꯩꯈꯣꯏꯁꯦ ꯊꯥꯕꯝ ꯑꯃ ꯐꯥꯎ ꯀꯔꯤꯝꯇ ꯋꯥ ꯂꯥꯟ ꯉꯥꯡꯂꯛꯇ꯭ꯔꯕꯗꯤ ꯑꯗꯨꯝ ꯂꯩꯇꯥꯔꯦꯅꯦ ꯂꯩꯔꯔꯣꯏꯁꯤ ꯃꯔꯛ ꯃꯔꯛꯇ ꯑꯣꯏꯅ ꯂꯥꯛꯂꯁꯤ ꯑꯗꯨꯗꯤ ꯏꯌꯥꯝꯕ ꯑꯩꯈꯣꯏ ꯀꯔꯝ ꯀꯥꯟꯗ ꯍꯜꯋꯥꯏꯁꯤꯒꯦ ꯉꯁꯤꯃꯛ ꯑꯗꯨꯝ ꯍꯜꯋꯥꯏꯈ꯭ꯔꯁꯤ ꯍꯤꯌꯥꯡ ꯍꯤꯔꯦꯜ ꯇꯥꯟꯅꯕ ꯑꯁꯦ ꯃꯁꯤꯕꯨ ꯍꯦꯛ ꯂꯣꯏꯕꯒ ꯍꯣꯏ ꯌꯥꯏ ꯏꯌꯥꯝꯕ ꯍꯜꯋꯥꯏꯈ꯭ꯔꯁꯤ ꯁꯥ ꯑꯃꯨꯛ ꯇꯥꯟꯕ ꯆꯠꯂꯨꯔꯁꯤ ꯑꯗꯨꯗꯤ ꯃꯐꯝ ꯑꯁꯤꯗꯒꯤ ꯊꯣꯛꯈꯤꯕꯒ ꯑꯗꯨꯝ ꯈꯟꯅꯔꯁꯤ ꯐꯔꯦꯁꯦ ꯑꯩꯈꯣꯏꯁꯨ ꯑꯁ꯭ꯋꯥꯏꯗ ꯊꯣꯛꯑꯒ ꯂꯩꯔꯨꯔꯁꯤ ꯂꯥꯛꯅꯔꯣ ꯁꯣꯝꯗ ꯃꯖꯥꯏꯕꯤ ꯃꯊꯣꯏꯕꯤ ꯑꯣꯏꯗꯨ ꯃꯄꯥ ꯅꯤꯡꯊꯧꯒꯤ ꯃꯅꯥꯛꯇ ꯌꯧꯗ꯭ꯔꯤꯀꯥꯟꯗ ꯑꯁꯨꯝꯅ ꯋꯥꯔꯤ ꯁꯥꯟꯅꯔꯝꯃꯤ ꯏꯇꯥ ꯑꯩꯁꯦ ꯀꯔꯤ ꯍꯥꯏꯗꯧꯅꯣ ꯈꯪꯗ꯭ꯔꯦꯕꯣ ꯑꯩ ꯍꯧꯖꯤꯛ 이붕 가봐. 이붕 아마두가 마코이 아니나 눅시 버쿵 빰이 아둠 떠 레이버시다. ꯑꯗꯣ ꯏꯕꯨꯡ ꯑꯅꯤꯗꯨ ꯄꯥꯝꯗ꯭ꯔꯒꯗꯤ ꯏꯅꯤꯡꯊꯧꯒꯤ ꯋꯥꯐꯝꯁꯦ ꯈꯪꯍꯜꯂꯁꯤ ꯑꯗꯨꯒ ꯑꯃꯨꯛ ꯍꯟꯅ ꯅꯨꯡꯁꯤ ꯄꯥꯝꯃꯤ ꯍꯥꯏꯔꯛꯇꯅꯕ ꯆꯩꯍꯜꯂꯤꯁꯤꯗꯅ ꯃꯖꯥꯏꯕꯦꯝꯃ 이따 ꯑꯗꯨꯃꯥꯏꯅꯗꯤ ꯇꯧꯈꯤꯔꯣꯏ ꯃꯇꯝ ꯈꯔ ꯌꯦꯡꯈꯤꯒꯦ ꯑꯗꯣ ꯇꯧꯕꯕꯨꯗꯤ 이붕 가ꯕꯗꯤ ꯌꯥꯔꯕꯅꯤ ꯃꯔꯝꯗꯤ ꯑꯩꯅ ꯃꯉꯣꯟꯗ ꯍꯟꯖꯟ ꯍꯟꯖꯟ ꯀꯔꯝꯕ ꯃꯑꯣꯡꯒꯤ ꯅꯨꯄꯥ ꯄꯥꯝꯖꯩ ꯍꯥꯏꯕꯗꯣ ꯍꯥꯏꯕꯅꯤꯅ ꯑꯗꯨꯒ ꯁꯤꯟꯊꯥ ꯁꯨꯕ ꯂꯥꯛꯄ 이붕ꯗꯨꯗꯤ ꯈꯪꯗ꯭ꯔꯤ ꯑꯩꯅ ꯍꯥꯏꯗꯕꯅꯤꯅ ꯑꯗꯣ ꯑꯩꯈꯣꯏꯗꯤ ꯂꯝꯕꯤ ꯆꯠꯐꯝꯒ ꯈꯪꯗ꯭ꯔꯦꯕ ꯃꯖꯥꯏꯕꯦꯝꯃ 이따 ꯑꯩꯗꯤ ꯅꯥꯀꯣꯡꯒꯁꯦ ꯃꯣꯏꯒꯤ ꯅꯨꯡꯁꯤ ꯄꯥꯎꯈꯨꯝ ꯍꯥꯏꯔꯛꯑꯣ ꯍꯥꯏꯕꯗꯣ ꯇꯥꯅꯤ ꯈꯟꯕꯗ ꯋꯥꯔꯕꯅꯤ ꯃꯖꯥꯏꯕꯦꯝꯃ 이붕 가ꯕꯒ 이붕 ꯑꯃꯗꯨꯒ ꯃꯈꯣꯏ ꯑꯅꯤꯁꯦ ꯌꯦꯡꯅꯔꯨꯔꯗꯤ ꯋꯥꯡ ꯆꯥꯎꯕ ꯅꯨꯄꯥ ꯊꯣꯛꯄꯗꯤ ꯁꯤꯟꯊꯥ ꯁꯨꯕ ꯂꯥꯛꯄ 이붕ꯗꯨꯅ ꯍꯦꯜꯂꯤ ꯍꯣꯏ ꯍꯦꯜꯂꯤ 이따 ꯂꯣꯏꯅ ꯍꯦꯜꯂꯤ 이붕 ꯑꯃꯗꯨꯅ ꯑꯗꯣ 이붕 ꯑꯃꯗꯨꯅ ꯁꯤꯟꯊꯥ ꯁꯨꯕ ꯃꯤꯑꯣꯏ ꯑꯣꯏꯔꯝꯗꯕꯤ ꯃꯊꯧꯅꯥ ꯂꯩꯕ ꯁꯥ ꯂꯥꯟꯗ ꯊꯧꯕ ꯅꯨꯄꯥ ꯑꯃ ꯑꯣꯏꯔꯝꯂꯕꯗꯤ ꯑꯩꯁꯦ ꯉꯍꯥꯟꯅ ꯃꯥꯒꯤ ꯅꯨꯡꯁꯤꯂꯥꯡꯗ ꯊꯨꯔꯝꯂꯒꯗꯕꯅꯤ ꯃꯖꯥꯏꯕꯦꯝꯃꯁꯦ 이붕 ꯑꯃꯗꯣ ꯈꯔꯗꯤ ꯄꯥꯝꯗꯤ ꯄꯥꯝꯕ ꯖꯥꯠꯅꯤꯅꯦ 이다시디바 ꯄꯥꯝꯖꯕꯒꯤ ꯋꯥꯅꯤ ꯊꯃꯣꯏꯅꯗꯤ ꯅꯨꯡꯁꯤꯕ ꯄꯣꯛꯇ꯭ꯔꯤꯗꯅ ꯃꯖꯥꯏꯕꯦꯝꯃ ꯌꯧꯔꯦ ꯏꯅꯤꯡꯊꯧꯒꯤ ꯃꯅꯥꯛ ꯋꯥꯔꯤ ꯂꯦꯞꯄꯁꯤ ꯑꯁꯨꯝꯅ ꯉꯥꯏꯍꯥꯛ ꯂꯩꯔꯕ ꯃꯇꯨꯡ ꯅꯤꯡꯊꯧ ꯀꯣꯏꯔꯦꯡ ꯑꯗꯨ ꯃꯥꯒꯤ ꯃꯅꯥꯏ ꯃꯁꯦꯟ ꯂꯥꯟꯃꯤꯁꯤꯡꯒ ꯂꯣꯏꯅꯗꯨꯅ ꯍꯤꯌꯥꯡ ꯍꯤꯔꯦꯜ ꯇꯥꯟꯅꯕꯒꯤ ꯊꯧꯔꯝ ꯑꯗꯨꯕꯨ ꯄꯥꯡꯊꯣꯛꯅꯕꯒꯤꯗꯃꯛ ꯁꯅꯥ ꯀꯣꯅꯨꯡꯗꯒꯤ ꯆꯠꯈꯤꯔꯝꯃꯤ ꯅꯤꯡꯊꯧ ꯀꯣꯏꯔꯦꯡ ꯑꯃꯗꯤ ꯃꯅꯥꯏ ꯃꯁꯦꯟ ꯂꯥꯟꯃꯤꯁꯤꯡ ꯑꯗꯨ ꯂꯣꯛꯄꯥꯠꯇ ꯌꯧꯔꯗꯨꯅ ꯍꯤꯌꯥꯡ ꯍꯤꯔꯦꯜ ꯇꯥꯟꯅꯅꯕꯒꯤꯗꯃꯛ ꯁꯤꯜꯂꯤꯕ ꯃꯐꯝ ꯑꯗꯨꯗ ꯆꯪꯉꯛꯂꯝꯃꯤ ꯑꯁꯨꯝꯅ ꯅꯤꯡꯊꯧ ꯀꯣꯏꯔꯦꯡ ꯂꯥꯛꯄ ꯑꯁꯤꯗ ꯍꯤꯌꯥꯡ ꯍꯤꯔꯦꯜ ꯇꯥꯟꯅꯕ ꯑꯗꯨꯕꯨ ꯌꯦꯡꯅꯔꯤꯕ ꯈꯨꯜꯒꯤ ꯃꯤꯑꯣꯏꯁꯤꯡ ꯑꯗꯨꯅ ꯃꯀꯣꯛ ꯅꯣꯜꯂꯗꯨꯅ ꯏꯀꯥꯏ ꯈꯨꯝꯅꯕ ꯎꯠꯂꯝꯃꯤ ꯑꯗꯨꯒ ꯏꯅꯤꯡꯊꯧ ꯀꯣꯏꯔꯦꯡꯅ ꯌꯥꯏꯐꯔꯦ 이닝ꯊꯧ ꯀꯣꯏꯔꯦꯡꯅ ꯌꯥꯏꯐꯔꯦ ꯍꯥꯏꯗꯨꯅ ꯂꯥꯎꯅꯔꯛꯂꯝꯃꯤ ꯅꯤꯡꯊꯧ ꯀꯣꯏꯔꯦꯡꯁꯨ ꯃꯍꯥꯛꯀꯤ ꯐꯝꯐꯝ ꯂꯥꯡ ꯁꯦꯝꯃꯒ ꯊꯝꯃꯤꯕ ꯑꯗꯨꯗ ꯆꯪꯁꯜꯂꯒ ꯐꯝꯊꯔꯝꯃꯤ ꯑꯗꯨꯒ ꯂꯩꯃꯔꯦꯝꯕꯤ ꯑꯃꯗꯤ ꯃꯆꯥꯅꯨꯄꯥ ꯇꯣꯝꯕ ꯃꯆꯥꯅꯨꯄꯤ ꯊꯣꯏꯕꯤ ꯃꯈꯣꯏꯁꯤꯡꯁꯨ ꯅꯤꯡꯊꯧꯒꯤ ꯑꯣꯏ ꯊꯪꯕꯗ ꯃꯊꯪ ꯃꯅꯥꯎ ꯅꯥꯏꯅ ꯐꯝꯂꯝꯃꯤ ꯅꯤꯡꯊꯧ ꯀꯣꯏꯔꯦꯡꯅ ꯂꯥꯡꯖꯤꯡ ꯄꯨꯔꯦꯜ ꯊꯣꯏꯍꯟꯕ ꯑꯗꯨꯕꯨ ꯀꯧꯁꯜꯂꯗꯨꯅ ꯑꯁꯨꯝꯅ ꯋꯥ ꯍꯪꯉꯝꯃꯤ ꯑꯉꯝꯕ ꯍꯤꯌꯥꯡ ꯍꯤꯔꯦꯜ ꯇꯥꯟꯅꯕ ꯑꯁꯤꯕꯨ ꯀꯔꯝ ꯀꯥꯟꯗꯒꯤ ꯊꯥꯒꯗꯧꯔꯤꯕꯅꯣ 이닝ꯊꯧ ꯉꯥꯏꯍꯥꯛ ꯂꯩꯔꯒ ꯊꯥꯕ ꯍꯧꯖꯔꯒꯅꯤ ꯉꯁꯥꯏꯒꯩ 이닝ꯊꯧ ꯂꯥꯛꯄ ꯉꯥꯏꯕ ꯑꯣꯏꯅ ꯐꯤ ꯍꯣꯡꯅꯕ ꯁꯪꯁꯤꯡ ꯑꯁꯤꯒꯤ ꯃꯅꯨꯡꯗ ꯂꯩꯍꯟꯖꯕꯅꯤ ꯏꯪꯕ ꯐꯅꯕ ꯍꯣꯏꯅꯦ ꯉꯁꯤꯗꯤ ꯅꯨꯃꯤꯠ ꯃꯉꯥꯜꯁꯨ ꯎꯗꯅ ꯂꯩꯔꯕꯅꯤꯅ ꯃꯈꯣꯏ ꯁꯣꯏꯗꯅ ꯈꯔꯗꯤ ꯏꯪꯂꯝꯂꯅꯤ ꯁꯦ ꯑꯉꯝꯕ ꯌꯥꯔꯕꯗꯤ ꯄꯅꯥ ꯃꯔꯤ ꯑꯁꯦ ꯍꯤꯔꯣꯏꯁꯤꯡ ꯑꯗꯨꯗ ꯍꯧꯅꯅꯕ ꯈꯪꯍꯜꯂꯨꯔ ꯐꯒꯅꯤ 이닝ꯊꯧ ꯅꯅꯥꯏ ꯆꯠꯆꯗꯨꯅ ꯁꯤꯟꯖꯔꯛꯂꯒꯦ ꯐꯔꯦ ꯐꯔꯦ ꯑꯉꯝꯕꯅ ꯄꯨꯝꯅꯃꯛ ꯐꯅꯅꯕ ꯁꯤꯟꯕꯤꯔꯣ ꯑꯁꯨꯝꯅ ꯂꯥꯡꯖꯤꯡ ꯄꯨꯔꯦꯜ ꯊꯣꯏꯍꯟꯕ ꯅꯤꯡꯊꯧꯗ ꯏꯀꯥꯏ ꯈꯨꯝꯅꯕ ꯎꯠꯂꯝꯃꯒ ꯊꯣꯛꯈꯤꯔꯝꯃꯤ
ꯉꯥꯛꯄꯒ ꯂꯥꯛꯃꯤꯟꯅꯕ ꯆꯥꯏꯊꯣꯛꯑꯒ ꯂꯩꯈꯤꯕ ꯂꯥꯟꯃꯤꯁꯤꯡ ꯑꯗꯨꯁꯨ ꯍꯤꯌꯥꯡ ꯍꯤꯔꯦꯜ ꯇꯥꯟꯅꯕꯒꯤ ꯊꯧꯔꯝ ꯑꯁꯤꯕꯨ ꯐꯤ ꯑꯊꯥꯕ ꯑꯃꯃꯝ ꯏꯜꯂꯗꯨꯅ ꯌꯦꯡꯕ ꯂꯥꯛꯇꯨꯅ ꯂꯩꯔꯝ ꯑꯗꯨꯕꯨ ꯀꯪꯂꯩ ꯉꯥꯛꯄ ꯍꯣꯏ ꯃꯈꯣꯏ ꯃꯔꯤꯒꯗꯤ ꯁꯛ ꯈꯪꯅꯗꯕ ꯑꯃꯒꯨꯝ ꯀꯧꯅꯗꯕꯤ ꯂꯩꯔꯝꯃꯤ ꯑꯩꯈꯣꯏꯒꯤ ꯑꯇꯩ ꯂꯥꯟꯃꯤꯁꯤꯡꯒ ꯅꯈꯣꯏ ꯀꯧꯅ ꯈꯣꯠꯅ ꯇꯧꯕ ꯌꯥꯗꯦꯀꯣ ꯀꯥꯎꯗꯅꯒ ꯑꯃꯨꯛ ꯀꯧꯅꯔꯛꯀꯅꯤ ꯍꯣꯏ ꯏꯌꯥꯝꯕ ꯁꯦ ꯏꯅꯥꯎ ꯅꯪ ꯑꯩꯒꯤ ꯃꯅꯤꯡꯗ ꯑꯣꯏꯅ ꯂꯦꯞꯄꯨ ꯂꯥꯛꯑꯣ ꯑꯩ ꯃꯥꯡꯗ ꯑꯣꯏꯅ ꯂꯦꯞꯄꯒ ꯃꯖꯥꯏꯕꯦꯝꯃ ꯊꯣꯏꯕꯤꯁꯦ ꯄꯦꯟꯅ ꯑꯃꯨꯛꯇ ꯌꯦꯡꯒꯦ ꯏꯌꯥꯝꯕ ꯀꯩꯅꯣ ꯍꯥꯏꯁꯤꯕꯣ ꯍꯤꯌꯥꯡ ꯍꯤꯔꯦꯜ ꯇꯥꯟꯅꯕꯁꯦ ꯌꯦꯡꯉꯔꯣꯏ ꯍꯥꯏꯔꯣ ꯍꯩꯃꯥ ꯌꯦꯡꯗꯣꯏꯅꯤ ꯀꯩꯗꯧꯔꯒꯦ ꯍꯧꯖꯤꯛ ꯍꯤꯌꯥꯡ ꯍꯤꯔꯦꯜ ꯇꯥꯟꯅꯕꯗꯤ ꯍꯧꯗ꯭ꯔꯤꯗꯅ ꯆꯨꯝꯃꯤꯅꯦ ꯏꯌꯥꯝꯕꯅ ꯍꯥꯏꯗꯨꯁꯨ ꯁꯣꯝꯗꯅ ꯃꯖꯥꯏꯕꯦꯝꯃ ꯊꯣꯏꯕꯤ ꯍꯣꯏꯗꯨ ꯅꯨꯡꯉꯥꯏ ꯋꯥꯔꯤ ꯁꯥꯟꯅꯔꯗꯨꯅ ꯅꯣꯛꯇꯨꯅ ꯂꯩꯔꯝ ꯑꯦ ꯃꯖꯥꯏꯕꯦꯝꯃ ꯑꯩꯈꯣꯏꯅ ꯍꯔꯥꯎꯅ ꯅꯣꯛꯏꯁꯦ ꯑꯥꯗ ꯏꯕꯨꯡ ꯁꯤꯟꯊꯥ ꯁꯨꯕ ꯂꯥꯛꯄꯗꯨꯅ ꯃꯨꯟꯅ ꯌꯦꯡꯉꯒ ꯂꯩꯔꯦ ꯁꯤꯗꯤ ꯃꯖꯥꯏꯕꯦꯝꯃꯗ ꯃꯥꯜꯂꯦ ꯌꯦꯡꯉꯛꯏꯁꯦ ꯏꯇꯥ ꯑꯩꯗꯤ ꯉꯁꯥꯏꯅ ꯎꯔꯦ ꯑꯗꯨꯅꯅꯦ ꯑꯩꯅ ꯏꯇꯥ ꯍꯣꯏꯒꯤ ꯃꯔꯨꯝꯗ ꯂꯩꯔꯛꯏꯗꯣ ꯃꯖꯥꯏꯕꯦꯝꯃ ꯏꯕꯨꯡ ꯑꯁꯤꯅ ꯃꯖꯥꯏꯕꯦꯝꯃꯁꯦ ꯐꯖꯅꯗꯤ ꯄꯥꯝꯖꯕ ꯅꯨꯡꯁꯤꯖꯕ ꯖꯥꯠꯅꯤ ꯑꯁ ꯏꯇꯥ ꯑꯩꯗꯤ ꯍꯣꯔꯦꯟ ꯍꯤꯌꯥꯡ ꯍꯤꯔꯦꯜ ꯇꯥꯟꯅꯔꯛꯄꯗꯣ ꯌꯦꯡꯕ ꯉꯝꯃꯣꯏꯗꯧꯔꯤ ꯃꯥꯅ ꯃꯨꯟꯅ ꯁꯨꯝ ꯌꯦꯡꯉꯒ ꯂꯩꯔꯗꯤ ꯑꯗꯨ ꯑꯣꯏꯔꯒꯅ ꯑꯗꯨꯝ ꯌꯦꯡꯍꯜꯂꯣꯗꯅ ꯃꯖꯥꯏꯕꯦꯝꯃꯒꯤ ꯅꯤꯡꯊꯤꯔꯕ ꯃꯥꯏꯊꯣꯡꯗꯣ ꯑꯁ ꯉꯝꯃꯔꯣꯏꯗ ꯑꯗꯣ ꯅꯣꯏ ꯑꯩꯒꯤ ꯃꯥꯡ ꯑꯣꯏꯔꯞꯅ ꯐꯝꯃꯛꯎ ꯇꯟꯖꯥ ꯑꯁꯤꯗ ꯈꯥꯕ ꯍꯣꯏꯗꯨ ꯃꯖꯥꯏꯕꯦꯝꯃ ꯊꯣꯏꯕꯤꯒꯤ ꯅꯥꯛꯇ ꯆꯪꯉꯛꯂꯝ ꯊꯣꯏꯕꯤ ꯉꯁꯤꯗꯤ ꯌꯥꯝꯅ ꯄꯨꯛꯅꯤꯡ ꯍꯨꯅ ꯐꯖꯩꯀꯣ ꯅꯪꯕꯨ ꯅꯨꯡꯁꯤꯕꯒꯤ ꯃꯌꯥꯏꯁꯦ ꯉꯁꯤꯗꯤ ꯃꯅꯨꯡ ꯌꯧꯅ ꯄꯥꯜꯂꯦ 이분 가바나 나선부 타gat비바세 ꯌꯥꯝꯅ ꯍꯔꯥꯎꯏ ꯑꯗꯣ ꯁ꯭ꯋꯥꯏꯗ ꯉꯥꯏꯍꯥꯛ ꯐꯝꯖꯕ ꯌꯥꯒꯗ꯭ꯔꯣ ꯍꯣꯏ ꯌꯥꯏꯌꯦ ꯐꯝꯃꯣ 이봉ꯅ ꯃꯐꯝ ꯑꯁꯤꯗ ꯐꯝꯕꯗ ꯀꯅꯥꯅ ꯀꯔꯤ ꯍꯥꯏꯗꯣꯏꯅꯣ ꯑꯗꯨ ꯊꯣꯏꯕꯤ ꯅꯍꯥꯟ ꯁꯤꯟꯊꯥ ꯁꯨꯕ ꯂꯥꯛꯄ ꯑꯅꯧꯕ ꯅꯨꯄꯥꯗꯨꯅ ꯉꯁꯥꯏꯗꯒꯤ ꯊꯣꯏꯕꯤ ꯅꯉꯣꯟꯗ ꯌꯦꯡꯗꯨꯅ ꯂꯩꯔꯤꯁꯦ ꯑꯁꯤ ꯀꯩꯒꯤꯅꯣ ꯅꯠꯇ꯭ꯔꯒꯅ ꯅꯣꯏ ꯑꯅꯤ ꯃꯔꯤ ꯂꯩꯅꯔꯕꯣ ꯑꯁ ꯀꯥꯏꯗꯩ ꯃꯔꯤꯅꯣ 이봉 ꯃꯥꯅ ꯑꯩꯕꯨ ꯄꯥꯝꯖꯕꯅꯤ ꯑꯗꯨꯗ ꯁꯨꯝ ꯌꯦꯡꯖꯔꯤꯕ ꯑꯣꯏꯔꯝꯅꯤ ꯄꯥꯝꯖꯕ ꯍꯥꯏꯗꯨ ꯍꯦꯛꯇ ꯌꯥꯕ꯭ꯔꯥꯅꯦ ꯑꯩ ꯂꯩꯔꯤꯀꯥꯟꯗꯕ ꯃꯁꯤ ꯌꯧꯔꯗꯤ ꯑꯩ ꯁꯥꯎꯅꯤꯡꯉꯦꯀꯣ ꯊꯣꯏꯕꯤ 이스 사우범 톡대고 이봉 미 숨 yeng자락바 어이럽니 ꯃꯁꯤ ꯑꯩꯒꯤ ꯂꯥꯟꯃꯤꯁꯤꯡꯁꯤ ꯊꯥꯔꯒ ꯑꯝꯇ ꯍꯥꯏꯔꯨꯗ꯭ꯔꯗꯤ ꯌꯥꯔꯣꯏ ꯑꯦ 이봉 ꯑꯗꯨꯃꯥꯏꯅ ꯇꯧꯔꯨꯅꯨ ꯍꯣꯔꯦꯟ ꯑꯃꯨꯛ ꯈꯟꯅꯔꯛꯑꯒ ꯑꯩꯒꯤ ꯃꯔꯝꯗꯒꯤ ꯊꯧꯔꯝ ꯑꯁꯤꯕꯨ ꯀꯥꯏꯔꯕꯗꯤ ꯄꯟꯊꯧꯅ ꯁꯥꯎꯔꯛꯀꯅꯤ ꯀꯩꯁꯨ ꯈꯟꯅꯔꯣꯏꯗ ꯀꯩꯁꯨ ꯇꯧꯔꯣꯏ ꯀꯩꯗꯧꯔꯒꯦ ꯑꯗꯨꯒ ꯊꯣꯏꯕꯤ 이닝ꯊꯧꯅ ꯈꯪꯉꯗꯤ ꯑꯩ ꯐꯖꯅ ꯍꯥꯏꯅꯒꯦ 이봉ꯒꯤ 미워이싱 ꯑꯁꯦ ꯆꯠꯍꯟꯒꯅꯨ ꯀꯩꯁꯨ ꯀꯥꯟꯅꯗꯕꯗ ꯇꯁꯦꯡꯅ ꯑꯩ ꯄꯥꯝꯗꯦ ꯑꯗꯨꯃꯥꯏꯅ ꯇꯧꯕꯗꯣ ꯉꯝꯃꯤ ꯍꯥꯏꯗꯨꯅ ꯍꯥꯏꯒꯨꯝꯗꯅ 이봉 가봐 타루라누 누파시기 만akta ꯌꯦꯡꯖꯁꯅꯤ ꯀꯌꯥꯝ ꯀꯨꯏꯅꯕꯨ ꯌꯦꯡꯉꯛꯀꯅꯤꯒꯦ ꯅꯣꯏꯅꯗꯤ ꯍꯥꯏꯔꯤꯕ ꯑꯩꯅꯗꯤ ꯈꯣꯏꯗꯧꯁꯤ ꯊꯤꯠꯅ ꯁꯥꯎꯅꯤꯡꯉꯛꯏꯕ 이봉 가봐 ꯃꯇꯥꯡ ꯆꯥꯗꯦ ꯑꯗꯨꯒ ꯃꯖꯥꯏꯕꯦꯝꯃꯅ ꯍꯥꯏꯔꯤꯕ ꯋꯥꯁꯦ ꯈꯔ ꯏꯟꯕꯤꯌꯨ ꯃꯔꯝꯗꯤ ꯂꯩꯕꯥꯛ ꯑꯁꯤꯒꯤ ꯅꯤꯡꯊꯧꯒꯤ ꯃꯆꯥꯅꯨꯄꯤ ꯑꯃꯅꯤ ꯃꯖꯥꯏꯕꯦꯝꯃꯁꯤ ꯑꯁ ꯈꯣꯏꯗꯧꯗꯤ ꯁꯥꯎꯒꯠꯂꯦꯍꯦ ꯑꯗꯨ ꯐꯔꯦ ꯑꯩ ꯊꯥꯔꯔꯣꯏ ꯑꯗꯣ 이봉 ꯈꯣꯏꯗꯧꯗꯣ ꯁꯥꯎꯒꯠꯂꯅꯨ ꯄꯅꯥ ꯃꯔꯤꯒꯤ ꯍꯤꯔꯣꯏꯁꯤꯡ ꯆꯠꯈ꯭ꯔꯦ ꯍꯤꯂꯝ ꯊꯥꯔꯛꯑꯅꯤ ꯉꯥꯏꯍꯥꯛ ꯂꯩꯔꯕꯗꯤ ꯑꯗꯨꯅ ꯐꯖꯅ ꯐꯝꯕꯤꯔꯣ ꯃꯤꯠꯌꯦꯡ ꯁꯥꯡꯈꯩꯅꯕ ꯅꯥꯀꯜ ꯑꯃꯔꯣꯝꯗ ꯅꯨꯡꯊꯤꯜꯒꯤ ꯃꯇꯝ ꯑꯁꯤꯗ ꯃꯩꯇ꯭ꯔꯄꯥꯛꯂꯣꯝꯗ ꯅꯤꯡꯊꯧ ꯊꯧꯉꯝꯕ ꯑꯗꯨ ꯇꯍꯥ ꯊꯣꯛꯂꯛꯂꯒ ꯅꯣꯡꯆꯨꯞ ꯂꯩꯕꯥꯛꯇꯒꯤ ꯌꯧꯔꯛꯑꯦ ꯍꯥꯏꯔꯤꯕ ꯂꯥꯟꯃꯤ 5 ꯑꯗꯨꯒ ꯎꯅꯔꯝꯃꯤ 이닝ꯊꯧ ꯅꯅꯥꯏ ꯑꯩꯈꯣꯏꯅ ꯁꯅꯥ ꯈꯨꯌꯥ ꯈꯥꯗ ꯄꯨꯅꯤꯝꯖꯔꯤꯗꯣ ꯀꯔꯤꯅꯣ ꯂꯥꯟꯃꯤꯁꯤꯡ ꯅꯈꯣꯏ 5ꯒꯤ ꯐꯤꯔꯣꯜꯁꯤꯡ ꯑꯗꯣ ꯃꯣꯠꯂꯒ ꯏꯇꯩ ꯇꯩꯔꯒ ꯂꯥꯛꯏꯕ ꯅꯣꯡꯆꯨꯞ ꯂꯩꯕꯥꯛꯇ ꯀꯩꯗꯧꯔꯦ 이닝ꯊꯧ ꯅꯣꯡꯆꯨꯞ ꯈꯦꯜꯇꯥ ꯂꯩꯄꯥꯛꯇ ꯑꯩꯈꯣꯏꯒꯤ ꯏꯊꯛꯇ ꯂꯥꯟ ꯇꯥꯁꯤꯜꯂꯛꯑꯒ ꯑꯩꯈꯣꯏꯒ ꯂꯨꯆꯤꯡꯕ ꯌꯥꯎꯅ ꯂꯥꯟꯃꯤꯁꯤꯡ ꯂꯣꯏꯅ ꯍꯥꯠꯍꯧꯔꯦ ꯀꯔꯤ
ꯀꯔꯤꯕ ꯂꯥꯟꯃꯤ ꯑꯩꯈꯣꯏꯒꯤ ꯂꯥꯟꯃꯤꯁꯤꯡ ꯂꯣꯏꯅ ꯍꯥꯠꯈ꯭ꯔꯦ ꯍꯥꯏꯕ ꯂꯧꯅꯝ ꯇꯧꯕ ꯅꯤꯡꯊꯧ ꯆꯇ꯭ꯔꯄꯇꯤ ꯅꯪꯕꯨ ꯑꯩꯅ ꯍꯥꯏꯐꯦꯠ ꯊꯥꯖꯕ ꯊꯝꯃꯝꯕ ꯑꯁꯦ ꯑꯩꯒꯤ ꯂꯥꯟꯃꯤꯁꯤꯡ ꯃꯥꯡꯅꯕ ꯑꯣꯏꯔꯦꯀꯣ ꯑꯁꯨꯝ ꯇꯧꯔꯛꯀꯅꯤ ꯈꯪꯉꯝꯃꯗꯤ ꯅꯍꯥꯟꯅ ꯂꯥꯟꯐꯝ ꯑꯗꯨꯗ ꯂꯨꯔꯦꯜ ꯑꯗꯨ ꯀꯛꯑꯒ ꯍꯜꯂꯝꯒꯗꯕꯅꯤ ꯅꯍꯥꯛ ꯏꯅꯤꯡꯊꯧ ꯑꯩꯈꯣꯏ ꯆꯦꯟꯊꯣꯛꯆꯔꯛꯂꯤꯕ ꯑꯁꯦ ꯑꯩꯈꯣꯏ ꯂꯥꯟꯃꯤ ꯌꯥꯝꯅ ꯌꯥꯝꯃꯦ ꯑꯗꯨꯕꯨ ꯃꯄꯥꯟꯗꯁꯨ ꯂꯥꯟꯃꯤ ꯃꯌꯥꯝ ꯑꯃ ꯀꯣꯏꯁꯤꯜꯂꯒ ꯂꯩꯔꯝꯕ ꯑꯗꯨꯗ ꯃꯈꯣꯏꯒ ꯑꯃꯨꯛ ꯂꯥꯟꯊꯦꯡꯅꯔꯛꯄꯗ ꯂꯣꯏꯅ ꯁꯤꯈꯤꯗꯨꯅ ꯑꯩꯈꯣꯏ 5 ꯈꯛꯇꯃꯛ ꯅꯥꯟꯊꯣꯔꯛꯂꯒ ꯏꯅꯤꯡꯊꯧ ꯑꯩꯈꯣꯏ ꯆꯦꯟꯖꯔꯛꯄꯅꯤ ꯃꯄꯥꯟꯗ ꯂꯥꯟꯃꯤ ꯃꯌꯥꯝ ꯑꯃ ꯂꯩꯔꯝꯃꯤ ꯍꯥꯏꯁꯤ ꯃꯣꯏꯒꯤ ꯂꯥꯟꯃꯤꯗꯨ ꯀꯌꯥꯝ ꯌꯥꯝꯅ ꯂꯥꯛꯀꯦ ꯏꯅꯤꯡꯊꯧ ꯐꯖꯅ ꯌꯥꯝꯅ ꯂꯥꯛꯑꯦ ꯃꯈꯣꯏ ꯌꯥꯝꯅ ꯂꯥꯛꯄꯅꯤꯅ ꯄꯨꯝꯅꯤꯟ ꯅꯤꯜꯂꯦ ꯂꯥꯟꯕꯨꯡ ꯑꯗꯣ ꯃꯇꯧ ꯀꯔꯝꯅ ꯑꯗꯨꯛ ꯌꯥꯝꯅ ꯁꯨꯔꯝꯃꯤꯕ ꯂꯥꯟꯃꯤ ꯃꯌꯥꯝ ꯅꯠꯇ꯭ꯔꯒ ꯑꯇꯣꯞꯄ ꯂꯩꯕꯥꯛꯁꯤꯡ ꯌꯥꯎꯔꯒ ꯂꯥꯛꯂꯤꯕ ꯖꯥꯠꯂꯥ ꯅꯅꯥꯏ ꯑꯩꯒꯤ ꯋꯥꯈꯜꯗꯗꯤ ꯑꯇꯣꯞꯄ ꯂꯩꯕꯥꯛꯀꯤ ꯂꯥꯟꯃꯤꯁꯤꯡ ꯌꯥꯎꯔꯝꯒꯗꯕ ꯃꯥꯟꯗꯦ ꯏꯅꯤꯡꯊꯧ ꯑꯇꯣꯞꯄ ꯂꯩꯕꯥꯛꯀꯤ ꯂꯥꯟꯃꯤ ꯌꯥꯎꯗ꯭ꯔꯕꯗꯤ ꯑꯣꯟꯊꯣꯛꯇꯨꯅ ꯂꯥꯟꯃꯤ ꯁꯦꯝꯒꯠꯂꯒ ꯑꯩꯈꯣꯏꯒꯤ ꯂꯥꯟꯃꯤꯁꯤꯡꯒꯤ ꯃꯊꯛꯇ ꯂꯥꯟ ꯇꯧꯔꯛꯄ ꯑꯣꯏꯔꯤꯒꯅꯤ ꯑꯗꯨ ꯅꯈꯣꯏ 5ꯗꯤ ꯃꯇꯧ ꯀꯔꯝꯅ ꯁꯥꯡꯂꯕ ꯎꯃꯪꯗ ꯐꯥꯎꯔꯒ ꯂꯥꯛꯏꯕ ꯏꯅꯤꯡꯊꯧ ꯅꯅꯥꯏ ꯑꯩꯈꯣꯏ ꯑꯅꯤꯗꯤ ꯂꯥꯟꯃꯤꯅꯤꯅ ꯂꯝꯕꯤꯁꯨ ꯈꯪꯗꯦ ꯅꯥꯀꯜꯒꯤ ꯏꯇꯥꯎ 3 ꯑꯁꯤꯅ ꯂꯝꯕꯤ ꯆꯤꯡꯂꯒ ꯂꯥꯛꯂꯤꯕꯅꯤ ꯌꯥꯝꯅ ꯐꯔꯦ ꯅꯈꯣꯏ 5ꯅ ꯑꯩꯒꯤ ꯅꯥꯛꯇ ꯌꯧꯅ ꯆꯦꯜꯂꯛꯂꯒ ꯂꯥꯛꯂꯤꯕꯁꯤ ꯑꯗꯨꯗꯤ ꯅꯈꯣꯏꯁꯨ ꯄꯣꯊꯥꯅꯕ ꯇꯧꯖꯔꯔꯣ ꯐꯒꯅꯤ ꯏꯅꯤꯡꯊꯧ 우시다바 남탁도바 아잉원다 닝타옥 잣드라바데 아투보다 아이 낭기 로레알 꺾는 걸 나가간 낭악가루 탕투어가 나이가 레람 아이 까나레 아이기 낙달란 미무짱 이닝터 까리 샤나야 탕 딱비가 봐 ꯍꯧꯖꯤꯛꯃꯛ ꯁꯅꯥ ꯀꯣꯅꯨꯡ ꯑꯁꯤꯗ ꯂꯨꯆꯤꯡꯕꯁꯤꯡ ꯂꯣꯏꯅ ꯀꯧꯈꯠꯍꯜꯂꯒ ꯂꯩꯍꯜꯂꯣ ꯑꯗꯨꯒ ꯍꯌꯦꯡ ꯑꯌꯨꯛ ꯃꯤꯐꯝ ꯑꯃ ꯄꯥꯡꯊꯣꯛꯅꯕ ꯐꯒꯅꯤ ꯏꯅꯤꯡꯊꯧ ꯅꯅꯥꯏ ꯑꯩ ꯂꯨꯆꯤꯡꯕꯁꯤꯡꯗ ꯋꯥꯐꯝ ꯑꯁꯦ ꯈꯪꯍꯟꯖꯔꯨꯔꯒꯦ ꯑꯗꯨꯒ ꯃꯌꯨꯝ ꯃꯌꯨꯝ ꯂꯩꯈꯤꯕ ꯂꯨꯆꯤꯡꯕꯁꯤꯡ ꯑꯗꯨꯁꯨ ꯁꯒꯣꯜ ꯂꯥꯟꯃꯤ ꯊꯥꯗꯨꯅ ꯀꯧꯈꯠꯍꯜꯂꯣ ꯊꯤꯟꯗꯔꯅꯨ ꯂꯥꯟꯃꯤ ꯐꯒꯅꯤ ꯏꯅꯤꯡꯊꯧ ꯑꯗꯨꯗꯤ ꯅꯅꯥꯏ ꯑꯩ ꯑꯃꯨꯛ ꯊꯣꯛꯆꯔꯨꯈꯤꯒꯦ ꯐꯔꯦ ꯅꯥꯀꯜ ꯑꯃꯔꯣꯝꯗꯅ ꯁꯅꯥꯄꯥꯛ ꯂꯩꯕꯥꯛꯇ ꯍꯤꯌꯥꯡ ꯍꯤꯔꯦꯜ ꯇꯥꯟꯅꯕꯒꯤ ꯊꯧꯔꯝ ꯑꯗꯨꯒꯤꯗꯃꯛ ꯄꯅꯥ 4ꯒꯤ ꯍꯤꯔꯣꯏꯁꯤꯡ ꯑꯗꯨꯁꯨ ꯍꯤ ꯃꯊꯛꯇ ꯇꯣꯡꯈꯠꯅꯔꯗꯨꯅ ꯂꯩꯔꯝꯃꯤ ꯅꯤꯡꯊꯧ ꯀꯣꯏꯔꯦꯡꯅ ꯂꯥꯟꯃꯤ ꯑꯃ ꯊꯥꯔꯛꯇꯨꯅ ꯂꯥꯡꯖꯤꯡ ꯄꯣꯔꯦꯜ ꯊꯣꯏꯍꯦꯟꯕꯗ ꯑꯁꯨꯝꯅ ꯋꯥ ꯑꯃ ꯇꯝꯃꯛꯂꯝꯃꯤ ꯑꯉꯝꯕ ꯏꯅꯤꯡꯊꯧꯅ ꯑꯁꯨꯝꯅ ꯋꯥꯐꯝ ꯑꯃ ꯇꯥꯛꯄꯤꯔꯛꯏꯗꯣ ꯑꯩꯈꯣꯏꯒꯤ ꯄꯅꯥ 4 ꯑꯁꯦ ꯑꯃꯨꯛꯇꯗ ꯄꯨꯂꯞ ꯊꯥꯔꯛꯀꯅꯨ ꯑꯅꯤ ꯊꯥꯔꯒ ꯃꯗꯨꯗꯒꯤ ꯃꯈꯣꯏ ꯃꯥꯏ ꯄꯥꯛꯄ ꯑꯃꯃꯝ ꯂꯧꯈꯠꯂꯒ ꯄꯨꯟꯅ ꯊꯥꯔꯗꯨꯅ ꯑꯍꯥꯟꯕ ꯇꯥꯟꯅꯕ ꯂꯧꯔꯁꯤ ꯍꯥꯏꯗꯨꯅ ꯇꯥꯛꯄꯤꯔꯛꯏ ꯑꯉꯝꯕ ꯐꯔꯦ ꯐꯔꯦ ꯑꯗꯨꯗꯤ ꯏꯅꯤꯡꯊꯧꯅ ꯍꯥꯏꯕꯗꯨꯃꯛ ꯇꯧꯔꯒꯦ ꯑꯗꯨꯗꯤ ꯑꯉꯝꯕ ꯅꯅꯥ ꯑꯩ ꯑꯃꯨꯛ ꯏꯅꯤꯡꯊꯧꯒꯤ ꯅꯥꯛꯇ ꯆꯠꯆꯔꯨꯈꯤꯒꯦ ꯍꯣꯏ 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 ꯑꯁꯤ ꯍꯥꯏꯔꯒ ꯂꯥꯟꯃꯤ ꯑꯗꯨ ꯆꯠꯈꯤꯔꯝꯃꯤ ꯑꯗꯨꯒ ꯊꯣꯏꯍꯦꯟꯕꯅ ꯍꯤ ꯇꯣꯡꯗꯨꯅ ꯂꯩꯔꯤꯕ ꯄꯅꯥ 4ꯒꯤ ꯃꯤꯑꯣꯏꯁꯤꯡ ꯑꯗꯨꯗ ꯃꯈꯣꯏꯒꯤ ꯅꯤꯡꯊꯧꯅ ꯍꯥꯏꯕ ꯋꯥꯗꯨꯃꯛ ꯍꯥꯏꯔꯗꯨꯅ ꯈꯪꯍꯜꯂꯝ ꯑꯗꯨꯅ ꯄꯅꯥ 2 ꯑꯃꯗꯤ ꯀꯥꯈꯠꯂꯛꯂꯗꯨꯅ ꯂꯣꯛꯄꯥꯠ ꯑꯗꯨꯒꯤ ꯃꯄꯥꯟꯗ ꯂꯩꯔꯝꯃꯤ ꯑꯁꯨꯝꯅ ꯂꯥꯡꯖꯤꯡ ꯄꯣꯔꯦꯜ ꯊꯣꯏꯍꯦꯟꯕꯅ ꯄꯅꯥ 2 ꯑꯃ ꯍꯥꯟꯅ ꯊꯥꯕ ꯍꯧꯈꯤꯔꯝꯃꯤ ꯄꯅꯥ 2ꯒꯤ ꯍꯤꯌꯣꯟꯕꯁꯤꯡ ꯑꯗꯨꯁꯨ ꯃꯥꯒꯤ ꯄꯅꯥꯅ ꯊꯣꯏꯗꯕ ꯌꯥꯗꯦ ꯍꯥꯏꯗꯨꯅ ꯉꯝꯖꯕꯤ ꯊꯥꯗꯨꯅ ꯍꯤ ꯍꯣꯠꯅꯔꯝꯃꯤ ꯁꯣꯝꯗꯅ ꯅꯤꯡꯊꯧ ꯀꯣꯏꯔꯦꯡ ꯑꯃꯗꯤ ꯂꯩ ꯃꯔꯦꯝꯕꯤ ꯃꯈꯣꯏ ꯑꯅꯤꯗꯨ ꯊꯋꯥꯏ ꯇꯥꯅ ꯃꯈꯣꯏꯒꯤ ꯃꯃꯥꯡꯗ ꯈꯔ ꯂꯥꯞꯇꯛꯅ ꯄꯅꯥ 2ꯒꯤ ꯍꯤ ꯍꯣꯟꯗꯨꯅ ꯂꯥꯛꯂꯤꯕ ꯑꯗꯨ ꯌꯦꯡꯉꯝꯃꯤ ꯑꯁꯨꯝꯅ ꯑꯍꯥꯟꯕ ꯊꯥꯕ ꯄꯅꯥ 2ꯁꯤ ꯂꯣꯏꯔꯕ ꯃꯇꯨꯡ ꯂꯩꯍꯧꯔꯤꯕ ꯄꯅꯥ 2ꯗꯨꯃꯨꯛ ꯊꯥꯗꯣꯛꯂꯝꯃꯤ ꯍꯧꯖꯤꯛꯇꯤ ꯄꯅꯥ 4 ꯑꯗꯨꯗꯒꯤ ꯃꯥꯏ ꯄꯥꯛꯂꯕ ꯄꯅꯥ 2ꯗꯨꯃꯨꯛ ꯊꯥꯅꯕꯒꯤꯗꯃꯛ ꯁꯦꯝ ꯁꯥꯔꯝꯃꯤ ꯅꯈꯣꯏ ꯍꯧꯖꯤꯛ ꯊꯥꯗꯧꯔꯤꯕ ꯍꯤ ꯂꯝꯖꯦꯜ ꯑꯁꯤꯅ ꯑꯔꯣꯏꯕꯅꯤ ꯃꯁꯤꯗ ꯑꯍꯥꯟꯕ ꯌꯧꯕ ꯄꯅꯥ ꯑꯗꯨꯅ ꯍꯤꯌꯥꯡ ꯍꯤꯔꯦꯜ ꯇꯥꯟꯅꯕꯒꯤ ꯂꯝꯖꯦꯜ ꯑꯁꯤꯕꯨ ꯊꯣꯏꯔꯒꯗꯕꯅꯤ ꯑꯗꯨꯅ ꯄꯅꯥ 2ꯃꯛꯀꯤ ꯍꯤꯔꯣꯏꯁꯤꯡꯅ ꯅꯈꯣꯏꯒꯤ ꯉꯝꯖꯕꯤ ꯊꯥꯗꯨꯅ ꯃꯥꯏ ꯄꯥꯛꯅꯕ ꯍꯤ ꯍꯣꯠꯅꯧꯀꯣ ꯄꯅꯥ 2ꯒꯤ ꯍꯤ ꯃꯊꯛꯇ ꯇꯣꯡꯉꯤꯕ ꯍꯤꯍꯣꯟꯕꯁꯤꯡ ꯑꯗꯨꯅ
ꯍꯣꯟꯖꯔꯒꯦ ꯍꯣꯠꯅꯔꯒꯦ ꯍꯥꯏꯗꯨꯅ ꯂꯥꯎꯅꯔꯛꯂꯝꯃꯤ ꯁꯣꯝꯗ ꯃꯖꯥꯏꯕꯤ ꯃꯊꯣꯏꯕꯤ ꯍꯣꯏꯗꯣ ꯃꯇꯥꯁꯤꯡ ꯑꯗꯨꯒ ꯌꯥꯝꯅ ꯍꯔꯥꯎꯅ ꯍꯣꯜꯂꯛꯂꯤꯕ ꯍꯤ ꯑꯗꯨ ꯌꯦꯡꯉꯝꯃꯤ ꯏꯇꯥ ꯍꯤ ꯍꯣꯟꯕꯁꯤꯡ ꯑꯁꯤꯅ ꯆꯞ ꯃꯥꯟꯅꯅ ꯅꯧꯁꯦ ꯄꯥꯏꯔꯒ ꯍꯣꯜꯂꯤꯕꯁꯦ ꯐꯖꯗ꯭ꯔꯣ ꯌꯦꯡꯕꯕꯨ ꯑꯣꯟꯊꯣꯛꯅ ꯅꯨꯡꯉꯥꯏꯔꯦꯃꯤ ꯍꯣꯏ ꯃꯖꯥꯏꯕꯦꯝꯃ ꯌꯦꯡꯕꯗꯕꯨ ꯄꯦꯜꯂꯤ ꯃꯤꯠ ꯇꯨꯞꯄ ꯍꯥꯏꯕꯗꯨ ꯑꯣꯏꯌꯦ ꯑꯗꯣ ꯃꯖꯥꯏꯕꯦꯝꯃ ꯃꯈꯥꯒꯤ ꯏꯕꯨꯡꯁꯤꯅ ꯂꯥꯞꯇꯛꯅ ꯃꯖꯥꯏꯕꯦꯝꯃꯗ ꯃꯤꯠꯌꯦꯡ ꯁꯥꯡꯈꯩꯔꯛꯏꯀꯣ ꯑꯁ ꯏꯇꯥ ꯀꯩꯒꯤꯅꯣ ꯃꯥꯅ ꯄꯥꯅꯥ ꯑꯅꯤ ꯍꯤ ꯂꯝꯖꯦꯜ ꯇꯥꯟꯅꯔꯤꯕ ꯑꯁꯤ ꯌꯦꯡꯗꯕ ꯃꯈꯩ ꯑꯩꯉꯣꯟꯗ ꯑꯣꯏꯅ ꯌꯦꯡꯂꯒ ꯂꯩꯔꯤꯕ ꯑꯁꯤꯕꯣ ꯃꯖꯥꯏꯕꯦꯝꯃ ꯁꯤꯗꯤ ꯏꯕꯨꯡꯁꯤꯅ ꯊꯃꯣꯏ ꯁꯦꯡꯅ ꯅꯨꯡꯁꯤꯕ ꯃꯥꯜꯂꯤꯗ ꯏꯇꯥ ꯌꯥꯔꯤꯕ ꯌꯦꯡꯅꯤꯡꯕ ꯌꯦꯡꯉꯒ ꯂꯩꯔꯁꯅꯨ ꯑꯗꯨꯏ ꯁꯔꯨꯛꯄꯨꯗꯤ ꯉꯁꯥꯏꯈꯩ ꯂꯥꯞꯇꯛꯅ ꯊꯧꯔꯛꯏꯕ ꯍꯤ ꯑꯅꯤꯁꯦ ꯅꯛꯁꯤꯜꯂꯛꯏ ꯃꯁꯤꯗ ꯑꯣꯏꯅ ꯃꯤꯠꯌꯦꯡ ꯊꯝꯃꯁꯤ ꯍꯣꯏ ꯃꯖꯥꯏꯕꯦꯝꯃ ꯌꯦꯡꯉꯁꯤ ꯍꯣꯔꯦꯟ ꯑꯃꯨꯛ ꯀꯅꯥꯅ ꯊꯣꯏ ꯍꯥꯏꯕꯗꯣ ꯈꯪꯉꯔꯣꯏ ꯏꯕꯨꯡ ꯑꯁꯤ ꯌꯦꯡꯂꯒ ꯂꯩꯔꯗꯤ ꯑꯁꯨꯝꯅ ꯄꯅꯥ ꯑꯅꯤꯒꯤ ꯍꯤ ꯑꯅꯤꯗꯨ ꯍꯣꯜꯂꯒ ꯊꯧꯔꯛꯄꯅ ꯄꯟꯊꯨꯡꯐꯝ ꯌꯧꯒꯗꯕꯒꯤ ꯇꯧꯔꯝꯃꯤ ꯑꯗꯨꯕꯨ ꯄꯅꯥ ꯑꯅꯤꯗꯨꯗꯒꯤ ꯄꯅꯥ ꯑꯃꯅ ꯌꯥꯡꯅ ꯊꯧꯒꯠꯂꯛꯂꯗꯨꯅ ꯄꯟꯊꯨꯡꯐꯝ ꯌꯧꯔꯗꯨꯅ ꯊꯣꯏꯔꯝꯃꯤ ꯑꯁꯨꯝꯅ ꯄꯅꯥ ꯑꯁꯤꯅ ꯊꯣꯏꯕꯗꯒꯤ ꯃꯈꯣꯏꯒꯤ ꯈꯨꯜꯒꯤ ꯃꯤꯑꯣꯏꯁꯤꯡ ꯑꯗꯨ ꯂꯥꯎ ꯈꯣꯡꯂꯗꯨꯅ ꯍꯔꯥꯎꯕ ꯐꯣꯡꯗꯣꯛꯂꯝꯃꯤ ꯑꯗꯨꯕꯨ ꯅꯤꯡꯊꯧ ꯀꯣꯏꯔꯦꯡ ꯑꯗꯨ ꯐꯝꯃꯝꯕꯗꯒꯤ ꯍꯧꯒꯠꯂꯛꯂꯗꯨꯅ ꯃꯥꯏ ꯄꯥꯛꯂꯕ ꯄꯅꯥꯁꯤꯡꯒꯤ ꯍꯤꯔꯣꯏꯁꯤꯡ ꯑꯗꯨꯗ ꯊꯥꯒꯠ ꯋꯥꯍꯩ ꯀꯌꯥ ꯀꯌꯥ ꯍꯥꯏꯔꯗꯨꯅ ꯃꯅꯥ ꯃꯊꯨꯝ ꯆꯥꯎꯅ ꯄꯤꯕꯤꯔꯝꯃꯤ ꯑꯗꯨꯒ ꯂꯩꯍꯧꯔꯤꯕ ꯄꯅꯥ ꯑꯅꯤꯗꯨꯃꯁꯨ ꯄꯨꯛꯅꯤꯡꯗ ꯊꯧꯒꯠꯄ ꯑꯣꯏꯅ ꯃꯅꯥ ꯃꯊꯨꯝ ꯈꯔꯒ ꯄꯤꯔꯝꯃꯤ ꯑꯁꯨꯝꯅ ꯍꯔꯥꯎꯅ ꯂꯩꯅꯔꯤꯕ ꯇꯥꯟꯖꯥ ꯑꯁꯤꯗ ꯉꯁꯥꯏꯒꯤ ꯍꯤ ꯊꯥꯔꯛꯄ ꯂꯣꯝꯗꯒꯤ ꯃꯤꯑꯣꯏꯁꯤꯡ ꯑꯗꯨꯅ ꯎꯔꯥꯎ ꯊꯔꯥꯎꯔꯒ ꯆꯦꯟꯊꯣꯔꯛꯄꯒꯤ ꯃꯈꯣꯟꯁꯤꯡ ꯑꯗꯨꯕꯨ ꯇꯥꯕꯗ ꯅꯤꯡꯊꯧ ꯀꯣꯏꯔꯦꯡ ꯌꯥꯎꯅ ꯑꯗꯨꯗ ꯂꯩꯔꯤꯕ ꯃꯤꯑꯣꯏꯁꯤꯡ ꯂꯣꯏꯅꯃꯛ ꯃꯥꯏꯀꯩ ꯑꯗꯣꯝꯗ ꯌꯦꯡꯅꯔꯝꯃꯤ ꯂꯥꯡꯖꯤꯡ ꯄꯨꯔꯦꯜꯂꯉꯝꯕ ꯑꯥꯗ ꯈꯨꯜꯒꯤ ꯃꯤꯑꯣꯏꯁꯤꯡ ꯂꯥꯎꯔꯒ ꯆꯦꯟꯈꯠꯂꯛꯂꯤꯕ ꯑꯁꯦ ꯀꯔꯤꯒꯤ ꯑꯣꯏꯔꯕ ꯖꯥꯠꯅꯣ ꯍꯩ ꯂꯥꯡꯖꯤꯡ ꯄꯨꯔꯦꯜ ꯃꯨꯟꯅ ꯑꯃꯨꯛꯇ ꯃꯤꯠꯌꯦꯡ ꯆꯪꯈꯩꯌꯨꯅꯦ ꯏꯅꯤꯡꯊꯧ ꯁꯤꯗꯤ ꯑꯩꯈꯣꯏꯒꯤ ꯉꯝꯈꯩ ꯃꯌꯥꯗ ꯀꯛ ꯀꯛ ꯍꯧꯗꯅ ꯂꯥꯟ ꯀꯥꯏꯍꯧꯔꯛꯄ ꯌꯦꯛꯅꯕ ꯈꯥ ꯂꯩꯕꯥꯛꯀꯤ ꯂꯥꯟꯃꯤꯁꯤꯡꯅ ꯂꯥꯟ ꯇꯥꯁꯤꯜꯂꯛꯄꯅꯤ ꯏꯅꯤꯡꯊꯧ ꯍꯣꯏ ꯃꯥꯅꯤꯅꯦ ꯉꯝꯕ ꯍꯩ ꯂꯥꯟꯒꯤ ꯕꯦꯡꯒꯣꯜ ꯑꯗꯨꯕꯨ ꯈꯣꯀꯠꯂꯣ ꯂꯥꯟꯃꯤꯁꯤꯡ ꯂꯥꯟ ꯁꯣꯛꯅꯕꯒꯤ ꯐꯤꯕꯝ ꯁꯦꯝꯅꯔꯣ ꯐꯒꯅꯤ ꯏꯅꯤꯡꯊꯧ ꯑꯁꯤ ꯍꯥꯏꯔꯒ ꯂꯥꯟꯒꯤ ꯕꯦꯡꯒꯨꯜ ꯑꯗꯨꯕꯨ ꯂꯧꯊꯣꯛꯂꯒ ꯈꯣꯡꯉꯝꯃꯤ ꯑꯁꯨꯝꯅ ꯈꯣꯡꯉꯛꯄ ꯑꯁꯤꯗ ꯁꯅꯥꯕꯥꯛꯀꯤ ꯂꯥꯟꯃꯤꯁꯤꯡ ꯑꯗꯨ ꯄꯨꯟꯁꯤꯜꯂꯛꯂꯗꯨꯅ ꯂꯩꯔꯝꯃꯤ ꯂꯥꯡꯖꯤꯡ ꯄꯨꯔꯦꯜꯂꯉꯝꯕ ꯈꯥ ꯂꯩꯄꯥꯛꯀꯤ ꯂꯥꯟꯃꯤꯁꯤꯡ ꯑꯁꯦ ꯌꯥꯝꯕ ꯃꯥꯜꯂꯦ ꯑꯗꯨꯅ ꯑꯩꯈꯣꯏꯒꯤ ꯂꯥꯟꯃꯤꯁꯤꯡ ꯆꯪꯁꯤꯜꯍꯜꯂꯣ ꯌꯦꯛꯅꯕ ꯈꯥ ꯂꯩꯕꯥꯛꯀꯤ ꯂꯥꯟꯃꯤꯁꯤꯡꯒ ꯂꯥꯟꯊꯦꯡꯅꯅꯕ ꯐꯒꯅꯤ ꯅꯤꯡꯊꯧ ꯑꯁꯤ ꯍꯥꯏꯔꯒ ꯂꯥꯡꯖꯤꯡ ꯄꯨꯔꯦꯜ ꯊꯣꯏꯍꯟꯕ ꯌꯥꯊꯪ ꯄꯤꯈꯤꯗꯨꯅ ꯂꯥꯟꯃꯤ ꯇꯪꯈꯥꯏ ꯑꯃ ꯊꯥꯖꯤꯜꯂꯝꯃꯤ ꯑꯩꯒꯤ ꯅꯨꯡꯁꯤꯔꯕ ꯃꯤꯌꯥꯝꯁꯤꯡ ꯅꯈꯣꯏ ꯌꯥꯔꯒꯗꯤ ꯈꯣꯡꯂꯩ ꯊꯨꯗ ꯌꯨꯝ ꯌꯧꯅꯕ ꯆꯦꯟꯅꯔꯣ ꯍꯩ ꯑꯩꯈꯣꯏ ꯌꯦꯛꯅꯕ ꯂꯥꯟꯃꯤꯁꯤꯡ ꯑꯁꯤꯒ ꯃꯥꯌꯣꯛꯅꯍꯧꯔꯒꯦ ꯑꯁꯤ ꯍꯥꯏꯔꯒ ꯄꯥꯈꯟꯅ ꯂꯩꯔꯤꯕ ꯂꯩꯃꯔꯦꯝꯕꯤ ꯆꯟꯕꯤ ꯑꯃꯗꯤ ꯃꯖꯥꯏꯕꯤ ꯃꯊꯣꯏꯕꯤ ꯃꯈꯣꯏ ꯑꯗꯨꯗ ꯑꯣꯟꯁꯤꯜꯂꯛꯂꯗꯨꯅ ꯑꯁꯨꯝꯅ ꯋꯥ ꯍꯥꯏꯔꯛꯂꯝꯃꯤ ꯃꯃꯥ ꯂꯩꯃꯔꯦꯝꯕꯤ ꯅꯆꯥꯅꯨꯄꯤ ꯍꯣꯏꯁꯦ ꯄꯨꯗꯨꯅ ꯆꯠꯈ꯭ꯔꯣ ꯂꯥꯟꯃꯤ ꯈꯔꯒ ꯁꯅꯥ ꯀꯣꯅꯨꯡ ꯇꯝꯅ ꯄ꯭ꯔꯞ ꯄ꯭ꯔꯞ ꯊꯨꯅ ꯆꯦꯟꯈ꯭ꯔꯣ ꯆꯠꯂꯣ ꯏꯅꯤꯡꯊꯧꯗꯤ ꯌꯥꯎꯔꯣꯏꯗ꯭ꯔꯣ ꯑꯩꯈꯣꯏꯒꯤ ꯃꯔꯛꯇ ꯍꯩ ꯃꯃꯥ ꯂꯩꯃꯔꯦꯝꯕꯤ ꯑꯩꯅ ꯀꯔꯝ ꯆꯦꯟꯒꯅꯤ ꯌꯦꯛꯅꯕ ꯂꯥꯟꯃꯤꯁꯤꯡ ꯑꯁꯤꯅ ꯂꯥꯟꯗꯥꯔꯛꯂꯒ ꯅꯤꯡꯊꯧ ꯑꯣꯏꯅ ꯆꯦꯜꯂꯕꯗꯤ ꯂꯥꯟꯐꯝ ꯑꯁꯤꯕꯨ ꯁꯣꯏꯗꯅ ꯃꯥꯏꯊꯤꯕ ꯇꯥꯔꯅꯤ ꯍꯩ ꯑꯩ ꯆꯦꯟꯕ ꯌꯥꯗꯦ ꯍꯣꯏ ꯑꯩꯈꯣꯏ ꯆꯦꯟꯈ꯭ꯔꯒꯦ ꯑꯁꯨꯝꯅ ꯃꯈꯣꯏꯅ ꯆꯦꯟꯒꯦꯅ ꯍꯦꯛ ꯇꯧꯕꯒ ꯅꯥꯀꯜ ꯑꯣꯏꯔꯞꯅ ꯈꯥ ꯂꯩꯕꯥꯛꯀꯤ ꯂꯥꯟꯃꯤ ꯃꯌꯥꯝ ꯑꯃꯃꯨꯛ ꯂꯥꯟ ꯆꯪꯁꯤꯜꯂꯛꯂꯝꯃꯤ ꯅꯤꯡꯊꯧ ꯀꯣꯏꯔꯦꯡꯁꯤꯡ ꯑꯗꯨ ꯎꯕꯗꯒꯤ ꯂꯩꯃꯔꯦꯝꯕꯤ ꯑꯗꯨꯕꯨ ꯆꯦꯜꯂꯒꯅꯨ ꯍꯥꯏꯅ ꯂꯩꯍꯜꯂꯝꯃꯤ ꯏꯅꯤꯡꯊꯧ ꯅꯅꯥꯏ ꯅꯥꯀꯜꯒꯤ ꯂꯥꯟꯃꯤꯁꯤꯡ ꯑꯁꯦ ꯂꯥꯟꯊꯦꯡꯅꯔꯨꯔꯒꯦ ꯑꯌꯥꯕ ꯄꯤꯅꯕꯤꯔꯣ ꯑꯉꯝꯕ ꯆꯠꯂꯣ ꯂꯥꯟꯊꯦꯡꯅꯔꯨꯔꯣ ꯆꯠꯂꯣ ꯑꯁꯨꯝꯅ ꯂꯥꯡꯖꯤꯡ ꯄꯨꯔꯦꯜ ꯊꯣꯏꯍꯟꯕꯁꯨ ꯅꯥꯀꯜꯗꯒꯤ ꯆꯦꯟꯁꯤꯜꯂꯛꯂꯤꯕ ꯂꯥꯟꯃꯤꯁꯤꯡ ꯑꯗꯨ ꯃꯥꯌꯣꯛꯅꯅꯕ ꯆꯣꯡꯁꯤꯟꯈꯤꯔꯝꯃꯤ ꯍꯧꯖꯤꯛ ꯂꯣꯛꯄꯥꯠꯀꯤ ꯃꯄꯥꯟ ꯑꯁꯤꯗ ꯑꯀꯟꯕ ꯃꯑꯣꯡꯗ ꯃꯥꯏꯀꯩ ꯑꯅꯤꯃꯛꯀꯤ ꯂꯥꯟꯃꯤꯁꯤꯡꯅ
란ꯊꯦꯡꯅꯔꯛꯄ ꯑꯁꯤꯗ ꯑꯁꯤꯕꯒꯤ ꯏꯈꯦꯡꯅ ꯂꯣꯛꯄꯥꯠꯀꯤ ꯏꯃꯥꯏꯊꯛꯇ ꯆꯦꯟꯊꯔꯝꯃꯤ꯫ ꯄꯟꯊꯧ, ꯅꯆꯥꯗꯤ ꯌꯥꯝꯅ ꯄꯥꯈꯠꯂꯦ꯫ ꯂꯥꯟꯃꯤ ꯃꯌꯥꯝꯅ ꯑꯁꯨꯝꯅ ꯑꯉꯛꯄ ꯐꯪꯅ ꯊꯥꯡ ꯌꯥꯅꯔꯒ ꯍꯟꯅꯔꯛꯄꯁꯤ ꯎꯕꯗ ꯍꯩ, ꯏꯆꯥꯊꯣꯏꯕꯤ, ꯅꯪ ꯀꯔꯤꯒꯤ ꯄꯥꯈꯠꯂꯦ? ꯏꯄꯥ ꯄꯟꯊꯧ ꯅꯪꯒꯤꯗꯃꯛꯇ ꯆꯥꯎ ꯆꯥꯎꯅ ꯂꯩꯔꯤꯕꯁꯤꯗꯤ꯫ ꯄꯟꯊꯧ, ꯂꯥꯟꯐꯝ ꯑꯁꯦ ꯃꯤꯅ ꯉꯝꯂꯛꯄꯒꯨꯝꯅ ꯇꯧꯏ꯫ ꯀꯔꯤꯒꯨꯝꯕ ꯌꯦꯛꯅꯕ ꯂꯥꯟꯃꯤꯁꯤꯡꯁꯤꯅ ꯉꯝꯂꯕꯗꯤ ꯑꯩꯈꯣꯏ ꯂꯣꯏꯅ ꯁꯤꯔꯒꯅꯤ꯫ ꯀꯔꯤꯁꯨ ꯇꯧꯔꯣꯏ꯫ ꯄꯟꯊꯧꯒꯤ ꯂꯥꯟꯃꯤꯁꯤꯡ ꯑꯁꯦ ꯃꯊꯧꯅꯥ ꯂꯩꯕ ꯉꯥꯛꯇꯅꯤ, ꯋꯥꯒꯅꯨ꯫ ꯏꯆꯥꯊꯣꯏꯕꯤ ꯄꯥꯈꯠꯄ ꯌꯥꯗꯦ꯫ ꯍꯩ, ꯃꯃꯥ ꯂꯩꯃꯔꯦꯝꯕꯤ, ꯅꯆꯥꯅꯨꯄꯤ ꯑꯁꯤꯕꯨ ꯑꯃꯨꯛꯇ ꯊꯦꯝꯖꯤꯜꯂꯨ꯫ ꯁꯤ, ꯏꯆꯥꯊꯣꯏꯕꯤ, ꯄꯥꯈꯠꯀꯅꯨꯁꯤ, ꯀꯩꯁꯨ ꯇꯧꯔꯣꯏ꯫ ꯅꯤꯡꯊꯧ ꯑꯃꯒꯤ ꯃꯆꯥꯅꯨꯄꯤꯅꯤ ꯍꯥꯏꯕꯗ ꯃꯥꯟꯖꯗꯦ꯫ ꯃꯖꯥꯏꯕꯦꯝꯃ, ꯃꯖꯥꯏꯕꯦꯝꯃ, ꯈꯨꯜꯒꯤ ꯃꯤꯌꯥꯝꯁꯤꯡꯁꯤꯅ ꯆꯦꯟꯈ꯭ꯔꯕ ꯐꯥꯎꯕ ꯑꯁꯣꯝꯒꯤ ꯅꯥꯀꯜꯁꯤꯗ ꯐꯤ ꯑꯆꯧꯕꯁꯤꯡ ꯏꯜꯂꯒ ꯃꯤꯑꯣꯏ ꯈꯔ ꯌꯥꯝꯅ ꯂꯩꯔꯤꯁꯦ, ꯑꯁꯤꯒꯤ ꯃꯔꯛꯇ ꯁꯤꯟꯊꯥ ꯁꯨꯕ ꯂꯥꯛꯄ ꯏꯕꯨꯡꯗꯨꯁꯨ ꯌꯥꯎꯏꯅꯤ꯫ ꯀꯗꯥꯏꯅꯣ ꯏꯇꯥ? ꯏꯇꯥ, ꯃꯣꯏꯗꯤ ꯆꯤꯜꯍꯧꯒꯦꯗꯤ ꯅꯤꯡꯗꯦ꯫ ꯁꯤꯕ ꯇꯥꯔꯦ ꯂꯣꯏꯅꯃꯛ, ꯈꯥ ꯂꯩꯕꯥꯛꯀꯤ ꯂꯥꯟꯃꯤꯁꯤꯡ ꯑꯁꯤꯅ ꯍꯥꯠꯄꯗ꯫ ꯍꯣꯏꯅꯦ ꯃꯖꯥꯏꯕꯦꯝꯃ, ꯁꯤꯕ ꯇꯥꯔꯦ ꯂꯣꯏꯅ꯫ ꯑꯗꯣ ꯃꯖꯥꯏꯕꯦꯝꯃ, ꯏꯕꯨꯡ ꯑꯁꯤ ꯂꯥꯟꯐꯝꯁꯤꯗ ꯑꯃꯨꯛ ꯌꯦꯡ, ꯃꯖꯥꯏꯕꯦꯝꯃꯗ ꯑꯃꯨꯛ ꯌꯦꯡ ꯇꯧꯔꯒ ꯂꯩꯔꯤ꯫ ꯑꯁꯨꯃꯥꯏꯅ ꯌꯦꯡꯒꯗꯕꯒꯤ ꯁꯔꯨꯛ ꯑꯩꯈꯣꯏ ꯂꯥꯟꯃꯤ ꯂꯩꯕ ꯔꯣꯝꯁꯤꯗ ꯆꯦꯜꯂꯛꯀꯦꯗꯤ ꯅꯤꯡꯗꯦ꯫ ꯑꯁꯨꯝꯅ ꯃꯖꯥꯏꯕꯦꯝꯃ ꯊꯣꯏꯕꯤꯒ ꯃꯇꯥꯁꯤꯡꯒ ꯁꯥꯟꯅꯔꯤꯕ ꯋꯥꯔꯤꯁꯤ ꯇꯥꯔꯗꯨꯅ ꯅꯤꯡꯊꯧ ꯀꯣꯏꯔꯦꯡꯁꯨ ꯄꯥꯠ ꯑꯗꯨꯒꯤ ꯑꯣꯏꯔꯞꯅ ꯅꯥꯀꯜ ꯑꯁꯣꯟꯂꯣꯝꯗ ꯌꯦꯡꯊꯣꯔꯛꯂꯝꯃꯤ꯫ ꯀꯔꯤꯅꯣ? ꯑꯁꯣꯝꯗ ꯂꯩꯔꯤꯕ ꯐꯤ ꯑꯊꯥꯕ ꯏꯜꯂꯤꯕ ꯃꯤꯑꯣꯏꯁꯤꯡ ꯑꯁꯤ ꯃꯈꯣꯏꯅ ꯆꯦꯟꯈꯤꯒꯦꯗꯤ ꯍꯥꯏꯗ꯭ꯔꯤꯗꯅ ꯂꯥꯟ ꯁꯣꯛꯅꯔꯤꯕ ꯑꯁꯤꯗ ꯃꯨꯟꯅ ꯌꯦꯡꯂꯒ ꯃꯈꯣꯏꯅ ꯂꯩꯔꯤꯕꯁꯦ ꯅꯠꯇꯦ, ꯂꯥꯛꯂꯤꯕꯁꯤꯡ ꯑꯁꯤ ꯑꯣꯟꯊꯣꯛꯅꯁꯨ ꯌꯥꯝꯃꯤꯅꯦ꯫ ꯏꯅꯤꯡꯊꯧ, ꯑꯩꯈꯣꯏꯒꯤ ꯂꯥꯟꯃꯤꯁꯤꯡꯁꯦ ꯃꯅꯤꯡ ꯍꯜꯂꯛꯄꯗꯨꯅ ꯇꯧꯋꯦ꯫ ꯃꯁꯤ ꯀꯔꯝꯅ ꯇꯧꯁꯤꯒꯦ ꯅꯤꯡꯊꯧ? ꯑꯩꯈꯣꯏ ꯑꯃꯨꯛ ꯆꯪꯁꯤꯟꯖꯧꯔꯦ ꯅꯤꯡꯊꯧ꯫ ꯅꯈꯣꯏ ꯈꯔ ꯑꯃꯨꯛ ꯆꯪꯁꯤꯜꯂꯨ ꯂꯥꯟꯃꯤꯁꯤꯡ꯫ ꯊꯥꯒꯅꯤ ꯅꯤꯡꯊꯧ꯫ ꯑꯁꯤ ꯍꯥꯏꯔꯒ ꯂꯥꯟꯃꯤ ꯈꯔ ꯑꯃꯨꯛ ꯆꯪꯁꯤꯟꯈꯤꯔꯝꯃꯤ꯫ ꯃꯤꯑꯣꯏ ꯈꯔ ꯆꯦꯟꯁꯤꯜꯂꯛꯂꯒ ꯁꯣꯔꯒ ꯊꯕꯦꯠ ꯊꯕꯦꯠ ꯍꯣꯜꯂꯒ ꯑꯁꯨꯝꯅ ꯍꯥꯏꯔꯛꯂꯝꯃꯤ꯫ ꯏꯅꯤꯡꯊꯧ, ꯏꯅꯤꯡꯊꯧ, ꯑꯁꯣꯝ ꯈꯨꯜꯂꯣꯝꯗꯁꯨ ꯌꯦꯡꯅꯕ ꯂꯥꯟꯃꯤꯁꯤꯡ ꯂꯥꯛꯑꯣꯏ꯫ ꯈꯨꯜꯒꯤ ꯃꯤꯑꯣꯏꯁꯤꯡ ꯈꯔ ꯃꯈꯩꯗꯤ ꯍꯥꯠꯍꯧꯔꯦ ꯅꯤꯡꯊꯧ꯫ ꯋꯥꯐꯝ ꯑꯁꯤ ꯇꯥꯕꯗ ꯅꯤꯡꯊꯧ ꯀꯣꯏꯔꯦꯡ ꯑꯗꯨ ꯋꯥꯈꯜ ꯑꯃ ꯏꯊꯣꯛ ꯊꯣꯛꯑꯝꯗꯦ, ꯈꯪꯍꯧꯗꯅ ꯇꯥꯔꯛꯄ ꯂꯥꯟ ꯑꯣꯏꯕꯅꯤꯅ꯫ ꯁꯣꯝꯗ ꯀꯪꯂꯩ ꯉꯥꯛꯄ ꯑꯗꯨ ꯅꯤꯡꯊꯧ ꯀꯣꯏꯔꯦꯡꯅ ꯃꯊꯥ ꯁꯥꯅ ꯂꯩꯕ ꯑꯗꯨ ꯎꯔꯝꯃꯤ, ꯑꯗꯨꯒ ꯈꯨꯟꯖꯥ ꯃꯤꯑꯣꯏꯁꯤꯡ ꯈꯔ ꯆꯦꯟꯁꯤꯜꯂꯛꯂꯤꯕ ꯑꯗꯨꯁꯨ ꯎꯔꯝꯃꯤ꯫ ꯑꯁꯨꯝꯅ ꯀꯪꯂꯩ ꯉꯥꯛꯄꯅ ꯌꯦꯡꯉꯒ ꯂꯩꯔꯤꯉꯩ ꯃꯇꯝ ꯑꯁꯤꯗ ꯃꯅꯥꯛꯇ ꯂꯦꯞꯄꯤꯕ ꯂꯥꯟꯃꯤ ꯑꯃꯅ ꯋꯥ ꯉꯥꯡꯉꯛꯂꯝꯃꯤ꯫ ꯃꯖꯥꯏꯕꯨꯡꯉꯣ, ꯑꯩꯈꯣꯏ ꯁꯨꯝ ꯌꯦꯡꯗꯨꯅ ꯂꯩꯈꯤꯁꯤ ꯍꯥꯏꯕ꯭ꯔꯣ? ꯑꯁꯣꯝꯗꯒꯤ ꯃꯌꯥꯏ ꯑꯣꯏꯔꯞ ꯆꯪꯁꯤꯜꯂꯒ ꯂꯥꯟ ꯑꯁꯤ ꯃꯇꯦꯡ ꯄꯥꯡꯉꯨꯔꯁꯤ, ꯌꯥꯊꯪ ꯄꯤꯅꯕꯤꯔꯣ꯫ ꯍꯣꯏ ꯂꯥꯟꯃꯤ, ꯄꯥꯡꯒꯗꯕꯅꯤ꯫ ꯑꯗꯨꯕꯨ ꯁꯣꯝꯗꯒꯤ ꯆꯪꯂꯔꯣꯏꯁꯤ, ꯏꯅꯤꯡꯊꯧ ꯀꯣꯏꯔꯦꯡꯒꯤ ꯃꯅꯥꯛꯇ ꯍꯥꯟꯅ ꯆꯪꯂꯨꯁꯤꯔꯣ? ꯃꯈꯣꯏꯁꯨ ꯃꯅꯤꯡ ꯁꯨꯝ ꯍꯜꯂꯛꯄꯗꯧꯅ ꯇꯧꯔꯤ꯫ ꯌꯦꯛꯅꯕ ꯂꯥꯟꯃꯤꯁꯤꯡ ꯑꯁꯤꯅ ꯇꯥꯟꯁꯤꯜꯂꯛꯄꯗꯒꯤ ꯍꯩ, ꯂꯥꯎ ꯏꯅꯥꯎꯁꯤꯡ, ꯂꯥꯟꯃꯤꯁꯤꯡꯒꯤ ꯇꯨꯡꯂꯣꯝ ꯑꯁꯤꯗ ꯇꯞꯅ ꯏꯠꯅꯁꯤ꯫ ꯐꯒꯅꯤ ꯃꯖꯥꯏꯕꯨꯡꯉꯣ꯫ ꯑꯁꯨꯝꯅ ꯀꯪꯂꯩ ꯉꯥꯛꯄ ꯃꯈꯣꯏ ꯂꯥꯟꯃꯤ 300 ꯑꯗꯨ ꯐꯤ ꯑꯊꯥꯕ ꯑꯗꯨꯕꯨ ꯑꯗꯨꯝ ꯏꯜꯂꯒ ꯅꯤꯡꯊꯧ ꯀꯣꯏꯔꯦꯡ ꯑꯣꯏꯅ ꯂꯩꯔꯤꯕ ꯑꯗꯨꯗ ꯂꯥꯛꯂꯝꯃꯤ꯫ ꯀꯪꯂꯩ ꯉꯥꯛꯄꯗꯤ ꯑꯇꯩ ꯑꯃꯠꯇ ꯀꯧꯗꯒꯩ ꯃꯖꯥꯏꯕꯦꯝꯃ ꯊꯣꯏꯕꯤꯒꯤ ꯅꯥꯛꯇ ꯆꯪꯁꯤꯜꯂꯒ ꯑꯁꯨꯝꯅ, ꯃꯖꯥꯏꯕꯦꯝꯃ, ꯀꯔꯤꯒꯤꯅꯣ ꯑꯗꯨ ꯀꯤꯅ ꯂꯩꯔꯤꯕꯗꯤ? ꯀꯤꯒꯅꯨ, ꯀꯔꯤꯁꯨ ꯇꯧꯔꯣꯏ꯫ ꯌꯦꯛꯅꯕ ꯂꯥꯟꯃꯤꯁꯤꯡ ꯑꯁꯤꯅ ꯃꯈꯣꯏꯅꯕꯨ ꯀꯩꯗꯧꯕ ꯉꯝꯒꯅꯤ? ꯃꯖꯥꯏꯕꯦꯝꯃ ꯊꯣꯏꯕꯤ ꯑꯗꯨ ꯀꯪꯂꯩ ꯉꯥꯛꯄ ꯑꯗꯨ ꯀꯣꯏꯗꯅꯕ ꯃꯤꯁꯅꯥ ꯑꯗꯨꯅ ꯇꯔꯨ ꯇꯔꯨ ꯌꯦꯡꯉꯛꯂꯝꯃꯤ꯫ ꯃꯖꯥꯏꯕꯦꯝꯃ, ꯑꯗꯨꯝꯅ ꯌꯦꯡꯂꯛꯀꯅꯨ꯫ ꯄꯥꯈꯪꯉꯩꯒꯤ ꯊꯃꯣꯏꯁꯦ ꯃꯍꯤ ꯂꯥꯡꯊꯔꯛꯀꯦ ꯇꯧꯔꯦ꯫ ꯐꯖꯅ ꯑꯗꯨꯝ ꯂꯩꯌꯨꯀꯣ ꯃꯖꯥꯏꯕꯦꯝꯃ꯫ ꯑꯁꯤ ꯍꯥꯏꯔꯒ ꯅꯤꯡꯊꯧ ꯀꯣꯏꯔꯦꯡꯒꯤ ꯃꯅꯥꯛꯇ ꯑꯃꯨꯛ ꯆꯪꯉꯛꯂꯒ, ꯏꯅꯤꯡꯊꯧ, ꯂꯥꯟꯐꯝ ꯑꯁꯦ ꯃꯤꯅ ꯈꯤꯇꯪ ꯂꯥꯛꯆꯕ ꯃꯥꯜꯂꯦ, ꯅꯅꯥꯏꯅ ꯁꯨꯝ ꯎꯖꯕꯗ꯫ ꯑꯗꯣ ꯏꯅꯤꯡꯊꯧ, ꯃꯤꯅ ꯉꯝꯗꯅꯕ ꯂꯥꯂꯣꯡ ꯈꯔ ꯌꯥꯠꯂꯨꯗꯅ꯫
이bungo, 강호우대나 따락벌 난 웨이브나 이빠, 하이펫 우악할 톡지. 그리 떠오그담노 강드. 이닝터, 어둠나 숨 떠오르가 레이라바디, 까람 떠오그니. Asi hai mga kanglay ngak pa na makut yet wang tangalaga magi nungsa lan mi singado mamang da kaukhalam. Ita, ibong asina makut ka tangalaga mamang lom da asum chakat kriba asina karigino. Thauna yam phaba sari male. Kanglay ngak po hoy na asum na mang na sum chakat kiba sida ningthaw kuireng amadi lan mi singna. Karino hai na ngak na yeng na ragaleram. 란미싱! 샤나박 레바키 란미싱 나세! 마코이 로이나 먹마닝 할래! 아두나 이코이 마코이 마라타 쌍신 나마 따오르세! Hagani mazay mo. Ado, piya tama sidi. 로토 오다바니 미국 카라다 나이코 하이 아이기 쿨라이 빠이리바 나코이 싱나도 아이기 이낙실라오 아두가 아이기 이사시다 합실라오 Asum na kanglay ngak pagi kulay pai kibala mi singado sangsilak mahaki masada loy ni yepsilak lam. 샤나박 레바키 란미싱! 나코이 투나막 할라가 첼로 아두가 이닝 타오기 나크 투나막 레이로 첼로 Sanapa ki lami singado so yeng na ba khale bang ni hinjilak pa sida hallaga makoi gi ningthau gi manakta lehobana pharani khalladuna thuna chelak laga lainaram adubu khale ba ki lami sing tanarak laduna halam asum na tanarak pa sida kanglai ngak phoi lami chahum na lairiba mafam madu yoksilak lam kanglai ngak pa lami singado da khut tharo haina yathang piram 야탕 핵 방바가 마사드 일람마 피에 타바싱 록톡 나라드나 따나락람 칼레바키 라미싱에도 농사 라미싱시나 할람 아숨나 깡레잉악 보이나 칼레바키 라미싱시가 란탱 나락 빠시다 닝타우 꼬랭 라미싱마디 마자이비 마토이비 호이도 뽕악 낙람 하이 시디 이따오니 더욱 당원먹이 농사람 싱이니 거이디 뭐다고 그럼나 거이디 뭐다고 그럼나 에이 레이브 아가씨다 레이람 레이브 에이 분 시에시다 시건 봐 란팜마 먹다 오드리 거이 란 구속나세 온통은 예행보다 밑다 시빌리다 Yeningto, kalebaki la missing si nung sala missing si mamangda changsan mangamdre yeningto. 소음다나 농사 라미 싱수 하이니 싱나 란 송나락 바닥이 옅나버 칼레바키 라미 파네암나 할람 칼레바키 루싱 마카라나 마코이 라미 싱시 아숨무숨 나칼람으롬다 시락라드나 마잉 따락 바드다 앙악 바마가 로이나나 ngaiak yenglam 하이씨, 시디 오토옥나 란 하이네. 뭐코이 야무스네때 알코이기 라미 마야무시 할라기 바시. 마시 농사 라미. 하이, 농사 라미 하이네 바드부 오이레 바잘. 아시 하레가 루싱 마시나 마기 라미 싱아도 뿔랍 농사 라미 싱 레이리바 돔다 짱산 기람 소음다나 마자이비 마토이비도 아키브가 꺽톡케이 강레이 ngakpana thongna phana khaleba ki lami singadu halibado mamit ka laukthokkai munna yengdana leiram Masaybi magkaidaurage. Mitto na batari. Amukta kupudana. Ita, ngasidi ay ngak ngai. Ibong se, mahak asamba miyoy ama oiramdre. Hoy masaybi ma oiramdre. Ado hawzikti ibong hoy lanmi makoy karat ang sina lanmi panyam halakpasida yeknaba lanmi singsya kara kauptag sanari. Ado ita, ay diyam na pakale. Nakan sida lan sok na ramba, yeknaba lanmi sing. Ibong hoy manakta, loy na sangsin na kre. Ado na yam na pakale. Ibong ngase, asoy angam hokadra ahay na. Ida, karino ibong nasigi yam na wabi ida nga sidia.
ꯅꯤꯡꯊꯧ ꯀꯣꯏꯔꯦꯡ ꯑꯗꯣ ꯅꯣꯡꯁꯥ ꯂꯥꯟꯃꯤꯁꯤꯡꯅ ꯂꯥꯟ ꯁꯣꯛꯅꯔꯤꯕ ꯑꯗꯨ ꯉꯥꯏꯍꯥꯛ ꯃꯤꯠ ꯀꯨꯞꯇꯈꯩ ꯌꯦꯡꯉꯝꯂꯕ ꯃꯇꯨꯡ ꯃꯥꯒꯤ ꯂꯥꯟꯃꯤꯁꯤꯡ ꯑꯗꯨꯗ ꯑꯁꯨꯝꯅ ꯂꯥꯎꯔꯒ ꯌꯥꯊꯪ ꯄꯤꯔꯛꯂꯝꯃꯤ. ꯂꯥꯟꯃꯤꯁꯤꯡ, ꯍꯧꯖꯤꯛ ꯑꯩꯈꯣꯏ ꯌꯦꯡꯂꯒ ꯂꯩꯔꯔꯣꯏꯁꯤ. ꯆꯪꯁꯤꯜꯂꯨ. ꯌꯦꯛꯅꯕꯒꯤ ꯃꯊꯛꯇ ꯈꯨꯠ ꯊꯥꯅꯅꯕ. ꯑꯗꯨꯒ ꯊꯨꯅꯃꯛ ꯇꯛꯊꯣꯛꯂꯁꯤ ꯃꯈꯣꯏ ꯑꯁꯤ. ꯆꯪꯁꯤꯜꯂꯨ ꯂꯥꯟꯃꯤꯁꯤꯡ. ꯐꯒꯅꯤ ꯅꯤꯡꯊꯧ. ꯑꯁꯨꯝꯅ ꯅꯤꯡꯊꯧ ꯀꯣꯏꯔꯦꯡꯒꯤ ꯂꯥꯟꯃꯤꯁꯤꯡ ꯑꯗꯨ ꯂꯥꯎꯔꯒ ꯆꯪꯁꯤꯟꯈꯤꯔꯝꯃꯤ. ꯑꯁꯨꯝꯅ ꯃꯥꯏꯀꯩ ꯑꯅꯤꯃꯛꯀꯤ ꯂꯥꯟꯃꯤꯁꯤꯡ ꯑꯗꯨ ꯑꯀꯟꯕ ꯃꯑꯣꯡꯗ ꯂꯥꯟ ꯁꯣꯛꯅꯔꯝꯃꯤ. ꯑꯗꯨꯕꯨ ꯍꯧꯖꯤꯛꯇꯤ ꯈꯥ ꯂꯩꯕꯥꯛꯀꯤ ꯂꯥꯟꯃꯤꯁꯤꯡ ꯐꯅ ꯌꯥꯝꯅ ꯂꯥꯛꯂꯕꯁꯨ ꯑꯁꯨꯝ ꯁꯤꯖꯤꯜꯂꯛꯄꯒꯤ ꯃꯑꯣꯡ ꯎꯔꯛꯄ ꯑꯁꯤꯗ ꯈꯥ ꯂꯩꯕꯥꯛꯀꯤ ꯂꯨꯆꯤꯡꯕꯁꯤꯡ ꯑꯗꯨꯅ ꯃꯥꯒꯤ ꯂꯥꯟꯃꯤꯁꯤꯡ ꯄꯨꯗꯨꯅ ꯆꯦꯟꯅꯈꯤꯔꯝꯃꯤ. ꯆꯦꯟꯈꯤꯕ ꯈꯥ ꯂꯩꯕꯥꯛꯀꯤ ꯂꯥꯟꯃꯤꯁꯤꯡ ꯑꯗꯨ ꯅꯣꯡꯁꯥ ꯂꯥꯟꯃꯤꯁꯤꯡꯅ ꯇꯥꯟꯅꯗꯨꯅ ꯍꯥꯠꯇꯣꯛꯂꯝꯃꯤ. ꯑꯗꯨꯒ ꯀꯪꯂꯩ ꯉꯥꯛꯄꯅ ꯑꯁꯨꯝꯅ ꯂꯥꯎꯔꯛꯂꯝꯃꯤ. ꯅꯣꯡꯁꯥ ꯂꯥꯟꯃꯤꯁꯤꯡ, ꯇꯥꯟꯅꯔꯒ ꯍꯥꯠꯂꯨꯔꯅꯨ. ꯍꯜꯋꯥꯏꯔꯣ. ꯑꯁꯨꯝꯅ ꯂꯥꯎꯔꯛꯄ ꯑꯁꯤ ꯇꯥꯕꯗꯒꯤ ꯅꯣꯡꯁꯥ ꯂꯥꯟꯃꯤꯁꯤꯡ ꯇꯥꯟꯅꯔꯝꯕꯁꯤꯡ ꯑꯗꯨ ꯂꯦꯞꯂꯗꯨꯅ ꯀꯪꯂꯩ ꯉꯥꯛꯄꯒꯤ ꯃꯅꯥꯛꯇ ꯂꯣꯏꯅꯃꯛ ꯂꯥꯛꯇꯨꯅ ꯂꯩꯔꯝꯃꯤ. ꯅꯤꯡꯊꯧ ꯀꯣꯏꯔꯦꯡ ꯑꯗꯨ ꯁꯣꯔ ꯑꯁꯥꯡꯕ ꯑꯃ ꯍꯣꯟꯊꯔꯒ ꯀꯪꯂꯩ ꯉꯥꯛꯄꯒꯤ ꯃꯅꯥꯛꯇ ꯆꯪꯂꯛꯅꯗꯨꯅ ꯃꯈꯨꯠ ꯌꯦꯠꯅ ꯑꯣꯏ ꯊꯪꯕ ꯊꯕꯥꯛꯇ ꯊꯝꯃꯒ ꯏꯀꯥꯏ ꯈꯨꯝꯅꯕ ꯎꯠꯂꯝꯃꯤ. ꯑꯁꯨꯝꯅ ꯀꯣꯏꯔꯦꯡꯒꯤ ꯂꯥꯟꯃꯤꯁꯤꯡ ꯑꯗꯨꯁꯨ ꯃꯈꯣꯏꯒꯤ ꯅꯤꯡꯊꯧꯅ ꯇꯧꯔꯤꯕ ꯑꯗꯨꯒꯤ ꯃꯇꯨꯡ ꯏꯟꯅ ꯏꯀꯥꯏ ꯈꯨꯝꯅꯕ ꯎꯠꯂꯝꯃꯤ. ꯑꯉꯝꯕ, ꯅꯍꯥꯛꯁꯤ ꯅꯣꯡꯁꯥꯒꯤ ꯂꯨꯆꯤꯡꯕ ꯑꯣꯏꯒꯗꯧꯔꯤꯕ꯭ꯔꯥ? ꯅꯠꯇ꯭ꯔꯒꯅ ꯏꯇꯥꯎ ꯅꯤꯡꯊꯧ ꯊꯧꯉꯝꯕꯒꯤ ꯃꯆꯥꯅꯨꯄꯥ ꯑꯍꯜ ꯀꯪꯂꯩ ꯉꯥꯛꯄ ꯍꯥꯏꯕꯗꯨ ꯑꯣꯏꯒꯗꯧꯔꯤꯕ꯭ꯔꯥ? ꯏꯅꯤꯡꯊꯧ, ꯑꯩ ꯅꯣꯡꯁꯥꯒꯤ ꯂꯨꯆꯤꯡꯕ ꯅꯠꯆꯗꯦ. ꯃꯩꯇ꯭ꯔꯄꯥꯛ ꯅꯤꯡꯊꯧꯒꯤ ꯃꯆꯥꯅꯨꯄꯥ ꯑꯍꯟ ꯀꯪꯂꯩ ꯉꯥꯛꯄꯅꯤ. ꯑꯗꯨꯒ ꯂꯥꯟꯃꯤꯁꯤꯡ ꯑꯁꯤꯅ ꯃꯇꯧ ꯀꯔꯝꯅ? ꯏꯅꯤꯡꯊꯧ, ꯂꯥꯟꯃꯤꯁꯤꯡ ꯑꯁꯤꯅ ꯅꯣꯡꯁꯥ ꯂꯥꯟꯃꯤꯁꯤꯡ. ꯑꯗꯨꯕꯨ ꯑꯩꯅ ꯁꯥꯗꯥꯟꯕ ꯆꯠꯄꯗ ꯃꯈꯣꯏ ꯆꯍꯨꯝ ꯑꯁꯦ ꯄꯨꯖꯔꯛꯄꯅꯤ. ꯍꯣ, ꯐꯔꯦ. ꯑꯗꯣ ꯏꯆꯥꯕꯨ ꯑꯩꯅ ꯃꯁꯛ ꯈꯪꯂꯨꯗꯕꯒꯤ ꯋꯥꯔꯧꯕ ꯌꯥꯗꯦꯀꯣ. ꯋꯥꯔꯧꯖꯗꯦꯗ ꯏꯅꯤꯡꯊꯧ. ꯏꯅꯤꯡꯊꯧꯅ ꯑꯩꯕꯨ ꯃꯁꯛ ꯈꯪꯂꯝꯂꯔꯣꯏ ꯍꯥꯏꯕ ꯑꯁꯦ ꯑꯩꯅ ꯍꯥꯟꯅ ꯈꯪꯖꯔꯦ. ꯃꯔꯝꯗꯤ ꯑꯩꯗꯤ ꯁꯥ ꯇꯥꯟꯕ ꯑꯗꯨꯝ ꯆꯠꯂꯒ ꯂꯩꯕꯅꯤꯅ. ꯌꯥꯝꯅ ꯅꯨꯡꯉꯥꯏꯔꯦ. ꯅꯈꯣꯏ ꯅꯣꯡꯁꯥ ꯂꯥꯟꯃꯤꯁꯤꯡꯅ ꯃꯥꯏꯊꯤꯒꯗꯧꯔꯕ ꯂꯥꯟꯐꯝ ꯑꯃꯕꯨ ꯀꯟꯕꯤꯕꯒꯤꯗꯃꯛ. ꯐꯔꯦꯁꯦ, ꯂꯥꯎ. ꯅꯍꯥꯛꯁꯨ ꯉꯁꯤꯒꯤ ꯅꯨꯃꯤꯗꯥꯡ ꯑꯁꯤꯃꯗꯤ ꯏꯄꯥꯒ ꯍꯔꯥꯎꯕ ꯐꯣꯡꯗꯣꯛꯄ ꯑꯣꯏꯅ ꯆꯥꯛ ꯆꯔꯥ ꯑꯃ ꯄꯨꯟꯅ ꯆꯥꯃꯤꯟꯅꯔꯁꯤꯀꯣ. ꯍꯣꯏ ꯅꯤꯡꯊꯧ, ꯅꯆꯥꯒꯤꯗꯤ ꯌꯥꯖꯔꯦ. ꯑꯁꯨꯝꯅ ꯍꯔꯥꯎꯅ ꯃꯈꯣꯏ ꯂꯣꯛꯄꯥꯠ ꯃꯄꯥꯟ ꯑꯗꯨꯗꯒꯤ ꯄꯨꯟꯅ ꯁꯅꯥ ꯀꯣꯅꯨꯡ ꯇꯝꯅ ꯆꯠꯈꯤꯔꯝꯃꯤ. ꯅꯨꯃꯤꯗꯥꯡ ꯋꯥꯏꯔꯝꯒꯤ ꯃꯇꯝ ꯑꯁꯤꯗ ꯈꯥ ꯂꯩꯕꯥꯛꯀꯤ ꯂꯥꯟꯃꯤꯁꯤꯡ ꯑꯗꯨ ꯃꯈꯣꯏꯒꯤ ꯈꯥ ꯂꯩꯕꯥꯛꯀꯤ ꯉꯝꯈꯩ ꯃꯌꯥꯗ ꯂꯥꯟꯕꯟ ꯁꯥꯔꯒ ꯂꯩꯔꯤꯕ ꯑꯗꯨꯗ ꯌꯧꯔꯗꯨꯅ ꯂꯨꯆꯤꯡꯕ ꯈꯔ ꯆꯪꯂꯛꯑꯒ ꯃꯈꯣꯏꯒꯤ ꯅꯤꯡꯊꯧ ꯑꯗꯨꯕꯨ ꯎꯅꯔꯗꯨꯅ ꯋꯥꯔꯤ ꯁꯥꯟꯅꯔꯝꯃꯤ. ꯀꯔꯤꯅꯣ ꯅꯈꯣꯏꯅ ꯉꯟꯅ ꯌꯧꯔꯛꯂꯤꯕ ꯑꯁꯤꯅ? ꯀꯔꯝ ꯇꯧꯔꯦ ꯂꯥꯟꯐꯝ ꯑꯗꯣ? ꯏꯅꯤꯡꯊꯧ, ꯑꯩꯈꯣꯏꯅ ꯑꯍꯥꯟꯕ ꯂꯥꯟ ꯆꯪꯁꯤꯟꯕꯗꯗꯤ ꯐꯅꯌꯥꯝ ꯁꯥꯡꯅ ꯁꯅꯥꯄꯥꯛꯀꯤ ꯂꯥꯟꯃꯤꯁꯤꯡ ꯑꯗꯨꯕꯨ ꯍꯥꯠꯂꯗꯨꯅ ꯇꯛꯁꯜꯂꯝꯕꯅꯤ. ꯑꯗꯨꯕꯨ ꯑꯩꯈꯣꯏ ꯁꯅꯥꯄꯥꯛꯀꯤ ꯅꯤꯡꯊꯧꯒꯤ ꯃꯌꯥ ꯌꯧꯔꯝꯗꯥꯏ ꯑꯗꯨꯗ ꯑꯩꯈꯣꯏꯒꯤ ꯂꯥꯟꯃꯤ ꯃꯁꯤꯡ ꯐꯅꯌꯥꯝꯅ ꯁꯤꯕ ꯍꯦꯟꯖꯤꯜꯂꯛꯄꯗꯒꯤ ꯑꯩꯈꯣꯏ ꯏꯅꯤꯡꯊꯧ ꯃꯥꯏꯊꯤꯗꯨꯅ ꯂꯥꯟꯐꯝ ꯑꯗꯨꯕꯨ ꯊꯥꯗꯣꯛꯂꯒ ꯆꯦꯟꯖꯔꯛꯄꯅꯤ ꯏꯅꯤꯡꯊꯧ. ꯑꯆꯥ, ꯑꯩꯅ ꯉꯁꯤꯒꯤ ꯅꯨꯃꯤꯠ ꯑꯁꯤ ꯃꯈꯣꯏꯒꯤ ꯂꯩꯕꯥꯛꯇꯨꯒꯤ ꯍꯤꯌꯥꯡ ꯍꯤꯔꯦꯜ ꯇꯥꯟꯅꯕꯒꯤ ꯊꯧꯔꯝꯒꯤ ꯅꯨꯃꯤꯠꯅꯤꯅ ꯂꯥꯟ ꯊꯑꯣꯏ ꯃꯈꯩ ꯆꯪꯁꯤꯜꯍꯜꯂꯒ ꯃꯥꯏꯊꯤꯗꯨꯅ ꯍꯜꯋꯥꯏꯔꯛꯄ. ꯂꯨꯆꯤꯡꯕ ꯑꯃ ꯑꯣꯏꯔꯒ ꯅꯊꯧꯅ ꯑꯗꯨꯛ ꯌꯥꯎꯗꯕ ꯑꯩ ꯈꯪꯏ. ꯅꯈꯣꯏ ꯅꯊ꯭ꯋꯥꯏ ꯍꯤꯡꯍꯧꯔꯒ ꯂꯣꯏꯔꯦ ꯍꯥꯏꯗꯨꯅ ꯆꯦꯜꯂꯛꯄꯅꯤ. ꯑꯗꯣ ꯃꯇꯧ ꯀꯔꯝꯅ ꯑꯩꯈꯣꯏꯅ ꯂꯥꯛꯆꯔꯝꯃꯒ ꯑꯩꯈꯣꯏꯒꯤ ꯂꯥꯟꯃꯤ ꯂꯣꯏꯅ ꯁꯤꯔꯛꯂꯤꯕ? ꯇꯝꯃꯨ, ꯃꯔꯤꯛ ꯆꯨꯝꯅ ꯀꯔꯝꯅ ꯇꯧꯔꯛꯄꯅꯣ ꯍꯥꯏꯕꯗꯣ ꯂꯥꯟꯐꯝ ꯑꯗꯨꯒꯤ ꯃꯑꯣꯡꯗꯨ ꯇꯝꯃꯨ. ꯏꯅꯤꯡꯊꯧ, ꯁꯅꯥꯄꯥꯛꯀꯤ ꯂꯥꯟꯃꯤꯁꯤꯡ ꯑꯗꯨꯅ ꯁꯦꯠꯂꯤꯕ ꯃꯈꯣꯏꯒꯤ ꯐꯤꯖꯣꯜ ꯑꯗꯨꯒ ꯃꯥꯟꯅꯗꯕ ꯂꯥꯟꯃꯤ ꯈꯔꯅ ꯂꯥꯟꯕꯨꯡꯗ ꯆꯪꯁꯤꯜꯂꯛꯂꯒ ꯑꯩꯈꯣꯏꯒꯤ ꯂꯥꯟꯃꯤꯁꯤꯡ ꯂꯣꯏꯅ ꯍꯥꯠꯂꯛꯄꯅꯤ. ꯃꯗꯨꯗ ꯑꯩꯈꯣꯏꯒꯤ ꯂꯥꯟꯃꯤ ꯑꯅꯝꯕ ꯃꯈꯩ ꯑꯗꯣꯝꯗ ꯂꯣꯏꯅꯃꯛ ꯊꯥꯖꯤꯟꯖꯕꯅꯤ. ꯑꯗꯨꯕꯨ ꯏꯅꯤꯡꯊꯧ,
타진키바 란미 아마타 할락대 마코이 로이나막 란팜 마두다 뚜라 뚜두나 레이크 마두부 우바다기 에이코이 이닝타오 란팜 마두부 타독라가 찐자락바니 makoy sing ado nong salan mising soy dana oram lan adugo hadak ikoy dana makoy gi saksu lining laison manaba leibak taret leibagi manungda leibak mga amade punsen kraban aduna maitra pa ki nong salan mising sana pa ki leibak ta leiba oyam gani 이닝터 어두디 란팜마 시웨이 코이 마카타는 싹신가 도리브라 senapati hawjiki oinadi sangsillaroisi maramdi aikoi nga silanta sandana kai hawrurabanina moi apun bagi lalmi amade nongsa lalmi sing kaudana soidana leiramman 이닝터 나나의 애기 와칼들이 마코이나 파나 뿔라바서 아이코이 란미기 아뿐마기 마싱 여우방 암라라 아드나 랄롱 아마 파시나 야다가 마카타나 란타샤닝 senapati taha tauroisin adabo makha balanta sangani atop laibak to oina 어두디 까라마 마탐다 오이가다립노 이닝터 makoy laibak teret punsan ba da yaukidaba laibak ani da oina lanta sandana loksallan adugo laibak ani da loksalla ba matong apun malaibak mga sida onsalak tawribani senapati 오 이닝터 어두디 야함나 파바 공탕이니 이닝터는 신비리 바로 mani senapati numidagi matamni ningthau kuring amadi kanglei ngakpa makhoi chak ngai boina phunga nakta kushalaga harau nungai wari sanaram 강레이 악바 허이디나 하그시 샤나 고농만웅 마시기 신타 수벌 락라가 허이기 이샤누 비토이비다 거리거리노 하이르가 가른 따이에드나 뽀옥담레 마두기 마뚱이나 아이는 하그시 히양 히렐 따나바 시보 핵 로이브가 고농 마시드기 단톡 아이는 보람 야람만 아두부 나시리 이샤나 아이기 레이바가 시보 간비 아마디 이따오링 저기 마시아누 보안 강링 악부 오람바시다 허이 넘로이도레니 이닝터 아이숭아시기 희양히를 따나바 시불 로이버가 마땀 카라사 단바 짤루라기에드나 간자람리벤 아두가 아이는 아시기 란팜마시에 여럭리바시나 아이코이 레이박 망아 분신크라바니나 이닝터 레이박 아시다 란 아묵 낭라바니나 아마따 오이버기 와칼론다 야우자바니 이닝터 야함나 파제 이샤 강레이 악박이 와칼론하다 에이코에게 이따옥 통함박이 와칼론가 짭만해 까리슈케나데 아도 이샤는 샥 로라가 에이 고농마시자 신타 수을 락리바세 마람 까리기나 이닝터 에이세 마람 마마기 숨 락자바니 어두다 삭시디 숨 로자바니 이닝터 이빠는 싱나리바 시부 오에라바수 이빠기디 거리슈 까이블레이티 아도이닝터 아이세 아이길란 밀레이팜다 무터 차차루키기 호이 짤로 나학 와리와 따이 타우자루로 아두가 호렌 짝사람 다이아도 아이다 나학부 아묵 거블란 미타락르게 파가니 이닝터 ngasai sanariba wari sitaraga tumminna leiramba thoibi amadi mata amaga makhoi ani do kanglei ngak pu thokhraba matung mapaning thogi manakta changaklaga phamdaraklam 이샤디 ngasai makai kadayda chatluriba nahan makaidi panthogi nakta adamak leiraga Panthau ibung kanglengak bahoi makhoi lan mi kharaga phamam baduda changakdabanida 하이마 나학부 꼭 생각봐야들어 꼭 생각래야라가 번터기 나가시다 팜라가 나붕깡레 ngak부가 와리와 따이 따우라가 사캉말캉나바 야바두다 이샤시 이까이 티간 그래다 Panthau ibung kanglengak bagadi hanadagi khangnare aikhoigi leikolgi
ꯋꯥꯅ ꯋꯥꯅ ꯆꯥꯏꯔꯒ ꯂꯩꯕꯁꯤꯡꯗꯣ ꯏꯕꯨꯡ ꯍꯣꯏꯅ ꯑꯗꯨꯝ ꯂꯩꯁꯤꯟꯕꯤꯕꯅꯤꯅ ꯍꯦ, ꯑꯗꯨꯒ ꯀꯔꯤꯒꯤ ꯆꯪꯉꯛꯇ꯭ꯔꯤꯕ? ꯑꯁ ꯄꯟꯊꯧꯁꯤꯗꯤꯕ ꯃꯤ ꯅꯨꯄꯥ ꯉꯥꯛꯇ ꯂꯩꯕꯗꯨꯗ ꯁꯨꯝ ꯏꯀꯥꯏꯗꯅ ꯆꯪꯉꯛꯇꯕꯅꯤ. ꯑꯗꯣ ꯏꯆꯥ ꯊꯣꯏꯕꯤ, ꯅꯍꯥꯛꯁꯦ ꯅꯤꯡꯋꯜ ꯃꯄꯣꯛꯇ ꯄꯣꯛꯂꯕꯅꯤꯅ ꯅꯣꯡꯃꯗꯤ ꯁꯣꯏꯗꯅ ꯏꯄꯥꯒꯤ ꯅꯥꯛ ꯑꯁꯤꯗꯒꯤ ꯌꯨꯝꯅꯥꯛ ꯁꯥꯒꯩ ꯑꯣꯜꯂꯗꯨꯅ ꯅꯣꯡꯃꯗꯤ ꯆꯠꯈ꯭ꯔꯒꯅꯤ ꯈꯜꯂꯨꯕꯗ ꯏꯄꯥꯁꯦ ꯄꯨꯛꯅꯤꯡ ꯌꯥꯝꯅ ꯅꯨꯡꯁꯤ. ꯄꯟꯊꯧ ꯅꯆꯥꯁꯨ ꯄꯟꯊꯧꯕꯨ ꯂꯥꯞꯊꯣꯛꯅꯈꯤꯒꯅꯤ ꯈꯟꯕꯗ ꯋꯥꯏꯗ. ꯑꯁ ꯄꯟꯊꯧ, ꯁꯤꯒꯤ ꯋꯥꯁꯦ ꯇꯣꯛꯑꯁꯤ. ꯃꯇꯝ ꯌꯥꯝꯅꯁꯨ ꯋꯥꯠꯂꯤꯕ ꯑꯁꯤꯕꯨ. ꯑꯗꯣ ꯏꯕꯨꯡ ꯀꯪꯂꯩ ꯉꯥꯛꯄ ꯍꯣꯏꯗ ꯃꯇꯝ ꯈꯔ ꯁꯤꯗ ꯂꯩꯊꯍꯟꯈꯣꯀꯣ. ꯑꯩ ꯏꯕꯨꯡ ꯍꯣꯏꯗ ꯀꯅꯥꯅꯣ ꯀꯔꯤꯅꯣ ꯈꯪꯗ꯭ꯔꯤꯉꯩ ꯍꯥꯏꯅꯤ ꯍꯥꯏꯔꯣꯏ ꯈꯪꯗꯕ ꯋꯥ ꯀꯌꯥ ꯑꯃ ꯍꯥꯏꯈ꯭ꯔꯦ. ꯃꯗꯨ ꯆꯝꯊꯣꯛꯅꯖꯒꯦꯕ. ꯏꯆꯥ ꯊꯣꯏꯕꯤ, ꯅꯕꯨꯡ ꯀꯪꯂꯩ ꯉꯥꯛꯄ ꯍꯣꯏꯗꯤ ꯃꯇꯝ ꯈꯔ ꯄꯟꯊꯧꯅ ꯅꯨꯡꯉꯥꯏꯅ ꯊꯝꯕꯤꯒꯗꯧꯔꯤꯕꯅꯤꯅꯦ. ꯅꯥꯀꯜ ꯑꯃꯔꯣꯝꯗ ꯅꯤꯡꯊꯧ ꯊꯧꯉꯝꯕ ꯑꯗꯨ ꯃꯥꯏꯊꯣꯡ ꯑꯗꯨ ꯁꯥꯎꯔꯪꯅꯅ ꯐꯨꯡꯒꯥ ꯅꯥꯛꯇ ꯐꯝꯃꯒ ꯂꯩꯔꯝ. ꯃꯣꯏ ꯄꯥꯕꯨꯡ, ꯆꯥꯛꯁꯤ ꯍꯥꯟꯅ ꯆꯥꯊꯣꯛꯄꯤꯔꯣ. ꯑꯗꯨꯒ ꯀꯃꯥꯏ ꯇꯧꯕꯅ ꯐꯅꯤ ꯍꯥꯏꯕꯗꯣ ꯋꯥꯈꯜ ꯐꯖꯅ ꯈꯟꯕꯤꯔꯣ. ꯃꯃꯥ, ꯉꯥꯏꯍꯥꯛ ꯂꯩꯔꯒ ꯑꯣꯏꯅ ꯆꯥꯔꯒꯦ. ꯍꯧꯖꯤꯛ ꯑꯩ ꯃꯤꯅ ꯅꯝꯊꯥꯛ ꯇꯧꯔꯒ ꯑꯩꯒꯤ ꯂꯥꯟꯃꯤꯁꯤꯡ ꯍꯥꯜꯂꯛꯄꯒꯤ ꯆꯥꯛ ꯆꯥꯅꯤꯡꯕ ꯄꯣꯛꯇ꯭ꯔꯤ. ꯃꯣꯏ ꯄꯥꯕꯨꯡ, ꯆꯥꯛꯇꯨ ꯆꯥꯗ꯭ꯔꯕꯗꯤ ꯍꯌꯦꯡ ꯌꯦꯛꯅꯕꯒ ꯂꯝꯕꯥ ꯄꯥꯕꯗ ꯍꯛꯆꯥꯡ ꯁꯣꯟꯊꯔꯅꯤꯌꯦ. ꯃꯃꯥ, ꯑꯗꯨꯒꯤꯗꯤ ꯀꯔꯤꯁꯨ ꯋꯥꯒꯅꯨ. ꯑꯩꯅ ꯊꯣꯛꯄ ꯂꯥꯟꯊꯦꯡꯅꯒꯅꯤ. ꯑꯗꯣ ꯂꯨꯆꯤꯡꯕꯁꯤꯡ ꯂꯣꯏꯅ ꯂꯥꯛꯅꯈ꯭ꯔꯕ ꯅꯠꯇ꯭ꯔꯣ? ꯍꯣꯏ, ꯂꯥꯛꯅꯈ꯭ꯔꯦ. ꯉꯁꯥꯏ ꯅꯨꯃꯤꯗꯥꯡ ꯋꯥꯏꯔꯝ ꯂꯣꯏꯅ ꯁꯨꯅ. ꯑꯗꯨꯒ ꯂꯥꯟꯃꯤꯁꯤꯡꯁꯨ ꯌꯥꯎꯔꯛꯈꯤꯕꯅꯤ. ꯉꯁꯤꯗꯤ ꯄꯣꯊꯥꯖꯔꯁꯅꯨ ꯂꯥꯟꯃꯤꯁꯤꯡ ꯑꯗꯨ. ꯍꯌꯦꯡ ꯐꯖꯅ ꯋꯥ ꯈꯟꯅꯔꯕ ꯃꯇꯨꯡ ꯍꯌꯦꯡꯒꯤ ꯃꯊꯪ ꯅꯣꯡꯆꯨꯞ ꯂꯩꯕꯥꯛꯇ ꯈꯣꯡꯁꯥꯟꯈ꯭ꯔꯗꯕꯅꯤ. ꯃꯣꯏ ꯄꯥꯕꯨꯡ, ꯊꯝꯍꯟꯗ꯭ꯔꯥ? ꯅꯆꯥꯅꯨꯄꯥ ꯑꯅꯤꯁꯨ ꯁꯅꯥ ꯀꯣꯅꯨꯡ ꯑꯁꯤꯗ ꯂꯩꯇꯦ. ꯂꯝ ꯆꯠꯊꯣꯛꯅꯈꯤ. ꯃꯈꯣꯏ ꯑꯅꯤꯗꯣ ꯍꯜꯋꯥꯏꯔꯛꯄꯒ ꯇꯞꯅ ꯈꯣꯡꯁꯥꯟꯕꯤꯌꯣ. ꯃꯃꯥ, ꯅꯆꯥꯅꯨꯄꯥ ꯑꯅꯤ ꯉꯥꯏꯕ ꯌꯥꯔꯣꯏ. ꯍꯌꯦꯡ ꯑꯩꯅ ꯆꯠꯈ꯭ꯔꯕ ꯃꯇꯨꯡ ꯃꯈꯣꯏꯕꯨ ꯊꯥꯔꯣ. ꯃꯣꯏ ꯄꯥꯕꯨꯡ, ꯑꯁꯥꯎꯕꯗꯣ ꯑꯝꯇ ꯐꯥꯊꯕꯤꯈꯣꯕ. ꯃꯃꯥ, ꯑꯩ ꯃꯤꯅ ꯂꯥꯛꯆꯕ ꯌꯥꯕ ꯅꯤꯡꯊꯧ ꯑꯃ ꯅꯠꯇꯦ. ꯃꯁꯦ ꯅꯪ ꯈꯪꯉꯤꯕ ꯅꯠꯇ꯭ꯔꯣ? ꯑꯗꯨꯅ ꯑꯩꯅ ꯈꯟꯈꯤꯕꯗꯃꯛ ꯇꯧꯕꯅꯤ. ꯑꯗꯨ ꯑꯣꯏꯔꯒꯅ ꯑꯩꯁꯨ ꯌꯥꯎꯖꯔꯛꯑꯒꯦ ꯅꯣꯡꯆꯨꯞ ꯂꯩꯕꯥꯛꯇ ꯑꯃꯨꯛ ꯆꯠꯄꯗꯣ. ꯌꯥꯎꯔꯛꯄ ꯌꯥꯗꯦ. ꯑꯩꯈꯣꯏ ꯂꯣꯏꯅ ꯆꯠꯊꯣꯛꯂꯕꯗꯤ ꯀꯣꯅꯨꯡ ꯑꯁꯤ ꯀꯅꯥꯅ ꯉꯥꯛꯀꯅꯤ? ꯍꯧꯖꯤꯛ ꯅꯆꯥ ꯑꯅꯤꯁꯨ ꯂꯩꯕ ꯅꯠꯇꯦ. ꯑꯗꯨꯅ ꯑꯩ ꯆꯠꯈ꯭ꯔꯕ ꯃꯇꯨꯡ ꯁꯅꯥ ꯀꯣꯅꯨꯡ ꯑꯁꯦ ꯉꯥꯛ ꯁꯦꯟꯗꯨꯅ ꯂꯩꯍꯧꯒꯗꯕꯅꯤ. ꯅꯪꯗꯤ? ꯃꯣꯏ ꯄꯥꯕꯨꯡ, ꯑꯩꯗꯤ ꯌꯥꯝꯅ ꯄꯥꯈꯠꯂꯤꯀꯣ. ꯋꯥꯈꯜꯗꯣ ꯃꯨꯟꯅ ꯈꯟꯊꯔꯒ ꯂꯃꯟ ꯈꯨꯝꯕꯗꯣ ꯆꯠꯍꯟꯅꯤꯡꯉꯤ. ꯀꯔꯤꯒꯤ ꯄꯥꯈꯠꯂꯤꯕꯅꯣꯅꯦ ꯃꯃꯥ? ꯅꯆꯥꯅꯨꯄꯥ ꯑꯅꯤ ꯄꯤꯛꯂꯤꯕ ꯀꯥꯟꯗ ꯑꯩꯅ ꯅꯣꯡꯁꯥꯒꯤ ꯂꯨꯆꯤꯡꯕ ꯑꯣꯏꯔꯤꯀꯥꯟꯗ ꯏꯊꯟꯗꯒ ꯅꯣꯡꯁꯥ ꯂꯥꯟꯃꯤ ꯈꯔꯇꯪꯗꯨꯒ ꯂꯥꯟꯐꯝ ꯀꯌా ꯑꯃ ꯆꯠꯈꯤꯕ ꯅꯠꯇ꯭ꯔꯣ? ꯑꯗꯨꯅ ꯍꯧꯖꯤꯛꯁꯨ ꯀꯔꯤꯃꯇ ꯄꯥꯈꯠꯐꯝ ꯊꯣꯛꯇꯦ. ꯃꯇꯝ ꯑꯗꯨꯒꯤ ꯊꯧꯉꯝꯕꯗꯣ ꯍꯧꯖꯤꯛꯁꯨ ꯑꯗꯨꯝ ꯑꯣꯏꯔꯤꯕꯅꯤꯅꯦ ꯃꯃꯥ. ꯃꯣꯏ ꯄꯥꯕꯨꯡ, ꯃꯇꯝꯗꯨꯒꯤ ꯊꯧꯉꯝꯕꯗꯣ ꯍꯧꯖꯤꯛꯁꯨ ꯑꯗꯨꯝ ꯑꯣꯏꯔꯤ ꯍꯥꯏꯗꯨꯅꯁꯨ ꯍꯛꯆꯥꯡꯒꯤ ꯄꯥꯡꯒꯜꯗꯤ ꯃꯌꯦꯡ ꯈꯔꯇꯪ ꯑꯣꯏꯔꯁꯨ ꯇꯥꯔꯛꯀꯅꯤ. ꯑꯗꯨꯅ ꯃꯃꯥꯡꯗ ꯆꯠꯂꯨꯕ ꯃꯇꯧꯒꯨꯝ ꯑꯩꯈꯣꯏ ꯄꯨꯟꯅ ꯂꯥꯟꯆꯠꯁꯤ. ꯃꯃꯥ, ꯍꯧꯖꯤꯛ ꯃꯗꯨꯒꯤ ꯃꯇꯝ ꯅꯠꯇꯦꯅꯦ. ꯌꯥꯔꯦ, ꯑꯩ ꯋꯥ ꯌꯥꯝꯅ ꯉꯥꯡꯅꯤꯡꯗ꯭ꯔꯦ. ꯑꯩ ꯀꯥꯗ ꯆꯪꯉꯝꯃꯒꯦꯀꯣ. ꯋꯥꯈꯜ ꯈꯔ ꯈꯜꯂꯨꯈꯤꯒꯦ. ꯑꯣꯟꯊꯣꯛꯄꯅꯤꯗꯅ ꯃꯣꯏ ꯄꯥꯕꯨꯡ. ꯋꯥꯈꯜ ꯈꯤꯇꯪ ꯐꯥꯊꯔꯕꯗꯤ ꯐꯒꯗꯕꯅꯤ. ꯑꯗꯨꯒ ꯅꯆꯥꯅꯨꯄꯥ ꯑꯅꯤꯗꯨꯁꯨ ꯍꯜꯋꯥꯏꯔꯛꯑꯗꯤ ꯐꯗꯧꯕꯅꯤ. ꯇꯟꯖꯥ ꯑꯁꯤꯗ ꯃꯆꯥꯅꯨꯄꯤ ꯑꯇꯣꯝꯕꯤ ꯂꯦꯝꯕꯤ ꯑꯗꯨ ꯆꯪꯉꯛꯂꯒ ꯃꯃꯥꯒꯤ ꯅꯥꯛꯇ ꯐꯝꯊꯔꯛꯂꯅꯤ. ꯏꯃꯥ, ꯑꯩꯈꯣꯏ ꯄꯥꯕꯅ ꯑꯁꯨꯛ ꯌꯥꯝꯅ ꯁꯥꯎꯔꯤꯁꯤ ꯀꯩꯒꯤꯅꯣ? ꯁꯥꯎꯗꯕꯤ ꯐꯖꯅ ꯈꯟꯅꯔꯒ ꯁꯤꯅꯤ ꯃꯥꯏꯅꯤ ꯋꯥ ꯇꯥꯟꯅꯕ ꯌꯥꯕꯗꯨꯗ. ꯏꯕꯦꯝꯃ, ꯅꯣꯏ ꯄꯥꯕꯗꯤ ꯁꯥꯎꯈ꯭ꯔꯕꯗꯤ ꯃꯅꯥ ꯄꯥꯏꯕ ꯌꯥꯔꯔꯣꯏ. ꯑꯗꯨꯅ ꯈꯣꯡꯁꯥꯜꯂꯁꯅꯨ. ꯍꯌꯦꯡ ꯑꯩꯈꯣꯏꯅ ꯑꯁꯣꯏ ꯑꯉꯥꯝ ꯌꯥꯎꯗꯅꯕ ꯂꯥꯏꯅꯤꯡꯊꯧ ꯃꯥꯕꯨ ꯊꯧꯅꯤꯔꯒ ꯂꯩꯕ ꯍꯥꯏꯕꯗꯨꯅꯤ. ꯑꯗꯣ ꯏꯃꯥ, ꯑꯩꯁꯤ ꯌꯥꯝꯅ ꯁꯥꯎꯅꯤꯡꯉꯤ.
ꯁꯤꯒꯨꯝꯕ ꯃꯇꯥꯡꯁꯤꯗ ꯄꯥꯕ ꯃꯊꯟꯇ ꯆꯠꯇꯧꯔꯤꯕꯁꯦ ꯀꯔꯤꯒꯨꯝꯕ ꯑꯩꯈꯣꯏ ꯇꯥꯃꯣꯆꯧ ꯂꯩꯔꯝꯂꯕꯗꯤ ꯃꯥꯅ ꯆꯠꯊꯣꯛꯑꯝꯗ꯭ꯔꯕꯗꯤ ꯄꯥꯕꯒ ꯄꯨꯟꯅ ꯆꯠꯂꯗꯤ ꯍꯌꯦꯡ ꯂꯥꯟꯊꯦꯡꯅꯕꯗ ꯄꯥꯡꯒꯜ ꯊꯧꯅꯥ ꯑꯣꯏꯗꯧꯔꯤꯕꯅꯤ. 이베마, 마땅시다디 이마수, 하이밤 떠봄 캉드레. 아마따 하이나바 야드라바니나. ꯑꯩꯅ ꯅꯨꯄꯥ ꯑꯣꯏꯔꯝꯃꯗꯤ ꯈꯪꯒꯗꯕꯅꯤ ꯏꯃꯥ. ꯃꯊꯪꯒꯤ ꯅꯨꯃꯤꯠꯅꯤ. ꯅꯤꯡꯊꯧ ꯊꯣꯡꯉꯝꯕ ꯑꯗꯨ ꯃꯍꯥꯛꯀꯤ ꯐꯝꯅꯥꯏꯕ ꯑꯉꯝ ꯃꯊꯧꯁꯤꯡꯒ ꯑꯃꯗꯤ ꯂꯨꯆꯤꯡꯕ ꯃꯆꯥꯁꯤꯡꯒ ꯄꯨꯟꯅ ꯑꯌꯦꯡ ꯅꯣꯡꯆꯨꯞ ꯂꯩꯕꯥꯛꯇ ꯂꯥꯟ ꯆꯠꯅꯕꯒꯤꯗꯃꯛ ꯋꯥ ꯈꯟꯅꯔꯝꯃꯤ. 이닝ꯊꯧ, 하이행 농숲 레팍트 콩상가더리바 시보 란미 마신 그냥 부가더리바노. ꯑꯉꯝꯕ ꯂꯥꯟꯃꯤ 30,000ꯃꯨꯛ ꯄꯨꯒꯅꯤ. ꯑꯗꯨꯒ ꯑꯇꯩ ꯂꯦꯝꯍꯧꯔꯤꯕ ꯂꯥꯟꯃꯤꯁꯤꯡꯅ ꯁꯅꯥ ꯀꯣꯅꯨꯡ ꯑꯁꯤꯗ ꯂꯩꯍꯧꯒꯅꯤ. ꯑꯗꯣ 이닝ꯊꯧ ꯂꯥꯟꯃꯤ 30,000 ꯑꯗꯨꯒ ꯂꯣꯏꯅꯅ ꯃꯗꯨꯒꯤ ꯈꯣꯡꯆꯠ ꯑꯗꯨꯗ ꯂꯥꯡꯖꯤꯡ ꯄꯨꯔꯦꯜꯗꯤ ꯌꯥꯎꯔꯣꯏꯗ꯭ꯔꯣ? ꯑꯉꯝꯕ ꯌꯥꯎꯗ꯭ꯔꯕꯁꯨ ꯀꯩꯁꯨ ꯀꯥꯏꯗꯦ. ꯑꯩꯒꯤ ꯏꯆꯥꯅꯨꯄꯥ ꯂꯥꯡꯖꯤꯡ ꯄꯨꯔꯦꯜ ꯑꯣꯏꯔꯤꯕ ꯉꯥꯟꯕ ꯃꯍꯥꯛ ꯍꯧꯖꯤꯛ ꯑꯩꯈꯣꯏꯒꯤ ꯑꯄꯨꯟꯕꯒꯤ ꯂꯩꯕꯥꯛꯁꯤꯡ ꯌꯦꯡꯁꯤꯟꯅꯕ ꯆꯠꯈꯤꯕꯅꯤꯅ. ꯃꯔꯛ ꯊꯠꯅ ꯑꯇꯣꯞꯄ ꯂꯩꯕꯥꯛ 4ꯗꯒꯤ ꯐꯝꯅꯥꯏꯕ ꯂꯥꯛꯂꯒ ꯂꯩꯔꯤꯕꯁꯤꯡ ꯑꯗꯨꯗꯒꯤ ꯐꯝꯅꯥꯏꯕ ꯑꯃꯅ ꯑꯁꯨꯝꯅ ꯋꯥ ꯉꯥꯡꯉꯛꯂꯝꯃꯤ. 이닝ꯊꯧ, 와팜 마마다 한갓자게도. 랑징 푸렐 야우다나 란미 30,000 아도가. 마두 각대나 농숲 레박트 쌀라두나 란속나바 하이버스 이닝ꯊꯧ. 고동 티버 오이그니 간자이도. 누밋 아마당 쇼타라가 아이코이 라이리바 레박 마리에 시기. 마코이 란미 싱부 가오라두나 아이코이 뿐나. 란미 마싱 카라야암노 이나 콩산바나 파가니 간자이도 이닝ꯊꯧ. ꯃꯗꯨꯒꯤꯁꯨ ꯃꯇꯝ ꯂꯥꯛꯈꯤꯅꯤ ꯑꯉꯝꯕ. ꯍꯧꯖꯤꯛ ꯑꯩꯅ ꯊꯨꯅ ꯆꯠꯀꯗꯧꯔꯤꯕ ꯑꯁꯦ ꯅꯣꯡꯆꯨꯞ ꯈꯦꯜꯇꯥ ꯂꯩꯕꯥꯛ ꯃꯊꯟꯗ ꯂꯩꯔꯝꯒꯅꯤ. ꯑꯗꯨꯅ ꯃꯈꯣꯏ ꯂꯩꯕꯥꯛ ꯑꯇꯩꯁꯤꯡꯒꯤ ꯂꯥꯟꯃꯤ ꯄꯨꯁꯤꯜꯂꯛꯇ꯭ꯔꯤꯀꯥꯟꯗꯨꯗ ꯂꯥꯟ ꯇꯥꯁꯤꯜꯂꯒ ꯈꯦꯜꯇꯥ ꯂꯩꯕꯥꯛꯀꯤ ꯅꯤꯡꯊꯧꯕꯨ ꯂꯨꯔꯦꯜ ꯀꯛꯂꯒ ꯌꯥꯏꯕꯤ ꯊꯋꯥꯏ ꯂꯧꯅꯕꯅꯤ. 이닝ꯊꯧ, 마코이 레박 마리 에드부 분실람라가디. 이닝ꯊꯧ, 고동 티바 낭만이 간자이도나 나이디. ꯄꯨꯟꯁꯤꯜꯂꯕꯁꯨ ꯀꯌꯥꯝ ꯌꯥꯝꯒꯅꯤ ꯑꯉꯝꯕ. ꯕꯂꯀꯥ ꯂꯩꯕꯥꯛꯀꯤ ꯂꯥꯟꯃꯤꯁꯤꯡ ꯁꯦꯝꯒꯠꯆꯔꯕꯁꯨ ꯂꯥꯟꯃꯤ ꯌꯥꯝꯅ ꯂꯩꯔꯝ. ꯃꯁꯤꯗ ꯂꯥꯟꯃꯤ ꯌꯥꯝꯅ ꯂꯩꯔꯝꯒꯗꯧꯔꯤꯕ ꯑꯁꯤ ꯑꯩꯈꯣꯏꯅ ꯂꯥꯟ ꯇꯥꯁꯤꯜꯂꯧꯗꯕ ꯂꯩꯕꯥꯛ ꯑꯅꯤꯒꯤ ꯂꯥꯟꯃꯤꯁꯤꯡ ꯑꯗꯣ ꯃꯗꯨ ꯃꯉꯥꯏ. ꯑꯗꯨꯕꯨ ꯑꯩ ꯀꯩꯁꯨ ꯊꯣꯏꯗꯣꯛꯄ ꯈꯟꯗꯦ. ꯑꯩꯒꯤ ꯂꯥꯟꯃꯤꯁꯤꯡꯗ ꯅꯣꯡꯁꯥ ꯂꯥꯟꯃꯤꯁꯤꯡ ꯌꯥꯎꯔꯤꯕꯅꯤꯅ. 이닝ꯊꯧ, ꯑꯩꯈꯣꯏꯒꯤꯗꯤ 이닝ꯊꯧꯅ ꯑꯄꯥꯝꯕ ꯑꯗꯣ ꯅꯅꯥꯏ ꯑꯩꯈꯣꯏꯒꯤꯁꯨ ꯑꯄꯥꯝꯕꯅꯤ. ꯑꯗꯨꯅ ꯍꯌꯦꯡ ꯆꯠꯀꯗꯧꯔꯤꯕ ꯂꯥꯟꯐꯝ ꯑꯁꯦ ꯃꯥꯏ ꯄꯥꯛꯄꯤꯔꯣ 이닝ꯊꯧ. ꯑꯁꯨꯝꯅ ꯉꯥꯏꯍꯥꯛ ꯋꯥ ꯈꯟꯅꯔꯗꯨꯅ ꯃꯤꯐꯝ ꯑꯗꯨꯕꯨ ꯂꯣꯏꯁꯤꯜꯂꯝꯃꯤ. ꯑꯗꯨꯕꯨ ꯍꯟꯗꯛ ꯃꯈꯣꯏꯒꯤ ꯅꯤꯡꯊꯧ ꯊꯣꯡꯉꯝꯕꯅ ꯇꯧꯔꯛꯂꯤꯕ ꯃꯑꯣꯡ ꯑꯁꯤꯗ ꯐꯝꯅꯥꯏꯕ ꯑꯃꯗꯤ ꯂꯨꯆꯤꯡꯕꯁꯤꯡ ꯈꯔ ꯃꯈꯩꯗꯤ ꯌꯥꯅꯤꯡꯂꯝꯗꯦ. ꯑꯗꯨꯒ ꯃꯁꯥ ꯃꯁꯥꯗꯁꯨ ꯈꯔ ꯈꯧꯇꯛ ꯆꯥꯅꯔꯝꯃꯤ. ꯅꯣꯡꯁꯥꯒꯤ ꯂꯨꯆꯤꯡꯕ ꯄꯣꯏꯔꯩ ꯈꯣꯝꯕ ꯑꯗꯨ ꯃꯤꯐꯝ ꯁꯪ ꯑꯗꯨꯗꯒꯤ ꯊꯣꯛꯂꯛꯅ ꯑꯁꯨꯝꯅ ꯋꯥꯈꯜ ꯈꯜꯂꯝꯃꯤ. ꯍꯟꯗꯛꯀꯤ ꯂꯥꯟꯐꯝ ꯑꯁꯤꯗ ꯑꯩꯒꯤ ꯑꯔꯣꯏꯕ ꯅꯨꯃꯤꯠ ꯑꯣꯏꯒꯗꯧꯔꯕ. ꯑꯩꯈꯣꯏꯒꯤ ꯏꯅꯤꯡꯊꯧꯁꯤꯁꯨ ꯍꯟꯗꯛꯇꯤ ꯋꯥꯈꯜ ꯈꯟꯊꯕꯗꯤ ꯈꯔ ꯋꯥꯠꯂꯤ. ꯑꯁꯥꯎꯕꯅ ꯃꯥꯡ ꯊꯥꯔꯕꯅꯤꯅ. ꯍꯟꯗꯛꯀꯤ ꯂꯥꯟꯐꯝ ꯑꯁꯤꯗꯤ ꯃꯑꯣꯡ ꯑꯃ ꯑꯣꯏꯕ꯭ꯔꯥ ꯈꯪꯗꯦ ꯇꯧꯔꯤꯁꯦ. ꯐꯔꯦ, ꯅꯨꯄꯥꯅꯤ. ꯍꯌꯦꯡ ꯂꯥꯟꯐꯝꯗ ꯌꯦꯡꯕ ꯇꯥꯕꯅꯤ. ꯀꯩꯅꯣꯅꯦ, ꯑꯩꯗꯤ ꯋꯥꯈꯜ ꯈꯟꯅ ꯂꯥꯛꯄ ꯑꯁꯤꯗ ꯁꯦꯔꯥꯟ ꯇꯨꯔꯥꯟ ꯑꯃꯥꯡꯁꯪ ꯂꯩꯕꯔꯣꯝꯗ ꯆꯠꯂꯒ ꯂꯩꯔꯝꯃꯤꯅꯤ ꯇꯧꯔꯤꯁꯦ. ꯁꯣꯝꯗ ꯁꯅꯥꯄꯥꯛ ꯂꯩꯕꯥꯛꯇꯅꯤ. ꯃꯖꯥꯏꯕꯤ ꯃꯊꯣꯏꯕꯤꯒ ꯐꯝꯅꯥꯏꯕ ꯃꯆꯥ ꯈꯥꯕ ꯃꯈꯣꯏ ꯑꯅꯤ ꯋꯥꯔꯤ ꯁꯥꯟꯅꯔꯒ ꯂꯩꯔꯝꯃꯤ. ꯊꯣꯏꯕꯤ, ꯅꯪꯗꯤ ꯉꯔꯥꯡꯒꯤ ꯂꯥꯟꯐꯝꯗꯨ ꯀꯤꯖꯕ꯭ꯔꯥ? ꯀꯤꯖꯩ 이ꯕꯨꯡ. ꯑꯗꯣ 이ꯕꯨꯡꯅ ꯉꯔꯥꯡ ꯃꯥꯡ ꯊꯥꯔꯒ ꯆꯦꯟꯈ꯭ꯔꯤꯕ ꯑꯗꯨꯕꯨ ꯀꯔꯤꯒꯤꯅꯣ? ꯑꯩꯗꯤ 이ꯕꯨꯡ ꯍꯣꯏꯁꯨ ꯌꯦꯛꯅꯕ ꯂꯥꯟꯃꯤꯁꯤꯡꯒ ꯃꯥꯌꯣꯛꯅꯔꯛꯀꯗ꯭ꯔꯥ ꯈꯜꯂꯨꯔꯒ. ꯑꯁ, ꯊꯣꯏꯕꯤ, ꯑꯩ ꯆꯪꯒꯦꯗꯤ ꯇꯧꯕ. ꯑꯗꯨꯗꯒꯤ ꯌꯦꯛꯅꯕꯒꯤ ꯂꯥꯟꯃꯤꯁꯤꯡꯁꯨ ꯌꯥꯝꯅ ꯂꯥꯛꯄ ꯑꯗꯨꯗ ꯑꯗꯨꯝ ꯆꯦꯜꯂꯕꯅꯤꯗ ꯍꯥꯟꯅ. ꯑꯗꯨꯗꯤ 이ꯕꯨꯡꯁꯦ ꯀꯣꯂꯣꯏ ꯃꯤꯡꯂꯦꯟ ꯈꯛꯇ ꯑꯣꯏꯔꯦ ꯊꯧꯅꯥ ꯐꯔꯤꯁꯦ. ꯑꯁ, ꯑꯗꯨꯃꯥꯏꯅ ꯍꯥꯏꯅꯨꯗ. ꯌꯥꯗ ꯇꯧꯔꯤꯅꯤ ꯊꯣꯏꯕꯤ. ꯑꯩꯅ ꯀꯩꯒꯨꯝꯕ ꯂꯥꯟꯃꯤ ꯑꯁꯦꯡꯕꯒ ꯑꯣꯏꯔꯝꯃꯗꯤꯀꯣ ꯆꯦꯟꯗꯕꯤ ꯌꯥꯎꯒꯗꯕꯅꯤ ꯊꯣꯏꯕꯤ. ꯑꯗꯣ ꯁꯤꯟꯊꯥ ꯁꯨꯕ ꯂꯥꯛꯄ 이ꯕꯨꯡ ꯑꯗꯨꯗꯤ
ꯊꯧꯅꯥ ꯐꯅ ꯌꯦꯛꯅꯕꯒ ꯂꯥꯟꯊꯦꯡꯅꯔꯤꯕ ꯑꯗꯨꯗꯤ ꯃꯤꯗꯤ ꯂꯩꯕꯥꯛ ꯑꯃꯒꯤ ꯅꯤꯡꯊꯧꯒꯤ ꯃꯆꯥꯁꯨ ꯑꯣꯏꯔꯦ ꯑꯗꯨꯗꯒꯤ ꯅꯨꯡꯁꯥꯒꯤ ꯂꯥꯟꯃꯤꯁꯨ ꯑꯣꯏꯔꯤꯗꯨꯗꯤ ꯑꯗꯨꯅ ꯑꯗꯨꯝ ꯂꯥꯟꯊꯦꯡꯅꯕ ꯉꯝ ꯇꯥꯕꯅꯤꯅꯦ ꯊꯣꯏꯕꯤ ꯑꯗꯣ ꯏꯕꯨꯡ ꯈꯥꯕ ꯑꯩꯗꯤ ꯊꯧꯅꯥ ꯐꯕ ꯑꯩꯕꯨ ꯉꯥꯛꯄꯤ ꯁꯦꯟꯕꯤꯕ ꯉꯝꯒꯗꯕ ꯃꯤꯁꯛꯇꯣ ꯄꯥꯝꯃꯦ ꯑꯗꯨꯅ ꯏꯕꯨꯡ ꯈꯥꯕꯗꯤ ꯑꯩꯅ ꯄꯥꯝꯖꯕ ꯃꯤꯁꯛꯇꯣ ꯑꯣꯏꯗ꯭ꯔꯦ ꯑꯗꯨꯅ ꯏꯕꯨꯡꯅ ꯑꯩꯕꯨ ꯅꯨꯡꯁꯤ ꯄꯥꯝꯃꯤ ꯍꯥꯏꯕꯗꯣ ꯅꯆꯟ ꯌꯥꯕ ꯉꯝꯃꯔꯣꯏ ꯑꯗꯨꯅ ꯋꯥꯔꯧꯕꯤꯒꯅꯨ ꯑꯦ ꯊꯣꯏꯕꯤ ꯌꯥꯗꯕ ꯌꯥꯔꯣꯏꯀꯣ ꯑꯩ ꯅꯪꯅ ꯄꯥꯝꯖꯕ ꯃꯤꯁꯛꯇꯣ ꯉꯝꯅꯕ ꯑꯣꯏꯔꯛꯑꯒꯦꯕ ꯋꯥꯔꯧꯒꯅꯨ ꯏꯕꯨꯡ ꯑꯩꯒꯤꯗꯤ ꯍꯥꯏꯈꯤꯕ ꯋꯥ ꯑꯗꯨꯅ ꯑꯔꯦꯞꯄꯅꯤ ꯑꯗꯣ ꯏꯕꯨꯡ ꯉꯥꯏꯍꯥꯛ ꯂꯩꯕꯤꯍꯧꯈꯣꯀꯣ ꯑꯩ ꯄꯟꯊꯧꯒꯤ ꯅꯥꯛꯇ ꯑꯝꯇ ꯆꯪꯖꯔꯨꯈꯤꯒꯦꯀꯣ ꯑꯁ ꯊꯣꯏꯕꯤ ꯊꯣꯏꯕꯤ ꯉꯥꯏꯈꯣꯃꯤ ꯊꯣꯏꯕꯤ ꯆꯪꯒꯤꯅꯣꯃꯤ ꯊꯣꯏꯕꯤ ꯅꯪꯕꯣ ꯑꯁ ꯊꯣꯛꯄꯅꯤ ꯑꯩ ꯊꯣꯏꯕꯤ ꯐꯪꯉꯔꯣꯏꯗꯕꯀꯣ ꯑꯁꯨꯝꯅ ꯃꯖꯥꯏꯕꯤ ꯃꯊꯣꯏꯕꯤꯗꯨ ꯃꯄꯥ ꯅꯤꯡꯊꯧꯒꯤ ꯃꯅꯥꯛꯇ ꯆꯪꯂꯛꯄ ꯑꯁꯤꯗ ꯀꯪꯂꯩ ꯉꯥꯛꯄ ꯑꯗꯨ ꯅꯤꯡꯊꯧ ꯀꯣꯏꯔꯦꯡ ꯎꯅꯔꯨꯔꯒ ꯊꯣꯛꯂꯛꯄꯒ ꯃꯄꯥ ꯆꯥꯅꯔꯝꯃꯤ 이봉 암땅 비코바 ꯃꯆꯥꯏꯕꯦꯝꯃ ꯀꯔꯤ ꯍꯥꯏꯒꯦ 이봉 ꯍꯣꯏꯅ ꯉꯔꯥꯡ ꯌꯦꯛꯅꯕ ꯈꯥ ꯂꯩꯕꯥꯛꯀ ꯊꯧꯅꯥ ꯐꯅ ꯂꯥꯟꯊꯦꯡꯅꯕꯗꯣ ꯌꯦꯡꯕ ꯌꯥꯝꯅ ꯅꯨꯡꯉꯥꯏꯌꯦ ꯅꯨꯡꯉꯥꯏꯅꯤ ꯁꯣꯝꯗꯅ ꯑꯩꯅ ꯁꯤꯕꯝ ꯅꯥꯕꯝ ꯈꯪꯗꯒꯩ ꯃꯤꯒ ꯊꯥꯡ ꯌꯥꯅꯔꯤꯕ ꯑꯗꯨꯕꯨ ꯌꯦꯡꯕ ꯅꯨꯡꯉꯥꯏ ꯀꯥꯏꯅ ꯀꯩꯗꯧꯔꯦ 이봉 ꯑꯩꯒꯤ ꯋꯥ ꯈꯨꯝꯗꯒꯩ ꯎꯪꯉꯤꯗꯤ ꯀꯔꯤꯁꯨ ꯇꯧꯗꯦꯗ ꯃꯆꯥꯏꯕꯦꯝꯃ ꯑꯗꯣ ꯃꯆꯥꯏꯕꯦꯝꯃ ꯑꯩꯅ ꯉꯔꯥꯡ ꯈꯥ ꯂꯩꯕꯥꯛꯀꯤ ꯂꯥꯟꯃꯤꯁꯤꯡꯒ ꯂꯥꯟꯊꯦꯡꯅꯔꯤꯕ ꯑꯗꯣ ꯃꯗꯨꯗꯤ ꯑꯩꯈꯣꯏꯒꯤ ꯂꯩꯕꯥꯛ ꯑꯁꯦ ꯃꯁꯤꯕꯨ ꯀꯟꯅꯅꯕ ꯂꯥꯟꯊꯦꯡꯅꯔꯤꯕꯅꯤ ꯌꯥꯝ ꯐꯩ 이봉 ꯍꯣꯏꯅ ꯄꯟꯊꯧꯒꯤ ꯂꯥꯟꯃꯤꯁꯤꯡ ꯑꯗꯨꯒ ꯂꯩꯕꯥꯛꯁꯦ ꯀꯟꯕꯤꯕꯒꯤꯗꯃꯛ ꯃꯆꯥꯏꯕꯦꯝꯃ ꯑꯩꯈꯣꯏꯕꯨ ꯊꯥꯒꯠꯄꯤꯕ ꯑꯁꯦ ꯌꯥꯝꯅ ꯅꯨꯡꯉꯥꯏꯖꯩ ꯑꯗꯣ 이봉 ꯋꯥ ꯑꯃꯇ ꯍꯥꯏꯖꯒꯦ ꯇꯧꯕ ꯉꯝꯕꯤꯅꯤ ꯍꯥꯏꯅꯗꯤ ꯈꯟꯕꯤꯒꯅꯨꯀꯣ ꯍꯥꯏꯕꯤꯌꯨ ꯃꯆꯥꯏꯕꯦꯝꯃ ꯈꯜꯂꯣꯏ 이봉ꯅ ꯑꯩꯕꯨ ꯄꯥꯝꯃꯤ ꯅꯨꯡꯁꯤ ꯍꯥꯏꯕꯗꯣ ꯑꯗꯨꯒꯤ ꯄꯥꯎꯈꯨꯝ ꯄꯤꯌꯨ ꯍꯥꯏꯕꯗꯣ ꯉꯁꯤ ꯄꯤꯔꯒꯦ ꯃꯆꯥꯏꯕꯦꯝꯃ ꯑꯁꯦꯡꯕꯒꯤ ꯄꯤꯔꯒꯦ ꯍꯥꯏꯔꯤꯕ꯭ꯔꯥ 이봉ꯅ ꯍꯥꯏꯕ ꯋꯥꯗꯣ ꯅꯆꯟꯁꯨ ꯌꯥꯔꯦ ꯑꯁꯤ ꯍꯥꯏꯔꯒ ꯆꯦꯟꯈꯤꯒꯦ ꯇꯧꯔꯝꯃꯤ ꯊꯣꯏꯕꯤꯗꯣ ꯑꯗꯨꯕꯨ ꯀꯪꯂꯩ ꯉꯥꯛꯄꯅ ꯈꯨꯗꯥꯡꯗ ꯇꯥꯞ ꯄꯥꯏꯔꯗꯨꯅ ꯐꯠ ꯂꯥꯎꯅ ꯃꯊꯕꯥꯛ ꯃꯄꯥꯗ ꯆꯤꯡꯁꯤꯜꯂꯝꯃꯤ ꯌꯥꯔꯦ ꯍꯥꯏꯔꯝꯂꯒ ꯆꯦꯟꯈꯤꯕꯗꯤ ꯌꯥꯔꯣꯏ ꯏꯆꯥꯅ ꯏꯕꯦꯝꯃ ꯅꯨꯡꯁꯤꯕꯤ 이봉 ꯑꯗꯨꯃꯥꯏꯅ ꯇꯧꯔꯛꯀꯅꯨ ꯀꯣꯅꯨꯡꯒꯤ ꯃꯤꯑꯣꯏꯁꯤꯡ ꯑꯃꯗꯤ ꯂꯥꯟꯃꯤꯁꯤꯡꯅ ꯎꯈꯤꯒꯅꯤꯌꯦ ꯍꯧꯖꯤꯛꯇꯤ ꯏꯆꯥꯅ 이봉 하이는 민가오라누도 뭉시나 이사비 하이는 민가오로도 마두니 해나 밤새 에이디 이사비 거농기 란미싱나 우기니에바 이사노 마코이나 호직디 우닝보 우자라사노 어도 이사노가 나한 마카이 아이기 눅시 버콤 마시부 삐드라가 nga랑 란밤 마두기 마tung 버콤 삐락리바세 까리기 오이라바노 이사노 이사비 तसेंगना ऐदी ऐगी पुंसी खोंगलोय ओइगदबा मिसक्तो साद लांद थौबा ऐबु ngakpi senbiba ngamgadaba misakto pambagi याजखिदबने अदुबो ऐना थिजरकबदो इसाबी ओइरमे अदुना याजरकबने इसानो इबेम नुंगसिबे ngasidagi디 warurano ngasidagidi punsi asigi oina 이사노기다방 랩라바니 이사비 랩비유 아이기다막 아이수 이사비기다막 랩바바니 분시기 오이나 아도 이사노기 시부 이빠닝 토기 마낙다 락리브로 락라바디 장비루로 아이수 아이기란 미싱이 마낙다 아무도 잣루키기 허이 이사비
ꯂꯥꯛꯏꯕꯅꯦ ꯄꯟꯊꯧꯒꯤ ꯅꯥꯛꯇ. ꯑꯗꯨꯗꯤ ꯏꯁꯥꯅꯣ ꯆꯪꯕꯤꯔꯨꯔꯣ. ꯑꯩꯁꯨ ꯆꯠꯂꯒꯦꯀꯣ. ꯍꯣꯔꯦꯟ ꯅꯨꯃꯤꯗꯥꯡ ꯋꯥꯏꯔꯝ ꯂꯩꯀꯣꯜꯗ ꯎꯅꯁꯤꯀꯣ. ꯍꯣꯏ ꯏꯁꯥꯕꯤ ꯅꯨꯡꯁꯤꯕ. ꯑꯁꯤ ꯍꯥꯏꯔꯝꯃꯒ ꯊꯣꯏꯕꯤꯗꯨ ꯃꯄꯥ ꯅꯤꯡꯊꯧꯒꯤ ꯃꯅꯥꯛꯇ ꯆꯪꯈꯤꯔꯝꯃꯤ. ꯃꯊꯪꯒꯤ ꯅꯨꯃꯤꯠꯅꯤ. ꯅꯤꯡꯊꯧ ꯊꯧꯉꯝꯕ ꯑꯗꯨ ꯅꯣꯡꯆꯨꯞ ꯂꯩꯕꯥꯛꯇ ꯂꯥꯟ ꯆꯠꯅꯕꯒꯤꯗꯃꯛ ꯂꯥꯏ ꯇꯤꯟ ꯈꯣꯏꯔꯝꯕ ꯂꯣꯏꯔꯗꯨꯅ ꯊꯣꯛꯂꯛꯂꯝꯃꯤ. ꯑꯗꯨꯒ ꯃꯍꯥꯛꯀꯤ ꯂꯥꯟꯃꯤ 30,000 ꯑꯗꯨꯒ ꯂꯣꯏꯅꯅ ꯃꯔꯩꯕꯥꯛ ꯃꯔꯝꯗꯝ ꯊꯥꯗꯣꯛꯂꯗꯨꯅ ꯅꯣꯡꯆꯨꯞ ꯃꯥꯏꯀꯩ ꯄꯥꯡꯈꯤꯔꯝꯃꯤ. ꯅꯨꯃꯤꯗꯥꯡꯒꯤ ꯃꯇꯝꯅꯤ. ꯅꯣꯡꯆꯨꯞ ꯂꯩꯕꯥꯛꯇ ꯂꯥꯟꯒꯤ ꯆꯠꯈꯤꯕ ꯂꯥꯟꯃꯤꯁꯤꯡ ꯑꯗꯨ ꯃꯐꯝ ꯆꯥꯕ ꯑꯃꯗ ꯂꯩꯔꯗꯨꯅ ꯆꯥꯛ ꯉꯥꯏꯕ ꯑꯣꯏꯅ ꯄꯣꯊꯥꯔꯝꯃꯤ. ꯅꯣꯡꯁꯥꯒꯤ ꯂꯥꯟꯃꯤꯁꯤꯡ ꯑꯗꯨ ꯂꯨꯆꯤꯡꯕ ꯌꯥꯎꯔꯗꯨꯅ ꯃꯈꯣꯏ ꯈꯔ ꯃꯩ ꯌꯥꯏꯔꯗꯨꯅ ꯀꯣꯏꯁꯤꯜꯂꯒ ꯐꯝꯃꯒ ꯅꯨꯡꯉꯥꯏꯕ ꯋꯥꯔꯤ ꯇꯧꯔꯒ ꯂꯩꯔꯝꯃꯤ. ꯅꯣꯡꯁꯥꯒꯤ ꯂꯨꯆꯤꯡꯕ ꯄꯣꯏꯔꯩ ꯈꯣꯝꯕꯅ, "ꯏꯇꯣꯟ ꯑꯍꯨꯝ, ꯑꯩ ꯋꯥꯐꯝ ꯑꯃꯠꯇ ꯍꯥꯏꯖꯒꯦꯀꯣ. ꯑꯩꯈꯣꯏꯅ ꯍꯟꯗꯛ ꯆꯠꯂꯤꯕ ꯂꯥꯟꯐꯝ ꯑꯁꯤꯕꯨ ꯑꯩꯗꯤ ꯌꯥꯝꯅ ꯄꯥꯈꯠꯂꯤ. ꯑꯩꯈꯣꯏꯁꯦ ꯍꯟꯗꯛꯇꯤ ꯃꯥꯏꯊꯤꯒꯗꯕꯁꯨ ꯃꯥꯜꯂꯤ." ꯑꯉꯝꯕ, ꯑꯩꯈꯣꯏꯁꯨ ꯋꯥꯈꯜ ꯑꯁꯤꯗꯗꯤ ꯅꯤꯡꯁꯤꯡ ꯃꯥꯡꯖꯤꯡꯅꯗꯨꯅ ꯆꯠꯂꯤꯕꯅꯤ. ꯑꯗꯨꯕꯨ ꯑꯩꯈꯣꯏꯒꯤ ꯏꯅꯤꯡꯊꯧꯁꯦ ꯑꯩꯈꯣꯏꯅ ꯍꯥꯏꯕ ꯋꯥ ꯑꯃꯠꯇ ꯇꯥꯔꯔꯣꯏ. ꯍꯥꯏꯅꯈꯤꯕ ꯋꯥ ꯉꯥꯛꯇꯕ ꯏꯇꯥꯎ ꯅꯤꯡꯊꯧꯒꯤ ꯑꯁꯥꯎꯕꯤꯅꯤ. ꯑꯗꯨꯅ ꯑꯩꯈꯣꯏꯒꯤ ꯂꯥꯟꯃꯤꯁꯤꯡꯁꯨ ꯍꯥꯠꯇꯣꯔꯛꯂꯕꯅꯤꯅ ꯃꯅꯥ ꯄꯥꯏꯕ ꯌꯥꯗꯕ ꯃꯈꯩ ꯁꯥꯎꯅ ꯂꯥꯟꯐꯝ ꯑꯁꯦ ꯂꯥꯛꯂꯤꯕꯅꯤ. "ꯏꯇꯣꯟ, ꯑꯁꯥꯎꯕꯅ ꯃꯥꯡ ꯊꯥꯔꯒ ꯆꯠꯂꯕꯗꯤ ꯍꯤꯔꯝ ꯈꯨꯗꯤꯡꯗ ꯃꯥꯏꯊꯤꯒꯅꯤꯗ." ꯑꯆꯨꯝꯕꯅꯤ ꯑꯉꯝꯕ. ꯑꯗꯨꯕꯨ ꯑꯩꯈꯣꯏꯒꯤꯗꯤ ꯀꯔꯤ ꯎꯄꯥꯏ ꯂꯩꯔꯤ? ꯏꯅꯤꯡꯊꯧꯒꯤ ꯌꯥꯊꯪ ꯏꯟꯕ ꯇꯥꯕꯅꯤ. ꯑꯗꯣ ꯍꯌꯦꯡ ꯅꯣꯡꯆꯨꯞ ꯂꯩꯄꯥꯛ ꯍꯦꯛ ꯌꯧꯕꯒ ꯑꯩꯈꯣꯏꯒꯤ ꯂꯥꯟꯃꯤꯁꯤꯡꯒꯤ ꯃꯔꯥꯏꯕꯛ ꯂꯦꯞꯆꯔꯁꯅꯤ. ꯑꯗꯨꯒ ꯑꯩꯈꯣꯏꯁꯤꯡꯁꯨ ꯑꯉꯝꯕ ꯊꯥꯛꯇ ꯂꯥꯟꯐꯝ ꯑꯗꯨꯗ ꯃꯥꯏ ꯄꯥꯛꯅꯅꯕ ꯂꯥꯟꯊꯦꯡꯅꯕ ꯇꯥꯕꯅꯤ. "ꯃꯥꯅꯤ ꯃꯥꯅꯤ ꯏꯇꯣꯟ, ꯑꯗꯨꯝꯅ ꯊꯦꯡꯅꯕ ꯇꯥꯕꯅꯤ." ꯏꯄꯨ ꯑꯃꯥꯏꯕ ꯄꯨꯔꯦꯝꯕ ꯑꯗꯨ ꯆꯤꯡꯅꯨꯡꯒꯤ ꯁꯥꯡꯂꯕ ꯃꯐꯝ ꯑꯃꯗ ꯃꯊꯟꯇ ꯌꯥꯡꯒꯣꯏ ꯁꯒꯣꯜ ꯑꯃ ꯊꯧꯔꯒ ꯂꯥꯛꯂꯝꯃꯤ. ꯃꯥꯅ ꯁꯨꯝ ꯂꯥꯛꯄ ꯑꯁꯤꯗ ꯎꯃꯪꯒꯤ ꯅꯤꯡꯊꯧ ꯑꯣꯏꯔꯤꯕ ꯅꯣꯡꯁꯥ ꯑꯃꯒ ꯂꯝꯍꯨꯏ ꯃꯌꯥꯝ ꯑꯃꯒ ꯆꯤꯈꯥꯏꯅꯕꯒꯤ ꯃꯈꯣꯜ ꯇꯥꯏ ꯍꯥꯏꯗꯨꯅ ꯌꯥꯡꯒꯣꯏ ꯁꯒꯣꯜ ꯂꯥꯞꯅ ꯊꯝꯃꯝꯃꯒ ꯆꯪꯁꯤꯜꯂꯛꯂꯗꯨꯅ ꯃꯔꯨꯝ ꯑꯃꯗꯒꯤ ꯇꯨꯃꯤꯟꯅ ꯌꯦꯡꯉꯝꯃꯤ. ꯑꯗꯨꯒ ꯃꯊꯟꯇ ꯑꯁꯨꯝꯅ ꯈꯜꯂꯝꯃꯤ. 이세 누마이때다. 농사시 람후이 마야마만 남크라니. 마코이 얌바시다 람바 빠바시 남드르바자니 마쇼. 어이쇼 간바디 까닝리 떠오르시. 농사시보. 수아이다기 레방 마tum 카라세. 마시부 콜라가 톰실라게. 이사세 오한답이다. lamhui mayam sing aduna noksa adu makhauri da chiklaga khauri gi utong adu thadatlaga makok ka wang na thangatlaga sairam. Tanja asida laitum khara pudrup pudrup thomjilaktana lamhui singda palammi. Lamhui sing adu singmanina laitum thomakliba maikai eduda yengaklammi. Aduduga khongaga lamhui khara chensinnaraklammi. somda ipu maiba puremba adu lamhui kara sensilakpa aduda pakhatladuna. hain sida lairiba sibo makoina khanglaba jara. loidana ide pare chelhorage. Asi hairaga khara senthokpa hobaga lamhui ma pasilaklaga mangak samda laaga laimaida thamammi. Ipu maiba puremba adu ngasaidagi tawriba se mamang oiram. Aduna ahing nongyay asida humang anapi karaga mikap tholaklam. Karino ay hawjikki mangla dabo. Nahan makaidi asum na mangde. Kari thokadoriba jano. Karamba kudam oiriba jano. Natragana. Ay koigi ningthau hay ngarang
ꯅꯣꯡꯆꯨꯞ ꯂꯩꯄꯥꯛꯇ ꯆꯠꯈꯤꯕꯁꯤꯡ ꯑꯗꯨꯒꯤ ꯐꯠꯇꯕ ꯊꯣꯛꯇꯣꯔꯦ ꯍꯥꯏꯗꯨꯅ ꯑꯩꯉꯣꯟꯗ ꯈꯪꯍꯜꯂꯛꯂꯤꯕ ꯑꯣꯏꯕ ꯖꯥꯠꯂ? ꯑꯩꯈꯣꯏ ꯅꯤꯡꯊꯧ ꯂꯥꯟꯐꯝ ꯆꯠꯂꯝꯗꯥꯏꯗ ꯌꯥꯏꯐ ꯊꯧꯅꯤꯒꯤ ꯊꯧꯔꯝ ꯇꯧꯔꯒ ꯌꯦꯡꯗꯤ ꯌꯦꯡꯍꯟꯕꯅꯤ. ꯑꯗꯨꯕꯨ ꯉꯔꯥꯡꯒꯤ ꯅꯣꯡꯆꯨꯞ ꯂꯩꯄꯥꯛꯇ ꯆꯠꯈꯤꯕ ꯑꯗꯨꯗꯤ ꯌꯦꯡꯉꯝꯗ꯭ꯔꯦ. ꯑꯩꯅꯁꯨ ꯍꯛꯆꯥꯡ ꯑꯁꯤꯕꯨ ꯅꯨꯡꯉꯥꯏꯇꯅ ꯂꯩꯕ ꯑꯁꯤꯗ ꯍꯦꯛ ꯆꯠꯄꯤꯕ ꯑꯗꯨꯁꯨ ꯉꯝꯂꯨꯗ꯭ꯔꯦ. ꯐꯔꯦ, ꯇꯨꯝꯊꯅꯕ ꯇꯧꯔꯒꯦ. ꯍꯌꯦꯡ ꯏꯅꯨꯡ ꯍꯦꯛ ꯉꯥꯟꯕꯒ ꯀꯔꯤ ꯀꯔꯤꯅ ꯌꯦꯡꯂꯒꯦ. ꯅꯨꯃꯤꯠ ꯍꯨꯝꯅꯤꯒꯤ ꯃꯇꯨꯡꯅꯤ ꯅꯤꯡꯊꯧ ꯊꯧꯉꯝꯕꯨ ꯍꯩꯗꯨ ꯅꯣꯡꯆꯨꯞ ꯂꯩꯕꯥꯛꯀꯤ ꯉꯝꯈꯩ ꯃꯌꯥ ꯌꯧꯁꯤꯜꯂꯛꯂꯝꯃꯤ. ꯑꯗꯨꯅ ꯍꯥꯟꯅꯒꯤ ꯃꯇꯧꯒꯨꯝ ꯂꯥꯂꯣꯡ ꯌꯥꯠꯅꯕꯒꯤꯗꯃꯛ ꯅꯣꯡꯆꯨꯞ ꯈꯦꯜꯇꯥ ꯃꯅꯨꯡ ꯆꯪꯁꯤꯟꯗꯨꯅ ꯉꯝꯈꯩ ꯃꯌꯥꯗ ꯂꯩꯔꯝꯃꯤ. ꯑꯗꯨꯕꯨ ꯍꯟꯗꯛꯇꯤ ꯅꯤꯡꯊꯧ ꯊꯧꯉꯝꯕ ꯃꯈꯣꯏꯅ ꯇꯧꯔꯤꯕ ꯃꯑꯣꯡ ꯑꯗꯨ ꯈꯦꯜꯇꯥ ꯂꯩꯕꯥꯛꯀꯤ ꯂꯥꯟꯃꯤ ꯈꯔꯅ ꯇꯨꯃꯤꯟꯅ ꯌꯦꯡꯉꯒ ꯃꯈꯣꯏꯒꯤ ꯅꯤꯡꯊꯧꯗ ꯄꯥꯎ ꯇꯝꯅꯕꯒꯤꯗꯃꯛ ꯆꯠꯈꯤꯔꯝꯃꯤ. ꯑꯁꯨꯝꯅ ꯆꯠꯈꯤꯕ ꯂꯥꯟꯃꯤ ꯈꯔ ꯑꯗꯨ ꯈꯦꯜꯇꯥꯒꯤ ꯁꯅꯥ ꯀꯣꯅꯨꯡ ꯌꯧꯔꯗꯨꯅ ꯃꯈꯣꯏꯒꯤ ꯅꯤꯡꯊꯧ ꯆꯠꯇ꯭ꯔꯄꯇꯤꯒꯤ ꯃꯅꯥꯛꯇ ꯆꯪꯉꯛꯂꯝꯃꯤ. ꯏꯅꯤꯡꯊꯧ, ꯃꯩꯇ꯭ꯔꯄꯥꯛꯀꯤ ꯅꯤꯡꯊꯧ ꯊꯧꯉꯝꯕꯨ ꯍꯩꯗꯨ ꯑꯩꯈꯣꯏꯒꯤ ꯉꯝꯈꯩ ꯃꯌꯥꯗ ꯂꯥꯛꯇꯨꯅ ꯂꯩꯍꯧꯔꯦ. ꯍꯩ, ꯂꯥꯟꯃꯤ, ꯃꯈꯣꯏꯅ ꯂꯥꯛꯍꯧꯔꯦ ꯍꯥꯏꯔꯤꯕ ꯑꯗꯨꯕꯨ ꯃꯐꯝ ꯑꯁꯤꯗ ꯆꯪꯁꯤꯜꯂꯛꯅꯕ ꯁꯦꯝ ꯁꯥꯍꯧꯔꯕ꯭ꯔꯣ? ꯏꯅꯤꯡꯊꯧ, ꯃꯗꯨꯒꯤꯗꯃꯛꯇꯗꯤ ꯁꯦꯝ ꯁꯥꯍꯧꯗ꯭ꯔꯤ. ꯃꯈꯣꯏ ꯀꯔꯝꯅ ꯆꯪꯁꯤꯟꯒꯅꯤ ꯍꯥꯏꯕ ꯂꯥꯂꯣꯡ ꯌꯥꯠꯂꯤꯕ ꯁꯣꯏꯗꯅ ꯑꯣꯏꯔꯝꯒꯅꯤ. ꯑꯗꯨꯅ ꯑꯩꯈꯣꯏꯁꯨ ꯕꯥꯂꯥꯀꯥꯒ ꯑꯩꯈꯣꯏꯒꯤ ꯉꯝꯈꯩ ꯃꯌꯥꯗ ꯂꯩꯔꯤꯕ ꯂꯥꯟꯃꯤ ꯃꯌꯥꯝ ꯑꯗꯣ ꯃꯗꯨꯕꯨ ꯀꯧꯔꯨꯔꯣ. ꯑꯗꯨꯒ ꯍꯣꯔꯦꯟꯒꯤ ꯅꯨꯃꯤꯗꯥꯡ ꯋꯥꯏꯔꯝ ꯑꯁꯤꯗ ꯑꯩꯈꯣꯏ ꯉꯝꯈꯩ ꯃꯌꯥ ꯑꯗꯨꯗ ꯅꯤꯡꯊꯧ ꯊꯧꯉꯝꯕ ꯍꯣꯏꯅ ꯆꯪꯁꯤꯜꯂꯛꯄ ꯑꯗꯨꯕꯨ ꯉꯥꯏꯗꯨꯅ ꯂꯩꯅꯅꯕ. ꯐꯒꯅꯤ ꯅꯤꯡꯊꯧ. ꯑꯁꯨꯝꯅ ꯃꯅꯥꯏ ꯑꯗꯨ ꯅꯤꯡꯊꯧꯗ ꯏꯀꯥꯏ ꯈꯨꯝꯅꯕ ꯎꯠꯂꯝꯃꯒ ꯊꯣꯛꯈꯤꯔꯝꯃꯤ. ꯑꯁꯨꯝꯅ ꯅꯨꯃꯤꯗꯥꯡ ꯋꯥꯏꯔꯝꯒꯤ ꯃꯇꯝ ꯑꯁꯤꯗ ꯅꯤꯡꯊꯧ ꯆꯠꯇ꯭ꯔꯄꯇꯤ, ꯃꯆꯥꯅꯨꯄꯥ ꯗꯦꯕꯥꯟ ꯑꯃꯗꯤ ꯅꯤꯡꯊꯧ ꯀꯨꯃꯥꯔ ꯃꯈꯣꯏꯁꯤꯡꯒ ꯂꯣꯏꯅꯅ ꯂꯥꯟꯃꯤ ꯃꯌꯥꯝꯒ ꯂꯥꯛꯇꯨꯅ ꯉꯝꯈꯩ ꯃꯌꯥꯗ ꯂꯩꯔꯝꯃꯤ. ꯍꯣꯏ, ꯅꯤꯡꯊꯧ ꯀꯨꯃꯥꯔ, ꯍꯟꯗꯛꯀꯤ ꯂꯥꯟꯐꯝ ꯑꯁꯤꯗꯤ ꯅꯍꯥꯛꯀꯤ ꯄꯥꯕ ꯅꯤꯡꯊꯧꯕꯨ ꯍꯥꯠꯈꯤꯕꯒꯤ ꯂꯃꯟ ꯅꯈꯨꯠꯃꯛꯅ ꯁꯤꯡꯒꯗꯕꯅꯤꯀꯣ. ꯍꯣꯏ ꯅꯤꯡꯊꯧ, ꯄꯥꯕꯒꯤ ꯂꯃꯟ ꯈꯨꯝꯗꯧꯔꯤꯕꯅꯤ. ꯑꯗꯨ ꯀꯨꯃꯥꯔ, ꯑꯩ ꯋꯥꯐꯝ ꯑꯃ ꯍꯪꯒꯦ. ꯅꯍꯥꯟ ꯃꯈꯩ ꯉꯝꯈꯩ ꯃꯌꯥꯗ ꯂꯩꯔꯤꯕ ꯑꯗꯣ ꯑꯩꯈꯣꯏꯒꯤ ꯂꯩꯄꯥꯛ ꯑꯅꯤꯗꯨꯒꯤ ꯅꯤꯡꯊꯧ ꯑꯅꯤ ꯑꯗꯨꯕꯨ ꯂꯥꯛꯇꯕ꯭ꯔꯣ? ꯍꯧꯖꯤꯛ ꯂꯥꯛꯄꯗꯁꯨ ꯌꯥꯎꯔꯛꯇꯦ. ꯑꯩꯅꯗꯤ ꯅꯍꯥꯟ ꯃꯈꯩ ꯌꯥꯎꯔꯒ ꯂꯩꯔꯤꯕ꯭ꯔꯥ ꯍꯥꯏꯗꯨꯅ ꯈꯜꯂꯨꯔꯕꯅꯤ. ꯏꯅꯤꯡꯊꯧ, ꯌꯥꯎꯗꯦꯗ. ꯑꯩꯅ ꯐꯅ ꯀꯟꯅ ꯀꯧꯔꯨꯔꯕꯁꯨ ꯁꯨꯛꯂꯥꯛ ꯂꯥꯛꯇꯦ. ꯃꯈꯣꯏ ꯅꯤꯡꯊꯧ ꯑꯅꯤꯁꯦ ꯃꯕꯨꯛꯁꯦꯜ ꯈꯔ ꯄꯤꯛꯏ, ꯐꯠꯁꯨ ꯐꯠꯇꯦ. ꯃꯈꯣꯏꯅ ꯈꯜꯂꯤꯁꯤ ꯂꯥꯟꯃꯤ ꯈꯔ ꯊꯥꯔꯛꯂꯤꯕ ꯑꯁꯤꯅ ꯌꯥꯔꯦ ꯁꯤꯅꯤ. ꯇꯧꯖꯁꯅꯨ, ꯃꯈꯣꯏ ꯇꯧꯖꯁꯅꯨ. ꯃꯈꯣꯏꯒꯤꯁꯨ ꯃꯇꯝ ꯂꯥꯛꯈꯤꯅꯤ. ꯂꯥꯟ ꯂꯥꯛꯄ ꯑꯗꯣ ꯃꯈꯣꯏꯅ ꯈꯪꯗꯕꯒꯤ ꯇꯧꯔꯤ. ꯁꯅꯥ ꯀꯣꯅꯨꯡ ꯂꯧꯁꯤꯟꯕꯒꯤ ꯆꯩꯊꯦꯡ ꯑꯁꯦ ꯃꯈꯣꯏ ꯐꯪꯗ꯭ꯔꯦ. ꯑꯗꯨꯅꯅꯤ. ꯃꯥꯅꯤ, ꯆꯨꯝꯃꯤ ꯅꯤꯡꯊꯧ. ꯑꯗꯨꯅ ꯑꯩꯈꯣꯏꯅꯁꯨ ꯃꯈꯣꯏ ꯂꯩꯕꯥꯛ ꯑꯅꯤꯅ ꯊꯥꯔꯛꯏꯕ ꯂꯥꯟꯃꯤꯁꯤꯡꯁꯤꯅ ꯍꯥꯟꯅ ꯂꯥꯟꯐꯝꯗ ꯊꯥꯖꯤꯟꯁꯦ ꯅꯤꯡꯊꯧ. ꯃꯗꯨꯃꯛꯅꯤ ꯑꯩꯁꯨ ꯇꯧꯒꯦ ꯈꯜꯂꯝꯕ ꯑꯗꯣ. ꯑꯗꯨ ꯅꯤꯡꯊꯧ, ꯑꯩꯒꯤ ꯋꯥꯈꯜꯗꯗꯤ ꯍꯧꯖꯤꯛ ꯅꯨꯃꯤꯠ ꯇꯥꯗ꯭ꯔꯤꯀꯥꯟꯗ ꯂꯥꯟ ꯑꯁꯦ ꯍꯦꯛꯇ ꯍꯧꯖꯤꯟꯕꯅ ꯐꯒꯅꯤ ꯈꯜꯂꯤ. ꯑꯩꯈꯣꯏ ꯑꯍꯤꯡꯁꯤꯃ ꯌꯥꯔꯦꯛ ꯇꯧꯁꯔꯣ. ꯕꯥꯕꯥ, ꯏꯅꯤꯡꯊꯧ ꯀꯨꯃꯥꯔꯅ ꯍꯥꯏꯔꯤꯕ ꯋꯥꯁꯦ ꯇꯧꯕꯅ ꯐꯅꯤ ꯈꯜꯂꯤꯗꯨꯅ ꯆꯥꯁꯨ. ꯑꯗꯨꯅ ꯐꯔꯗ꯭ꯔꯣ? ꯍꯣꯏꯗ, ꯍꯧꯖꯤꯛꯃꯛ ꯂꯥꯟ ꯁꯣꯛꯅꯅꯕ ꯇꯧꯔꯁꯤ. ꯑꯗꯨꯅ ꯑꯩꯈꯣꯏꯒꯤ ꯂꯥꯟꯒꯤ ꯕꯦꯡꯒꯣꯜ ꯑꯗꯨꯕꯨ ꯍꯧꯅ ꯍꯧꯅ ꯈꯣꯡꯀꯠꯂꯣ. ꯃꯩꯇ꯭ꯔꯄꯥꯛꯀꯤ ꯂꯥꯟꯃꯤꯁꯤꯡ ꯃꯈꯣꯏꯕꯨ ꯇꯥꯅꯅꯕ. ꯐꯒꯅꯤ ꯕꯥꯕꯥ, ꯈꯣꯡꯍꯟꯖꯔꯒꯦ. ꯑꯁꯨꯝꯅ ꯕꯦꯡꯒꯨꯟ ꯈꯣꯡꯅꯕ ꯄꯥꯏꯔꯤꯕ ꯂꯥꯟꯃꯤ ꯑꯗꯨꯗ ꯍꯥꯏꯔꯗꯨꯅ ꯉꯝꯈꯩ ꯃꯌꯥꯗ ꯊꯥꯈꯤꯔꯝꯃꯤ. ꯑꯗꯨꯗꯤ ꯍꯧꯖꯤꯛ ꯑꯩꯈꯣꯏꯒꯤ ꯂꯥꯟꯃꯤꯁꯤꯡ ꯑꯗꯣ ꯂꯥꯟꯒꯤꯗꯃꯛ ꯐꯤꯕꯝ ꯁꯦꯝꯅ ꯍꯜꯂꯒ ꯂꯩꯍꯜꯂꯣ. ꯑꯗꯨꯒ ꯑꯩꯈꯣꯏꯅ ꯁꯤꯟꯅꯈꯤꯕꯒꯤ ꯃꯇꯨꯡ ꯏꯟꯅ ꯂꯥꯟ ꯆꯪꯉꯛꯅꯕꯁꯨ ꯈꯪꯍꯜꯂꯣ. ꯐꯒꯅꯤ ꯕꯥꯕꯥ, ꯅꯆꯥ ꯍꯥꯏꯖꯔꯒꯦ. ꯕꯦꯡꯒꯨꯟ ꯈꯣꯡꯅꯕ ꯆꯠꯈꯤꯕ ꯂꯥꯟꯃꯤ ꯑꯅꯤ ꯑꯍꯨꯝꯗꯨ ꯉꯝꯈꯩ ꯑꯔꯣꯏꯕꯗ ꯂꯩꯔꯗꯨꯅ ꯍꯧꯅ ꯍꯧꯅ ꯈꯣꯡꯉꯝꯃꯤ.
asum hanzin khongakpa asidagi maitrapa ki lamising adu taram asum tarakpadagi ningthok thongambasu langidamak makhoi lagiba ase khangladuna magi lamisingda khut thabagi ayaba piraduna lanmi tel paiba khara tholalaga bingun khongduna leiriba lami ama telna kaptun halam bengun khongamba lami ani du makhoi ga lakminaba ama halakpa asida pakatuna makhoi ga lami singi manakta yangoi sagol thaugduna chengiram Hey, nakhoi amadi kadaida lehore. Aduga gari tawu yawre. Ayo, yeknaba lami singna khut thaba horaklabra nakhoida. Ineng thaw makhoi saksalakpa mal aikhoi na bingul khongi kanda aikhoi ga chaminaba ama telna kaptuna hatkre Cha cha. Hey, lami makhoi di edum na khut tharakare. Aduna nakhoi sinna sana sagi na famda. Leiru chalo. somna ningthok thongam boidu khelta lebak manungda changsilaklam aduga noksup lebak ki lami singa lan thengnaba hauraklam maikai ani makilami phajana sinaram nuksagi lami sing makhoi hanagi matogum phajana lan thengnaduna noksup lebak ki lami sing phajana halam asumna ngaihak lan thengnaraba matung maitrapa ki lami singi tunglomdagi khelta lebaki koi khalakladuna maitrapa ki lami singbu hat pa horaklam asumna maikai mari dagi koisalaklaga lan soknaba asida maitrapa ki lami sing panayamna siram thongbasu asumna maikai mari koisalaga lan thengnarakpa asida matha haipet saram danja asida nithok chatrapati du changsilaklaga thangna yansilaklam thongmasu mamit mana singmana haina singna thairaga nithok chatrapatiga thang yanthatnaram ngayak yanthatnaraba matung thongambana laksilaklam asuna torokpa asida balkale baki ningthok kumar adu changsilaktuna yausilaklam hojikti makhoi hum thang yanaram ningthok kumar nahaga oibanina mapangal phajana kalam aduga ningthok chatrapati makhoi ani sangduna lamba tawba sida ningthok thongomba mapangal khangson sondaraklam tanza sibu logduna ningthok thongombabu maithi piram Hey, thongomba. Hojikti aigi khuttan nang amuk taredo. Ngasidi aigi ningba thungledo. ining thaw aina oine lurela silogduna halagi ipagi laman singboy Yade, ningthau kuma. Aina oina magi aibi thawai sibo. Wana olaga hatkani. ningthok thongambadu makhong makhut masa sin mathungna I thoklabanina hogot pangamamde Hojikti thongomba. Nangi namit shuraba malene. Hey, nang na mamangilan famda yam shuiba matogre. Maramde, aibu hatana paraga tamlubage nangi dasa. thongambadu mamai I tairaduna mamina khakna yengaklam Hey, namitto yengakan. Hey, lanmishin! Ningthau thongomba sima khomukut bunsillaga bunlaga thammo. somda nuksagi lami singadasu yengnaba lami phanayamna halabasu yengnabagi lami changsalakpa leptabana phanayamna siraklam Ito, aikhoi karam tawsiye. Aikhoi lamidi asum maying tasilagre. Aduga, ito thongambana taraga lairiwa asigi maki manaktasu samsin mangamdre aikhoi. Karam tawsige. itaw tomten itaw ningthaw ase makhong mukut punnana pugre aduna aikhoi lampham se maithi ba haibdu oi lanpham masidagi chen khase taw natrabadi aikhoi hingori ba lami singasi loina siba tare Aduna parani itaw. Itaw kagi mana haliba wasina. Masina siyonggani.
asumna makoi hinghoriba lami sing ado lanpham madudagi samai leiduna chenkiram asumna makoi phanayam sang selaklaba matung mafam amada pulap lepam nuksagi luchingba poirei khomba iton ꯑꯩꯈꯣꯏꯒꯤ ꯅꯨꯡꯁꯥ ꯂꯝꯕꯤꯁꯤꯡ ꯑꯁꯤꯗꯤ ꯇꯪꯈꯥꯏꯃꯨꯛ ꯁꯤꯍꯧꯔꯕ ꯃꯥꯜꯂꯤ ꯐꯅꯗꯤ ꯑꯉꯝꯕ ꯊꯧꯅꯥ ꯄꯨꯊꯣꯛꯑꯒ ꯂꯥꯟꯊꯦꯡꯅꯔꯝꯕꯅꯤ ꯑꯗꯨꯕꯨ ꯉꯝꯈꯤꯗ꯭ꯔꯦꯅꯦ ꯇꯪꯈꯥꯏꯃꯨꯛꯇꯤ ꯁꯤꯍꯧꯔꯦ ꯑꯗꯨꯒ ꯑꯩꯈꯣꯏꯒꯤ ꯑꯄꯨꯟꯕ ꯂꯥꯟꯃꯤ ꯍꯤꯡꯍꯧꯔꯤꯕ ꯑꯁꯤꯁꯨ ꯁꯔꯨꯛ 3 ꯊꯣꯛꯄꯒꯤ ꯑꯃꯈꯛꯇꯃꯛꯅꯤ ꯍꯤꯡꯍꯧꯔꯤꯕ ꯑꯁꯤ ꯑꯗꯣ ꯏꯇꯥꯎ ꯑꯩꯗꯤ ꯑꯩꯈꯣꯏꯒꯤ ꯅꯤꯡꯊꯧꯗꯨꯅꯦ ꯑꯩꯅ ꯈꯟꯕꯗ ꯋꯥꯔꯤꯁꯦ 마부 핫비레마드라 있다. 강대 있다. ngасai makoina 파르가 부신 기베다디 마사하다 파드락다 하르가 부신 기베니. 아도 아이코이 할와이 기로시고 이따오닌 더길리 쿨 강디보. 어이다 할와이 기로시. 소음드나 닝터옥 사트라파티나 닝터옥 통엄바드보 우콩아마다 타우리나 뿔라가 탐맘. 아두가 파자나 푸르가 올람. 동어무기 마사도 프릿 럭토라가 탕 맞잖아 멋짓수 릴람. 흐이야 흐이네 탕나 릴라바 먹바시다 그리마트가 라우 공개네 마셔. 나를 향해 카라바고 나를 향해 카바시 알아보거나 강근이 어이 그나라이 tumbu로 이닝타우 시달라이자래 후자 자 강무라 시오라디는 강라라 아숨나 동엄무기야 소구마 밤싱아도다 툼싱아도 따샬라 아숨나 따샬락 바시다디 동엄바도 짜이나도 캉멍암다드나 라우람 닝타우 쿠마르 짝실락도나 이닝타우 아이쇼 까리고 맘마타디 떡자오비 이빠기라만 컴보이나 헤이 쿠마르 타오르 나하키 파마드 타오르 닝타우 당엄바 아와바 캉원이거나 이빠기라만 나시디 컴마타리 아시 하이라가 동엄마기 말에 에두칭 토라가 깍탈람 동엄무슨 나라드나 깐나 라우 아숨나 학 아와바 캉아바 마똥 이 톡부 헬멘드나 동엄바 또 믿는 레이키라 시르바 말리니 또 믿는 걸 레이크레니 이 홀까지 종드레니 오 닌타옥 동엄마 씨 아이 라니싱 아주디 오랜 내학 레이브가 마코냐 락방암카이 마야 아주다 혼똑르가 탐러로 하가니 닝타우 라오 닌타옥구마 이빠 아이샤 아이코이나 란암드나 아빠 한번 빵톡박이 하라오고 퐁톡르시 라오 마탕기 느미니 아유키 마땀마시다 톰틴 렘바 카게엠바 마코이싱아도 농사라미싱 카라가타 오라가 결타알레바키 감카이 메야다 뚜민나 락람 마코이나 락바시다 동엄무기 학상 따라가 레람바도 우르드나 센산나람 이타오 따브로 낭바 시 나미땀도 방어 아이나 거리바 시비 따브로나 이타오는 동시 미혼 기당들 레이리네 시 라오 나 코에보 기당 투나 랑데로니 이타오시 마폼 시덕이 기당 투나 뿌나봤다 혹시 호이 뿌라시 마팜시다 꾸이는 레이비아라 아숨나 동엄바도 톰틴 만능한다 포칼라드나 zatkiram makoy lamni mayamado amuk pullaba matung 동엄바도 양고이 샤골 탁다 파자나 하빠드나 마리 박담나 할와이 키람 농니니기 마tung 마자이붕어 nganba hoi leibak mari yengsanba satkibado haujek ayukki matam masida sana konungda halwai reklam lamda salubagi mai okthok laba matung mapani thogi manakta changaklam
ꯑꯗꯨꯕꯨ ꯃꯄꯥ ꯅꯤꯡꯊꯧꯗꯤ ꯂꯩꯔꯝꯗꯕ ꯑꯁꯤꯗ ꯊꯣꯛꯂꯛꯂꯒ ꯃꯃꯥ ꯂꯩ ꯃꯔꯦꯝꯕꯒꯤ ꯃꯅꯥꯛꯇ ꯑꯃꯨꯛ ꯂꯥꯛꯂꯝꯃꯤ ꯏꯃꯥ ꯅꯆꯥ ꯍꯜꯋꯥꯏꯖꯔꯛꯏ ꯏꯆꯥ ꯍꯜꯋꯥꯏꯔꯛꯑꯕ ꯑꯗꯣ ꯍꯧꯖꯤꯛꯇ ꯌꯧꯔꯛꯇ ꯉꯥꯏꯔꯤꯕ꯭ꯔꯥ ꯏꯆꯥꯕꯨ ꯍꯣꯏ ꯏꯃꯥ ꯍꯧꯖꯤꯛꯇ ꯌꯧꯔꯛꯇ ꯉꯥꯏꯔꯤꯌꯦ ꯑꯗꯨꯗꯤ ꯅꯐꯤ ꯅꯔꯣꯜꯗꯣ ꯍꯣꯡꯗꯣꯛꯎꯔꯣ ꯑꯗꯨꯒꯅꯦ ꯍꯛꯆꯥꯡ ꯁꯦꯡꯗꯣꯛꯂꯒ ꯑꯌꯨꯛꯀꯤ ꯆꯥꯛꯂꯦꯟ ꯆꯥꯅꯕ ꯍꯣꯏ ꯏꯃꯥ ꯑꯗꯣ ꯏꯃꯥ ꯑꯩꯈꯣꯏ ꯄꯥꯕ ꯂꯩꯍꯧꯗꯦ ꯀꯗꯥꯏ ꯆꯠꯈꯤꯒꯦ ꯏꯃꯥ ꯀꯣꯟꯅ ꯍꯥꯏꯔꯒꯦ ꯏꯆꯥ ꯋꯥꯔꯝꯃꯅꯤ ꯅꯐꯤ ꯅꯔꯣꯜꯗꯣ ꯍꯣꯡꯗꯣꯛꯎꯔꯣ ꯍꯥꯟꯅ ꯑꯗꯨꯒ ꯏꯃꯥꯒ ꯋꯥꯔꯤ ꯐꯖꯅ ꯁꯥꯔꯁꯤ ꯀꯩꯅꯣ ꯍꯥꯏꯔꯤꯁꯤꯕꯣ ꯏꯃꯥ ꯀꯣꯟꯅ ꯋꯥꯔꯤ ꯁꯥꯔꯁꯤ ꯍꯥꯏꯁꯤꯕꯣ ꯑꯩꯈꯣꯏ ꯄꯥꯕ ꯀꯥꯏꯗ ꯀꯔꯤ ꯇꯧꯕ ꯌꯥꯎꯔꯒꯦꯕ ꯏꯃꯥ ꯐꯝꯃꯨ ꯐꯝꯃꯨ ꯐꯖꯅ ꯍꯥꯟꯅ ꯏꯃꯥ ꯍꯥꯏꯔꯒꯦ ꯅꯈꯣꯏ ꯄꯥꯕꯗꯣ ꯅꯨꯃꯤꯠ 9 ꯁꯨꯔꯛꯑꯦ ꯅꯣꯡꯆꯨꯞ ꯂꯩꯕꯥꯛꯇ ꯂꯥꯟꯒꯤ ꯑꯃꯨꯛ ꯈꯣꯡꯁꯥꯟꯈꯤꯕ ꯍꯥ ꯀꯩꯅꯣ ꯍꯥꯏꯁꯤꯕꯣ ꯏꯃꯥ ꯑꯩꯈꯣꯏ ꯉꯥꯏꯔꯝꯗꯅ ꯍꯥꯊꯨ ꯍꯥꯊꯨ ꯂꯥꯟ ꯆꯠꯈꯤꯗꯨꯕꯣ ꯏꯕꯨꯡꯉꯣ ꯑꯩꯈꯣꯏꯒꯤ ꯅꯣꯡꯆꯨꯞ ꯂꯩꯕꯥꯛꯇ ꯂꯩꯕ ꯂꯂꯣꯟ ꯏꯇꯤꯛ ꯇꯧꯅꯅꯕ ꯊꯝꯕ ꯂꯥꯟꯃꯤꯁꯤꯡ ꯑꯗꯣ ꯂꯣꯏꯅ ꯍꯥꯠꯇꯣꯛꯈ꯭ꯔꯦ ꯍꯥꯏ ꯃꯗꯨꯗꯒꯤ ꯍꯤꯡꯍꯧꯕ ꯂꯥꯟꯃꯤ ꯃꯈꯣꯏ 5 ꯑꯗꯨꯅ ꯑꯩꯈꯣꯏꯒꯤ ꯂꯩꯕꯥꯛ ꯑꯁꯤꯕꯨ ꯌꯧꯅꯕ ꯆꯦꯜꯂꯛꯂꯒ ꯄꯥꯎꯗꯣ ꯈꯪꯍꯟꯕꯗꯒꯤ ꯅꯈꯣꯏ ꯄꯥꯕ ꯃꯩ ꯍꯧꯈꯩ ꯁꯥꯎꯔꯗꯨꯅ ꯅꯨꯃꯤꯠ 2 ꯁꯨꯕꯗ ꯂꯥꯟꯃꯤ 30 ꯄꯨꯔꯒ ꯈꯣꯡꯁꯥꯟꯈꯤꯕꯅꯤ ꯑꯁ ꯏꯃꯥ ꯑꯩꯈꯣꯏ ꯄꯥꯕꯗꯨꯕꯨ ꯀꯣꯛ ꯈꯝꯍꯧꯕ ꯌꯥꯗ꯭ꯔꯕ ꯑꯩꯈꯣꯏꯒꯤ ꯂꯥꯟꯃꯤꯁꯤꯡ ꯂꯣꯏꯅ ꯍꯥꯠꯇꯣꯛꯈ꯭ꯔꯦ ꯍꯥꯏꯗꯣ ꯃꯈꯣꯏ ꯂꯩꯕꯥꯛ 4 ꯄꯨꯟꯁꯤꯜꯂꯒ ꯂꯩꯔꯝꯃꯅꯤ ꯁꯣꯏꯗꯅ ꯏꯕꯨꯡꯉꯣ ꯍꯥꯏꯔꯤꯕꯅꯤ ꯏꯃꯥꯁꯨ ꯑꯗꯨꯕꯨ ꯃꯅꯥ ꯄꯥꯏꯕ ꯌꯥꯗꯈꯩ ꯁꯥꯎꯔꯕꯅꯤꯅ ꯇꯥꯈꯤꯗ꯭ꯔꯦ ꯑꯩꯈꯣꯏꯒꯤ ꯋꯥ ꯑꯣꯟꯊꯣꯛꯄꯅꯤ ꯑꯗꯨꯗꯤ ꯑꯩꯈꯣꯏ ꯍꯧꯖꯤꯛ ꯀꯩꯗꯧꯒꯅꯤ ꯊꯨꯅ ꯑꯩꯈꯣꯏꯁꯨ ꯂꯥꯟꯃꯤ ꯈꯔ ꯌꯥꯝꯅ ꯈꯣꯝꯁꯤꯜꯂꯒ ꯈꯣꯡꯁꯥꯜꯂꯨꯗꯕ ꯌꯥꯔꯣꯏ ꯑꯗꯨ ꯏꯃꯥ ꯑꯩꯈꯣꯏ ꯇꯥꯃꯣ ꯆꯧꯗꯤ ꯍꯜꯋꯥꯏꯔꯛꯈ꯭ꯔꯕꯣ ꯅꯈꯣꯏ ꯇꯥꯃꯣ ꯆꯧꯗꯤ ꯍꯜꯋꯥꯏꯔꯛꯇ꯭ꯔꯤꯅꯤ ꯏꯕꯨꯡꯉꯣ ꯑꯩ ꯉꯁꯤ ꯍꯌꯦꯡꯁꯤꯒꯤ ꯃꯅꯨꯡꯗ ꯂꯥꯟꯃꯤꯁꯤꯡꯗ ꯀꯧꯍꯜꯂꯗꯕ ꯌꯥꯔꯣꯏ ꯑꯩꯈꯣꯏ ꯍꯟꯇꯛ ꯄꯨꯟꯁꯤꯟꯈꯤꯕ ꯂꯩꯕꯥꯛ 4ꯗꯨꯗꯒꯤ ꯂꯥꯟꯃꯤꯁꯤꯡꯁꯨ ꯌꯥꯎꯅꯕ ꯏꯃꯥꯁꯨ ꯑꯗꯨ ꯄꯥꯝꯃꯤ ꯏꯕꯨꯡꯉꯣ ꯏꯃꯥꯗꯤ ꯋꯥꯈꯜ ꯑꯁꯤ ꯋꯥꯗꯕ ꯉꯝꯗꯦ ꯇꯧꯔꯤꯕꯁꯦ ꯅꯈꯣꯏ ꯄꯥꯕꯒꯤ ꯈꯟꯕꯗ ꯑꯩꯈꯣꯏ ꯄꯥꯕꯁꯤ ꯏꯃꯥ ꯍꯟꯗꯛꯀꯤ ꯃꯇꯥꯡꯁꯦ ꯋꯥꯈꯜꯗꯤ ꯈꯔ ꯈꯟꯗꯕ ꯋꯥꯠꯂꯤ ꯇꯧꯔꯤꯁꯤ ꯐꯔꯦ ꯃꯥꯗꯨꯗꯤ ꯅꯆꯥ ꯑꯝꯇ ꯐꯤ ꯍꯣꯡꯉꯨꯈꯤ ꯍꯣꯡꯗꯣꯛꯎꯔꯣ ꯑꯗꯨꯒ ꯉꯥꯏꯍꯥꯛ ꯐꯖꯅ ꯄꯣꯊꯥꯔꯣ ꯍꯣꯏ ꯍꯣꯏ ꯑꯁꯨꯝꯅ ꯉꯥꯟꯕ ꯃꯃꯥꯒꯤ ꯃꯅꯥꯛꯇꯒꯤ ꯊꯣꯛꯈꯤꯔꯝꯃꯤ ꯅꯨꯃꯤꯠ ꯂꯩꯊꯔꯛꯄꯒꯤ ꯃꯇꯝ ꯑꯁꯤꯗ ꯇꯣꯝꯊꯤꯟꯒꯤ ꯃꯆꯥꯅꯨꯄꯤ ꯑꯍꯟ ꯂꯥꯡꯂꯦꯟ ꯑꯗꯨ ꯁꯅꯥ ꯀꯣꯅꯨꯡ ꯑꯁꯤꯗ ꯂꯥꯛꯂꯗꯨꯅ ꯃꯖꯥ ꯏꯕꯨꯡꯉꯣ ꯉꯥꯟꯕꯅ ꯆꯠꯈꯤꯕꯗꯨꯒꯤ ꯃꯇꯨꯡꯗ ꯇꯞꯅ ꯇꯞꯅ ꯏꯟꯅꯔꯛꯂꯝꯃꯤ ꯃꯖꯥ ꯏꯕꯨꯡꯉꯣ ꯇꯨꯡꯗ ꯉꯁꯥꯏꯗꯒꯤ ꯏꯆꯜ ꯂꯥꯡꯂꯦꯟ ꯑꯁꯦ ꯑꯗꯨꯝ ꯏꯟꯅꯗꯨꯅ ꯂꯩꯔꯦ ꯃꯖꯥ ꯏꯕꯨꯡꯉꯣꯕꯨ ꯎꯅꯅꯤꯡꯕ ꯃꯥꯜꯂꯦ ꯑꯣ ꯐꯔꯦ ꯐꯔꯦ ꯑꯗꯨꯗꯤ ꯅꯈꯣꯏ ꯑꯩꯒꯤ ꯀꯥ ꯃꯌꯥꯗ ꯂꯩꯔꯝꯃꯨ ꯐꯒꯅꯤ ꯃꯖꯥ ꯏꯕꯨꯡꯉꯣ ꯏꯁꯥꯅꯣ ꯀꯔꯤꯒꯤꯅꯣ ꯑꯩꯒꯤ ꯏꯇꯨꯡꯗ ꯇꯨꯃꯤꯟꯅ ꯏꯟꯅꯗꯨꯅ ꯂꯥꯛꯂꯤꯕꯗꯤ ꯎꯅꯅꯤꯡꯕ ꯂꯩꯔꯕꯗꯤ ꯏꯐꯝꯗ ꯑꯗꯨꯝ ꯍꯥꯏꯔꯛꯄ ꯌꯥꯗꯕ꯭ꯔꯣ ꯏꯁꯥꯕꯤꯗꯤ ꯉꯁꯥꯏ ꯑꯌꯨꯛ ꯍꯟꯋꯥꯏꯔꯛꯄꯗꯒꯤ ꯑꯁꯥꯎ ꯄꯔꯩ ꯆꯟꯗꯨꯅ ꯂꯩꯕꯗꯨꯗ ꯏꯁꯥꯕꯤꯒꯤ ꯃꯐꯝꯗ ꯎꯅꯁꯤ ꯍꯥꯏꯕ ꯉꯝꯖꯗꯕꯅꯤ ꯀꯔꯤꯒꯤ ꯍꯥꯏꯕ ꯉꯝꯗ꯭ꯔꯤꯕꯅꯣ ꯑꯗꯣ ꯍꯧꯖꯤꯛꯇꯤ ꯑꯩꯒꯤ ꯅꯥꯛꯇ ꯂꯩꯔꯕ ꯅꯠꯇ꯭ꯔꯣ ꯂꯥꯛꯑꯣ ꯂꯩꯀꯣꯜꯗ ꯆꯠꯂꯒ ꯉꯥꯏꯍꯥꯛ ꯅꯨꯡꯁꯤ ꯋꯥꯔꯤ ꯆꯤꯊꯅꯔꯁꯤ ꯍꯣꯏ ꯏꯁꯥꯕꯤ ꯏꯁꯥꯅꯕꯨ ꯁꯅꯥ ꯀꯣꯅꯨꯡꯁꯤꯗ ꯂꯩꯔꯝꯃꯤꯁꯤ ꯏꯊꯟꯗ ꯂꯥꯛꯂꯤꯕ꯭ꯔꯣ ꯏꯇꯣꯝꯇ ꯂꯥꯛꯄ ꯅꯠꯇꯤꯌꯦ ꯏꯃꯥꯒ ꯏꯕꯥꯅꯤ ꯄꯨꯟꯅ ꯂꯥꯛꯄꯅꯤ ꯏꯁꯥꯕꯤ ꯏꯁꯥꯅꯧꯕꯨ ꯅꯁꯥꯕꯤ ꯑꯩꯕꯨ ꯎꯅꯅꯤꯡꯕꯒꯤ ꯃꯌꯥꯏꯅ ꯄꯂꯦꯝ ꯏꯃꯥꯒ ꯂꯥꯛꯂꯤꯕ꯭ꯔꯣ ꯅꯠꯇꯦ ꯏꯁꯥꯕꯤ ꯍꯟꯗꯛ ꯆꯠꯈꯤꯕ ꯂꯥꯟꯐꯝ ꯑꯗꯨ ꯃꯑꯣꯡ ꯑꯃꯗ ꯆꯠꯈꯤꯕꯅꯤꯅ ꯏꯌꯨꯝ ꯃꯣꯡꯕ ꯏꯔꯥꯜꯌꯥꯏꯗ ꯄꯂꯦꯝ ꯏꯃꯥꯒ ꯑꯩꯈꯣꯏ ꯑꯅꯤ ꯂꯩꯇꯥꯅ ꯂꯩꯕ ꯉꯝꯗꯦ ꯃꯔꯝ ꯑꯁꯤꯅ ꯁꯅꯥ ꯀꯣꯅꯨꯡ ꯑꯁꯤꯗ ꯂꯥꯛꯆꯕꯅꯤ ꯑꯣ ꯏꯇꯣꯟ ꯇꯣꯝꯊꯤꯟꯅꯁꯨ ꯌꯥꯎꯈꯤꯕ꯭ꯔꯣ ꯌꯥꯎꯈꯤ ꯏꯁꯥꯕꯤ ꯑꯩꯈꯣꯏ ꯄꯥꯕꯒ ꯏꯅꯥꯎ ꯊꯣꯏꯕꯒ ꯃꯈꯣꯏ ꯑꯅꯤ ꯑꯗꯨꯅ ꯌꯥꯝꯅ ꯄꯥꯈꯠꯂꯤ ꯍꯟꯗꯛꯀꯤ ꯂꯥꯟꯐꯝ ꯆꯠꯈꯤꯕ ꯑꯁꯤꯗꯤ ꯀꯔꯤꯒꯤ ꯄꯥꯈꯠꯂꯤꯅꯣ ꯄꯥꯈꯠꯀꯅꯨ ꯑꯩꯈꯣꯏꯁꯨ ꯑꯊꯨꯕꯗ ꯆꯠꯅꯕ ꯇꯧꯔꯗꯕꯅꯤ
ꯅꯨꯃꯤꯠ ꯈꯔꯅꯤꯒꯤ ꯃꯇꯨꯡꯗ ꯁꯣꯏꯗꯅ ꯆꯠꯂꯅꯤ ꯑꯗꯨꯅ ꯂꯥꯟꯃꯤ ꯈꯔ ꯌꯥꯝꯅ ꯆꯠꯅꯕ ꯅꯧꯅ ꯄꯨꯟꯁꯤꯟꯈꯤꯕ ꯂꯩꯕꯥꯛꯁꯤꯡ ꯑꯗꯨꯒꯤ ꯂꯥꯟꯃꯤꯁꯤꯡ ꯃꯇꯦꯡ ꯂꯧꯔꯗꯨꯅ ꯀꯧꯈꯠꯂꯗꯕꯅꯤ ꯑꯁꯨꯝꯅ ꯃꯈꯣꯏ ꯑꯅꯤ ꯑꯗꯨ ꯂꯩꯀꯣꯜ ꯃꯅꯨꯡ ꯑꯁꯤꯗ ꯅꯨꯡꯁꯤ ꯋꯥꯔꯤ ꯀꯌꯥ ꯁꯥꯟꯅꯔꯝꯃꯤ ꯃꯊꯪꯒꯤ ꯅꯨꯃꯤꯠꯅꯤ ꯇꯨꯝꯊꯤꯟ ꯅꯣꯏꯗꯨ ꯃꯔꯩꯕꯥꯛ ꯃꯔꯝꯗꯝ ꯑꯌꯨꯛꯀꯤ ꯃꯇꯝ ꯑꯁꯤꯗ ꯌꯧꯁꯤꯜꯂꯛꯂꯝꯃꯤ ꯑꯗꯨꯕꯨ ꯃꯈꯣꯏ ꯃꯔꯝꯗꯝ ꯌꯧꯔꯦ ꯍꯥꯏꯗꯨꯅ ꯃꯃꯥꯡꯒꯤ ꯃꯇꯧꯒꯨꯝ ꯄꯣꯊꯥꯕ ꯇꯧꯗꯕꯤ ꯁꯅꯥ ꯀꯣꯅꯨꯡ ꯇꯝꯅ ꯊꯧꯔꯛꯂꯝꯃꯤ ꯑꯁꯨꯝꯅ ꯉꯥꯏꯍꯥꯛꯀꯤ ꯃꯇꯨꯡ ꯁꯅꯥ ꯀꯣꯅꯨꯡ ꯌꯧꯔꯗꯨꯅ ꯃꯅꯨꯡꯗ ꯆꯪꯉꯛꯂꯝꯃꯤ ꯂꯥꯟꯃꯤ ꯃꯌꯥꯝ ꯑꯁꯤꯅ ꯐꯤꯕꯝ ꯀꯥꯏꯈꯩ ꯆꯪꯉꯛꯄ ꯑꯁꯤꯗ ꯁꯅꯥ ꯀꯣꯅꯨꯡ ꯃꯅꯨꯡꯗ ꯃꯊꯧ ꯇꯧꯔꯒ ꯂꯩꯔꯤꯕ ꯂꯥꯟꯃꯤꯁꯤꯡ ꯑꯗꯨꯅ ꯑꯉꯛꯄꯒ ꯂꯣꯏꯅꯅ ꯃꯨꯟꯅ ꯌꯦꯡꯅꯔꯛꯂꯝꯃꯤ ꯑꯁꯨꯝꯅ ꯇꯣꯝꯊꯤꯟ ꯂꯦꯝꯕ ꯈꯥꯒꯦꯝꯕ ꯃꯈꯣꯏꯁꯤꯡ ꯑꯗꯨꯅ ꯅꯤꯡꯊꯧ ꯊꯧꯉꯝꯕꯕꯨ ꯊꯥꯡꯗꯒꯦꯅ ꯃꯁꯥ ꯄꯥꯏꯔꯨꯕ ꯃꯇꯝ ꯑꯗꯨꯗ ꯊꯧꯉꯝꯕꯒꯤ ꯃꯁꯥ ꯑꯗꯨ ꯎꯟ ꯇꯥꯈꯩ ꯏꯪꯗꯨꯅ ꯂꯩꯔꯝꯕ ꯑꯁꯤꯗ ꯄꯥꯈꯠꯇꯨꯅ ꯇꯣꯝꯊꯤꯟꯅ ꯂꯥꯟꯃꯤ ꯑꯃꯗ ꯊꯨꯅ ꯁꯅꯥ ꯀꯣꯅꯨꯡꯒꯤ ꯑꯃꯥꯏꯕꯈꯩ ꯀꯧꯅꯕꯒꯤꯗꯃꯛ ꯊꯥꯈꯤꯔꯝꯃꯤ ꯁꯅꯥ ꯀꯣꯅꯨꯡꯒꯤ ꯑꯃꯥꯏꯕ ꯈꯔ ꯄꯥꯈꯠꯅ ꯂꯥꯛꯂꯗꯨꯅ ꯊꯧꯉꯝꯕꯒꯤ ꯈꯨꯗꯥꯡ ꯄꯥꯏꯗꯨꯅ ꯌꯦꯡꯉꯝꯃꯤ ꯑꯩꯈꯣꯏꯒꯤ ꯅꯤꯡꯊꯧ ꯑꯁꯦ ꯑꯩꯈꯣꯏꯕꯨ ꯊꯥꯗꯣꯛꯇꯨꯅ ꯆꯠꯈ꯭ꯔꯦ ꯂꯩꯈꯤꯗ꯭ꯔꯦ ꯃꯊꯧ ꯃꯉꯝ ꯄꯥꯡꯊꯣꯛꯅꯕ ꯁꯦꯝ ꯁꯥꯕꯤꯔꯣ ꯑꯁꯨꯝꯅ ꯑꯃꯥꯏꯕ ꯑꯁꯤꯒꯤ ꯋꯥꯁꯤꯗ ꯑꯗꯨꯋꯥꯏꯗ ꯂꯩꯔꯤꯕ ꯂꯥꯟꯃꯤꯁꯤꯡ ꯑꯗꯨ ꯃꯈꯨꯔꯨ ꯀꯨꯟꯗꯗꯨꯅ ꯏꯀꯥꯏ ꯈꯨꯝꯅꯕ ꯎꯠꯂꯒ ꯃꯤꯠꯂꯨ ꯄꯤꯔꯥꯡ ꯆꯦꯟꯊꯥꯅ ꯀꯞꯅꯔꯝꯃꯤ ꯂꯩꯃꯔꯦꯝꯕꯤ ꯆꯅꯨ ꯉꯥꯟꯕ ꯂꯦꯝꯕꯤ ꯂꯥꯡꯂꯦꯟ ꯃꯈꯣꯏꯁꯤꯡ ꯑꯗꯨꯁꯨ ꯄꯥꯎꯁꯤ ꯇꯥꯕꯗꯒꯤ ꯊꯣꯛꯂꯛꯂꯝꯃꯤ ꯆꯅꯨꯗꯤ ꯃꯄꯨꯔꯣꯏꯕꯅ ꯂꯥꯟꯐꯝꯗ ꯆꯠꯈ꯭ꯔꯒ ꯊꯋꯥꯏ ꯌꯥꯎꯗꯅ ꯍꯜꯋꯥꯏꯔꯛꯄ ꯑꯁꯤꯗ ꯃꯄꯨꯔꯣꯏꯕꯒꯤ ꯃꯅꯥꯛꯇ ꯆꯪꯁꯤꯜꯂꯗꯨꯅ ꯀꯣꯜꯂꯗꯨꯅ ꯄꯦꯅ ꯇꯤꯡꯊꯥꯅ ꯑꯣꯏꯅ ꯀꯞꯄꯝꯃꯤ ꯃꯣꯏ ꯕꯥꯕꯣ ꯀꯔꯤꯅꯣ ꯀꯔꯝꯕ ꯃꯑꯣꯡꯗ ꯍꯜꯋꯥꯏꯕꯤꯔꯛꯂꯤꯕꯅꯣ ꯁꯦ ꯃꯤꯠꯁꯦ ꯄꯥꯡꯉꯣ ꯃꯤꯠꯁꯦ ꯑꯃꯨꯛꯇ ꯄꯥꯡꯉꯣ ꯃꯣꯏ ꯕꯥꯕꯣ ꯃꯤꯠꯁꯦ ꯑꯃꯨꯛꯇꯗꯤ ꯄꯥꯡꯉꯣ ꯅꯍꯥꯟ ꯃꯈꯩꯗꯤ ꯂꯥꯟꯐꯝ ꯈꯨꯗꯤꯡ ꯃꯥꯏ ꯄꯥꯛꯅ ꯃꯃꯣꯟ ꯃꯤꯅꯣꯛꯀ ꯂꯣꯏꯅꯅ ꯍꯜꯋꯥꯏꯔꯛꯄꯅꯦ ꯑꯃꯨꯛꯇꯗꯤ ꯃꯃꯣꯟ ꯅꯣꯛꯑꯣ ꯃꯣꯏ ꯕꯥꯕꯣ ꯑꯃꯨꯛꯇ ꯅꯣꯛꯑꯣ ꯃꯣꯏ ꯕꯥꯕꯣ Baba! Nandiyan ako'y matanong doon at dyan kimayaroy eh, Baba! Si Baba, amit pango! Nandiyan mo nung sinam na gawin mo, Baba! Baba! नचा अखोई थादोक चलबा ओइरेको पाबदे पाबगी असावदो खितंग फाथबिरमलबदे नचागी थमोइसिना पेंजगदबन अदुबु पाबा नाहक्की लमन नचा अखोइना सोइदना खुंखिन इबदो पाखंग मपन्दन वसक्लिबासिनी इपाबो सुमना ओट लेदना हाटकिबा निंगथौ अदुबो लुरिल कक्तुना इ सोइदना हाटकनी थोंगम्मगी मताव हुमदसो मताव निंगथौगी मनाक ओइरपना खुरु कुंथारगा फमथारदुना मतावना थवाई यावदना लैरिबा अदुदा मिलु पिरांग चेंथारदुना नुंसीना येंगजरमी अदुगा हौखिबा ममांगी हरावना पुनखिबा थौदोक कयासिंग अदुबो निंगसिंगनरमी सना कोनुंग मनुंगी अमाइबसिंगना असुमना लैमरेबी चनु अमदी मजाइबुंगो मखोय अनिदा वा हायरकलम अदुति लैमरेबी मजाइबुंगो अखोय इनिंगथौ लैरोल चन्ननबा सेम सानबा तौरसी तौहल्लसी इपु अमाइबा इपु पाबगी लैरोन चनबदी अखोय तामोसो हलवाइरक पंगाइरगा ओइना चल्लसी अहोय मजाइबुंगो अदुमना चल्लसी अदो
ꯂꯥꯟꯃꯤꯁꯤꯡꯗ ꯁꯦꯝ ꯁꯥꯕꯗꯤ ꯍꯧꯍꯜꯂꯁꯤꯀꯣ. ꯍꯣꯏ ꯏꯄꯨ. ꯁꯅꯥ ꯀꯣꯅꯨꯡꯒꯤ ꯐꯝꯅꯥꯏꯕ ꯑꯃꯅ ꯑꯁꯨꯝꯅ ꯑꯃꯨꯛ ꯍꯥꯏꯔꯛꯂꯝꯃꯤ. ꯃꯖꯥ ꯏꯕꯨꯡꯉꯣ, ꯑꯩꯈꯣꯏꯒꯤ ꯃꯖꯥ ꯏꯕꯨꯡꯉꯣ ꯑꯍꯟꯗꯤ ꯁꯥ ꯇꯥꯟꯕ ꯆꯠꯈꯤꯕꯅꯤꯅ ꯃꯇꯧ ꯀꯔꯝꯅ ꯀꯧꯍꯜꯂꯒ ꯊꯤꯍꯜꯂꯨꯒꯅꯤ? ꯑꯉꯝꯕ, ꯃꯗꯨ ꯑꯣꯏꯔꯒꯗꯤ ꯑꯩꯈꯣꯏꯒꯤ ꯑꯄꯨꯟꯕ ꯂꯝ ꯈꯨꯗꯤꯡꯗ ꯏꯅꯤꯡꯊꯧ ꯂꯩꯈꯤꯗꯕꯒꯤ ꯄꯥꯎ ꯑꯁꯦ ꯃꯁꯤꯕꯨ ꯈꯪꯍꯜꯂꯒ ꯑꯣꯏꯅ ꯂꯥꯛꯅꯕ ꯇꯧꯔꯁꯤ. ꯑꯗꯨꯒ ꯑꯃꯨꯛ ꯂꯥꯟꯃꯤ ꯈꯔꯁꯨ ꯊꯥꯗꯣꯛꯑꯒꯦ ꯆꯤꯡꯈꯣꯡ ꯆꯤꯡꯌꯥꯗ. ꯑꯗꯨꯗꯤ ꯃꯖꯥ ꯏꯕꯨꯡꯉꯣ, ꯑꯁꯨꯝꯅ ꯇꯧꯔꯁꯤ. ꯑꯇꯩ ꯂꯝꯒꯤ ꯐꯝꯅꯥꯏꯕꯁꯤꯡ ꯁꯅꯥ ꯀꯣꯅꯨꯡ ꯑꯁꯤꯗ ꯂꯥꯛꯇꯨꯅ ꯊꯧ ꯄꯨꯔꯤꯕꯁꯤꯡ ꯑꯗꯣ ꯉꯁꯤ ꯃꯈꯣꯏꯒꯤ ꯃꯔꯝꯗꯝꯗ ꯍꯜꯋꯥꯏꯈꯤꯕ ꯅꯨꯃꯤꯠ ꯇꯥꯔꯦ. ꯑꯗꯨꯅ ꯃꯈꯣꯏꯁꯤꯡꯗꯁꯨ ꯋꯥꯔꯣꯜꯁꯤꯡ ꯑꯁꯦ ꯈꯪꯍꯟꯈ꯭ꯔꯁꯤ. ꯍꯣꯏ ꯑꯉꯝꯕ, ꯑꯗꯨꯝꯅ ꯑꯣꯏꯅ ꯍꯥꯏꯕꯤꯈ꯭ꯔꯣ. ꯅꯥꯀꯜ ꯑꯃꯔꯣꯝꯗ ꯁꯅꯥꯄꯥꯛ ꯂꯩꯕꯥꯛꯇꯅꯤ. ꯀꯪꯂꯩ ꯉꯥꯛꯄ ꯑꯃꯗꯤ ꯃꯖꯥꯏꯕꯤ ꯃꯊꯣꯏꯕꯤ ꯃꯈꯣꯏ ꯑꯅꯤ ꯑꯗꯨ ꯂꯣꯛꯄꯥꯠꯇ ꯆꯠꯇꯨꯅ ꯍꯤ ꯇꯣꯡꯃꯤꯟꯅꯔꯒ ꯊꯔꯣ ꯊꯝꯕꯥꯜ ꯀꯌꯥ ꯑꯃ ꯍꯦꯛꯃꯤꯟꯅꯗꯨꯅ ꯂꯩꯔꯝꯃꯤ. 이사비, 나사나와 애기다막 부가이나 삿바 탐발 아마타 핵비라우도. 이샤녹 토이비, ngsaidagi hekliba tharo thambalsing adubu pukningna khoidaba amata yaudhraba. Hoi isabi, yaudredo. Isabigi nakalda 부가이나 삿리바 탐발도 urubadagi. Aha, sijiro. Oh, isanogidama heklage. ꯏꯆꯦ, ꯏꯁꯥꯅ ꯍꯦꯛꯂꯕꯅꯤ. ꯊꯃꯣꯏꯅ ꯈꯣꯏꯗꯥꯕ ꯊꯝꯕꯥꯜ ꯑꯁꯦ ꯂꯧꯁꯤꯟꯕꯤꯔꯣ. ꯑꯩꯅꯁꯨ ꯈꯣꯏꯗꯥꯖꯕ ꯊꯝꯕꯥꯜ, ꯏꯁꯥꯕꯤꯒꯤ 이콧막나 헥비바 탐발라세 이팜다 제나 탐자르게도. ꯑꯗꯨꯕꯨ ꯏꯁꯥꯅ ꯊꯝꯕꯥꯜ ꯑꯗꯨꯕꯨ ꯏꯅꯥꯛꯇ ꯑꯁꯨꯝ ꯆꯦꯛꯁꯤꯟꯅ ꯊꯝꯈ꯭ꯔꯕ ꯃꯇꯝꯗ ꯄꯥꯈꯪ ꯑꯩꯕꯨ ꯑꯃꯨꯛ ꯀꯥꯎꯊꯣꯛꯈꯤꯒꯅꯤꯀꯣ. ꯀꯥꯎꯔꯣꯏꯌꯦ. ꯀꯩꯗꯧꯕꯒꯤ ꯀꯥꯎꯒꯗꯧꯔꯤꯕꯅꯣ? ꯑꯩꯒꯤ ꯊꯋꯥꯏ ꯑꯣꯏꯔꯤꯕ ꯏꯁꯥꯕꯤ ꯅꯍꯥꯛꯄꯨ. ꯏꯁꯥꯅꯧꯒꯤ ꯋꯥꯁꯤ ꯇꯥꯕꯗ ꯄꯥꯈꯪ ꯑꯩꯍꯥꯛꯀꯤ ꯊꯃꯣꯏꯁꯦ ꯄꯦꯊꯔꯛꯏꯗꯣ. ꯑꯗꯣ ꯏꯁꯥꯕꯤ, ꯃꯇꯝꯁꯦ ꯊꯦꯡꯖꯤꯜꯂꯛꯂꯦ. ꯍꯜꯋꯥꯏꯅꯕ ꯇꯧꯔꯁꯤ. ꯄꯠꯄꯥꯟꯗ ꯍꯤ ꯍꯣꯟꯖꯤꯜꯂꯁꯤ. ꯑꯍꯣꯏ ꯏꯁꯥꯅꯧ, ꯍꯜꯋꯥꯏꯅꯕ ꯍꯣꯟꯖꯤꯜꯂꯒꯦ. ꯏꯁꯥꯕꯤ, ꯀꯩꯗꯧꯉꯩ ꯌꯨꯝ ꯃꯣꯡꯕ ꯏꯔꯥꯜꯌꯥꯏꯗ ꯍꯜꯋꯥꯏꯕꯤꯒꯗꯧꯔꯤꯕꯅꯣ? ꯍꯌꯦꯡꯒꯤ ꯅꯨꯃꯤꯠ ꯑꯁꯤꯗ ꯍꯜꯋꯥꯏꯈ꯭ꯔꯅꯤ. ꯑꯗꯨꯗꯤ ꯍꯌꯦꯡ ꯏꯁꯥꯕꯤ ꯈꯣꯡꯗꯣꯏꯈ꯭ꯔꯕꯗꯤ ꯅꯁꯥꯅꯧ ꯑꯩꯗꯤ ꯋꯥꯈꯜ ꯌꯥꯝꯅ ꯅꯨꯡꯉꯥꯏꯍꯧꯔꯣꯏꯗꯧꯔꯤꯗ. ꯑꯗꯨ ꯑꯣꯏꯔꯒꯅ ꯏꯁꯥꯅꯧꯁꯨ ꯅꯨꯡꯁꯤ ꯏꯔꯥꯜꯌꯥꯏꯗ ꯆꯠꯂꯁꯤꯗꯣ. ꯌꯥꯔꯣꯏꯗꯣꯏ ꯏꯁꯥꯕꯤ. ꯑꯩꯁꯦ ꯅꯤꯡꯊꯧꯀꯣꯜꯒꯤ ꯅꯤꯡꯉꯣꯜꯅꯤ. ꯂꯣꯟꯖꯥ ꯂꯣꯟꯊꯣꯞꯅ ꯆꯦꯟ ꯆꯣꯡꯕ ꯇꯧꯔꯕꯗꯤ ꯄꯟꯊꯧꯒꯤ ꯃꯥꯏ ꯈꯨꯒꯅꯤꯗꯣ. ꯄꯟꯊꯧꯅꯁꯨ ꯆꯩ ꯉꯥꯡꯒꯅꯤꯗꯣ ꯏꯁꯥꯕꯤ ꯑꯣꯏꯕ ꯅꯍꯥꯛꯄꯨ. ꯑꯗꯨꯒꯤ ꯃꯍꯨꯠꯇ ꯏꯁꯥꯕꯤ ꯁꯥꯒꯩꯒꯤ ꯑꯍꯜ ꯂꯃꯟ ꯑꯣꯏꯅ ꯊꯥꯕꯤꯔꯛꯎꯗꯣ. ꯑꯗꯨꯕꯨꯗꯤ ꯑꯩꯁꯨ ꯈꯪꯉꯤꯗ ꯏꯁꯥꯅꯧ ꯏꯕꯦꯝꯃ. ꯅꯍꯥꯛꯀꯤ ꯋꯥꯈꯜ ꯈꯪꯒꯦꯗꯅ ꯍꯥꯏꯕꯅꯤ. ꯑꯁꯨꯝꯅ ꯃꯈꯣꯏ ꯑꯅꯤ ꯋꯥꯔꯤ ꯁꯥꯟꯅ ꯄꯠꯄꯥꯟꯗ ꯍꯤꯗꯨ ꯍꯣꯟꯖꯜꯂꯛꯂꯗꯨꯅ ꯀꯥꯈꯠꯂꯛꯂꯒ ꯌꯥꯡꯒꯣꯏ ꯁꯒꯣꯜ ꯑꯃꯃꯝ ꯊꯧꯔꯗꯨꯅ ꯆꯠꯈꯤꯔꯝꯃꯤ. ꯉꯥꯏꯍꯥꯛꯀꯤ ꯃꯇꯨꯡ ꯁꯅꯥꯄꯥꯛꯀꯤ ꯁꯅꯥ ꯀꯣꯅꯨꯡ ꯌꯧꯔꯗꯨꯅ ꯀꯪꯂꯩ ꯉꯥꯛꯄ ꯑꯃꯗꯤ ꯃꯖꯥꯏꯕ ꯃꯊꯣꯏꯕꯤ ꯃꯈꯣꯏ ꯑꯅꯤ ꯊꯔꯣ ꯊꯝꯕꯥꯜ ꯆꯕꯨꯟ ꯑꯃꯃꯝ ꯑꯗꯨꯕꯨ ꯄꯥꯏꯔꯗꯨꯅ ꯅꯣꯛꯇꯨꯅ ꯆꯪꯉꯛꯄꯗ ꯅꯤꯡꯊꯧ ꯀꯣꯏꯔꯦꯡ ꯑꯃꯗꯤ ꯃꯩꯇ꯭ꯔꯄꯥꯛꯇ ꯃꯊꯧ ꯄꯨꯕ ꯆꯠꯂꯨꯕ ꯐꯝꯅꯥꯏꯕꯁꯤꯡ ꯑꯗꯨꯒꯤ ꯋꯥꯔꯤ ꯁꯥꯟꯅꯔꯤꯕ ꯑꯗꯨ ꯍꯥꯏꯐꯦꯠ ꯂꯦꯞꯄꯒ ꯃꯨꯟꯅ ꯇꯥꯔꯝꯃꯤ. ꯍꯪꯉꯝꯕꯁꯤꯡ, ꯀꯩꯗꯧꯔꯦ? ꯃꯥꯏꯊꯣꯡꯁꯤꯡ ꯑꯗꯨꯗ ꯅꯨꯡꯉꯥꯏꯇꯕ ꯃꯃꯤ ꯑꯃꯃꯝ ꯂꯣꯏꯅ ꯇꯥꯔꯒ ꯂꯥꯛꯂꯤꯕꯅꯤ. ꯏꯅꯤꯡꯊꯧ, ꯑꯩꯈꯣꯏꯒꯤ ꯂꯩꯕꯥꯛ ꯑꯄꯨꯟꯕꯒꯤ ꯅꯤꯡꯊꯧ ꯃꯀꯣꯛ ꯑꯣꯏꯔꯤꯕ ꯏꯅꯤꯡꯊꯧ ꯃꯍꯥꯛ ꯑꯗꯣ ꯑꯩꯈꯣꯏ ꯃꯌꯥꯝꯕꯨ ꯊꯥꯗꯣꯛꯂꯒ ꯆꯠꯈ꯭ꯔꯦꯗꯣ, ꯂꯩꯈꯤꯗ꯭ꯔꯦꯗꯣ. ꯍꯥꯏ, ꯍꯪꯉꯝꯕ, ꯀꯔꯤꯅꯣ ꯅꯈꯣꯏꯅ ꯇꯝꯂꯤꯕ ꯄꯥꯎ ꯑꯁꯦ? ꯑꯁꯦꯡꯕꯔꯥ? ꯃꯇꯧ ꯀꯔꯝꯅ ꯂꯩꯈꯤꯗꯕꯅꯤ ꯍꯥꯏ? ꯏꯅꯤꯡꯊꯧ, ꯅꯣꯡꯆꯨꯞ ꯂꯩꯕꯥꯛꯇ ꯂꯥꯟ ꯆꯠꯄꯗ ꯅꯣꯡꯆꯨꯞ ꯂꯩꯕꯥꯛ ꯑꯃꯒꯤ ꯅꯤꯡꯊꯧ ꯆꯇ꯭ꯔꯄꯇꯤꯅ ꯌꯥꯝꯅ ꯊꯤꯅ ꯑꯣꯠꯂꯗꯅ ꯃꯔꯩꯒ ꯀꯛꯑꯒ ꯍꯜꯂꯛꯄꯅꯤ ꯍꯥꯏꯗꯣ. ꯑꯁꯤ ꯍꯥꯏꯔꯒ ꯃꯈꯥ ꯇꯥꯕ ꯋꯥꯔꯤ ꯂꯤꯗꯨꯅ ꯈꯪꯍꯜꯂꯒꯦ. ꯋꯥꯁꯤ ꯇꯥꯕꯗ ꯅꯤꯡꯊꯧ ꯀꯣꯏꯔꯦꯡ ꯑꯗꯣ ꯃꯊ꯭ꯋꯥꯏ ꯅꯨꯡꯉꯥꯏꯇꯅ
ꯃꯤꯠꯂꯨꯗꯒꯤ ꯄꯤꯔꯥꯡ ꯆꯦꯟꯊꯔꯛꯂꯝꯃꯤ ꯑꯗꯨꯒ ꯀꯪꯂꯩ ꯉꯥꯛꯄꯨꯁꯨ ꯃꯈꯨꯠꯅ ꯄꯥꯏꯔꯝꯕ ꯊꯔꯣ ꯊꯝꯕꯥꯜ ꯆꯕꯨꯜ ꯑꯗꯨꯕꯨ ꯂꯩꯃꯥꯏꯗ ꯊꯥꯗꯔꯗꯨꯅ ꯐꯝꯅꯥꯏꯕꯒꯤ ꯃꯅꯥꯛꯇ ꯆꯪꯁꯤꯜꯂꯛꯂꯒ ꯀꯞꯂꯗꯨꯅ ꯑꯁꯨꯝꯅ ꯍꯪꯉꯛꯂꯝꯃꯤ ꯀꯔꯤ ꯍꯥꯏꯕ ꯑꯉꯝꯕ ꯅꯍꯥꯛꯅ ꯍꯧꯖꯤꯛ ꯇꯝꯂꯤꯕ ꯋꯥꯁꯤ ꯑꯆꯨꯝꯕ꯭ꯔꯥ ꯍꯥꯏꯌꯣ ꯑꯉꯝꯕ ꯍꯥꯏꯌꯣ ꯑꯆꯨꯝꯕꯅꯤ ꯃꯖꯥ ꯏꯕꯨꯡꯉꯣ ꯑꯩꯅ ꯇꯝꯖꯔꯤꯕ ꯋꯥꯁꯤ ꯑꯗꯣ ꯃꯖꯥ ꯏꯕꯨꯡꯉꯣ ꯍꯧꯖꯤꯛꯃꯛ ꯏꯔꯝꯗꯝꯗ ꯍꯜꯋꯥꯏꯕꯤꯌꯨꯗꯣ ꯏꯅꯤꯡꯊꯧꯒꯤ ꯂꯩꯔꯣꯜ ꯆꯟꯕ ꯑꯗꯣ ꯃꯖꯥ ꯏꯕꯨꯡꯉꯣ ꯉꯥꯏꯍꯧꯔꯤꯕꯅꯤꯗ ꯐꯔꯦ ꯑꯩ ꯍꯧꯖꯤꯛꯃꯛ ꯍꯜꯋꯥꯏꯔꯒꯦ ꯑꯗꯨꯗꯤ ꯅꯤꯡꯊꯧ ꯅꯆꯥ ꯍꯧꯖꯤꯛꯃꯛ ꯍꯜꯋꯥꯏꯖꯈ꯭ꯔꯒꯦꯗꯣ ꯐꯔꯦ ꯍꯧꯖꯤꯛꯃꯛ ꯑꯗꯨꯝ ꯍꯜꯋꯥꯏꯈ꯭ꯔꯣ ꯀꯪꯂꯩ ꯑꯁꯨꯝꯅ ꯀꯪꯂꯩ ꯉꯥꯛꯄ ꯑꯗꯣ ꯃꯖꯥꯏꯕꯤ ꯃꯊꯣꯏꯕꯤꯗ ꯋꯥ ꯀꯔꯤꯃꯠꯇ ꯍꯥꯏꯔꯝꯗꯕꯤ ꯅꯨꯡꯁꯤꯅ ꯑꯃꯨꯛꯇꯪ ꯌꯦꯡꯉꯝꯂꯒ ꯊꯣꯛꯈꯤꯔꯝꯃꯤ ꯑꯗꯨꯒ ꯃꯥꯒꯤ ꯂꯥꯟꯃꯤꯁꯤꯡ ꯑꯗꯨꯗ ꯄꯥꯎ ꯑꯗꯨ ꯈꯪꯍꯜꯂꯕ ꯃꯇꯨꯡ ꯃꯔꯝꯗꯝꯗ ꯈꯣꯡꯁꯥꯟꯈꯤꯔꯝꯃꯤ ꯑꯁꯨꯝꯅ ꯉꯥꯏꯍꯥꯛꯀꯤ ꯃꯇꯨꯡ ꯅꯨꯃꯤꯠ ꯄꯨꯡꯇꯥ ꯇꯥꯈꯤꯔꯝꯃꯤ ꯀꯪꯂꯩ ꯉꯥꯛꯄ ꯍꯣꯏꯁꯤꯡ ꯑꯗꯨꯁꯨ ꯍꯧꯖꯤꯛ ꯅꯨꯃꯤꯗꯥꯡꯒꯤ ꯆꯥꯛ ꯏꯁꯤꯡ ꯇꯣꯛꯅꯔꯕ ꯃꯇꯝ ꯑꯁꯤꯗ ꯁꯅꯥ ꯀꯣꯅꯨꯡ ꯌꯧꯁꯤꯜꯂꯛꯂꯗꯨꯅ ꯐꯤ ꯑꯉꯧꯕꯅ ꯀꯨꯞꯄꯒ ꯊꯝꯃꯤꯕ ꯑꯗꯨꯒꯤ ꯃꯅꯥꯛꯇ ꯆꯪꯁꯤꯜꯂꯛꯂꯒ ꯃꯄꯥꯒꯤ ꯃꯥꯏꯊꯣꯡ ꯑꯗꯨꯕꯨ ꯍꯥꯡꯇꯣꯛꯂꯒ ꯇꯦꯡꯊꯥꯅ ꯀꯞꯄꯝꯃꯤ ꯑꯗꯨꯒ ꯐꯝꯅꯥꯏꯕ ꯑꯃꯅ ꯑꯁꯨꯝꯅ ꯋꯥꯔꯤ ꯁꯥꯟꯅꯔꯤ ꯍꯤꯄꯨ ꯑꯃꯥꯏꯕ ꯏꯅꯤꯡꯊꯧꯒꯤ ꯃꯊꯧ ꯃꯉꯝ ꯑꯁꯦ ꯍꯧꯖꯤꯛ ꯑꯗꯨꯝ ꯄꯥꯡꯊꯣꯛꯂꯁꯤꯔ ꯑꯉꯝꯕ ꯍꯌꯦꯡ ꯑꯌꯨꯛ ꯑꯣꯏꯅ ꯄꯥꯡꯊꯣꯛꯂꯁꯤ ꯑꯗꯣ ꯏꯅꯤꯡꯊꯧꯒꯤ ꯂꯩꯔꯣꯜ ꯆꯟꯒꯗꯕ ꯃꯐꯝ ꯑꯗꯨ ꯁꯦꯡꯊꯣꯛꯍꯜꯂꯒ ꯂꯩꯕꯥꯛ ꯇꯧꯍꯜꯂꯒꯗꯤ ꯊꯝꯂꯣ ꯍꯣꯏ ꯏꯄꯨ ꯂꯝꯃꯤꯁꯤꯡꯅ ꯐꯅꯕ ꯇꯧꯍꯜꯂꯒꯦ ꯑꯗꯨꯕꯨ ꯑꯉꯝꯕ ꯌꯥꯔꯒꯗꯤ ꯍꯧꯖꯤꯛꯇꯒꯤ ꯑꯗꯨꯃꯛ ꯍꯧꯍꯟꯕꯤꯔꯣꯗꯣ ꯍꯣꯏ ꯏꯄꯨ ꯑꯁꯨꯝꯅ ꯅꯨꯃꯤꯠ ꯑꯁꯤꯒꯤ ꯅꯨꯃꯤꯗꯥꯡꯁꯤ ꯁꯅꯥ ꯀꯣꯅꯨꯡ ꯃꯅꯨꯡꯗ ꯂꯩꯔꯤꯕ ꯃꯤꯑꯣꯏ ꯈꯨꯗꯤꯡꯃꯛ ꯃꯌꯥꯗ ꯏꯁꯤꯡ ꯑꯃꯠꯇ ꯇꯥꯗꯅ ꯅꯤꯡꯊꯧ ꯊꯣꯡꯉꯝꯕꯒꯤ ꯑꯁꯤꯕ ꯍꯛꯆꯥꯡꯕꯨ ꯁꯪꯗꯨꯅ ꯂꯣꯏꯅ ꯂꯩꯅꯔꯝꯃꯤ ꯃꯊꯪ ꯅꯨꯃꯤꯠꯀꯤ ꯑꯌꯨꯛ ꯑꯉꯟꯕ ꯌꯧꯔꯛꯂꯗꯨꯅ ꯊꯣꯡꯉꯝꯕꯕꯨ ꯂꯩꯔꯣꯜ ꯆꯟꯅꯕꯒꯤꯗꯃꯛ ꯇꯧꯔꯝꯃꯤ ꯂꯩꯕꯥꯛ ꯑꯁꯤꯒꯤ ꯃꯤꯑꯣꯏ ꯈꯨꯗꯤꯡꯃꯛꯁꯨ ꯃꯈꯣꯏꯒꯤ ꯅꯤꯡꯊꯧ ꯑꯗꯨꯕꯨ ꯂꯩꯇ꯭ꯔꯤ ꯄꯥꯎ ꯇꯥꯟꯅꯔꯗꯨꯅ ꯑꯌꯨꯛ ꯑꯉꯟꯕ ꯑꯁꯤꯗ ꯂꯩꯔꯣꯜ ꯆꯟꯕ ꯌꯥꯎꯅꯕ ꯍꯥꯏꯗꯨꯅ ꯃꯍꯩ ꯀꯣꯅꯨꯡ ꯑꯗꯨꯗ ꯂꯣꯏꯅ ꯂꯥꯛꯅꯔꯝꯃꯤ ꯑꯁꯨꯝꯅ ꯏꯄꯨ ꯑꯃꯥꯏꯕꯁꯤꯡꯅ ꯂꯩꯔꯣꯜ ꯆꯜꯂꯝꯗꯥꯏꯗ ꯂꯥꯏꯁꯣꯟ ꯇꯤꯟꯁꯣꯟꯁꯤꯡ ꯇꯧꯔꯗꯨꯅ ꯅꯤꯡꯊꯧ ꯊꯣꯡꯉꯝꯕꯕꯨ ꯂꯩꯔꯣꯜ ꯆꯜꯂꯝꯃꯤ ꯑꯗꯨꯕꯨ ꯂꯩꯃꯔꯦ ꯃꯤꯆꯅꯨ ꯃꯖꯥꯏꯕꯤ ꯃꯂꯦꯝꯕꯤ ꯃꯈꯣꯏ ꯑꯅꯤꯗꯤ ꯀꯞꯂꯗꯨꯅ ꯂꯩꯔꯣꯜ ꯆꯜꯂꯤꯕ ꯑꯗꯨꯒꯤ ꯃꯥꯏꯀꯩ ꯇꯝꯅ ꯆꯦꯟꯁꯤꯟꯕ ꯑꯗꯨꯕꯨ ꯐꯅ ꯄꯨꯅꯔꯝꯃꯤ ꯑꯁꯨꯝꯅ ꯅꯨꯃꯤꯠ ꯈꯔꯅꯤ ꯍꯧꯈ꯭ꯔꯗꯨꯅ ꯅꯤꯡꯊꯧ ꯊꯣꯡꯉꯝꯕꯒꯤ ꯂꯥꯟꯅ ꯊꯧꯔꯝ ꯂꯣꯏꯔꯕ ꯃꯇꯨꯡ ꯅꯣꯡꯆꯨꯞ ꯂꯩꯕꯥꯛꯇ ꯂꯃꯟ ꯈꯨꯝꯕ ꯆꯠꯅꯕꯒꯤꯗꯃꯛ ꯊꯧꯔꯥꯡ ꯇꯧꯔꯝꯃꯤ ꯑꯗꯨꯒ ꯂꯩꯃꯔꯦ ꯃꯤꯆꯅꯨꯅ ꯃꯇꯝ ꯈꯔꯒꯤ ꯅꯤꯡꯊꯧ ꯃꯀꯣꯛ ꯑꯣꯏꯔꯝꯃꯤ ꯏꯃꯥ ꯍꯧꯖꯤꯛꯇꯤ ꯏꯄꯥ ꯅꯤꯡꯊꯧꯒꯤ ꯂꯃꯟ ꯈꯨꯝꯕ ꯆꯠꯅꯅꯕ ꯏꯃꯥꯅ ꯑꯌꯥ ꯌꯥꯊꯪ ꯑꯗꯨꯕꯨ ꯄꯤꯅꯕꯤꯔꯣꯗꯣ ꯄꯤꯔꯗꯕꯅꯤ ꯑꯗꯣ ꯂꯩꯕꯥꯛ ꯃꯔꯤꯗꯒꯤ ꯂꯥꯟꯃꯤꯁꯤꯡ ꯂꯣꯏꯅ ꯂꯥꯛꯑꯕ꯭ꯔꯥ ꯍꯣꯏ ꯏꯃꯥ ꯂꯣꯏꯅ ꯁꯨꯅ ꯂꯥꯛꯑꯦ ꯑꯗꯨꯗꯤ ꯍꯌꯦꯡꯃꯛ ꯈꯣꯡꯁꯥꯜꯂꯨ ꯏꯃꯥꯅ ꯑꯌꯥꯕ ꯄꯤꯔꯕꯅꯤ ꯑꯗꯨ ꯏꯃꯥ ꯄꯥꯕꯒꯤ ꯂꯃꯟ ꯈꯨꯝꯕ ꯆꯠꯄ ꯑꯁꯤ ꯏꯃꯥꯗꯤ ꯂꯥꯛꯂꯣꯏꯗꯧꯔꯤꯕ꯭ꯔꯣ ꯉꯥꯟꯕ ꯏꯃꯥ ꯂꯥꯛꯑꯔꯣꯏꯒꯦ ꯑꯩꯈꯣꯏꯒꯤ ꯂꯩꯕꯥꯛꯁꯤꯡ ꯑꯁꯦ ꯉꯥꯛꯑꯒ ꯂꯩꯍꯧꯔꯒꯦ ꯍꯣꯏ ꯏꯃꯥ ꯀꯩꯁꯨ ꯀꯥꯏꯗꯦ ꯏꯃꯥ ꯅꯆꯥ ꯑꯩꯈꯣꯏꯅ ꯂꯃꯟꯒꯤ ꯂꯥꯟꯐꯝ ꯑꯁꯦ ꯃꯥꯏ ꯄꯥꯛꯅꯕ ꯂꯥꯟꯊꯦꯡꯅꯖꯔꯒꯦ ꯏꯆꯥꯁꯤꯡꯅ ꯂꯥꯟ ꯃꯥꯏ ꯄꯥꯛꯅ ꯍꯜꯋꯥꯏꯔꯛꯎꯀꯣ ꯅꯨꯃꯤꯗꯥꯡꯒꯤ ꯃꯇꯝꯅꯤ ꯇꯣꯝꯊꯤꯟ ꯂꯦꯝꯕ ꯈꯥꯒꯦꯝꯕ ꯃꯈꯣꯏ ꯑꯍꯨꯝ ꯑꯗꯨ ꯉꯁꯤꯗꯤ ꯃꯆꯤ ꯑꯃꯗ ꯃꯩ ꯌꯥꯏꯔꯒ ꯐꯝꯃꯗꯨꯅ ꯂꯩꯔꯝꯃꯤ ꯏꯇꯥꯎ ꯑꯩꯗꯤ ꯍꯌꯦꯡ ꯆꯠꯀꯗꯕ ꯂꯥꯟꯐꯝ ꯑꯁꯦ ꯑꯃꯔꯣꯝꯗꯗꯤ ꯆꯠꯅꯤꯡꯕ ꯄꯣꯛꯇ꯭ꯔꯦ ꯏꯇꯥꯎ ꯅꯤꯡꯊꯧꯅ ꯑꯩꯈꯣꯏ ꯏꯅꯥꯛꯇ ꯂꯩꯇꯕ ꯑꯁꯤꯗ ꯈꯪꯗ꯭ꯔꯦ ꯏꯇꯥꯎ ꯑꯩꯒꯤ ꯋꯥꯈꯜ ꯑꯁꯤꯗ ꯏꯇꯥꯎ ꯊꯣꯡꯉꯝꯕ ꯂꯩꯔꯤꯕꯗ ꯑꯣꯏꯅ ꯈꯟꯗꯨꯅ ꯂꯩꯔꯤ ꯑꯗꯨꯕꯨ ꯈꯟꯖꯤꯜꯂꯒꯅ ꯍꯦꯛ
ꯍꯦꯛꯇ ꯀꯞꯅꯤꯡꯕ ꯐꯥꯎꯔꯛꯏ. ꯑꯗꯣ ꯏꯇꯥꯎ ꯆꯠꯅꯤꯡꯗ꯭ꯔꯕꯁꯨ ꯆꯠꯂꯁꯤ. ꯏꯇꯥꯎ ꯅꯤꯡꯊꯧ ꯊꯣꯡꯉꯝꯕꯒꯤ ꯂꯃꯟ ꯈꯨꯝꯕꯁꯦ ꯍꯌꯦꯡ ꯏꯇꯥꯎꯒꯤ ꯊꯋꯥꯏꯅ ꯍꯔꯥꯎꯖꯅꯕ. ꯍꯣꯏ ꯏꯇꯥꯎ, ꯆꯠꯂꯨꯔꯁꯤ. ꯅꯣꯡꯆꯨꯞ ꯂꯩꯄꯥꯛꯀꯤ ꯂꯥꯟꯃꯤꯁꯤꯡ ꯑꯗꯣ ꯄꯦꯟꯅ ꯑꯩꯒꯤ 이ꯈꯨꯠ ꯊꯥꯡꯁꯥꯡꯁꯤꯡ ꯑꯁꯤꯅ ꯀꯛꯇꯨꯅ ꯍꯥꯠꯅꯤꯡꯉꯤ. ꯑꯗꯣ ꯏꯇꯥꯎ, ꯑꯩꯈꯣꯏꯒꯤ ꯃꯔꯛꯇꯁꯨ ꯄꯨꯜꯂꯝꯕ ꯏꯇꯥꯎ ꯅꯤꯡꯊꯧ ꯊꯣꯡꯉꯝꯕ ꯂꯩꯇ꯭ꯔꯕꯅꯤꯅ ꯍꯟꯗꯛ ꯑꯩꯈꯣꯏꯅ ꯆꯠꯂꯤꯕ ꯂꯥꯟꯐꯝ ꯑꯁꯤꯅ ꯑꯔꯣꯏꯕ ꯑꯣꯏꯁꯤꯜꯂꯁꯤꯀꯣ ꯏꯇꯥꯎ. ꯂꯥꯟꯃꯤꯗꯒꯤ ꯄꯣꯊꯥꯔꯁꯤ. ꯍꯣꯏ ꯏꯇꯥꯎ, ꯂꯣꯏꯁꯤꯜꯂꯁꯤ. ꯑꯁꯤ ꯍꯥꯏꯔꯒ ꯃꯈꯣꯏ ꯑꯍꯨꯝꯒꯤ ꯃꯈꯨꯠꯁꯤꯡ ꯑꯗꯨꯕꯨ ꯄꯥꯏꯅꯔꯗꯨꯅ ꯀꯞꯅꯔꯝꯃꯤ. ꯃꯊꯪꯒꯤ ꯅꯨꯃꯤꯠꯅꯤ. ꯃꯃꯥꯡꯒꯤ ꯃꯇꯧꯒꯨꯝ ꯆꯠꯀꯗꯧꯔꯤꯕ ꯂꯥꯟꯐꯝ ꯑꯗꯨꯕꯨ ꯃꯥꯏ ꯄꯥꯛꯅꯕ ꯂꯥꯏ ꯇꯤꯟꯒꯤ ꯊꯧꯔꯝ ꯇꯧꯔꯗꯨꯅ ꯁꯌꯥ ꯃꯤꯡꯁꯦꯜ ꯌꯦꯡꯉꯝꯃꯤ. ꯑꯁꯨꯝꯅ ꯂꯣꯏꯔꯕ ꯃꯇꯨꯡ ꯑꯁꯤꯗ ꯏꯄꯨ ꯑꯃꯥꯏꯕ ꯄꯨꯔꯦꯝꯕ ꯑꯗꯨ ꯃꯁꯥ ꯅꯨꯡꯉꯥꯏꯇ ꯂꯥꯛꯂꯗꯨꯅ ꯂꯦꯞꯇꯨꯅ ꯂꯩꯔꯤꯕ ꯑꯗꯨ ꯎꯔꯗꯨꯅ ꯀꯪꯂꯩ ꯉꯥꯛꯄ ꯑꯃꯗꯤ ꯉꯥꯟꯕ ꯃꯈꯣꯏ ꯑꯅꯤꯅ ꯆꯪꯁꯤꯜꯂꯛꯂꯒ ꯏꯄꯨꯗ ꯈꯣꯏꯔꯝꯃꯤ. ꯌꯥꯔꯦ, ꯍꯧꯒꯠꯆꯔꯣ. 이ꯄꯨ ꯅꯈꯣꯏ ꯑꯅꯤꯅ ꯅꯣꯡꯆꯨꯞ ꯂꯩꯄꯥꯛꯇ ꯂꯃꯟ ꯈꯨꯝꯕ ꯆꯠꯀꯅꯤ ꯍꯥꯏꯕ ꯑꯗꯨ 이ꯄꯨꯅ ꯌꯥꯏꯐ ꯊꯧꯖꯥꯜ ꯄꯤꯔꯒꯦ ꯍꯥꯏꯗꯨꯅ ꯂꯥꯛꯂꯤꯕꯅꯤ. ꯏꯄꯨꯅ ꯉꯁꯥꯏꯅ ꯌꯧꯔꯛꯂꯝꯂꯕꯗꯤ ꯂꯥꯏꯒꯤ ꯊꯧꯔꯝ ꯑꯁꯦ ꯏꯄꯨꯅ ꯄꯥꯡꯊꯣꯛꯄꯤꯕ ꯌꯥꯕꯅꯤ. ꯉꯍꯥꯟꯕ, ꯁꯅꯥ ꯀꯣꯅꯨꯡ ꯑꯁꯤꯗ ꯂꯩꯔꯤꯕ ꯑꯃꯥꯏꯕꯁꯤꯡ ꯑꯁꯤꯅ ꯇꯧꯔꯕꯁꯨ ꯆꯞ ꯃꯥꯟꯅꯩ. ꯑꯗꯣ ꯅꯈꯣꯏ ꯄꯥꯕꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯕꯗ ꯂꯥꯟꯐꯝ ꯑꯗꯣ ꯃꯥꯏ ꯄꯥꯛꯅ ꯂꯥꯟꯊꯦꯡꯅꯔꯛꯀꯗꯕꯅꯤꯀꯣ. ꯍꯣꯏ ꯏꯄꯨ, ꯂꯥꯟꯊꯦꯡꯅꯖꯔꯛꯀꯦ. ꯍꯟꯗꯛ ꯊꯣꯛꯂꯤꯕ ꯊꯧꯗꯣꯛ ꯑꯁꯦ ꯑꯩꯈꯣꯏꯒꯤ ꯏꯅꯤꯡꯊꯧꯅ ꯑꯁꯥꯎꯕꯅ ꯃꯥꯡ ꯊꯥꯔꯗꯨꯅ ꯋꯥꯈꯜ ꯈꯟꯊꯕ ꯋꯥꯠꯄꯗꯒꯤ ꯄꯨꯝꯅꯃꯛ ꯑꯁꯤꯕꯨ ꯊꯣꯛꯈꯤꯕꯅꯤ. ꯑꯗꯨꯅ ꯏꯁꯨꯑꯅꯤ, 이ꯄꯨꯅ ꯍꯥꯏꯒꯗꯕꯗꯤ ꯍꯌꯦꯡ ꯂꯥꯟꯐꯝꯗ ꯑꯁꯥꯎꯕꯅ ꯍꯥꯟꯅ ꯃꯥꯡ ꯊꯥꯒꯅꯨꯀꯣ. ꯑꯔꯨꯕ ꯂꯥꯟꯐꯝ ꯂꯥꯛꯄꯗ ꯋꯥꯈꯜ 9-10 ꯊꯣꯛꯅ ꯃꯨꯟꯅ ꯈꯜꯂꯗꯨꯅ ꯂꯥꯟꯊꯦꯡꯅꯒꯗꯕꯅꯤ. ꯃꯇꯝ ꯑꯗꯨ ꯈꯛꯇꯗ ꯌꯦꯛꯅꯕ ꯑꯃꯠꯇꯅ ꯃꯥꯏꯊꯤꯕ ꯄꯤꯔꯛꯄ ꯉꯝꯂꯣꯏ. ꯍꯣꯏ ꯏꯄꯨ, ꯅꯁꯨ ꯑꯩꯈꯣꯏ ꯏꯄꯨꯅ ꯍꯥꯏꯔꯤꯕ ꯄꯥꯎꯇꯥꯛ ꯑꯁꯦ ꯏꯟꯅ ꯆꯠꯆꯒꯅꯤꯗ. ꯐꯔꯦ ꯑꯗꯨꯗꯤ ꯆꯥꯛ ꯏꯁꯤꯡ ꯆꯥꯊꯣꯛꯂꯒ ꯅꯨꯃꯤꯠ ꯌꯨꯡꯗ꯭ꯔꯤꯉꯩ ꯃꯃꯥꯡ ꯑꯁꯤꯗ ꯈꯣꯡꯁꯥꯟꯅꯕ ꯇꯧꯖꯔꯣ. ꯍꯣꯏ ꯏꯄꯨ. ꯑꯁꯨꯝꯅ ꯉꯥꯏꯍꯥꯛꯀꯤ ꯃꯇꯨꯡ ꯆꯥꯛ ꯏꯁꯤꯡ ꯆꯥꯅꯔꯗꯨꯅ ꯀꯪꯂꯩ ꯉꯥꯛꯄ ꯑꯃꯗꯤ ꯉꯥꯟꯕ ꯃꯈꯣꯏ ꯑꯅꯤꯅ ꯂꯨꯆꯤꯡꯗꯨꯅ ꯌꯥꯝꯂꯕ ꯂꯥꯟꯃꯤꯁꯤꯡꯒ ꯂꯣꯏꯅꯅ ꯅꯣꯡꯆꯨꯞ ꯂꯩꯕꯥꯛꯀꯤ ꯃꯥꯏꯀꯩ ꯄꯥꯡꯈꯤꯔꯝꯃꯤ. ꯁꯣꯝꯗ ꯁꯅꯥꯄꯥꯛꯀꯤ ꯅꯤꯡꯊꯧ ꯀꯨꯏꯔꯦꯡ ꯑꯗꯨ ꯃꯍꯥꯛꯀꯤ ꯂꯥꯡꯖꯤꯡ ꯄꯣꯔꯦꯜ ꯊꯣꯏꯍꯟꯕ ꯑꯗꯨꯒ ꯋꯥꯔꯤ ꯁꯥꯟꯅꯗꯨꯅ ꯂꯩꯔꯝꯃꯤ. 이닝ꯊꯧ, ꯍꯧꯖꯤꯛꯇꯤ ꯃꯖꯥꯏꯕꯨꯡꯉꯣ ꯀꯪꯂꯩ ꯉꯥꯛꯄ ꯍꯣꯏꯗꯨ ꯅꯣꯡꯆꯨꯞ ꯂꯩꯕꯥꯛꯇ ꯆꯠꯂꯝꯂꯅꯤꯗꯣ. ꯑꯗꯣ ꯑꯩꯁꯨ ꯅꯣꯡꯆꯨꯞ ꯃꯥꯏꯀꯩ ꯆꯠꯄ ꯑꯗꯨ ꯌꯥꯎꯗꯤ ꯌꯥꯎꯅꯤꯡꯕꯅꯤ. ꯑꯗꯨꯕꯨ ꯑꯩꯈꯣꯏꯒꯤ ꯂꯝꯁꯤꯒꯤ ꯐꯤꯕꯝ ꯐꯠꯇꯕꯅꯤꯅ ꯆꯠꯀꯦ ꯍꯥꯏꯕ ꯉꯝꯗ꯭ꯔꯦ 이닝ꯊꯧ. ꯑꯉꯝꯕ, ꯅꯍꯥꯛꯅ ꯆꯠꯅꯤꯡꯂꯕꯗꯤ ꯉꯔꯥꯡꯅ ꯍꯥꯏꯔꯛꯄ ꯌꯥꯗ꯭ꯔꯣ? ꯑꯩꯈꯣꯏꯒꯤ ꯂꯥꯟꯃꯤꯁꯤꯡ ꯆꯠꯄ ꯑꯗꯨꯗ ꯌꯥꯎꯅꯅꯕ. 이닝ꯊꯧ, ꯑꯩꯈꯣꯏꯒꯤ ꯂꯝ ꯑꯁꯤꯗꯁꯨ ꯈꯥ ꯂꯩꯕꯥꯛꯀꯤ ꯂꯥꯟꯃꯤꯁꯤꯡꯅ ꯂꯥꯟ ꯇꯧꯔꯛꯄꯁꯨ ꯀꯨꯏꯗ꯭ꯔꯤꯕ ꯑꯗꯨꯗ ꯑꯩꯅ ꯑꯃꯨꯛ ꯆꯠꯊꯣꯛꯈꯤꯕ ꯃꯇꯝꯗ ꯂꯥꯟ ꯇꯧꯔꯛꯂꯕꯗꯤ 이닝ꯊꯧ 이탄ta 와하우가니 칸바기니. ꯑꯗꯨꯒꯤꯕꯨ ꯑꯉꯝꯕ, ꯈꯥ ꯂꯩꯄꯥꯛꯀꯤ ꯂꯥꯟꯃꯤꯁꯤꯡ ꯑꯗꯨ ꯃꯈꯣꯏꯅ ꯍꯦꯛꯇ ꯈꯨꯗꯛꯇꯗꯤ ꯂꯥꯟ ꯇꯧꯔꯛꯈꯤꯔꯣꯏꯗ. ꯑꯍꯥꯟꯕ ꯂꯥꯟꯖꯪꯗ ꯃꯥꯏꯊꯤꯕ ꯅꯪꯈꯤꯕꯅꯤꯅ. ꯃꯗꯨꯕꯨꯗꯤ ꯌꯥꯝꯅ ꯆꯨꯝꯕ ꯋꯥꯅꯤ 이닝ꯊꯧ. ꯅꯨꯃꯤꯠ ꯅꯤꯅꯤ ꯍꯨꯝꯅꯤꯒꯤ ꯃꯇꯨꯡꯅꯤ. ꯀꯪꯂꯩ ꯉꯥꯛꯄ ꯍꯣꯏ ꯂꯥꯟꯃꯤ ꯃꯌꯥꯝ ꯑꯗꯨ ꯅꯣꯡꯆꯨꯞ ꯂꯩꯕꯥꯛꯀꯤ ꯉꯝꯈꯩ ꯃꯌꯥ ꯌꯧꯁꯤꯜꯂꯛꯂꯝꯃꯤ. ꯇꯥꯃꯣꯆꯧ, ꯑꯩꯈꯣꯏ ꯅꯣꯡꯃ ꯂꯩꯇꯕ ꯑꯁꯦ ꯇꯧꯔꯔꯣꯏꯁꯤ. ꯑꯩꯈꯣꯏꯅ ꯉꯔꯥꯡ ꯌꯥꯠꯈꯤꯕ ꯂꯥꯂꯣꯡꯁꯤꯡ ꯑꯗꯨꯒꯤ ꯃꯇꯨꯡ ꯏꯟꯅ ꯉꯁꯤ ꯑꯗꯨꯝ ꯂꯥꯟꯖꯪꯉꯁꯤ. ꯍꯣꯏ, ꯂꯥꯟꯃꯤꯁꯤꯡ ꯑꯁꯦ ꯉꯥꯏꯍꯥꯛ ꯄꯣꯊꯥꯍꯜꯂꯕ ꯃꯇꯨꯡ ꯂꯥꯟ ꯆꯪꯁꯤꯜꯂꯁꯤ. ꯑꯗꯨꯒ ꯍꯣꯔꯦꯟ 이친 이나와 ꯑꯩꯈꯣꯏ ꯑꯅꯤꯅ ꯂꯥꯟꯃꯤ ꯃꯌꯥꯝ ꯑꯁꯦ ꯇꯪꯈꯥꯏ ꯄꯨꯅꯒꯗꯕꯅꯤ. ꯍꯣꯏ, ꯇꯪꯈꯥꯏ ꯎꯅꯔꯁꯤ ꯇꯥꯃꯣꯆꯧ. ꯑꯁꯨꯝꯅ ꯂꯥꯟꯃꯤ ꯃꯌꯥꯝ ꯑꯗꯨꯕꯨ ꯉꯥꯏꯍꯥꯛ ꯄꯣꯊꯥꯍꯜꯂꯕ ꯃꯇꯨꯡ ꯃꯩꯇ꯭ꯔꯄꯥꯛꯀꯤ ꯂꯥꯟꯃꯤꯁꯤꯡ ꯅꯣꯡꯆꯨꯞ ꯈꯦꯜꯇꯥ ꯂꯩꯕꯥꯛꯀꯤ ꯁꯅꯥ ꯀꯣꯅꯨꯡ ꯇꯝꯅ ꯂꯥꯛꯂꯝꯃꯤ.
ꯂꯥꯟꯃꯤ ꯃꯌꯥꯝ ꯂꯥꯛꯄ ꯑꯗꯨ ꯎꯕꯗ ꯈꯦꯜꯇꯥꯒꯤ ꯁꯅꯥ ꯀꯣꯅꯨꯡꯒꯤ ꯃꯊꯛꯇ ꯂꯩꯔꯤꯕ ꯂꯥꯟꯃꯤꯁꯤꯡꯅ ꯎꯔꯗꯨꯅ ꯂꯥꯟ ꯂꯥꯛꯑꯦ ꯍꯥꯏꯕꯒꯤ ꯂꯥꯟꯕꯨꯡ ꯉꯩꯗꯨꯅ ꯈꯣꯡꯍꯜꯂꯝꯃꯤ ꯈꯦꯜꯇꯥꯒꯤ ꯅꯤꯡꯊꯧ ꯑꯃꯗꯤ ꯕꯂꯛꯀꯥꯒꯤ ꯅꯤꯡꯊꯧ ꯃꯈꯣꯏ ꯑꯅꯤꯗꯨ ꯉꯁꯤ ꯑꯃꯨꯛꯀꯁꯨ ꯍꯔꯥꯎꯕ ꯐꯣꯡꯗꯣꯛꯄ ꯑꯣꯏꯅ ꯆꯥꯛ ꯆꯔꯥ ꯑꯃꯃꯝ ꯆꯥꯃꯤꯟꯅꯔꯤꯀꯥꯟ ꯑꯁꯤꯗ ꯂꯥꯟꯕꯨꯡ ꯌꯦꯔꯛꯄ ꯑꯗꯨꯕꯨ ꯇꯥꯔꯗꯨꯅ ꯀꯅꯥꯒꯤ ꯂꯥꯟ ꯑꯃꯨꯛ ꯂꯥꯛꯂꯕꯖꯥꯠꯅꯣ ꯈꯜꯂꯗꯨꯅ ꯊꯣꯛꯂꯛꯂꯝꯃꯤ ꯑꯗꯨꯒ ꯀꯣꯅꯨꯡ ꯈꯥꯔꯤꯕ ꯐꯛꯂꯥꯡ ꯃꯊꯛꯇ ꯀꯥꯔꯛꯂꯗꯨꯅ ꯃꯩꯇ꯭ꯔꯄꯥꯛꯀꯤ ꯂꯥꯟꯃꯤꯁꯤꯡꯅ ꯆꯪꯁꯜꯂꯛꯂꯤꯕ ꯑꯗꯨ ꯌꯦꯡꯉꯝꯃꯤ ꯕꯂꯛꯀꯥꯒꯤ ꯅꯤꯡꯊꯧ ꯀꯨꯃꯥꯔꯅ ꯏ ꯅꯤꯡꯊꯧ ꯃꯈꯣꯏꯁꯨ ꯇꯥꯟ ꯈꯪꯅ ꯂꯥꯛꯏꯗ ꯑꯩꯈꯣꯏ ꯂꯩꯕꯥꯛ ꯃꯔꯤꯒꯤ ꯂꯥꯟꯃꯤꯁꯤꯡꯅ ꯄꯨꯜꯂꯒ ꯂꯩꯔꯤꯀꯥꯟ ꯑꯁꯤꯗ ꯍꯧꯖꯤꯛ ꯂꯥꯛꯂꯤꯕ ꯂꯥꯟꯃꯤꯁꯤꯡ ꯑꯁꯤ ꯂꯣꯏꯅ ꯁꯤꯖꯔꯒꯦ ꯍꯥꯏꯗꯨꯅ ꯂꯥꯛꯂꯤꯕꯅꯤꯅꯦ ꯅꯤꯡꯊꯧ ꯀꯨꯃꯥꯔ ꯑꯁꯨꯝꯅ ꯃꯈꯣꯏꯅ ꯂꯥꯛꯀꯅꯤ ꯍꯥꯏꯕꯁꯦ ꯑꯩ ꯃꯥꯡꯖꯧꯅꯅ ꯈꯪꯂꯕꯅꯤ ꯑꯗꯨꯅ ꯅꯤꯡꯊꯧ ꯊꯧꯉꯝꯕ ꯍꯥꯠꯈ꯭ꯔꯕ ꯃꯇꯨꯡ ꯑꯩꯈꯣꯏ ꯂꯩꯄꯥꯛ ꯃꯔꯤ ꯑꯁꯤꯒꯤ ꯂꯥꯟꯃꯤꯁꯤꯡ ꯊꯥꯕꯨꯝ ꯑꯃ ꯑꯩꯅ ꯂꯩꯍꯜꯂꯕꯅꯤ ꯑꯩ ꯁꯅꯥ ꯀꯣꯅꯨꯡ ꯑꯁꯤꯗ ꯕꯥꯕꯥ ꯑꯗꯨꯗꯤ ꯑꯩꯈꯣꯏ ꯀꯔꯝꯕ ꯃꯑꯣꯡꯗ ꯂꯥꯟꯖꯪꯒꯗꯧꯔꯤꯕ ꯍꯧꯖꯤꯛꯃꯛ ꯑꯩꯈꯣꯏꯒꯤ ꯂꯥꯟꯃꯤꯁꯤꯡ ꯂꯣꯏꯅ ꯊꯥꯗꯣꯛꯇꯨꯅ ꯌꯥꯊꯪ ꯄꯤꯈ꯭ꯔꯣ ꯐꯒꯅꯤ ꯕꯥꯕꯥ ꯅꯆꯥꯅ ꯂꯥꯟꯃꯤꯁꯤꯡ ꯑꯁꯤ ꯂꯨꯆꯤꯡꯉꯒ ꯊꯣꯛꯆꯔꯒꯦ ꯑꯁꯨꯝꯅ ꯅꯣꯡꯆꯨꯞ ꯂꯩꯕꯥꯛꯀꯤ ꯂꯥꯟꯃꯤꯁꯤꯡ ꯂꯣꯏꯅꯃꯛ ꯁꯅꯥ ꯀꯣꯅꯨꯡꯒꯤ ꯃꯄꯥꯟ ꯊꯣꯛꯇꯨꯅ ꯂꯩꯔꯝꯃꯤ ꯑꯗꯨꯒ ꯈꯔ ꯑꯃꯅ ꯁꯅꯥ ꯀꯣꯅꯨꯡ ꯃꯅꯨꯡꯗꯒꯤ ꯃꯩꯕꯨꯜ ꯑꯆꯧꯕꯁꯤꯡ ꯎꯅ ꯁꯥꯕ ꯈꯨꯠꯂꯥꯏꯁꯤꯡꯗꯒꯤ ꯀꯥꯞꯊꯣꯔꯛꯂꯝꯃꯤ ꯁꯣꯝꯗ ꯃꯩꯇ꯭ꯔꯄꯥꯛꯀꯤ ꯂꯥꯟꯃꯤꯁꯤꯡ ꯑꯗꯨ ꯃꯩꯕꯨꯜ ꯑꯆꯧꯕ ꯇꯥꯔꯛꯄ ꯃꯄꯥ ꯑꯗꯨꯗꯤ ꯂꯣꯏꯅ ꯁꯤꯔꯝꯃꯤ ꯁꯣꯝꯗꯒꯤꯁꯨ ꯀꯪꯂꯩ ꯉꯥꯛꯄ ꯑꯃꯗꯤ ꯉꯥꯟꯕ ꯃꯈꯣꯏ ꯑꯅꯤꯅ ꯇꯪꯈꯥꯏ ꯇꯪꯈꯥꯏ ꯈꯥꯏꯗꯣꯛꯂꯒ ꯌꯦꯠ ꯑꯣꯏꯗꯒꯤ ꯂꯥꯟ ꯆꯪꯁꯜꯂꯝꯃꯤ ꯑꯗꯨꯒ ꯃꯌꯥꯏꯗꯅ ꯅꯣꯡꯁꯥ ꯂꯥꯟꯃꯤꯁꯤꯡ ꯆꯪꯁꯜꯂꯝꯃꯤ ꯑꯁꯨꯝꯅ ꯃꯥꯏꯀꯩ ꯑꯅꯤꯃꯛꯀꯤ ꯂꯥꯟꯃꯤꯁꯤꯡ ꯊꯦꯡꯒꯥꯏꯅꯗꯨꯅ ꯑꯀꯟꯕ ꯃꯑꯣꯡꯗ ꯊꯥꯡ ꯌꯥꯟꯊꯠꯅꯔꯝꯃꯤ ꯍꯟꯗꯛꯇꯤ ꯅꯣꯡꯆꯨꯞ ꯂꯩꯕꯥꯛꯀꯤ ꯑꯄꯨꯟꯕ ꯂꯥꯟꯃꯤ ꯃꯁꯤꯡꯒ ꯃꯩꯇ꯭ꯔꯄꯥꯛꯀꯤ ꯑꯄꯨꯟꯕ ꯂꯥꯟꯃꯤ ꯃꯁꯤꯡꯒ ꯀꯩꯁꯨ ꯌꯥꯝꯅ ꯈꯦꯠꯅꯕ ꯑꯣꯏꯔꯝꯗꯦ ꯑꯗꯨꯕꯨ ꯃꯩꯇ꯭ꯔꯄꯥꯛꯀꯤ ꯂꯥꯟꯃꯤꯁꯤꯡ ꯂꯥꯟꯗ ꯑꯗꯨꯛꯀꯤ ꯃꯇꯤꯛ ꯍꯩꯊꯣꯏ ꯁꯤꯡꯊꯣꯏꯕꯅꯤꯅ ꯅꯣꯡꯆꯨꯞ ꯂꯩꯕꯥꯛꯀꯤ ꯃꯄꯥꯟꯗ ꯊꯣꯔꯛꯏꯕ ꯂꯥꯟꯃꯤꯁꯤꯡ ꯇꯪꯈꯥꯏ ꯍꯦꯟꯅ ꯍꯥꯠꯂꯝꯃꯤ ꯑꯗꯨꯒ ꯈꯔ ꯍꯤꯡꯍꯧꯔꯤꯕꯁꯤꯡ ꯑꯗꯨꯁꯨ ꯃꯅꯤꯡ ꯁꯨꯝ ꯁꯨꯝ ꯍꯟꯈꯤꯔꯝꯃꯤ ꯑꯁꯨꯝꯅ ꯃꯈꯣꯏꯒꯤ ꯂꯥꯟꯃꯤꯁꯤꯡ ꯃꯅꯤꯡ ꯍꯜꯂꯛꯄ ꯑꯁꯤꯗ ꯃꯊꯛꯇ ꯂꯩꯔꯤꯕ ꯅꯤꯡꯊꯧ ꯑꯅꯤ ꯑꯗꯨ ꯄꯥꯈꯠꯄ ꯐꯥꯎꯔꯛꯂꯝꯃꯤ ꯍꯣꯏ ꯅꯤꯡꯊꯧ ꯀꯨꯃꯥꯔ ꯑꯩꯈꯣꯏ ꯑꯅꯤꯁꯨ ꯃꯈꯥ ꯀꯨꯝꯊꯔꯒ ꯑꯩꯈꯣꯏꯒꯤ ꯂꯥꯟꯃꯤꯁꯤꯡ ꯑꯁꯦ ꯃꯈꯣꯏꯕꯨ ꯀꯧꯁꯤꯜꯂꯒ ꯁꯅꯥꯊꯣꯡ ꯑꯆꯧꯕ ꯑꯁꯤꯕꯨ ꯊꯤꯡꯖꯤꯟꯅꯕ ꯇꯧꯍꯜꯂꯁꯤ ꯍꯣꯏ ꯅꯤꯡꯊꯧ ꯑꯗꯨꯅ ꯐꯔꯅꯤ ꯍꯣꯏ ꯇꯦꯟ ꯄꯥꯏꯕ ꯂꯥꯟꯃꯤꯁꯤꯡ ꯅꯈꯣꯏ ꯌꯦꯛꯅꯕꯒꯤ ꯂꯥꯟꯃꯤꯁꯤꯡꯒꯤ ꯃꯊꯛꯇ ꯈꯨꯠ ꯊꯥꯕ ꯂꯦꯞꯄ ꯌꯥꯔꯦꯀꯣ ꯐꯒꯅꯤ ꯅꯤꯡꯊꯧ ꯑꯁꯨꯝꯅ ꯃꯈꯣꯏ ꯅꯤꯡꯊꯧ ꯑꯅꯤꯗꯨ ꯃꯈꯥꯗ ꯀꯨꯝꯊꯈꯤꯔꯝꯃꯤ ꯃꯩꯇ꯭ꯔꯄꯥꯛꯀꯤ ꯂꯥꯟꯃꯤꯁꯤꯡ ꯑꯗꯨ ꯌꯦꯠ ꯑꯣꯏꯗ ꯑꯃꯨꯛ ꯍꯥꯏꯗꯣꯛꯅꯈꯤꯗꯨꯅ ꯆꯥꯎꯈ꯭ꯔꯕ ꯁꯅꯥ ꯀꯣꯅꯨꯡ ꯑꯗꯨꯕꯨ ꯀꯣꯏꯁꯜꯂꯝꯃꯤ ꯑꯗꯨꯒ ꯀꯣꯅꯨꯡ ꯈꯥꯔꯤꯕ ꯐꯛꯂꯥꯡꯒꯤ ꯃꯇꯣꯟꯗ ꯊꯧꯔꯤ ꯍꯥꯞꯄꯒ ꯀꯥꯞꯂꯗꯨꯅ ꯀꯥꯈꯠꯅꯔꯛꯂꯒ ꯆꯪꯁꯟꯅꯕ ꯍꯧꯔꯝꯃꯤ ꯁꯣꯝꯗꯁꯨ ꯀꯪꯂꯩ ꯉꯥꯛꯄ ꯍꯣꯏ ꯂꯥꯟꯃꯤꯁꯤꯡ ꯑꯗꯨ ꯅꯨꯡꯁꯥ ꯂꯥꯟꯃꯤꯒ ꯄꯨꯟꯅ ꯁꯅꯥꯊꯣꯡ ꯑꯆꯧꯕ ꯑꯗꯨꯒꯤ ꯃꯅꯨꯡꯗ ꯌꯦꯛꯅꯕ ꯂꯥꯟꯃꯤꯁꯤꯡ ꯍꯥꯠꯂꯗꯨꯅ ꯆꯪꯁꯜꯂꯝꯃꯤ ꯉꯥꯏꯍꯥꯛꯀꯤ ꯃꯇꯨꯡ ꯃꯩꯇ꯭ꯔꯄꯥꯛꯀꯤ ꯂꯥꯟꯃꯤꯁꯤꯡ ꯂꯣꯏꯅ ꯁꯅꯥ ꯀꯣꯅꯨꯡ ꯃꯅꯨꯡꯗ ꯆꯪꯁꯜꯂꯛꯂꯗꯨꯅ ꯅꯣꯡꯆꯨꯞ ꯂꯩꯕꯥꯛꯀꯤ ꯂꯥꯟꯃꯤꯁꯤꯡ ꯂꯣꯏꯅ ꯍꯥꯠꯇꯣꯛꯂꯝꯃꯤ ꯑꯗꯨꯅ ꯍꯧꯖꯤꯛ ꯅꯤꯡꯊꯧ ꯑꯅꯤ ꯑꯃꯗꯤ ꯂꯥꯟꯃꯤ ꯈꯔ ꯃꯈꯣꯏ ꯈꯔꯇꯃꯛ ꯍꯤꯡꯍꯧꯔꯝꯃꯤ ꯅꯤꯡꯊꯧ ꯆꯇ꯭ꯔꯄꯇꯤ ꯐꯅ ꯌꯦꯛꯅꯕ ꯑꯣꯏꯔꯕꯁꯨ ꯑꯩꯒꯤ ꯄꯥꯕꯅ ꯅꯈꯣꯏꯕꯨ ꯃꯔꯨꯞ ꯑꯣꯏꯅ ꯈꯜꯂꯗꯨꯅ ꯂꯩꯔꯝꯕ ꯄꯨꯝꯅꯃꯛ ꯑꯗꯣ ꯉꯁꯤꯗꯤ ꯃꯔꯨꯞ ꯑꯗꯨꯕꯨ ꯄꯨꯡꯃꯥꯡ ꯃꯥꯡꯖꯍꯜꯂꯕꯅꯤꯅ ꯑꯃꯨꯛꯀꯁꯨ ꯑꯋꯥꯐꯝꯗ ꯇꯥꯔꯦꯗꯣ ꯑꯗꯨꯕꯨ ꯍꯟꯗꯛꯇꯤ ꯑꯩꯒꯤ ꯄꯥꯕꯗ ꯑꯣꯠꯂꯒ ꯍꯥꯠꯈꯤꯕ ꯑꯗꯨꯒꯨꯝ ꯅꯪꯕꯨ 이콧 ꯑꯁꯤꯅ ꯄꯦꯟꯅ ꯍꯥꯠꯀꯅꯤ ꯈꯪꯖꯔꯣ ꯇꯥꯃꯣꯆꯧ ꯅꯤꯡꯊꯧ ꯆꯇ꯭ꯔꯄꯇꯤꯒꯤ ꯅꯥꯀꯜꯗ ꯅꯤꯡꯊꯧ ꯅꯍꯥ ꯑꯃ ꯌꯥꯎꯔꯤꯕ ꯑꯁꯦ ꯕꯂꯀꯥ ꯂꯩꯕꯥꯛꯀꯤ ꯅꯤꯡꯊꯧ ꯑꯩꯈꯣꯏꯅ ꯃꯃꯥꯡꯒꯤ ꯂꯥꯟꯐꯝꯗ ꯍꯥꯠꯈꯤꯕ ꯑꯗꯨꯒꯤ ꯃꯆꯥꯅꯨꯄꯥ ꯁꯣꯏꯗꯅ ꯑꯣꯏꯔꯝꯕ ꯇꯥꯏ ꯃꯥꯅꯤ ꯑꯩꯈꯣꯏꯅ ꯄꯥꯕꯒꯤ ꯂꯃꯟ ꯈꯨꯝꯕ ꯑꯁꯤꯗ ꯂꯥꯏꯅ 이신 이나오길 람바 삐럭라바니 콧배는 라면 콤나나바 호직 닝터우나 코에니 토로 어이 닝터우나 코에니 토로 이신 이나오 어이 코에니 그 람바 빠그다바니 그리군바
ꯑꯩꯅ ꯍꯥꯏꯔꯤꯕ ꯑꯁꯤꯕꯨ ꯌꯥꯗ꯭ꯔꯕꯗꯤ ꯂꯩꯍꯧꯔꯤꯕ ꯅꯈꯣꯏꯒꯤ ꯂꯥꯟꯃꯤꯁꯤꯡ ꯑꯁꯤꯕꯨ ꯄꯨꯟꯅ ꯑꯩꯈꯣꯏꯅ ꯍꯥꯠꯀꯅꯤ. ꯑꯁꯨꯝꯅ ꯅꯤꯡꯊꯧ ꯑꯅꯤꯗꯨ ꯊꯣꯛꯂꯛꯂꯗꯨꯅ ꯅꯥꯀꯜ ꯑꯃꯃꯝꯗ ꯀꯪꯂꯩ ꯉꯥꯛꯄ ꯑꯃꯗꯤ ꯉꯥꯟꯕ ꯃꯈꯣꯏ ꯑꯅꯤꯒ ꯊꯥꯡ ꯌꯥꯅꯕ ꯍꯧꯈꯤꯔꯝꯃꯤ. ꯉꯥꯏꯍꯥꯛ ꯌꯥꯅꯔꯕ ꯃꯇꯨꯡ ꯃꯆꯤꯟ ꯃꯅꯥꯎ ꯑꯅꯤꯅ ꯌꯥꯝꯅ ꯊꯤꯅ ꯂꯥꯛꯆꯅ ꯃꯥꯏꯊꯤꯕ ꯄꯤꯔꯝꯃꯤ. ꯂꯥꯟꯃꯤꯁꯤꯡ, ꯃꯈꯣꯡ ꯃꯈꯨꯠꯁꯤꯡ ꯑꯗꯨ ꯂꯣꯏꯅ ꯄꯨꯟꯁꯤꯜꯂꯣ. ꯑꯗꯨꯒ ꯎꯈꯣꯡ ꯑꯃꯗ ꯑꯃꯨꯛ ꯊꯧꯔꯤ ꯑꯆꯧꯕ ꯑꯃꯅ ꯄꯨꯟꯁꯤꯜꯂꯒ ꯊꯝꯃꯨ. ꯑꯁꯤ ꯍꯥꯏꯔꯒ ꯅꯣꯡꯆꯨꯞ ꯂꯩꯕꯥꯛꯀꯤ ꯂꯥꯟꯃꯤ ꯈꯔ ꯍꯤꯡꯍꯧꯔꯤꯕ ꯑꯗꯨꯗ ꯑꯁꯨꯝꯅ ꯋꯥ ꯍꯥꯏꯔꯛꯂꯝꯃꯤ. ꯅꯈꯣꯏ ꯅꯁꯥ ꯅꯁꯥꯒꯤ ꯈꯨꯠꯁꯨ ꯊꯥꯡꯁꯥꯡꯁꯤꯡ ꯑꯗꯣ ꯃꯗꯨꯕꯨ ꯊꯥꯊꯔꯝꯂꯒ ꯁꯅꯥ ꯀꯣꯅꯨꯡ ꯑꯁꯤꯕꯨ ꯊꯥꯗꯣꯛꯂꯒ ꯆꯦꯟꯈ꯭ꯔꯣ. ꯃꯗꯨꯅ ꯅꯈꯣꯏꯒꯤ ꯌꯥꯏꯐꯕ ꯑꯣꯏꯒꯅꯤ. ꯅꯈꯣꯏꯒꯤ ꯅꯊ꯭ꯋꯥꯏ ꯈꯔ ꯑꯁꯤꯕꯨ ꯑꯩꯅ ꯀꯟꯕꯤꯔꯒꯦ. ꯑꯗꯨꯒ ꯈꯦꯜꯇꯥ ꯂꯩꯕꯥꯛꯀꯤ ꯅꯤꯡꯊꯧ ꯑꯁꯤꯗꯤ ꯃꯤꯅꯨꯡꯁꯤ ꯌꯥꯎꯗꯕ ꯇꯧꯕꯤꯃꯜ ꯈꯪꯗꯕꯒꯤ ꯑꯩꯅ ꯈꯨꯗꯛ ꯑꯁꯤꯗ ꯂꯩꯔꯝꯂꯦꯅ ꯊꯥꯕꯤꯔꯒꯦ. ꯇꯥꯃꯣꯆꯧ, ꯅꯅꯥꯎ ꯋꯥꯐꯝ ꯑꯃꯠꯇ ꯍꯥꯏꯖꯒꯦ. ꯕꯂꯀꯥꯒꯤ ꯅꯤꯡꯊꯧ ꯑꯁꯤ ꯅꯍꯥ ꯌꯥꯝꯅ ꯑꯣꯏꯔꯤ. ꯑꯗꯨꯅ ꯃꯥꯕꯨꯗꯤ ꯃꯊ꯭ꯋꯥꯏ ꯑꯁꯤ ꯀꯟꯕꯤꯔꯁꯤ ꯍꯥꯏꯕꯕꯨ ꯀꯔꯤ ꯀꯥꯏꯕꯒꯦ? ꯏꯅꯥꯎꯅ ꯍꯥꯏꯔꯤꯕ ꯋꯥꯗ ꯅꯌꯥꯝꯕ ꯑꯩꯅ ꯌꯥꯔꯦ. ꯃꯊ꯭ꯋꯥꯏ ꯑꯁꯤ ꯀꯟꯕꯤꯔꯁꯤ. ꯑꯁꯨꯝꯅ ꯀꯪꯂꯩ ꯉꯥꯛꯄꯅ ꯌꯥꯊꯪ ꯄꯤꯔꯗꯨꯅ ꯕꯂꯀꯥꯒꯤ ꯅꯤꯡꯊꯧ ꯀꯨꯃꯥꯔ ꯑꯗꯨ ꯊꯥꯗꯣꯛꯇꯨꯅ ꯆꯠꯍꯟꯒꯤꯔꯝꯃꯤ. ꯅꯤꯡꯊꯧ ꯀꯨꯃꯥꯔꯅ ꯌꯥꯡꯒꯣꯏ ꯁꯒꯣꯜ ꯊꯧꯔꯒ ꯆꯠꯀꯅꯤꯅ ꯇꯧꯔꯤꯕ ꯑꯗꯨ ꯃꯁꯥꯗꯣ ꯑꯁꯣꯛꯄ ꯉꯥꯛꯇ ꯉꯥꯏꯔꯕꯅꯤꯅ ꯇꯨꯔꯣꯏ ꯅꯥꯔꯣꯏ ꯇꯧꯔꯝꯃꯤ. ꯂꯥꯟꯃꯤꯁꯤꯡ, ꯅꯈꯣꯏ ꯄꯨꯟꯕ ꯂꯣꯏꯔꯕ꯭ꯔꯥ? ꯍꯣꯏ, ꯂꯣꯏꯖꯔꯦ ꯃꯖꯥ ꯏꯕꯨꯡꯉꯣ. ꯍꯦ, ꯅꯤꯡꯊꯧ ꯆꯠꯇ꯭ꯔꯄꯇꯤ, ꯁꯤꯗ ꯌꯦꯡꯉꯣ. ꯅꯃꯤꯠ ꯑꯗꯨꯅ ꯁꯤꯗ ꯌꯦꯡꯉꯣ. ꯑꯩ ꯎꯕ꯭ꯔꯥ? ꯃꯩꯇ꯭ꯔꯄꯥꯛꯀꯤ ꯂꯥꯟꯃꯤꯁꯤꯡꯗ ꯅꯍꯥꯛꯅ ꯌꯥꯝꯅ ꯁꯥꯊꯤꯅ ꯁꯤꯡꯅꯔꯛꯂꯕꯅꯤꯅ ꯅꯍꯥꯛꯀꯤ ꯊꯋꯥꯏꯒ ꯍꯛꯆꯥꯡꯒ ꯇꯪꯈꯥꯏ ꯇꯪꯈꯥꯏ ꯈꯥꯏꯗꯣꯛꯇꯨꯅ ꯃꯆꯣꯏ ꯃꯆꯣꯏ ꯇꯥꯕ ꯇꯥꯕꯅꯤꯅꯦ ꯉꯁꯤꯗꯤ. ꯑꯁꯤ ꯍꯥꯏꯔꯒ ꯊꯥꯡ ꯃꯆꯥ ꯑꯃ ꯁꯠꯇꯣꯛꯂꯒ ꯅꯤꯡꯊꯧ ꯆꯠꯇ꯭ꯔꯄꯇꯤꯒꯤ ꯃꯔꯩ ꯑꯗꯨ ꯆꯤꯡꯊꯣꯛꯂꯒ ꯀꯛꯊꯠꯂꯝꯃꯤ. ꯑꯁꯨꯝꯅ ꯃꯔꯩ ꯀꯛꯄ ꯑꯁꯤꯗ ꯅꯤꯡꯊꯧ ꯆꯠꯇ꯭ꯔꯄꯇꯤ ꯎ ꯑꯥ ꯇꯧꯔꯗꯨꯅ ꯂꯥꯎꯗꯨꯅ ꯈꯥꯡꯉꯝꯃꯤ. ꯍꯩ, ꯂꯥꯟꯃꯤꯁꯤꯡ, ꯂꯥꯎ, ꯅꯈꯣꯏ ꯂꯣꯏꯅꯃꯛ ꯆꯪꯁꯤꯜꯂꯣ. ꯑꯗꯨꯒ ꯅꯈꯣꯏꯒꯤ ꯊꯥꯡ ꯃꯆꯥ ꯃꯆꯥꯁꯤꯡ ꯑꯗꯨꯅ ꯑꯃꯨꯛ ꯂꯦꯜꯂꯨ ꯂꯥꯎ. ꯑꯗꯨꯒ ꯃꯣꯔꯣꯛ ꯃꯍꯤ ꯊꯤꯠꯂꯒ ꯍꯩꯖꯤꯜꯂꯣ. ꯊꯨꯝꯁꯨ ꯊꯥꯛꯀꯗꯕꯅꯤ. ꯐꯒꯅꯤ ꯃꯖꯥ ꯏꯕꯨꯡꯉꯣ. ꯑꯁꯤ ꯍꯥꯏꯔꯒ ꯂꯥꯟꯃꯤꯁꯤꯡ ꯑꯗꯨꯅ ꯑꯃꯨꯛ ꯆꯪꯁꯤꯜꯂꯒ ꯊꯥꯡꯅ ꯃꯆꯦꯠ ꯃꯆꯦꯠ ꯂꯦꯜꯂꯝꯃꯤ. ꯃꯗꯨꯒꯤ ꯃꯇꯨꯡ ꯃꯣꯔꯣꯛ ꯃꯍꯤ ꯑꯃꯨꯛ ꯍꯩꯖꯤꯜꯂꯝꯃꯤ. ꯑꯁꯨꯝꯅ ꯇꯧꯔꯛꯄ ꯑꯁꯤꯗ ꯅꯤꯡꯊꯧ ꯆꯠꯇ꯭ꯔꯄꯇꯤ ꯉꯁꯥꯏꯈꯩ ꯂꯥꯎꯔꯝꯕ ꯑꯗꯨ ꯍꯧꯖꯤꯛꯇꯤ ꯄꯪꯊꯈꯤꯗꯨꯅ ꯂꯥꯎꯕ ꯂꯦꯞꯈꯤꯔꯝꯃꯤ. ꯇꯥꯃꯣꯆꯧ, ꯃꯩ ꯆꯨꯕꯒꯤ ꯊꯕꯛ ꯑꯁꯤ ꯅꯅꯥꯎꯅ ꯇꯧꯖꯔꯒꯦ. ꯇꯧꯔꯣ, ꯍꯧꯔꯣ. ꯉꯥꯟꯕꯁꯨ ꯃꯌꯥꯝꯅ ꯑꯌꯥꯕ ꯄꯤꯔꯛꯂꯕꯅꯤನ ꯃꯈꯨꯠꯇ ꯃꯩꯅꯝ ꯑꯃ ꯄꯥꯏꯔꯗꯨꯅ ꯆꯪꯁꯜꯂꯛꯂꯒ ꯅꯤꯡꯊꯧ ꯆꯠꯇ꯭ꯔꯄꯇꯤꯕꯨ ꯄꯨꯜꯂꯒ ꯃꯈꯥꯗ ꯊꯝꯃꯤꯕ ꯁꯤꯡ ꯑꯗꯨꯗ ꯃꯩ ꯑꯗꯨ ꯆꯨꯁꯟꯗꯨꯅ ꯊꯥꯔꯝꯃꯤ. ꯑꯁꯨꯝꯅ ꯃꯩꯅ ꯒꯔꯪ ꯒꯔꯪ ꯆꯥꯂꯛꯄ ꯑꯁꯤꯗ ꯅꯤꯡꯊꯧ ꯆꯠꯇ꯭ꯔꯄꯇꯤ ꯃꯔꯩ ꯇꯠꯂꯕꯅꯤꯅ ꯀꯟꯅ ꯂꯥꯎꯕꯗꯤ ꯉꯝꯗ ꯃꯔꯣꯟ ꯊꯣꯛꯇꯕ ꯑꯃꯒꯨꯝ ꯎ ꯑꯥ ꯂꯥꯎꯔꯝꯃꯤ. ꯂꯥꯟꯃꯤ, ꯅꯈꯣꯏ ꯃꯔꯛꯇꯒꯤ ꯇꯦꯜ ꯑꯃ ꯄꯤꯔꯛꯑꯣ. ꯁꯤꯗ ꯂꯩꯖꯔꯦ ꯃꯖꯥ ꯏꯕꯨꯡꯉꯣ. ꯀꯪꯂꯩ ꯉꯥꯛꯄꯁꯨ ꯇꯦꯜ ꯑꯗꯨꯕꯨ ꯂꯧꯔꯗꯨꯅ ꯅꯤꯡꯊꯧ ꯆꯠꯇ꯭ꯔꯄꯇꯤꯒꯤ ꯃꯊꯕꯥꯛꯇ ꯇꯦꯟꯖꯩ ꯑꯃ ꯐꯠ ꯂꯥꯎꯅ ꯀꯥꯞꯁꯜꯂꯝꯃꯤ. ꯅꯤꯡꯊꯧ ꯆꯠꯇ꯭ꯔꯄꯇꯤ ꯇꯦꯟꯖꯩꯅ ꯃꯊꯕꯥꯛꯇ ꯄꯥꯟꯕꯗꯒꯤ ꯂꯧꯔꯝꯕ ꯑꯗꯨ ꯂꯦꯞꯈꯤꯔꯝꯃꯤ. ꯍꯩ, ꯂꯥꯟꯃꯤꯁꯤꯡ, ꯃꯁꯥ ꯑꯁꯤꯅ ꯀꯥꯗ꯭ꯔꯤꯕ ꯐꯥꯎꯕ ꯊꯥꯔꯤꯕ ꯃꯩ ꯑꯁꯤꯕꯨ ꯃꯨꯊꯠꯀꯅꯨ. ꯍꯣꯔꯦꯟ ꯀꯥꯔꯦ ꯍꯥꯏꯔꯕ ꯀꯥꯟꯗꯨꯗ ꯃꯨꯊꯠꯂꯒ ꯊꯝꯂꯝꯃꯨ. ꯑꯁꯨꯝꯅ ꯑꯍꯤꯡ ꯑꯗꯨꯃꯁꯨ ꯂꯦꯟꯈꯤꯗꯨꯅ ꯃꯊꯪꯒꯤ ꯅꯨꯃꯤꯠ ꯌꯧꯔꯛꯂꯝꯃꯤ. ꯀꯪꯂꯩ ꯉꯥꯛꯄ ꯑꯃꯗꯤ ꯉꯥꯟꯕ ꯃꯈꯣꯏ ꯑꯅꯤ ꯋꯥꯔꯤ ꯁꯥꯟꯅꯔꯝꯃꯤ. ꯏꯅꯥꯎ ꯉꯥꯟꯕ, ꯑꯩꯈꯣꯏꯁꯤ ꯍꯧꯖꯤꯛ ꯑꯌꯨꯛꯀꯤ ꯆꯥꯛ ꯆꯥꯊꯣꯛꯂꯕ ꯃꯇꯨꯡ ꯏꯔꯝꯗꯝ ꯍꯜꯋꯥꯏꯈ꯭ꯔꯁꯤ. ꯍꯣꯏ ꯇꯥꯃꯣꯆꯧ, ꯅꯅꯥꯎꯁꯨ ꯑꯗꯨꯝꯅ ꯈꯜꯂꯝꯃꯤ. ꯃꯐꯝ ꯑꯁꯤꯗ ꯅꯨꯃꯤꯠ ꯅꯤꯅꯤ ꯁꯨꯕ ꯐꯥꯎ ꯂꯩꯅꯤꯡꯗ꯭ꯔꯦ. ꯑꯗꯨꯗꯤ ꯂꯥꯟꯃꯤꯁꯤꯡꯒꯤ ꯂꯨꯆꯤꯡꯕꯁꯤꯡꯗ ꯈꯪꯍꯟꯈ꯭ꯔꯁꯤ. ꯍꯣꯏ, ꯅꯅꯥꯎꯁꯨ ꯍꯥꯏꯔꯨꯔꯒꯦ. ꯑꯁꯨꯝꯅ ꯉꯥꯏꯍꯥꯛꯀꯤ ꯃꯇꯨꯡ
ꯆꯥꯛ ꯆꯥꯅꯕ ꯂꯣꯏꯅ ꯂꯣꯏꯔꯗꯨꯅ ꯃꯩꯇ꯭ꯔꯄꯥꯛꯀꯤ ꯂꯥꯟꯃꯤ ꯃꯌꯥꯝꯁꯤꯡ ꯑꯗꯨ ꯈꯦꯜꯇꯥꯒꯤ ꯁꯅꯥ ꯀꯣꯅꯨꯡ ꯊꯥꯗꯣꯛꯇꯨꯅ ꯃꯔꯩꯕꯥꯛꯇ ꯍꯜꯋꯥꯏꯅꯒꯤꯔꯝꯃꯤ ꯑꯗꯨꯕꯨ ꯀꯣꯅꯨꯡ ꯈꯥꯔꯤꯕ ꯐꯂꯥꯡ ꯑꯗꯨꯒꯤ ꯃꯄꯥꯟ ꯊꯪꯕꯗ ꯃꯩꯇ꯭ꯔꯄꯥꯛꯀꯤ ꯃꯌꯦꯛꯇ ꯍꯛꯂꯗꯨꯅ ꯅꯤꯡꯊꯧ ꯊꯣꯡꯉꯝꯕ ꯂꯥꯛꯂꯝꯕ ꯃꯐꯝ ꯑꯁꯤꯗꯒꯤ ꯍꯜꯂꯛꯈꯤꯕ ꯍꯥꯠꯈꯤꯕ ꯑꯃꯗꯤ ꯂꯩꯕꯥꯛ ꯑꯁꯤꯒꯤ ꯅꯤꯡꯊꯧ ꯆꯠꯇ꯭ꯔꯄꯇꯤ ꯍꯥꯠꯈꯤꯕꯒꯤ ꯋꯥꯔꯤ ꯃꯇꯦꯛ ꯈꯔ ꯑꯗꯨꯕꯨ ꯁꯝꯂꯞꯅ ꯇꯨꯡꯒꯤ ꯃꯤꯔꯣꯜꯁꯤꯡꯅ ꯈꯪꯅꯕ ꯈꯨꯗꯝ ꯊꯝꯂꯝꯃꯤ ꯅꯨꯃꯤꯠ ꯍꯨꯝꯅꯤ ꯃꯔꯤꯅꯤꯒꯤ ꯃꯇꯨꯡ ꯃꯩꯇ꯭ꯔꯄꯥꯛꯀꯤ ꯂꯥꯟꯃꯤꯁꯤꯡ ꯂꯥꯟ ꯆꯠꯂꯨꯔꯒ ꯍꯜꯋꯥꯏꯔꯛꯂꯗꯨꯅ ꯂꯥꯟ ꯆꯠꯂꯨꯕꯗ ꯂꯩꯈꯤꯗꯕ ꯂꯥꯟꯃꯤꯁꯤꯡ ꯑꯗꯨꯒꯤ ꯏꯃꯨꯡ ꯃꯅꯨꯡꯒꯤ ꯃꯤꯑꯣꯏꯁꯤꯡ ꯑꯗꯨꯕꯨ ꯀꯧꯔꯗꯨꯅ ꯁꯅꯥ ꯂꯨꯄꯥꯁꯤꯡ ꯈꯔꯒ ꯌꯦꯟꯊꯣꯛꯂꯝꯃꯤ ꯅꯨꯃꯤꯗꯥꯡꯒꯤ ꯃꯇꯝꯅꯤ ꯆꯅꯨ ꯀꯪꯂꯩ ꯉꯥꯛꯄ ꯉꯥꯟꯕ ꯂꯦꯝꯕꯤ ꯃꯈꯣꯏ ꯃꯔꯤ ꯑꯗꯨ ꯋꯥꯔꯤ ꯋꯥꯇꯥꯏ ꯇꯧꯗꯨꯅ ꯐꯨꯡꯒꯥ ꯅꯥꯛꯇ ꯃꯩ ꯌꯥꯏꯗꯨꯅ ꯂꯩꯔꯝꯃꯤ 이붕어, ꯍꯧꯖꯤꯛꯇꯤ ꯅꯈꯣꯏ ꯄꯥꯕꯒꯤ ꯂꯃꯟ ꯈꯨꯝꯕꯁꯨ ꯃꯥꯏ ꯄꯥꯛꯅ ꯍꯜꯋꯥꯏꯔꯛꯑꯕꯅꯤꯅ ꯏꯃꯥꯅ ꯏꯆꯥ ꯀꯪꯂꯩ ꯉꯥꯛꯄꯕꯨ ꯅꯤꯡꯊꯧ ꯈꯨꯕꯝ ꯁꯤꯟꯅꯔꯒꯦ ꯅꯤꯡꯉꯤ ꯑꯗꯨꯅ ꯏꯆꯥꯕꯨ ꯀꯔꯤ ꯈꯜꯂꯤꯕꯒꯦ ꯀꯔꯤꯕꯨ ꯈꯜꯂꯨꯒꯅꯤ ꯏꯃꯥ ꯅꯆꯥꯒꯤꯗꯤ ꯏꯃꯥꯅ ꯁꯤꯟꯅꯕꯤꯕꯗꯣ ꯅꯆꯥꯁꯨ ꯌꯥꯖꯔꯦ ꯑꯗꯣ ꯏꯆꯥ ꯉꯥꯟꯕ ꯅꯍꯥꯛꯀꯤ ꯅꯌꯥꯝꯕꯗ ꯅꯤꯡꯊꯧ ꯈꯨꯕꯝ ꯁꯤꯟꯅꯕ ꯑꯁꯤꯗ ꯏꯆꯥꯒꯤ ꯀꯔꯤ ꯃꯣꯠ ꯂꯩ ꯌꯥꯅꯤꯡꯕ꯭ꯔꯥ ꯌꯥꯅꯤꯡꯗꯕ꯭ꯔꯥ ꯍꯥꯏꯕꯗꯣ ꯏꯃꯥꯗ ꯁꯦꯡꯅ ꯍꯥꯏꯌꯨꯗꯣ ꯅꯆꯥꯒꯤꯗꯤ ꯇꯥꯃꯣꯆꯧꯅ ꯅꯤꯡꯊꯧ ꯑꯣꯏꯈꯤꯕꯗ ꯅꯆꯥꯗꯤ ꯀꯩꯁꯨ ꯅꯨꯡꯉꯥꯏꯇꯕ ꯂꯩꯇꯦ ꯅꯆꯥꯁꯨ ꯊꯃꯣꯏ ꯁꯦꯡꯅ ꯌꯥꯖꯩꯗꯣ ꯏꯃꯥ ꯏꯃꯥ ꯌꯥꯝꯅ ꯅꯨꯡꯉꯥꯏ ꯉꯁꯤꯗꯤ ꯅꯤꯡꯊꯧ ꯈꯨꯕꯝꯒꯤ ꯃꯇꯥꯡꯗ ꯏꯆꯥ ꯑꯅꯤꯅ ꯌꯦꯠꯅꯗꯅ ꯅꯪꯒꯤ ꯃꯠ ꯐꯣꯡꯗꯣꯛꯅꯕꯁꯦ ꯑꯗꯨꯗꯤ ꯏꯃꯥꯅ ꯍꯌꯦꯡ ꯂꯩꯕꯥꯛ ꯃꯔꯤꯗ ꯁꯒꯣꯜ ꯄꯥꯎ ꯊꯥꯔꯒꯦ ꯃꯁꯦꯟꯒꯤ ꯅꯨꯃꯤꯠ ꯃꯤꯌꯥꯝ ꯈꯪꯅ ꯅꯤꯡꯊꯧ ꯃꯀꯣꯛ ꯍꯥꯞꯄꯒꯤ ꯊꯧꯔꯝ ꯄꯥꯡꯊꯣꯛꯑꯅꯤ ꯍꯥꯏꯅ ꯍꯣꯏ ꯏꯃꯥ ꯑꯗꯨꯝꯅ ꯇꯧꯕꯤꯔꯣ ꯑꯗꯨ ꯏꯃꯥ ꯀꯔꯤꯒꯤꯅꯣ ꯑꯣꯟꯊꯣꯛꯊꯨꯅ ꯇꯥꯃꯣꯆꯧꯗ ꯅꯤꯡꯊꯧ ꯈꯨꯕꯝ ꯁꯤꯟꯅꯕꯤꯒꯦ ꯅꯤꯡꯂꯤꯕꯗꯤ ꯏꯃꯥꯅ ꯃꯇꯝ ꯈꯔ ꯅꯤꯡꯊꯧ ꯑꯣꯏꯈꯤꯕ ꯌꯥꯗꯕ꯭ꯔꯥ ꯌꯥꯏ ꯑꯗꯨꯕꯨ ꯏꯕꯨꯡꯉꯣ ꯏꯃꯥꯅ ꯑꯣꯏꯔꯤꯕ ꯑꯁꯦ ꯅꯤꯡꯊꯧ ꯃꯌꯥꯝꯒꯤ ꯅꯤꯡꯊꯧ ꯃꯀꯣꯛꯅꯤ ꯑꯗꯨꯅ ꯏꯃꯥꯅ ꯃꯇꯝ ꯀꯨꯏꯅ ꯑꯣꯏꯔꯛꯄꯗ ꯑꯩꯕꯨ ꯌꯥꯅꯤꯡꯗꯕ ꯌꯥꯎꯔꯛꯀꯅꯤ ꯀꯔꯤꯒꯨꯝꯕ ꯌꯥꯎꯔꯛꯂꯕꯗꯤ ꯅꯈꯣꯏ ꯄꯥꯕꯅ ꯁꯛꯁꯨ ꯂꯥꯏꯅꯤꯡ ꯂꯥꯏꯁꯣꯟ ꯃꯥꯟꯅꯕ ꯂꯩꯕꯥꯛꯁꯤꯡꯒꯤ ꯑꯄꯨꯟꯕ ꯁꯛꯇꯝ ꯑꯃ ꯁꯥꯒꯠꯂꯝꯕꯁꯦ ꯏꯃꯥ ꯑꯃꯨꯛ ꯊꯨꯒꯥꯏꯕ ꯄꯥꯝꯗꯦ ꯍꯣꯏ ꯏꯃꯥ ꯅꯆꯥ ꯑꯩꯈꯣꯏꯒꯤꯁꯨ ꯑꯄꯥꯝꯕꯅꯤ ꯄꯥꯕꯅ ꯁꯥꯒꯠꯂꯝꯕ ꯑꯄꯨꯟꯕꯒꯤ ꯁꯛꯇꯝ ꯀꯥꯏꯍꯟꯗꯕ ꯍꯥꯏꯕꯁꯤ ꯏꯃꯥꯅ ꯅꯆꯤꯟ ꯅꯅꯥꯎ ꯑꯅꯤꯗ ꯍꯥꯏꯒꯗꯕ ꯋꯥꯐꯝ ꯑꯃ ꯂꯩꯀꯣ ꯋꯥꯐꯝꯗꯣ ꯍꯌꯦꯡ ꯏꯆꯥꯅ ꯅꯤꯡꯊꯧ ꯐꯝꯕꯥꯜ ꯀꯥꯔꯕ ꯃꯇꯨꯡ ꯍꯥꯏꯔꯒꯦ ꯀꯔꯤ ꯋꯥꯐꯝ ꯑꯣꯏꯕꯤꯔꯕꯅꯣ ꯏꯃꯥ ꯍꯧꯖꯤꯛ ꯑꯗꯨꯝ ꯍꯥꯏꯕꯤꯔꯣꯗꯅ ꯍꯧꯖꯤꯛ ꯍꯥꯏꯕꯕꯨꯗꯤ ꯌꯥꯏ ꯏꯕꯨꯡꯉꯣ ꯑꯗꯨꯕꯨ ꯋꯥꯐꯝ ꯑꯁꯤ ꯀꯣꯟꯅ ꯈꯟꯅꯔꯁꯤ ꯇꯧꯕꯅꯤ ꯐꯔꯦ ꯐꯔꯦ ꯏꯃꯥꯒꯤ ꯑꯄꯥꯝꯕꯗꯣ ꯑꯗꯨꯝꯅ ꯇꯧꯔꯁꯤ ꯑꯁꯨꯝꯅ ꯅꯨꯃꯤꯠ ꯑꯁꯤꯒꯤ ꯑꯍꯤꯡꯁꯤꯁꯨ ꯍꯧꯈꯤꯗꯨꯅ ꯃꯊꯪꯒꯤ ꯅꯨꯃꯤꯠ ꯌꯧꯔꯛꯂꯝꯃꯤ ꯂꯩꯃꯔꯤ ꯃꯤꯆꯅꯨꯒꯤ ꯌꯥꯊꯪꯗꯒꯤ ꯂꯩꯕꯥꯛ ꯃꯔꯤꯗ ꯍꯌꯦꯡ ꯃꯊꯪꯒꯤ ꯅꯨꯃꯤꯠ ꯑꯁꯤꯗ ꯅꯤꯡꯊꯧ ꯃꯀꯣꯛ ꯍꯥꯞꯄꯒꯤ ꯊꯧꯔꯝ ꯄꯥꯡꯊꯣꯛꯀꯅꯤ ꯍꯥꯏꯅ ꯈꯪꯍꯜꯂꯅꯕꯒꯤꯗꯃꯛ ꯁꯒꯣꯜ ꯄꯥꯎ ꯊꯥꯈꯤꯔꯝꯃꯤ ꯅꯨꯃꯤꯠ ꯑꯁꯤꯒꯤ ꯅꯨꯃꯤꯗꯥꯡꯒꯤ ꯃꯇꯝ ꯑꯁꯤꯗ ꯁꯅꯥꯄꯥꯛꯀꯤ ꯅꯤꯡꯊꯧ ꯀꯨꯔꯦꯡ ꯑꯗꯨ ꯃꯆꯥꯅꯨꯄꯥ ꯇꯣꯝꯕꯒ ꯋꯥꯔꯤ ꯁꯥꯟꯅꯗꯨꯅ ꯂꯩꯔꯤꯉꯩ ꯇꯟꯖꯥ ꯑꯁꯤꯗ ꯃꯆꯥꯅꯨꯄꯤ ꯊꯣꯏꯕꯤ ꯆꯪꯉꯛꯂꯝꯃꯤ ꯄꯟꯊꯧ ꯉꯁꯥꯏ ꯃꯩꯇ꯭ꯔꯄꯥꯛꯀꯤ ꯁꯒꯣꯜ ꯄꯥꯎ ꯆꯦꯟꯕ ꯂꯥꯟꯃꯤ ꯂꯥꯛꯄꯗꯣ ꯍꯜꯋꯥꯏꯈ꯭ꯔꯕꯣ ꯍꯜꯋꯥꯏꯗ꯭ꯔꯤꯅꯦ ꯏꯆꯥ ꯊꯣꯏꯕꯤ ꯉꯁꯤ ꯑꯍꯤꯡ ꯑꯁꯤꯃ ꯌꯥꯔꯦꯛꯂꯒ ꯑꯣꯏꯅ ꯍꯜꯋꯥꯏꯒꯗꯧꯔꯤꯕꯅꯤ ꯑꯗꯣ ꯀꯔꯤ ꯄꯥꯎ ꯄꯨꯕ ꯂꯥꯛꯏꯕꯅꯣ ꯄꯟꯊꯧ ꯌꯥꯝꯅ ꯅꯨꯡꯉꯥꯏꯕ ꯄꯥꯎꯅꯤꯗ ꯏꯆꯥ ꯊꯣꯏꯕꯤ ꯑꯩꯈꯣꯏꯒꯤ ꯂꯩꯄꯥꯛ ꯑꯄꯨꯟꯕ ꯑꯁꯤꯒꯤ ꯅꯤꯡꯊꯧ ꯃꯀꯣꯛ ꯍꯥꯞꯄꯒꯤ ꯊꯧꯔꯝ ꯍꯌꯦꯡꯒꯤ ꯃꯊꯪ ꯑꯁꯤꯗ ꯄꯥꯡꯊꯣꯛꯂꯒꯅꯤ ꯃꯗꯨꯒꯤꯅꯤ ꯄꯟꯊꯧ ꯈꯛꯇꯪ ꯆꯠꯄꯤꯒꯗꯧꯔꯤꯕ꯭ꯔꯥ ꯐꯝꯅꯥꯏꯕꯒꯁꯨ ꯌꯥꯎꯗꯧꯔꯤꯔꯥ ꯏꯆꯥ ꯊꯣꯏꯕꯤ ꯑꯩꯈꯣꯏ ꯈꯔ ꯌꯥꯎꯔꯅꯤ ꯃꯗꯨꯗ ꯅꯌꯥꯝꯕꯁꯨ ꯌꯥꯎꯒꯗꯧꯔꯤꯕꯅꯤ ꯍꯌꯦꯡ ꯁꯛꯈꯪ ꯃꯥꯏꯈꯪꯅꯕ ꯑꯁꯤꯗ ꯅꯆꯥꯁꯨ
ꯌꯥꯎꯅꯤꯡꯕ ꯅꯤꯡꯊꯧ ꯐꯝꯕꯥꯜ ꯍꯥꯞꯄꯒꯤ ꯊꯧꯔꯝꯗꯣ 이샤 토이비부 야오닝브라네. 이샤나 야오닝라가나 하잉 빤타오는 뿌비라가 로에리드나. ꯄꯟꯊꯧ ꯅꯁꯥ ꯌꯥꯝꯅ ꯍꯔꯥꯎꯏ ꯑꯗꯨꯗꯤ ꯑꯩ ꯏꯇꯥ ꯑꯃ ꯑꯅꯤꯗ ꯍꯥꯏꯔꯨꯈꯤꯒꯦꯀꯣ ꯄꯟꯊꯧ ꯍꯌꯦꯡ ꯑꯩꯒꯤ ꯈꯣꯡꯂꯣꯏ ꯑꯣꯏꯅ ꯆꯠꯃꯤꯟꯅꯅꯕ 호이 하이루로 ꯍꯣꯏ ꯄꯟꯊꯧ ꯄꯟꯊꯧ ꯑꯩꯈꯣꯏꯒꯤ ꯏꯆꯟ ꯊꯣꯏꯕꯤꯁꯦ ꯍꯟꯇꯛ ꯈꯪꯌꯥꯎ ꯌꯥꯎꯅꯤꯡꯂꯛꯂꯤꯕ ꯑꯁꯤꯕꯨ ꯀꯔꯤꯒꯤꯅꯣ ꯅꯍꯥꯟꯈꯩꯗꯤ ꯑꯇꯣꯞꯄ ꯂꯩꯕꯥꯛꯇ ꯀꯣꯏꯕ ꯆꯠꯁꯤ ꯍꯥꯏꯕꯗꯗꯤ ꯌꯥꯗ꯭ꯔꯒ 이붕어 마기 마tam 여럭박이니 마시다이 코이나 옛비레로시 ꯑꯁꯣꯝꯅ ꯃꯩꯇ꯭ꯔꯄꯥꯛꯇ ꯑꯇꯣꯞꯄ ꯂꯝꯒꯤ ꯅꯤꯡꯊꯧꯁꯤꯡ ꯑꯃꯗꯤ ꯑꯉꯝ ꯑꯊꯧꯁꯤꯡ ꯂꯣꯏꯅ ꯁꯨꯅ ꯂꯥꯛꯅꯔꯝꯃꯤ ꯅꯤꯡꯊꯧ ꯐꯝꯕꯥꯜ ꯍꯥꯞꯄꯒꯤ ꯊꯧꯔꯝ ꯄꯥꯡꯊꯣꯛꯀꯗꯕ ꯍꯌꯦꯡ ꯍꯥꯏꯕ ꯅꯨꯃꯤꯠ ꯑꯗꯨꯗꯅꯤ ꯃꯌꯥꯝꯅ ꯇꯤꯜꯂꯛꯂꯤꯕ ꯑꯗꯨ 이베마 산하박 닝ꯊꯧꯒꯤ ꯃꯆꯥꯅꯨꯄꯤ ꯑꯃ ꯌꯥꯎꯔꯛꯄ ꯃꯥꯜꯂꯤꯅꯦ 이사ꯕꯨ ꯑꯃꯨꯛꯇ ꯀꯧꯉꯥꯡꯗꯅ ꯇꯧꯕꯤꯌꯨꯅꯦ ꯃꯐꯝꯁꯤꯗ ꯈꯪꯅꯕꯁꯨ ꯀꯅꯥꯝꯇ ꯌꯥꯎꯔꯝꯃꯣꯏ ꯏꯃꯥ ꯈꯪꯅꯕꯒꯤꯗꯤ ꯑꯩꯈꯣꯏ ꯇꯥꯃꯣꯆꯧꯒ ꯈꯪꯅꯕ ꯃꯥꯜꯂꯤ ꯉꯁꯥꯏ ꯃꯈꯣꯏ ꯂꯥꯛꯄꯗꯣ ꯁꯅꯥꯄꯥꯛ ꯅꯤꯡꯊꯧꯒꯤ ꯃꯆꯥꯅꯨꯄꯤꯗꯨꯒ ꯌꯦꯡꯅꯔꯒ ꯃꯤꯆꯤꯒ ꯈꯠꯅꯗꯅ ꯇꯧꯕꯅꯤ ꯍꯥ ꯀꯩꯅꯣ ꯍꯥꯏꯁꯤꯕꯣ ꯈꯪꯅꯔꯝꯃꯣꯏꯗ ꯏꯁꯥꯅ ꯁꯦꯔꯥꯟ ꯇꯨꯔꯥꯟ ꯎꯕ ꯑꯣꯏꯅꯤꯀꯣ ꯏꯃꯥ ꯑꯩꯒꯤ ꯏꯃꯥꯡꯗꯅꯤꯅꯦ ꯑꯩꯈꯣꯏ ꯇꯥꯃꯣꯆꯧꯒ ꯁꯅꯥꯄꯥꯛ ꯅꯤꯡꯊꯧꯒꯤ ꯃꯆꯥꯅꯨꯄꯤꯒ ꯃꯣꯃꯣꯟꯒ ꯇꯧꯔꯒ ꯃꯤꯆꯤꯒ ꯈꯠꯅꯔꯤꯗꯣ ꯅꯈꯣꯏ ꯇꯥꯃꯣꯆꯧꯗꯤ ꯀꯔꯝ ꯀꯥꯟꯗ ꯅꯨꯄꯤ ꯑꯗꯨꯒ ꯈꯪꯅꯔꯨꯔꯤꯕꯖꯥꯠꯅꯣꯅꯦ ꯏꯃꯥ ꯑꯩꯅ ꯁꯨꯝ ꯈꯟꯕꯗ ꯀꯨꯏꯔꯝꯗꯧ ꯃꯥꯟꯗꯦꯕꯣ ꯅꯍꯥꯟꯈꯩꯗꯤ ꯁꯅꯥꯄꯥꯛ ꯅꯤꯡꯊꯧ ꯃꯊꯟꯗ ꯈꯛ ꯑꯗꯨꯝ ꯂꯥꯛꯄꯅꯤ ꯍꯟꯗꯛ ꯃꯆꯥꯅꯨꯄꯤꯒ ꯂꯣꯏꯅꯅ ꯂꯥꯛꯏꯁꯦ ꯑꯩꯈꯣꯏ ꯇꯥꯃꯣꯆꯧꯕꯨ ꯎꯅꯕ ꯂꯥꯛꯄ ꯃꯥꯜꯂꯤ ꯐꯔꯦ ꯃꯈꯣꯏ ꯑꯅꯤꯕꯨ ꯈꯪꯅꯖꯔꯝꯃꯕꯗꯤ ꯁꯅꯥꯄꯥꯛꯀꯤ ꯅꯤꯡꯊꯧꯗ ꯏꯃꯧ ꯑꯣꯏꯖꯔꯒꯦ ꯍꯥꯏꯅ ꯋꯥ ꯍꯧꯗꯣꯛꯑꯒꯦ ꯏꯃꯥ ꯍꯣꯏ ꯍꯧꯗꯣꯛꯄꯨꯗꯤ ꯍꯧꯗꯣꯛꯑꯣ ꯏꯃꯥ ꯑꯗꯣ ꯑꯩꯈꯣꯏ ꯇꯥꯃꯣꯆꯧꯒ ꯍꯥꯟꯅ ꯋꯥꯔꯤ ꯁꯥꯟꯅꯖꯧꯀꯣ ꯅꯈꯣꯏ ꯇꯥꯃꯣꯆꯧꯒꯤ ꯋꯥ ꯇꯥꯔꯕ ꯃꯇꯨꯡ ꯍꯧꯗꯣꯛꯇꯧꯔꯤꯕꯅꯤ ꯇꯟꯖꯥ ꯑꯁꯤꯗ ꯇꯣꯝꯊꯤꯟꯒꯤ ꯂꯣꯏꯅꯕꯤ ꯂꯦꯝꯕꯤ ꯑꯃꯗꯤ ꯃꯆꯥꯅꯨꯄꯤ ꯑꯍꯟ ꯂꯥꯡꯂꯦꯟ ꯃꯈꯣꯏ ꯑꯅꯤꯁꯨ ꯌꯧꯔꯛꯂꯝꯃꯤ ꯏꯃꯥ ꯅꯃꯧ ꯅꯨꯄꯤ ꯑꯇꯣꯝꯕꯤ ꯂꯥꯛꯑꯦꯍꯦ ꯑꯍꯟꯒꯤ ꯋꯥꯔꯤ ꯁꯥꯟꯅꯕ ꯂꯣꯏꯗ ꯉꯥꯏꯔꯤ ꯏꯕꯦꯝꯃ ꯌꯥꯔꯦꯗ ꯆꯤꯟꯗꯣ ꯉꯥꯏꯍꯥꯛ ꯂꯦꯞꯁꯤ ꯃꯤ ꯏꯀꯥꯏꯈꯤꯕ ꯇꯥꯔꯦ ꯏꯀꯥꯏꯗꯦꯗ ꯏꯆꯥꯅ ꯑꯁꯦꯡꯕ ꯉꯥꯛꯇ ꯍꯥꯏꯕꯁꯤꯗ ꯑꯗꯣ ꯏꯇꯥꯁꯨ ꯍꯌꯦꯡꯒꯤ ꯊꯧꯔꯝ ꯑꯁꯤ ꯌꯥꯎꯅꯕ ꯉꯁꯤ ꯍꯦꯛꯇ ꯌꯧꯕꯤꯔꯛꯄꯁꯦ ꯌꯥꯝ ꯅꯨꯡꯉꯥꯏꯔꯦ ꯍꯣꯏ ꯏꯇꯥ ꯉꯁꯤ ꯍꯦꯛꯇ ꯌꯧꯖꯔꯛꯂꯕꯅꯤ ꯏꯆꯦ ꯂꯥꯡꯂꯦꯟ ꯑꯩꯈꯣꯏꯅꯤ ꯊꯣꯛꯑꯁꯦ ꯁꯅꯥꯄꯥꯛ ꯅꯤꯡꯊꯧꯒꯤ ꯃꯆꯥꯅꯨꯄꯤ ꯌꯥꯎꯔꯛꯄꯅꯤ ꯑꯝꯇ ꯁꯛꯈꯪ ꯃꯥꯏꯈꯪꯅꯔꯨꯔꯁꯤ ꯑꯁꯨꯝꯅ ꯅꯨꯃꯤꯠ ꯑꯁꯤꯁꯨ ꯍꯧꯈꯤꯗꯨꯅ ꯃꯊꯪꯒꯤ ꯅꯨꯃꯤꯠ ꯑꯗꯨ ꯌꯧꯔꯛꯂꯝꯃꯤ ꯂꯩꯕꯥꯛ ꯑꯁꯤꯒꯤ ꯃꯤꯑꯣꯏ ꯀꯌꯥ ꯑꯃꯁꯨ ꯅꯤꯡꯊꯧꯐꯝ ꯍꯥꯞꯄꯒꯤ ꯊꯧꯔꯝ ꯑꯁꯤꯕꯨ ꯌꯥꯎꯅꯕ ꯃꯥꯏꯀꯩ ꯀꯌꯥꯗꯒꯤ ꯂꯥꯛꯅꯔꯗꯨꯅ ꯌꯧꯁꯤꯜꯂꯛꯂꯝꯃꯤ ꯑꯁꯨꯝꯅ ꯊꯧꯔꯝ ꯑꯁꯤ ꯍꯧꯔꯗꯨꯅ ꯃꯃꯥꯡꯗ ꯅꯤꯡꯊꯧ ꯑꯅꯧꯕ ꯍꯥꯞꯄꯒꯤ ꯊꯧꯔꯝ ꯑꯗꯨꯒꯨꯝꯅ ꯆꯞ ꯃꯥꯟꯅꯅ ꯃꯖꯥ ꯏꯕꯨꯡꯉꯣ ꯀꯪꯂꯩ ꯉꯥꯛꯄꯗ ꯃꯃꯥꯅ ꯑꯣꯏꯅ ꯃꯄꯥꯅ ꯍꯥꯟꯅ ꯎꯞꯄꯝꯕ ꯅꯤꯡꯊꯧꯒꯤ ꯂꯨꯍꯨꯞ ꯑꯗꯨꯕꯨ ꯎꯞꯂꯗꯨꯅ ꯅꯤꯡꯊꯧ ꯐꯝꯕꯥꯜ ꯀꯥꯍꯜꯂꯝꯃꯤ ꯑꯁꯨꯝꯅ ꯀꯪꯂꯩ ꯉꯥꯛꯄꯅ ꯅꯤꯡꯊꯧ ꯐꯝꯕꯥꯜ ꯀꯥꯕ ꯑꯁꯤꯗ ꯇꯤꯜꯂꯝꯃꯤꯕ ꯃꯤꯑꯣꯏꯁꯤꯡꯅ ꯍꯔꯥꯎꯔꯗꯨꯅ ꯏꯅꯤꯡꯊꯧ ꯀꯪꯂꯩ ꯉꯥꯛꯄꯅꯤ ꯌꯥꯏꯐꯔꯦ ꯏꯅꯤꯡꯊꯧ ꯀꯪꯂꯩ ꯉꯥꯛꯄꯅꯤ ꯌꯥꯏꯐꯔꯦ ꯍꯥꯏꯗꯨꯅ ꯑꯍꯧꯕ ꯈꯣꯜꯂꯥꯎꯒ ꯂꯣꯏꯅꯅ ꯂꯥꯎꯅꯔꯛꯂꯝꯃꯤ ꯑꯁꯨꯝꯅ ꯅꯤꯡꯊꯧ ꯀꯪꯂꯩ ꯉꯥꯛꯄ ꯑꯗꯨ ꯃꯤꯌꯥꯝꯗ ꯄꯨꯛꯅꯤꯡ ꯁꯨꯝꯍꯠꯄ ꯊꯥꯖꯕ ꯋꯥꯍꯩ ꯀꯌꯥ ꯑꯃ ꯍꯥꯏꯔꯗꯨꯅ ꯋꯥꯐꯝ ꯀꯌꯥ ꯑꯃ ꯊꯝꯂꯗꯨꯅ ꯆꯪꯈꯤꯔꯝꯃꯤ ꯅꯨꯃꯤꯗꯥꯡꯒꯤ ꯃꯇꯝꯅꯤ ꯑꯄꯨꯟꯕ ꯂꯩꯕꯥꯛ ꯃꯉꯥꯒꯤ ꯅꯤꯡꯊꯧ ꯃꯈꯣꯏ ꯃꯉꯥ ꯑꯗꯨ ꯍꯔꯥꯎꯕ ꯐꯣꯡꯗꯣꯛꯄ ꯑꯣꯏꯅ ꯆꯥꯛꯂꯦꯟ ꯑꯍꯥꯎꯕ ꯑꯃ ꯄꯨꯟꯅ ꯆꯥꯃꯤꯟꯅꯔꯝꯃꯤ 이파 닝ꯊꯧꯁꯤꯡ ngasi기 ꯆꯥꯛꯂꯦꯟ ꯃꯊꯦꯜꯁꯤꯡ ꯑꯁꯤꯕꯨ ꯆꯥꯕ ꯏꯌꯥ ꯌꯥꯕꯤꯗ꯭ꯔꯕꯣ ꯆꯥꯛ ꯏꯆꯥ ꯆꯥꯟꯅꯗꯦꯗ ꯍꯦ ꯏꯅꯤꯡꯊꯧ ꯍꯦꯟꯖꯥꯡ ꯃꯊꯦꯜꯁꯤꯡ ꯑꯁꯤ ꯌꯥꯝꯅ ꯍꯥꯎꯏꯗ ꯑꯗꯨꯕꯨ ꯆꯍꯤꯒ ꯌꯥꯝꯁꯤꯜꯂꯛꯄꯒꯤꯔ ꯀꯔꯤꯅꯣ ꯆꯥꯁꯟꯕ ꯏꯌꯥ ꯌꯥꯗ꯭ꯔꯦ 이닝ꯊꯧꯅ ꯑꯩꯈꯣꯏꯒꯤꯗꯃꯛ ꯁꯤꯟꯕꯤꯔꯤꯕ ꯃꯊꯦꯜꯁꯤꯡ ꯑꯁꯦ ꯂꯣꯏꯅ ꯍꯥꯎꯏ ꯑꯩꯗꯤ ꯃꯊꯦꯜ ꯂꯨꯀꯣꯏꯁꯤꯡ ꯑꯁꯤꯕꯨ ꯌꯥꯝꯃꯟꯗꯅ ꯆꯥꯕꯃꯨꯛ ꯈꯪꯗ꯭ꯔꯦꯅꯦ ꯏꯄꯥ ꯅꯤꯡꯊꯧꯁꯤꯡ ꯄꯦꯟꯗ꯭ꯔꯤꯕ ꯐꯥꯎꯕ ꯆꯥꯕꯤꯒꯗꯕꯅꯤꯀꯣ ꯑꯗꯣ ꯏꯅꯤꯡꯊꯧ
ꯑꯩꯈꯣꯏꯁꯦ ꯍꯌꯦꯡ ꯑꯌꯨꯛ ꯉꯟꯇꯥꯅ ꯑꯗꯨꯝ ꯍꯜꯋꯥꯏꯈ꯭ꯔꯒꯦꯗꯣ. ꯐꯒꯅꯤ ꯐꯒꯅꯤ ꯏꯄꯥ ꯏꯕꯨꯡꯉꯣ ꯑꯗꯨꯝ ꯍꯜꯋꯥꯏꯕꯤꯌꯨ ꯑꯗꯣ ꯑꯌꯨꯛꯀꯤ ꯆꯥꯛ ꯆꯥꯔꯕ ꯃꯇꯨꯡꯗ ꯑꯣꯏꯅ ꯍꯜꯋꯥꯏꯕꯤꯌꯨꯀꯣ. ꯍꯣꯏ ꯍꯣꯏ ꯏꯅꯤꯡꯊꯧ ꯑꯗꯨꯃꯥꯏꯅ ꯑꯣꯏꯅ ꯍꯜꯋꯥꯏꯖꯔꯒꯦ. ꯂꯩꯃꯔꯦꯝꯕꯤ ꯆꯅꯨ ꯑꯗꯨ ꯅꯤꯡꯊꯧꯁꯤꯡꯅ ꯁꯥꯟꯅꯔꯤꯕ ꯋꯥꯔꯤꯁꯤ ꯇꯥꯕꯗꯒꯤ ꯃꯆꯥꯅꯨꯄꯥ ꯑꯍꯟ ꯀꯪꯂꯩ ꯉꯥꯛꯄꯒ ꯍꯥꯟꯅ ꯋꯥꯔꯤ ꯁꯥꯟꯅꯒꯦ ꯇꯧꯔꯝꯕ ꯑꯗꯨ ꯇꯣꯛꯂꯗꯨꯅ ꯅꯤꯡꯊꯧ ꯀꯣꯏꯔꯦꯡꯒꯤ ꯃꯅꯥꯛꯇ ꯆꯪꯂꯛꯂꯒ ꯐꯥꯒꯤ ꯑꯣꯏ ꯀꯔꯤ ꯑꯣꯏ ꯇꯧꯗꯨꯅ ꯀꯣꯏꯔꯦꯡꯒꯤ ꯃꯆꯥꯅꯨꯄꯤ ꯊꯣꯏꯕꯤꯕꯨ ꯃꯃꯧ ꯑꯣꯏꯖꯔꯒꯦ ꯍꯥꯏꯅꯕꯒꯤꯗꯃꯛ ꯋꯥꯔꯤ ꯁꯥꯕ ꯍꯧꯖꯤꯜꯂꯝꯃꯤ. 이닝ꯊꯧꯁꯦ ꯍꯦꯟꯖꯥꯡ ꯋꯥꯠꯄ ꯃꯥꯜꯂꯤ ꯍꯥꯞꯍꯟꯖꯔꯛꯀꯦ. ꯂꯩꯃꯔꯦꯝꯕꯤ ꯑꯣꯏꯗ ꯍꯥꯞꯂꯛꯑꯅꯨ. ꯑꯗꯣ ꯑꯩꯗꯤ ꯏꯅꯤꯡꯊꯧꯗ ꯋꯥꯐꯝ ꯑꯃ ꯍꯧꯗꯣꯛꯅꯤꯡꯕꯅꯤ ꯇꯧꯔꯤꯕꯁꯦ. ꯍꯧꯗꯣꯛꯎꯔꯒ ꯑꯃꯨꯛ ꯏꯀꯥꯏꯕ. ꯋꯥꯐꯝ ꯑꯁꯤ ꯇꯁꯦꯡꯕꯗꯤ ꯏꯄꯨꯔꯣꯏꯕꯅ ꯍꯧꯗꯣꯛꯀꯗꯕꯅꯤ. ꯑꯗꯨꯕꯨ ꯏꯄꯨꯔꯣꯏꯕ ꯂꯩꯇ꯭ꯔꯕꯅꯤ나 ꯑꯩꯅ ꯑꯣꯏꯅ ꯍꯧꯗꯣꯛꯄ ꯇꯥꯔꯦ. ꯂꯩꯃꯔꯦꯝꯕꯤꯅ ꯍꯥꯏꯅꯤꯡꯂꯤꯕ ꯋꯥꯐꯝ ꯑꯗꯣ ꯂꯩꯊꯨꯞ ꯂꯩꯀꯣꯏ ꯂꯩꯇꯅ ꯑꯗꯨꯃꯛ ꯍꯥꯏꯕꯤꯌꯨꯗꯣ. ꯁꯨꯝꯗꯧꯕꯅꯤ. ꯏꯅꯤꯡꯊꯧꯒꯤ ꯏꯆꯥꯅꯨꯄꯤ ꯊꯣꯏꯕꯤꯁꯤ ꯏꯃꯧ ꯑꯣꯏꯖꯔꯒꯦ. ꯏꯆꯥ ꯀꯪꯂꯩ ꯉꯥꯛꯄꯒꯁꯨ ꯍꯥꯟꯅ ꯃꯁꯛ ꯈꯪꯅꯩꯌꯦꯁꯨ ꯍꯥꯏꯕꯅꯤꯅ. ꯑꯩꯅ ꯍꯧꯗꯣꯛꯅꯤꯡꯕ ꯋꯥꯐꯝꯅꯤꯅꯦ ꯂꯩꯃꯔꯦꯝꯕꯤꯅ ꯍꯧꯗꯣꯛꯄꯤꯔꯛꯄ ꯑꯁꯦ. ꯂꯩꯃꯔꯦꯝꯕꯤ ꯌꯥꯝꯅ ꯅꯨꯡꯉꯥꯏꯖꯔꯦ. ꯑꯗꯨꯗꯤ ꯍꯌꯦꯡ ꯏꯅꯤꯡꯊꯧꯅ ꯍꯜꯋꯥꯏꯈꯤꯕꯒꯤ ꯃꯇꯨꯡ ꯅꯨꯃꯤꯠ ꯑꯐꯕ ꯌꯦꯡꯂꯒ ꯏꯅꯤꯡꯊꯧꯒꯤ ꯁꯅꯥ ꯀꯣꯅꯨꯡꯗ ꯑꯩꯈꯣꯏꯒꯤ ꯀꯣꯅꯨꯡꯒꯤ ꯐꯝꯅꯥꯏꯕ ꯑꯍꯟ ꯈꯔ ꯊꯥꯖꯔꯛꯑꯒꯦ. ꯍꯣꯏ ꯑꯩꯒꯤꯗꯤ ꯏꯌꯥꯗ ꯌꯥꯖꯔꯦ ꯂꯩꯃꯔꯦꯝꯕꯤ. ꯌꯥꯝ ꯅꯨꯡꯉꯥꯏꯖꯔꯦ ꯏꯅꯤꯡꯊꯧ. ꯑꯩꯈꯣꯏ ꯏꯇꯥꯎ ꯏꯅꯤꯡꯊꯧꯒ ꯂꯩꯃꯔꯦꯝꯕꯤꯒꯒꯤ ꯋꯥꯔꯤꯁꯤꯗ ꯑꯩꯈꯣꯏ ꯃꯉꯥꯒꯤ ꯏꯅꯤꯡꯊꯧꯁꯤꯗꯤ ꯏꯀꯥꯏꯃꯟꯗꯅ ꯆꯥꯛꯀ ꯍꯨꯛꯄ ꯉꯝꯗ꯭ꯔꯦꯗꯣ. ꯌꯥꯔꯗꯤ ꯆꯥꯛ ꯇꯣꯛꯑꯒ ꯑꯣꯏꯅ ꯁꯥꯟꯅꯕꯤꯔꯣꯗꯣ. ꯂꯣꯏꯔꯦꯗ ꯏꯅꯤꯡꯊꯧ. ꯑꯗꯣ ꯑꯩꯅ ꯍꯧꯖꯤꯛ ꯋꯥꯐꯝ ꯑꯁꯤ ꯍꯧꯗꯣꯛꯍꯧꯗ꯭ꯔꯕꯗꯤ ꯏꯅꯤꯡꯊꯧ ꯍꯣꯏꯗꯤ ꯍꯦꯛꯇ ꯋꯥꯔꯤ ꯁꯥꯕ ꯐꯪꯗꯦꯗꯣ. 이마, 야래봐. 호렌 와리 샤나는 나사나 마담 소이드는 비자르기. ꯑꯗꯨꯗꯤ ꯏꯅꯤꯡꯊꯧꯁꯤꯡ ꯅꯆꯟ ꯑꯃꯨꯛ ꯊꯣꯛꯆꯔꯨꯈꯤꯒꯦ. ꯃꯊꯪꯒꯤ ꯅꯨꯃꯤꯠꯅꯤ. ꯅꯤꯡꯊꯧ ꯃꯔꯤꯗꯨ ꯑꯌꯨꯛꯀꯤ ꯆꯥꯛ ꯆꯥꯔꯕ ꯃꯇꯨꯡ ꯃꯁꯥ ꯃꯁꯥꯒꯤ ꯃꯔꯝꯗꯝꯗ ꯍꯜꯋꯥꯏꯅꯈꯤꯔꯝꯃꯤ. ꯁꯅꯥꯄꯥꯛꯀꯤ ꯅꯤꯡꯊꯧ ꯀꯨꯏꯔꯦꯡ ꯑꯗꯨ ꯃꯥꯒꯤ ꯂꯣꯏꯅꯕꯤꯒ ꯑꯥꯗ ꯂꯩꯃꯔꯦꯝꯕꯤ ꯆꯅꯨꯅ ꯍꯥꯏꯔꯛꯄ ꯋꯥꯐꯝ ꯑꯗꯨ ꯇꯝꯃꯗꯅ ꯋꯥꯔꯤ ꯁꯥꯟꯅꯔꯝꯃꯤ. ꯑꯁꯨꯝꯅ ꯃꯈꯣꯏ ꯑꯅꯤꯅ ꯋꯥꯔꯤ ꯁꯥꯟꯅꯔꯤꯕ ꯑꯁꯤ ꯃꯆꯥꯅꯨꯄꯤ ꯂꯩꯃꯔꯦꯝꯕꯤ ꯊꯣꯏꯕꯤꯅ ꯂꯣꯟꯅ ꯇꯥꯔꯗꯨꯅ ꯂꯩꯔꯝꯃꯤ. ꯑꯩꯈꯣꯏ ꯄꯟꯊꯧꯗꯤ ꯀꯔꯝ ꯀꯥꯟꯗ ꯋꯥꯔꯤ ꯁꯥꯟꯅꯔꯝꯃꯤꯕ? ꯑꯗꯨꯒ ꯋꯥꯐꯝ ꯑꯁꯦ ꯏꯃꯥ ꯂꯩꯃꯔꯦꯝꯕꯤ ꯆꯅꯨꯅ ꯍꯧꯗꯣꯔꯛꯑꯦ ꯍꯥꯏꯗꯤ ꯉꯁꯥꯏ ꯑꯌꯨꯛ ꯑꯗꯨꯝ ꯑꯩꯉꯣꯟꯗ ꯍꯥꯏꯕꯤꯔꯛꯄ ꯌꯥꯕꯗꯣ ꯍꯔꯥꯎꯅꯕ. ꯌꯦꯡꯉꯣ ꯍꯧꯖꯤꯛꯁꯨ ꯑꯩꯉꯣꯟꯗ ꯍꯥꯏꯔꯛꯇꯒꯩ ꯃꯈꯣꯏ ꯑꯅꯤꯇꯪ ꯋꯥꯔꯤ ꯁꯥꯟꯅꯔꯝꯃꯤꯕꯅꯦꯕ. ꯑꯗꯣ ꯑꯩꯕꯨ ꯏꯃꯥ ꯂꯩꯃꯔꯦꯝꯕꯤꯅ ꯃꯃꯧ ꯑꯣꯏꯖꯔꯒꯦ ꯍꯥꯏꯕ ꯋꯥꯐꯝ ꯑꯁꯤ ꯇꯥꯕꯗ ꯊꯃꯣꯏꯁꯦ ꯃꯊꯛ ꯃꯈꯥ ꯑꯣꯟꯒꯩ ꯍꯦꯛ ꯍꯔꯥꯎꯏ. ꯀꯥꯟꯅꯗꯦ ꯏꯇꯥ ꯍꯣꯏꯗꯁꯨ ꯇꯝꯃꯨꯈꯤꯒꯦ. ꯁꯣꯝꯗꯅ ꯂꯩꯃꯔꯦꯝꯕꯤ ꯆꯅꯨ ꯑꯗꯨ ꯃꯆꯥꯅꯨꯄꯥ ꯑꯅꯤꯒ ꯂꯨꯍꯣꯡꯅꯕꯒꯤ ꯋꯥꯔꯤ ꯁꯥꯗꯨꯅ ꯂꯩꯔꯝꯃꯤ. ꯉꯥꯟꯕ, ꯅꯪ ꯇꯥꯃꯣꯆꯧꯒꯤꯗꯤ ꯅꯨꯃꯤꯠ ꯑꯐꯕ ꯑꯃ ꯌꯦꯡꯂꯒ ꯋꯥ ꯂꯦꯞꯅꯔꯅꯤ. ꯑꯗꯣ ꯏꯆꯥꯒꯤꯗꯤ ꯀꯔꯤ ꯈꯜꯂꯤꯕ? ꯏꯃꯥ, ꯅꯆꯥꯁꯨ ꯄꯥꯝꯗꯤ ꯄꯥꯝꯃꯕꯅꯦ. ꯑꯗꯨꯗ ꯇꯥꯃꯣꯆꯧ ꯍꯥꯟꯅ ꯂꯨꯍꯣꯡꯗꯕꯁꯤꯗ ꯋꯥ ꯀꯔꯤꯝꯇ ꯍꯥꯏꯗꯕꯅꯤꯗ. ꯅꯍꯥꯟꯒꯩ ꯑꯩꯈꯣꯏ ꯇꯥꯃꯣꯆꯧꯕꯨ ꯍꯣꯡꯈ꯭ꯔꯕꯗꯤ ꯅꯆꯥꯁꯨ ꯍꯣꯡꯉꯒꯦ ꯈꯜꯂꯤ ꯏꯃꯥ. ꯏꯆꯥꯅ ꯄꯥꯝꯖꯔꯕꯅꯤꯅ ꯅꯨꯃꯤꯠ ꯑꯐꯕ ꯑꯃ ꯌꯦꯡꯂꯒ ꯋꯥ ꯂꯦꯞꯅꯔꯨꯔꯒꯦ. ꯑꯗꯨꯒ ꯅꯆꯤꯟꯅꯥꯎ ꯇꯨꯡꯃꯥꯡꯗ ꯂꯨꯍꯣꯡꯕꯤꯔꯒꯦ. ꯍꯣꯏ ꯏꯃꯥ, ꯅꯆꯥ ꯌꯥꯝ ꯍꯔꯥꯎꯔꯦ ꯏꯃꯥꯒꯤ ꯋꯥꯁꯤ ꯇꯥꯕꯗ. 이스, 얌 하라우브로. 하, 이나오기디 얌는 낙다이네. 에, ꯇꯥꯃꯣꯆꯧꯗꯤ ꯀꯃꯥꯏ ꯈꯪꯉꯤꯅꯣ? ꯁꯅꯥ ꯀꯣꯅꯨꯡꯁꯤꯗ ꯂꯩꯁꯨ ꯂꯩꯇꯅ. 까이도우기 강로이더리노. 이나오기보. ꯐꯔꯦ ꯐꯔꯦ. ꯑꯗꯨꯗꯤ ꯅꯆꯤꯟ ꯅꯅꯥꯎ ꯑꯅꯤ ꯄꯣꯊꯥꯖꯔꯨꯔꯣ. ꯍꯣꯏ ꯏꯃꯥ. ꯑꯁꯨꯝꯅ ꯅꯨꯃꯤꯠ ꯑꯐꯕ ꯑꯃ ꯌꯦꯡꯂꯕ ꯃꯇꯨꯡ ꯁꯅꯥꯄꯥꯛ ꯂꯝꯗ ꯂꯩꯃꯔꯦꯝꯕꯤ ꯆꯅꯨꯅ
ꯑꯍꯟ ꯈꯔ ꯊꯥꯈꯤꯗꯨꯅ ꯅꯤꯡꯊꯧ ꯀꯣꯏꯔꯦꯡꯒ ꯋꯥꯔꯤ ꯁꯥꯔꯗꯨꯅ ꯂꯨꯍꯣꯡꯕꯒꯤ ꯃꯇꯝ ꯐꯥꯎꯕ ꯂꯦꯞꯅꯔꯝꯃꯤ ꯃꯖꯥꯏꯕꯤ ꯃꯊꯣꯏꯕꯤꯗꯨ ꯃꯥꯒꯤ ꯂꯨꯍꯣꯡꯕꯒꯤ ꯃꯇꯝ ꯂꯦꯞꯄ ꯑꯁꯤꯗ ꯌꯥꯝꯅ ꯍꯔꯥꯎꯖꯔꯝꯃꯤ ꯃꯖꯥꯏꯕꯦꯝꯃ ꯂꯨꯍꯣꯡꯈ꯭ꯔꯗꯤ ꯑꯩꯈꯣꯏꯗꯤ ꯅꯨꯡꯉꯥꯏꯍꯧꯔꯔꯣꯏꯕꯨ ꯇꯧꯔꯤꯁꯦ ꯑꯗꯨ ꯑꯣꯏꯔꯒꯅ ꯑꯩꯒꯤ ꯏꯇꯨꯡꯗ ꯌꯥꯎꯍꯜꯂꯒ ꯂꯣꯏꯔꯦꯗꯅ ꯃꯖꯥꯏꯕꯦꯝꯃ ꯑꯩꯈꯣꯏ ꯌꯥꯎꯔꯛꯑꯒ ꯃꯖꯥꯏꯕꯦꯝꯃꯒ ꯍꯧꯖꯤꯛ ꯂꯩꯃꯤꯟꯅꯔꯤ ꯁꯨꯃꯥꯏꯅ ꯂꯩꯃꯤꯟꯅꯕꯗꯤ ꯐꯪꯉꯣꯏꯗ ꯑꯗꯨꯅ ꯑꯩꯈꯣꯏ ꯃꯐꯝꯁꯤꯗ ꯑꯗꯨꯝ ꯂꯩꯖꯍꯧꯔꯒꯦꯗꯣ ꯑꯗꯨꯗꯤ ꯏꯇꯥ ꯍꯣꯏꯒꯤ ꯋꯥꯈꯜ ꯇꯥꯔꯦꯗꯅ ꯑꯁꯨꯝꯅ ꯅꯤꯡꯊꯧ ꯀꯪꯂꯩ ꯉꯥꯛꯄ ꯑꯃꯗꯤ ꯃꯖꯥꯏꯕꯤ ꯃꯊꯣꯏꯕꯤ ꯃꯈꯣꯏ ꯑꯅꯤ ꯂꯨꯍꯣꯡꯕꯒꯤ ꯅꯨꯃꯤꯠ ꯌꯧꯔꯛꯂꯝꯃꯤ ꯃꯈꯣꯏ ꯑꯅꯤꯒꯤ ꯂꯨꯍꯣꯡꯕ ꯑꯁꯤ ꯑꯄꯨꯟꯕ ꯂꯝꯁꯤꯡꯒꯤ ꯅꯤꯡꯊꯧꯁꯤꯡ ꯐꯝꯅꯥꯏꯕ ꯑꯉꯝ ꯃꯊꯧꯁꯤꯡ ꯀꯌꯥ ꯂꯥꯛꯂꯗꯨꯅ ꯁꯔꯨꯛ ꯌꯥꯔꯝꯃꯤ ꯃꯁꯤꯗꯒꯤ ꯍꯦꯟꯗꯣꯔꯛꯇꯅ ꯂꯩꯕꯥꯛ ꯑꯁꯤꯒꯤ ꯃꯤꯑꯣꯏ ꯀꯌꯥ ꯑꯃꯁꯨ ꯂꯥꯛꯅꯔꯗꯨꯅ ꯌꯥꯎꯔꯤꯕꯅꯤ ꯑꯁꯨꯝꯅ ꯂꯨꯍꯣꯡꯕ ꯑꯁꯤ ꯌꯥꯝꯅ ꯆꯥꯎꯅ ꯁꯤꯟꯗꯨꯅ ꯃꯄꯨꯡ ꯐꯥꯅ ꯂꯨꯍꯣꯡꯂꯝꯃꯤ ꯏꯆꯥꯁꯥ ꯑꯩꯈꯣꯏ ꯄꯨꯟꯅ ꯆꯥꯛ ꯆꯥꯃꯤꯟꯅꯔꯤꯀꯥꯟ ꯑꯁꯤꯗ ꯏꯃꯥ ꯋꯥꯐꯝ ꯑꯃ ꯍꯥꯏꯍꯧꯒꯦꯀꯣ ꯍꯧꯖꯤꯛꯇꯤ ꯏꯆꯥ ꯀꯪꯂꯩꯅ ꯅꯤꯡꯊꯧ ꯃꯀꯣꯛ ꯑꯣꯏꯔꯦ ꯑꯗꯨꯒ ꯌꯨꯝꯁꯨ ꯄꯥꯜꯂꯕꯅꯤꯅ ꯏꯆꯥꯅ ꯁꯥꯇꯥꯟ ꯆꯠꯄꯗꯣ ꯆꯠꯂꯒꯅꯨ ꯏꯃꯥ ꯄꯥꯝꯗꯦ ꯃꯗꯨ ꯆꯠꯈꯤꯕ ꯑꯗꯣ ꯁꯅꯥ ꯀꯣꯅꯨꯡ ꯑꯁꯤꯗ ꯈꯨꯗꯣꯡ ꯊꯤꯕ ꯂꯥꯛꯄ ꯃꯇꯝꯗ ꯀꯟꯕ ꯅꯪꯍꯧꯔꯣꯏ ꯑꯄꯨꯟꯕꯒꯤ ꯄꯥꯡꯒꯜ ꯁꯥꯒꯠꯄ ꯅꯪꯍꯧꯔꯣꯏꯗꯣ ꯍꯣꯏ ꯏꯃꯥ ꯅꯆꯥ ꯆꯠꯂꯔꯣꯏ ꯑꯗꯨꯕꯨ ꯏꯃꯥꯅ ꯅꯆꯥꯗ ꯋꯥꯔꯧꯕ ꯂꯩ ꯍꯥꯏꯕꯁꯨ ꯅꯆꯥꯅ ꯈꯪꯖꯩ ꯑꯗꯨꯕꯨ ꯏꯃꯥꯗ ꯐꯥꯎꯔꯤꯕ ꯑꯗꯨꯗꯒꯤ ꯍꯦꯟꯅ ꯅꯆꯥꯒꯤ ꯊꯃꯣꯏ ꯑꯁꯤꯗ ꯐꯥꯎꯔꯤꯕꯅꯤ ꯅꯤꯡꯉꯝꯗꯕ ꯄꯦꯟꯗꯕ ꯑꯁꯦ ꯄꯨꯟꯁꯤꯒꯤ ꯑꯗꯨꯝ ꯂꯩꯔꯅꯤ ꯅꯨꯃꯤꯠ ꯑꯗꯣ ꯑꯩꯅ ꯁꯥ ꯇꯥꯟꯕ ꯆꯠꯂꯒ ꯀꯔꯤꯒꯨꯝꯕ ꯂꯩꯊꯣꯛꯂꯝꯗ꯭ꯔꯕꯗꯤ ꯑꯩꯈꯣꯏ ꯄꯥꯕꯅ ꯃꯊꯟꯇ ꯅꯣꯡꯆꯨꯞ ꯂꯩꯄꯥꯛꯇ ꯆꯠꯇꯨꯅ ꯂꯥꯟ ꯃꯥꯏꯊꯤꯗꯨꯅ ꯍꯜꯋꯥꯏꯔꯛꯈꯤꯕ ꯑꯗꯣ ꯏꯃꯥ ꯃꯥꯏꯊꯤꯔꯝꯂꯣꯏꯗꯕꯅꯤ ꯅꯆꯥ ꯑꯩꯈꯣꯏ ꯂꯩꯅ ꯄꯥꯕ ꯃꯊꯟꯇ ꯇꯥꯍꯟꯈꯤꯕ ꯑꯗꯣ ꯅꯆꯥ ꯑꯩꯍꯥꯛꯀꯤ ꯊꯃꯣꯏ ꯑꯁꯦ ꯌꯥꯝꯅ ꯄꯦꯟꯗꯦ ꯏꯕꯨꯡꯉꯣ ꯁꯤ ꯇꯣꯛꯑꯁꯤ ꯍꯧꯈꯤꯕ ꯊꯧꯗꯣꯛꯇꯣ ꯑꯃꯨꯛ ꯍꯜꯋꯥꯏꯔꯛꯄ ꯌꯥꯔꯔꯣꯏ ꯑꯗꯨꯅ ꯍꯧꯖꯤꯛꯇꯤ ꯄꯦꯟꯗꯕ ꯅꯨꯡꯉꯥꯏꯇꯕ ꯀꯌꯥꯗꯣ ꯀꯥꯎꯊꯣꯛꯄ ꯇꯝꯃꯗꯨꯅ ꯏꯆꯥꯒꯤ ꯑꯅꯧꯕ ꯄꯨꯟꯁꯤ ꯂꯥꯛꯄ ꯑꯁꯤꯗ ꯍꯔꯥꯎꯅ ꯂꯩꯁꯤ ꯏꯃꯧꯁꯤꯁꯨ ꯑꯩꯈꯣꯏꯅ ꯋꯥꯈꯜ ꯅꯨꯡꯉꯥꯏꯇꯅ ꯅꯨꯡꯁꯨꯛ ꯅꯨꯡꯖꯥꯅꯅ ꯂꯩꯔꯕꯗꯤ ꯅꯨꯡꯉꯥꯏꯔꯔꯣꯏ ꯑꯗꯣ ꯏꯃꯥ ꯉꯁꯤꯒꯤ ꯃꯤꯀꯨꯞꯁꯦ ꯑꯩꯈꯣꯏ ꯄꯥꯕꯗꯣ ꯂꯩꯖꯔꯝꯃꯗꯤ ꯀꯌꯥꯗ ꯅꯨꯡꯉꯥꯏꯅꯤꯀꯣ ꯉꯁꯤꯒꯤ ꯃꯤꯀꯨꯞꯁꯦ ꯄꯥꯕꯅꯁꯨ ꯄꯥꯝꯖꯔꯝꯕꯅꯤ ꯑꯗꯨꯕꯨ ꯇꯥꯏꯕꯪ ꯁꯦꯝꯕꯤꯕ ꯃꯄꯨ ꯃꯍꯥꯛꯅ ꯇꯝꯕꯤꯔꯝꯗ꯭ꯔꯦ ꯆꯨꯝꯃꯤ ꯏꯆꯥꯅ ꯍꯥꯏꯕ ꯑꯗꯨꯕꯨ ꯌꯥꯝꯅ ꯈꯟꯖꯤꯜꯂꯔꯣꯏꯁꯤ ꯇꯥꯏꯕꯪ ꯃꯤꯑꯣꯏ ꯃꯄꯣꯛꯅꯤ ꯅꯣꯡꯃꯗꯤ ꯁꯤꯕ ꯍꯥꯏꯕꯁꯦ ꯁꯣꯏꯗ꯭ꯔꯕꯅꯤ ꯑꯍꯥꯟ ꯑꯀꯣꯟꯒꯤ ꯋꯥ ꯈꯛꯇꯅꯤ ꯑꯗꯣ ꯍꯧꯖꯤꯛꯇꯤ ꯏꯆꯥ ꯀꯪꯂꯩꯒꯤ ꯂꯨꯍꯣꯡꯕ ꯂꯣꯏꯔꯕꯅꯤꯅ ꯏꯆꯥ ꯉꯥꯟꯕꯒꯤ ꯑꯃꯨꯛ ꯇꯥꯗ ꯇꯣꯝꯊꯤꯟ ꯍꯣꯏꯗ ꯀꯣꯅꯨꯡꯒꯤ ꯑꯍꯟꯁꯤꯡ ꯃꯥꯡꯒꯣꯜ ꯀꯥꯍꯟꯅꯕ ꯇꯧꯔꯒꯦ ꯍꯣꯏ ꯏꯃꯥ ꯅꯆꯥꯅ ꯄꯥꯝꯖꯕꯁꯨ ꯃꯗꯨꯃꯛꯅꯤ ꯑꯩꯈꯣꯏ ꯇꯃꯣꯏ ꯑꯩꯁꯤ ꯉꯥꯏꯉꯝꯗꯗꯅ ꯈ꯭ꯔꯣꯛ ꯈꯣꯠꯂꯒ ꯂꯩꯔꯝꯃꯤꯕ ꯑꯣꯏꯔꯦ ꯏꯅꯝꯃꯒꯤ ꯃꯥꯡꯁꯤꯗ ꯏꯀꯥꯏꯗ꯭ꯔꯥ ꯈꯪꯗꯦ ꯉꯥꯟꯕ ꯑꯗꯨ ꯃꯆꯟ ꯂꯦꯝꯕꯤꯒꯤ ꯋꯥ ꯑꯁꯤꯗ ꯃꯃꯤꯠ ꯑꯗꯨ ꯄꯩꯅ ꯌꯦꯡꯉꯛꯂꯝꯃꯤ ꯑꯁꯨꯝꯅ ꯆꯅꯨ ꯍꯣꯏꯒꯤ ꯏꯃꯨꯡꯒꯤ ꯃꯤꯑꯣꯏ ꯑꯃ ꯍꯦꯜꯂꯛꯄ ꯑꯁꯤꯗ ꯍꯔꯥꯎ ꯅꯨꯡꯉꯥꯏꯅ ꯋꯥꯔꯤ ꯀꯌꯥ ꯁꯥꯟꯅꯔꯝꯃꯤ ꯊꯥꯕꯨꯝ ꯑꯃꯒꯤ ꯃꯇꯨꯡꯅꯤ ꯃꯖꯥ ꯏꯕꯨꯡꯉꯣ ꯉꯥꯟꯕꯁꯨ ꯇꯣꯝꯊꯤꯟꯒꯤ ꯃꯆꯥꯅꯨꯄꯤ ꯂꯥꯡꯂꯦꯟꯒ ꯍꯥꯏꯅ ꯁꯤꯡꯅꯔꯗꯨꯅ ꯂꯨꯍꯣꯡꯉꯝꯃꯤ ꯇꯣꯝꯊꯤꯟꯁꯨ ꯃꯆꯥꯅꯨꯄꯤꯅ ꯃꯌꯨꯝ ꯄꯥꯟꯈꯤꯕ ꯑꯁꯤꯗ ꯃꯊ꯭ꯋꯥꯏꯗꯤ ꯅꯨꯡꯉꯥꯏꯖꯔꯝꯗꯦ ꯑꯗꯨꯕꯨ ꯑꯃꯔꯣꯝꯗꯗꯤ ꯊꯧꯅꯥ ꯐꯔꯕ ꯃꯥꯒꯤ ꯃꯇꯥꯎꯒ ꯉꯥꯏꯁꯦꯟ ꯑꯣꯏꯕ ꯑꯁꯤꯗꯗꯤ ꯍꯔꯥꯎꯕ ꯄꯣꯛꯂꯝꯃꯤ ꯉꯁꯤꯒꯤ ꯅꯨꯃꯤꯠ ꯑꯁꯤ ꯏꯅꯤꯡꯊꯧ ꯀꯪꯂꯩ ꯉꯥꯛꯄꯅ ꯃꯥꯒꯤ ꯃꯄꯥ ꯅꯤꯡꯊꯧ
ꯊꯧꯉꯝꯕꯅ ꯂꯩꯈꯤꯗ꯭ꯔꯕ ꯃꯇꯨꯡ ꯃꯄꯥꯒꯤ ꯃꯤꯇꯝ ꯑꯃ ꯁꯥꯍꯜꯂꯤꯕ ꯑꯗꯨ ꯂꯣꯏꯔꯗꯨꯅ ꯍꯩ ꯂꯩ ꯀꯠꯇꯨꯅ ꯅꯤꯡꯁꯤꯡꯂꯝꯃꯤ ꯀꯪꯂꯩ ꯉꯥꯛꯄꯨꯁꯨ ꯃꯄꯥꯒꯤ ꯃꯤꯇꯝ ꯑꯁꯤꯗ ꯂꯩ ꯃꯅꯥ ꯈꯔ ꯀꯠꯂꯕ ꯃꯇꯨꯡ ꯑꯁꯨꯝꯅ ꯋꯥꯈꯜꯗ ꯈꯟꯖꯔꯝꯃꯤ ꯑꯩꯈꯣꯏ ꯄꯥꯕꯁꯦ ꯃꯤꯆꯝ ꯃꯤꯌꯥꯝꯁꯤꯡ ꯑꯁꯤꯅꯗꯤ ꯌꯥꯝꯅ ꯅꯨꯡꯁꯤꯅ ꯈꯟꯕ ꯖꯥꯠꯅꯤꯀꯣ ngasi pabagi mitam masida hai lai katpa lakliba micham miyam sing ase onthokna lakre pabagi aphaba magun matik mathauna ase nachai khoina tamjaningai adubo ngasi nachana pabagi mitam gi mangda leptuna wasak pare chanjari pabana aphaba thabak thoram kaya toramba sing ase nachana amata manghanjaroi adugo leipak ngakpagi chana kangun sing ase su nachana paring naina ngakna chatkanido asumna mapagi mitamda munna yengladuna wakhal khalamladuna mahaki ningthok phambala sangaga phamkhirami tomthin lemba khagemba makhoi ahumsu matauk thongambagi mitamda lei mana khara kalamaga tholaklam itawani amukta ngaibi khoba aikhoi se ngasi adum ining thauda hai si tawna bado hai rasira kari wa orebno itaw haima itaw namu kawrabro aikhoi na hantaki lanfam madidagi halwai rakpaga nongsa lanmi asidagi potharage edana ining thauda hai se haina ba adudi o ningjange adugi wafam moredi ngasi dum hayawrase itaw numit kharani laikhrabadi aikhoi amu kokhalakhlani hoi adudi hojik adum ining thaugi manakta changlurase magi manakta mi yam leitrikansida asumna makhoi ahumado haungnaraduna ningthau kanglei ngakpagi manakta laklaga makok nona ikai khumnaba ulammi iningthau nanai khoina sana khoya khada punem jarido lengsin biraksido iton ahum phampham langsing nasida lengsin biyo iningthau iton hoina iningthaugi nakta changjarakliba se wafam mamata haijage haiduna lakcharibanido kari wafam oibirabano iton hekta haibiyodo iningthau aikhoi ahomgi luna tinajarakpa mamangi itaw ningthau thongamba adu leitrabanina iton aikhoi ahom sana kunung sigi nongsalan midagi potharageda e onthok thuna iton yarabadi chahi kharatanga nongsalan mi oibi khodana iningthau yaragadi aikhoi pothajarage aikhoi sahi su yam silai ahanga oisilakpane yeknaba lami singalan thengnabada hanagi pangalse manaraktre iningthau iton yarabadi aidi sahi kharatanga leithaja ningido iningthau tasengbadi aikhoi ahumse aikhoi itaw ningthauna aikhoi mema thadokuna chatkiduna sana konong asida leitaba asida aikhoi konong asida lakpada pungning yamna nungsihalle aikhoi itaw ningthaubo hekta ningsinghalle aduga itaw ningthau leitaba se aikhoi su lanmi oiningdre maramdi aikhoi mari pungkak charokpadage langi thang tagi mahising punna taminaraktuna nungsalami ominarakpani iton ahumna aigi pababu asuk yamna nungsibiramba ase nacha yamna nungaise aseng maruk amani haibada haiman mathoktedo adubu iton aisu aigi pabagi thawaina penjenaba iton ahumna nongsalan midagi potharage haibada nacha yajare ningthau aina ayaba pirabani iton ngasidagi nongsalan midagi pothabiro yamna nungaijare iningthau adudu iton ai horen nongsagi lo chingba poirei khomba kauraga khanghalagedo phagani iningthau khanganbiu phare adudu iton hoisu pabagi mitamda lei amamam tangkat piramlodo iningthau nanai aikhoi kacharuraba matung iningthaugi manakta lakchabani adudi iningthau aikhoi amok thokcharukhige ahoy iton hai laisu katlure hairabanina ngai hak pothabiro rodo
ꯐꯒꯅꯤ ꯅꯤꯡꯊꯧ ꯅꯥꯀꯜ ꯑꯃꯔꯣꯝꯗ ꯂꯣꯏꯂꯝ ꯂꯩꯕꯥꯛ ꯑꯃꯗꯤ ꯂꯩꯁꯦꯝꯂꯝ ꯂꯩꯕꯥꯛ ꯑꯅꯤꯗꯨ ꯌꯦꯛꯅꯕ ꯈꯥ ꯂꯩꯕꯥꯛꯅ ꯂꯥꯟ ꯇꯥꯁꯤꯜꯂꯛꯂꯗꯨꯅ ꯂꯩꯕꯥꯛ ꯑꯅꯤꯗꯨ ꯂꯧꯁꯤꯟꯈꯤꯔꯝꯃꯤ ꯅꯤꯡꯊꯧ ꯀꯪꯂꯩ ꯉꯥꯛꯄꯒꯤ ꯃꯅꯥꯛꯇ ꯂꯥꯟꯃꯤ ꯑꯃ ꯂꯥꯛꯂꯗꯨꯅ ꯂꯣꯏꯂꯝ ꯂꯩꯕꯥꯛ ꯑꯃꯗꯤ ꯂꯩꯁꯦꯝꯂꯝ ꯂꯩꯕꯥꯛ ꯑꯅꯤ ꯌꯦꯛꯅꯕꯒꯤ ꯈꯥ ꯂꯩꯕꯥꯛꯅ ꯂꯥꯟ ꯇꯥꯁꯤꯜꯂꯛꯇꯨꯅ ꯂꯧꯁꯤꯟꯈ꯭ꯔꯦ ꯍꯥꯏꯕ ꯄꯥꯎ ꯑꯁꯤ ꯇꯝꯗꯨꯅ ꯈꯪꯍꯜꯂꯝꯃꯤ ꯄꯥꯎ ꯑꯁꯤ ꯇꯥꯕꯗꯒꯤ ꯃꯤꯐꯝ ꯁꯪ ꯃꯅꯨꯡꯗ ꯂꯩꯔꯤꯕ ꯂꯝ ꯃꯉꯥꯒꯤ ꯑꯄꯨꯟꯕ ꯐꯝꯅꯥꯏꯕꯁꯤꯡ ꯑꯗꯨꯒꯤ ꯃꯊꯃꯣꯏꯗ ꯅꯨꯡꯉꯥꯏꯇꯕ ꯈꯔꯗꯤ ꯐꯥꯎꯅꯔꯝꯃꯤ ꯏꯅꯤꯡꯊꯧ ꯄꯥꯎꯁꯤ ꯇꯥꯕꯗ ꯈꯤꯇꯪꯗꯤ ꯅꯨꯡꯉꯥꯏꯇꯕ ꯐꯥꯎꯏ ꯅꯨꯡꯉꯥꯏꯇꯕ ꯐꯥꯎꯏ ꯑꯩꯁꯨ ꯉꯝꯕ ꯑꯗꯨꯕꯨ ꯅꯨꯡꯉꯥꯏꯇꯦ ꯍꯥꯏꯗꯨꯅ ꯆꯤꯟꯗ ꯁꯣꯟꯕ ꯅꯠꯇꯅ ꯀꯔꯤꯗꯤ ꯍꯥꯏꯅꯤ ꯏꯅꯤꯡꯊꯧ ꯌꯦꯛꯅꯕ ꯈꯥ ꯂꯩꯕꯥꯛꯅ ꯂꯣꯏꯂꯝ ꯑꯃꯗꯤ ꯂꯩꯁꯦꯝꯂꯝ ꯂꯩꯕꯥꯛ ꯑꯅꯤꯁꯦ ꯄꯨꯟꯁꯟꯕ ꯌꯥꯎꯍꯧꯗꯦ ꯇꯣꯈꯥꯏꯅ ꯂꯩ ꯈꯪꯕꯅ ꯂꯥꯟ ꯇꯥꯁꯤꯜꯂꯛꯈꯤꯕ ꯃꯥꯜꯂꯦꯗ ꯆꯨꯝꯃꯦ ꯉꯝꯕꯅ ꯍꯥꯏꯕ ꯑꯗꯨꯃꯛ ꯑꯣꯏꯒꯅꯤ ꯑꯗꯨꯕꯨ ꯂꯩꯁꯦꯝꯂꯝ ꯂꯩꯄꯥꯛꯀꯤ ꯅꯤꯡꯊꯧ ꯀꯦꯡꯕ ꯂꯥꯟꯐꯝꯗ ꯃꯊ꯭ꯋꯥꯏ ꯊꯥꯈ꯭ꯔꯦ ꯍꯥꯏꯔꯤꯕ ꯑꯁꯦ ꯌꯥꯝꯅ ꯂꯥꯏꯕꯛ ꯊꯤꯕꯅꯤ ꯑꯩꯈꯣꯏꯒꯤꯗꯤ ꯑꯗꯨꯕꯨ ꯃꯈꯣꯏ ꯂꯩꯄꯥꯛ ꯑꯅꯤꯗ ꯈꯨꯗꯣꯡꯆꯥꯕ ꯑꯃꯗꯤ ꯄꯤꯈꯤꯒꯅꯤ ꯑꯩꯒꯤ ꯏꯄꯥ ꯅꯤꯡꯊꯧꯅ ꯍꯤꯡꯂꯤꯉꯩ ꯃꯇꯝꯗ ꯂꯩꯄꯥꯛ 8 ꯄꯨꯟꯁꯤꯟꯁꯤ ꯍꯥꯏꯈꯤꯕ ꯃꯇꯝ ꯑꯗꯨꯗ ꯌꯥꯈꯤꯗꯕ ꯋꯥꯐꯝ ꯑꯁꯦ ꯃꯈꯣꯏ ꯂꯩꯄꯥꯛ ꯑꯅꯤꯅ ꯌꯥꯔꯗꯨꯅ ꯈꯨꯌꯦꯛ ꯄꯤꯅꯔꯛꯂꯕ ꯑꯩꯅ ꯈꯥ ꯂꯩꯄꯥꯛꯀꯤ ꯂꯥꯟꯃꯤꯁꯤꯡꯒꯤ ꯃꯊꯛꯇ ꯂꯥꯟ ꯇꯥꯁꯤꯜꯂꯗꯨꯅ ꯇꯥꯟꯊꯣꯛꯈꯤꯒꯅꯤ ꯑꯃꯨꯛ ꯏꯅꯤꯡꯊꯧꯅ ꯍꯥꯏꯕꯤꯔꯤꯕ ꯋꯥꯐꯝ ꯑꯗꯣ ꯅꯅꯥꯏ ꯑꯩꯈꯣꯏꯁꯨ ꯌꯥꯖꯅꯤꯡꯉꯤꯗꯣ ꯑꯗꯣ ꯑꯩꯈꯣꯏꯁꯨ ꯉꯝꯈꯩ ꯃꯌꯥꯒꯤ ꯐꯤꯕꯝ ꯀꯨꯞꯅ ꯌꯦꯡꯁꯤꯟꯗꯕ ꯌꯥꯔꯣꯏ ꯌꯦꯛꯅꯕ ꯈꯥ ꯂꯩꯄꯥꯛꯅ ꯃꯇꯝ ꯑꯃ ꯍꯦꯛꯇꯗ ꯂꯥꯟ ꯇꯥꯁꯤꯜꯂꯛꯄꯁꯨ ꯌꯥꯅ ꯂꯩꯔꯤ ꯏꯅꯤꯡꯊꯧ ꯅꯅꯥꯏ ꯑꯩꯍꯥꯛꯅ ꯁꯅꯥ ꯈꯨꯌꯥꯈꯥꯗ ꯄꯨꯅꯦꯝꯖꯔꯤꯗꯣ ꯂꯥꯟꯃꯤ ꯇꯍꯥ ꯇꯍꯥ ꯆꯪꯉꯛꯄꯗꯤ ꯀꯔꯤ ꯋꯥꯐꯝ ꯂꯩꯔꯦ ꯏꯅꯤꯡꯊꯧ ꯍꯧꯖꯤꯛ ꯂꯣꯏꯂꯝ ꯂꯩꯕꯥꯛꯀꯤ ꯅꯤꯡꯊꯧ ꯑꯗꯣ ꯂꯥꯛꯍꯧꯏ ꯏꯅꯤꯡꯊꯧꯕꯨ ꯎꯅꯖꯒꯦ ꯍꯥꯏꯗꯨꯅ ꯁꯅꯥꯊꯣꯡ ꯃꯌꯥꯗ ꯂꯩꯍꯧꯏꯗꯣ ꯀꯔꯤ ꯍꯥꯏꯕ ꯂꯣꯏꯂꯝꯒꯤ ꯅꯤꯡꯊꯧ ꯂꯥꯛꯍꯧꯏ ꯍꯥꯏꯕ ꯑꯗꯨꯗꯤ ꯂꯥꯟꯃꯤ ꯆꯪꯍꯜꯂꯣ ꯐꯒꯅꯤ ꯅꯤꯡꯊꯧ ꯅꯅꯥꯏ ꯀꯧꯁꯟꯖꯔꯛꯂꯒꯦ ꯑꯁꯤ ꯍꯥꯏꯔꯒ ꯏꯀꯥꯏ ꯈꯨꯝꯅꯕ ꯎꯠꯂꯝꯂꯕ ꯃꯇꯨꯡ ꯊꯣꯛꯈꯤꯔꯝꯃꯤ ꯑꯗꯨꯒ ꯂꯣꯏꯂꯝꯒꯤ ꯅꯤꯡꯊꯧ ꯑꯗꯨ ꯀꯧꯁꯤꯜꯂꯛꯂꯗꯨꯅ ꯅꯤꯡꯊꯧ ꯀꯪꯂꯩ ꯉꯥꯛꯄꯒꯤ ꯃꯅꯥꯛꯇ ꯆꯪꯍꯜꯂꯛꯂꯝ ꯂꯣꯏꯂꯝ ꯂꯩꯄꯥꯛꯀꯤ ꯏꯄꯥ ꯁꯛꯂꯕ ꯅꯤꯡꯊꯧ ꯅꯆꯥꯒꯤ ꯅꯥꯛꯇ ꯂꯥꯛꯄꯤꯕꯕꯨ ꯀꯔꯤ ꯃꯔꯝꯒꯤ ꯑꯣꯏꯔꯕꯅꯣ ꯏꯅꯤꯡꯊꯧ ꯑꯩꯅ ꯂꯥꯛꯆꯔꯤꯕ ꯑꯁꯤ ꯃꯇꯦꯡ ꯑꯃ ꯅꯤꯕ ꯂꯥꯛꯆꯔꯤꯕꯅꯤ ꯑꯗꯨꯒ ꯑꯩꯈꯣꯏꯒꯤ ꯂꯣꯏꯂꯝ ꯑꯃꯗꯤ ꯂꯩꯁꯦꯝꯂꯝ ꯂꯩꯕꯥꯛ ꯑꯅꯤꯗ ꯂꯥꯟ ꯇꯧꯈꯤꯗꯨꯅ ꯈꯥ ꯂꯩꯕꯥꯛꯀꯤ ꯂꯥꯟꯃꯤꯁꯤꯡꯅ ꯈꯨꯗꯨꯝ ꯆꯟꯈ꯭ꯔꯦ ꯍꯥꯏꯕꯁꯨ ꯇꯥꯔꯝꯂꯅꯤ ꯈꯟꯖꯩꯗꯣ ꯑꯍꯣꯏ ꯏꯄꯥ ꯅꯤꯡꯊꯧ ꯄꯥꯎꯕꯨꯗꯤ ꯍꯥꯟꯅ ꯇꯥꯖꯔꯦ ꯑꯗꯨꯕꯨ ꯄꯥꯎ ꯑꯗꯨꯕꯨ ꯇꯥꯕꯗ ꯑꯩꯈꯣꯏ ꯈꯤꯇꯪꯗꯤ ꯅꯨꯡꯉꯥꯏꯇꯕ ꯐꯥꯎꯏꯗꯣ ꯑꯗꯨꯕꯨ ꯏꯅꯤꯡꯊꯧꯅ ꯀꯔꯤ ꯃꯇꯦꯡꯅ ꯄꯥꯡꯍꯟꯅꯤꯡꯉꯤ ꯍꯥꯏꯕꯗꯣ ꯍꯦꯛꯇꯃꯛ ꯇꯧꯊꯕꯤꯔꯣ ꯏꯅꯤꯡꯊꯧ ꯑꯩꯅ ꯃꯇꯦꯡ ꯅꯤꯕ ꯂꯥꯛꯆꯔꯤꯕ ꯑꯁꯤ ꯂꯥꯛꯐꯝꯗꯤ ꯊꯣꯛꯇ꯭ꯔꯕꯅꯤ ꯃꯃꯥꯡꯗ ꯏꯇꯥꯎ ꯊꯣꯡꯉꯝꯕꯅ ꯂꯩꯕꯥꯛ 8 ꯄꯨꯟꯁꯤꯟꯈꯤꯕ ꯑꯗꯨꯗꯤ ꯌꯥꯎꯖꯔꯝꯂꯕꯗꯤ ꯑꯩꯒꯤ ꯂꯩꯕꯥꯛꯇ ꯅꯪꯉꯤꯕ ꯑꯋꯥꯕ ꯅꯪꯉꯝꯂꯣꯏ ꯑꯩ ꯍꯧꯖꯤꯛꯇ ꯅꯤꯡꯉꯝꯂꯛꯇ꯭ꯔꯦ ꯏꯅꯤꯡꯊꯧ ꯃꯥꯡ ꯇꯥꯛꯄ ꯄꯨꯝꯂꯣꯏ ꯂꯣꯏꯔꯕ ꯃꯇꯨꯡ ꯑꯩꯒꯤ ꯁꯤꯗ ꯃꯇꯦꯡ ꯂꯧꯕ ꯂꯥꯛꯄꯒꯤ ꯃꯍꯨꯠ ꯑꯇꯣꯞꯄ ꯂꯩꯄꯥꯛꯇꯒꯤ ꯃꯇꯦꯡ ꯅꯤꯔꯨꯕꯅ ꯐꯠꯇ꯭ꯔꯥ ꯏꯅꯤꯡꯊꯧ ꯑꯇꯣꯞꯄ ꯂꯩꯕꯥꯛꯇꯒꯤ ꯃꯇꯦꯡ ꯂꯧꯕꯗꯤ ꯌꯥꯏ ꯑꯗꯨꯕꯨ ꯍꯌꯦꯡ ꯃꯇꯦꯡ ꯂꯧꯔꯨꯔꯕ ꯃꯇꯨꯡ ꯃꯤꯅ ꯈꯨꯗꯣꯡꯆꯥꯕ ꯂꯧꯈꯤꯒꯅꯤ ꯈꯟꯕꯒꯤꯅꯤ ꯑꯣ ꯍꯧꯖꯤꯛꯇ ꯒ꯭ꯌꯥꯟ ꯂꯥꯛꯄ ꯃꯥꯜꯂꯦꯗꯣ ꯏꯅꯤꯡꯊꯧꯗꯤ ꯃꯃꯥꯡꯗ ꯑꯩꯒꯤ ꯏꯄꯥ ꯅꯤꯡꯊꯧꯅ ꯍꯥꯏꯔꯝꯕ ꯋꯥꯐꯝ ꯑꯗꯨꯕꯨ ꯀꯔꯤꯒꯨꯝꯕ ꯌꯥꯔꯝꯕ ꯊꯣꯛꯂꯕꯗꯤ ꯐꯔꯣꯏꯗ꯭ꯔꯥꯗꯣ ꯌꯦꯡꯉꯣ ꯏꯅꯤꯡꯊꯧꯅ ꯍꯧꯖꯤꯛ ꯆꯪꯖꯔꯛꯇꯨꯅ ꯑꯩꯉꯣꯟꯗ ꯃꯇꯦꯡ ꯂꯧꯕ ꯉꯝꯂꯤꯕ ꯑꯁꯦ ꯑꯩꯈꯣꯏꯒꯤ ꯁꯛꯁꯨ ꯂꯥꯏꯅꯤꯡ ꯂꯥꯏꯁꯣꯟ ꯃꯥꯟꯅꯕꯒꯤ ꯀꯔꯤꯃꯠꯇ ꯀꯣꯏꯗꯅ ꯏꯃꯨꯡꯒꯤ ꯏꯆꯤꯜ ꯏꯅꯥꯎ ꯑꯃꯒꯨꯝꯅ ꯈꯟꯕꯒꯤ ꯂꯥꯛꯂꯤꯕꯅꯤ ꯅꯠꯇ꯭ꯔꯥ ꯃꯁꯤꯒꯨꯝꯅ ꯍꯥꯏꯖꯗꯨꯅ ꯃꯇꯦꯡ ꯂꯧꯕꯒꯤ ꯊꯕꯛ ꯇꯧꯗꯅꯕ ꯏꯄꯥ ꯅꯤꯡꯊꯧꯅ ꯂꯩꯄꯥꯛ 8 ꯑꯁꯤꯕꯨ ꯄꯨꯟꯁꯤꯟꯕꯒꯤ ꯁꯛꯇꯝ ꯑꯃ ꯁꯥꯒꯠꯅꯕ ꯇꯧꯔꯝꯕꯗꯣ ꯃꯔꯝ ꯑꯁꯤꯃꯛꯅꯅꯤ ꯑꯗꯨꯕꯨ ꯅꯈꯣꯏ ꯂꯩꯄꯥꯛ ꯑꯅꯤ ꯌꯥꯈꯤꯗ꯭ꯔꯦ ꯑꯗꯨꯕꯨ ꯂꯩꯄꯥꯛ ꯑꯅꯤ ꯌꯥꯎꯗ꯭ꯔꯕꯁꯨ ꯂꯩꯄꯥꯛ 5 ꯈꯛꯇꯃꯛ ꯄꯨꯟꯁꯤꯜꯂꯗꯨꯅ ꯑꯄꯨꯟꯕ ꯁꯛꯇꯝ ꯑꯃ ꯏꯄꯥꯅ ꯁꯥꯒꯠꯂꯝꯂꯦ ꯏꯅꯤꯡꯊꯧ ꯃꯇꯝ ꯑꯗꯨꯗ ꯑꯩꯈꯣꯏ ꯋꯥꯈꯜ ꯊꯦꯜꯂꯨꯕꯒꯤꯅꯤ ꯑꯩꯕꯨ ꯉꯥꯛꯄꯤꯌꯨꯗꯣ ꯐꯔꯦ ꯅꯈꯣꯏꯅ ꯃꯇꯦꯡ ꯄꯥꯡꯉꯣ ꯍꯥꯏꯔꯕꯅꯤꯅ ꯑꯩꯁꯨ ꯋꯥ ꯑꯃ ꯍꯥꯏꯔꯒꯦ ꯌꯥꯗꯕ ꯌꯥꯔꯣꯏ ꯑꯩꯒꯤ ꯏꯄꯥ ꯅꯤꯡꯊꯧꯅ ꯄꯥꯝꯖꯔꯝꯕ
ꯂꯩꯄꯥꯛ 8 ꯄꯨꯟꯁꯤꯟꯒꯅꯤ ꯇꯧꯔꯝꯂꯒ ꯂꯩꯄꯥꯛ 5 ꯈꯛꯇꯃꯛ ꯄꯨꯟꯁꯤꯜꯂꯗꯨꯅ 8ꯃꯛ ꯄꯨꯟꯁꯤꯟꯕ ꯉꯝꯍꯧꯗꯕ ꯑꯁꯦ ꯃꯆꯥ ꯑꯃ ꯑꯣꯏꯅ ꯑꯩꯅ ꯄꯨꯟꯁꯤꯟꯕ ꯄꯥꯝꯃꯤ ꯑꯗꯨꯅ ꯏꯄꯥ ꯅꯤꯡꯊꯧ ꯃꯇꯦꯡ ꯄꯥꯡꯗ꯭ꯔꯤꯕꯒꯤ ꯃꯃꯥꯡ ꯑꯁꯤꯗ ꯏꯅꯤꯡꯊꯧꯅ ꯅꯁꯥꯅ ꯌꯥꯅ ꯈꯨꯖꯦꯛ ꯄꯤꯔꯗꯨꯅ ꯄꯨꯟꯁꯤꯟꯕ ꯑꯁꯤꯗ ꯌꯥꯎꯒꯗꯕꯅꯤ ꯐꯒꯅꯤ ꯅꯤꯡꯊꯧ ꯍꯧꯖꯤꯛꯇꯤ ꯑꯩꯁꯨ ꯂꯩꯕꯥꯛ 8 ꯄꯨꯟꯁꯤꯟꯕꯒꯤ ꯈꯨꯖꯦꯛ ꯄꯤꯔꯒꯦ ꯄꯨꯟꯁꯤꯟꯕ ꯄꯥꯝꯃꯤ ꯑꯩꯁꯨ ꯂꯩꯁꯦꯝꯂꯝ ꯂꯩꯄꯥꯛꯀꯤ ꯅꯤꯡꯊꯧ ꯑꯗꯣ ꯂꯥꯟꯐꯝꯗ ꯂꯩꯈꯤꯗ꯭ꯔꯕꯅꯤꯅ ꯃꯥꯒꯤ ꯃꯆꯥꯅꯨꯄꯥ ꯑꯗꯨꯅ ꯅꯤꯡꯊꯧꯒꯤ ꯐꯝ ꯑꯁꯤꯕꯨ ꯄꯥꯏꯍꯟꯕ ꯇꯥꯔꯦ ꯑꯗꯨꯒ ꯈꯨꯖꯦꯛ ꯑꯗꯨ ꯃꯆꯥꯅ ꯄꯤꯍꯟꯕ ꯇꯥꯔꯦ 이닝ꯊꯧ 마수 야락가니 아이가 탱나드나 와리 사나락보다 야가니 칼레다 너코이 아니나 탱내락라가 그리기 마딜라게 컨드리바 이닝ꯊꯧ 마하가도 라미 카라가 ꯌꯦꯡꯅꯕ ꯈꯥꯂꯩꯕꯥꯛꯀꯤ ꯂꯥꯟꯃꯤꯁꯤꯡꯒꯤ ꯃꯊꯛꯇ ꯂꯥꯟ ꯇꯥꯁꯤꯟꯅꯕ ꯍꯥꯏꯗꯨꯅ ꯇꯧꯍꯧꯔꯤꯕꯅꯤ ꯐꯩ ꯑꯗꯨꯕꯨ ꯑꯃꯔꯣꯝꯗ ꯑꯩꯅ ꯌꯦꯛꯅꯕ ꯈꯥꯂꯩꯕꯥꯛꯀꯤ ꯂꯥꯟꯃꯤꯁꯤꯡ ꯃꯥꯏꯊꯤꯕ ꯄꯤꯗꯨꯅ ꯇꯥꯟꯊꯣꯛꯈ꯭ꯔꯕ ꯃꯇꯨꯡ ꯀꯔꯤꯒꯨꯝꯕ ꯑꯃꯨꯛ ꯌꯥꯔꯛꯇ꯭ꯔꯕꯗꯤ ꯑꯩꯕꯨ ꯐꯠꯇꯦ ꯍꯥꯏꯒꯅꯨ ꯅꯝꯐꯨꯗ ꯑꯩꯒꯤ ꯏꯈꯥꯗ ꯊꯝꯒꯅꯤ ꯑꯩꯅ ꯏꯅꯤꯡꯊꯧꯅ ꯑꯄꯥꯝꯕꯗꯣ ꯑꯗꯨꯃꯛ ꯇꯧꯕꯤꯌꯨ ꯃꯇꯝ ꯑꯗꯨꯗ ꯑꯩꯈꯣꯏꯅ ꯑꯗꯨꯝꯅ ꯇꯧꯔꯛꯂꯕꯗꯤ ꯐꯔꯦ ꯑꯗꯨꯗꯤ ꯉꯁꯤꯒꯤꯗꯤ ꯉꯥꯏꯍꯥꯛ ꯄꯣꯊꯥꯕꯤꯔꯣ ꯍꯌꯦꯡ ꯅꯣꯡ ꯍꯦꯛ ꯉꯥꯟꯕꯒ ꯂꯥꯟꯒꯤꯗꯃꯛ ꯈꯟꯅꯔꯁꯤ ꯐꯒꯅꯤ ꯅꯤꯡꯊꯧ ꯑꯁꯨꯝꯅ ꯅꯨꯃꯤꯠ ꯅꯤꯅꯤ ꯍꯨꯝꯅꯤꯒꯤ ꯃꯅꯨꯡ ꯑꯁꯤꯗ ꯅꯤꯡꯊꯧ ꯀꯪꯂꯩ ꯉꯥꯛꯄꯅ ꯃꯈꯣꯏ ꯑꯄꯨꯟꯕꯒꯤ ꯅꯤꯡꯊꯧꯁꯤꯡ ꯎꯅꯔꯗꯨꯅ ꯋꯥꯔꯤ ꯁꯥꯔꯕ ꯃꯇꯨꯡ ꯌꯦꯡꯅꯕ ꯈꯥꯂꯩꯕꯥꯛꯀꯤ ꯂꯥꯟꯃꯤꯁꯤꯡꯒꯤ ꯃꯊꯛꯇ ꯂꯥꯟ ꯇꯥꯁꯤꯟꯅꯕꯒꯤꯗꯃꯛ ꯁꯦꯝ ꯁꯥꯕ ꯂꯣꯏꯔꯝꯃꯤ ꯑꯁꯨꯝꯅ ꯑꯄꯨꯟꯕꯒꯤ ꯂꯝ 5ꯒꯤ ꯅꯤꯡꯊꯧꯁꯤꯡ ꯌꯥꯎꯅ ꯂꯥꯟꯃꯤ ꯃꯌꯥꯝꯒ ꯂꯣꯏꯅꯅ ꯈꯥꯂꯩꯕꯥꯛꯀꯤ ꯂꯥꯟꯃꯤꯁꯤꯡ ꯇꯥꯛꯊꯣꯛꯅꯕ ꯈꯣꯡꯁꯥꯟꯈꯤꯔꯝꯃꯤ ꯑꯁꯨꯝꯅ ꯂꯥꯟꯐꯝ ꯑꯁꯤꯁꯨ ꯃꯩꯇ꯭ꯔꯄꯥꯒꯤ ꯑꯄꯨꯟꯕ ꯂꯥꯟꯃꯤꯁꯤꯡꯅ ꯉꯝꯗꯨꯅ ꯌꯦꯛꯅꯕ ꯈꯥꯂꯩꯕꯥꯛꯀꯤ ꯂꯥꯟꯃꯤꯁꯤꯡꯕꯨ ꯇꯥꯛꯊꯣꯛꯈꯤꯔꯝꯃꯤ ꯑꯁꯨꯝꯅ ꯂꯥꯟꯐꯝ ꯑꯁꯤ ꯃꯥꯏ ꯄꯥꯛꯅ ꯍꯜꯋꯥꯏꯔꯛꯂꯗꯨꯅ ꯊꯥꯕꯨꯝ ꯑꯃꯒꯤ ꯃꯇꯨꯡ ꯅꯤꯡꯊꯧ ꯀꯪꯂꯩ ꯉꯥꯛꯄ ꯑꯗꯨ ꯅꯨꯃꯤꯗꯥꯡꯒꯤ ꯃꯇꯝ ꯑꯁꯤꯗ ꯀꯣꯅꯨꯡꯒꯤ ꯃꯊꯛꯇ ꯀꯥꯔꯛꯂꯗꯨꯅ ꯇꯔꯪ ꯇꯔꯪꯅ ꯉꯥꯅ ꯊꯣꯛꯏꯕ ꯊꯥꯖ ꯃꯥꯕꯨ ꯌꯦꯡꯉꯒ ꯃꯄꯥꯕꯨ ꯅꯤꯡꯁꯤꯡꯖꯔꯝꯃꯤ ꯕꯥꯕꯥ ꯅꯆꯥ ꯑꯩꯈꯣꯏꯅ ꯕꯥꯕꯥꯅ ꯅꯤꯡꯖꯔꯝꯕ ꯁꯤꯟꯊꯥ ꯑꯣꯏꯅ ꯄꯥꯡꯊꯣꯛꯄ ꯉꯝꯍꯧꯗꯕꯁꯤꯡ ꯑꯗꯣ ꯉꯁꯤꯗꯤ ꯅꯆꯥ ꯑꯩꯈꯣꯏꯅ ꯄꯨꯝꯅꯃꯛ ꯂꯣꯏꯅꯃꯛ ꯄꯥꯡꯊꯣꯛꯆꯔꯦꯗꯣ ꯇꯟꯖꯥ ꯑꯁꯤꯗ ꯀꯪꯂꯩ ꯉꯥꯛꯄꯒꯤ ꯂꯣꯏꯅꯕꯤ ꯂꯩꯃꯔꯦꯝꯕꯤ ꯊꯣꯏꯕꯤ ꯑꯗꯨ ꯃꯄꯨꯔꯣꯏꯕꯕꯨ ꯊꯤꯗꯨꯅ ꯂꯥꯛꯂꯝꯃꯤ ꯑꯗꯨꯒ ꯀꯪꯂꯩ ꯉꯥꯛꯄꯒꯤ ꯃꯅꯥꯛꯇ ꯆꯪꯁꯤꯜꯂꯛꯂꯝꯃꯤ 이닝ꯊꯧ ꯃꯊꯛ ꯑꯁꯤꯗ ꯀꯩꯗꯧꯔꯝꯂꯤꯕꯅꯣ ꯑꯩꯗꯤ ꯃꯈꯥꯗ ꯊꯤꯕ ꯌꯥꯕ ꯊꯤꯔꯨꯔꯦ ꯇꯨꯝꯕ ꯆꯪꯉꯁꯦꯅ ꯏꯁꯥꯅ ꯏꯕꯦꯝꯃ ꯉꯁꯤꯗꯤ ꯑꯇꯤꯌꯥꯗ ꯊꯣꯛꯂꯤꯕ ꯊꯥꯖꯁꯦ ꯃꯄꯨꯡ ꯐꯥꯅ ꯐꯖꯕ ꯑꯁꯤꯗ ꯁꯨꯝ ꯌꯦꯡꯂꯝꯕꯅꯤ 이닝ꯊꯧ ꯑꯇꯤꯌꯥꯗ ꯊꯣꯛꯂꯤꯕ ꯊꯥꯖꯕꯨ ꯌꯦꯡꯂꯝꯂꯤꯕ ꯑꯁꯤ ꯋꯥꯈꯜ ꯈꯔ ꯅꯨꯡꯉꯥꯏꯇꯕꯒꯤ ꯃꯥꯜꯂꯤ 이fam다 생나 하이비우도 이사노 와칼기디 누아이타바 그리스 레이테 아이기 바바나 팜자바 빵톡빵 험호그다바 싱가다 마차 아이나 마뿡 파나 빵톡 비방 암바 시다 탐호에 시다 숨 하라오바 펑톡람바니 아도 이닝타오 레이셈람 닝타오 갱바기 마사노파도 레이박 분신바기 쿠익 비나바다 마레이 떠우다나 야락부세 얌나 파레 호이 아이나 숨마레이 기담 떠럭가들 칼로바네 아두부 모코이 떠럭드레 아두부 이사노 파레 tumma changnaba tawrasi thengli isanogi khuji khadami tamliba aigi ichado waramlani isis haujikta wakhalla ibanini isabise lao changlasi isano isado wahanba yaba natte hayeng icha tuna taibang asida khongdaraklaga mapuna thauna phakhiba adugum asi hairaga thoibi kanglei ngakpana phaina pamkhalam as tapna pamkhalo isabi nuksibo puktanare isano ibema pakhat kano karisu tawruye isadugi mapane pamlibase napanoigi laithopado taunugo asumna harauna wari sanaraduna changkhirami sahi amagi matung
ꯅꯤꯡꯊꯧ ꯀꯪꯂꯩ ꯉꯥꯛꯄ ꯑꯃꯗꯤ ꯃꯅꯥꯎ ꯉꯥꯟꯕ ꯃꯈꯣꯏ ꯑꯅꯤꯒꯤꯁꯨ ꯃꯆꯥꯅꯨꯄꯥ ꯑꯃꯃꯝ ꯐꯪꯖꯔꯝꯃꯤ꯫ ꯀꯪꯂꯩ ꯉꯥꯛꯄ ꯃꯥꯒꯤ ꯂꯣꯏꯅꯕꯤ ꯂꯩ ꯃꯔꯦꯝꯕꯤ ꯊꯣꯏꯕꯤꯅ ꯃꯆꯥꯅꯨꯄꯥ ꯑꯗꯨꯕꯨ ꯄꯝꯃꯒ ꯂꯩꯔꯤꯕ ꯑꯗꯨꯒꯤ ꯃꯅꯥꯛꯇ ꯆꯪꯉꯛꯂꯒ ꯂꯛꯅꯔꯝꯃꯤ꯫ ꯇꯥꯔꯤꯕ ꯃꯃꯥ, ꯑꯩꯒꯤ ꯏꯆꯥꯅꯨꯄꯥꯁꯦ ꯑꯃꯥꯟꯕ ꯑꯃꯗꯤ ꯂꯩꯔꯦꯅꯦ꯫ ꯀꯅꯥ ꯃꯥꯜꯂꯒꯦ? ꯑꯩ ꯃꯥꯜꯂꯤꯔꯣ ꯏꯅꯤꯡꯊꯧ? ꯅꯠꯇꯦ. ꯏꯕꯥꯅꯤꯃꯛ ꯑꯃꯠꯇ ꯃꯥꯟꯗꯦ ꯏꯆꯥꯁꯦ꯫ ꯑꯗꯨꯗꯤ ꯀꯅꯥ ꯃꯥꯜꯂꯤꯅꯣ ꯍꯥꯏꯁꯤ ꯏꯅꯤꯡꯊꯧ? ꯑꯩꯒꯤ ꯏꯄꯥꯗꯣ ꯃꯥ ꯌꯥꯝꯅ ꯃꯥꯜꯂꯦ꯫ ꯃꯃꯥ, ꯑꯃꯨꯛꯇ ꯌꯦꯡꯉꯨꯅꯦ ꯇꯨ꯫ ꯍꯥꯏꯐꯦꯠꯇꯤ ꯃꯥꯜꯂꯤ ꯏꯅꯤꯡꯊꯧ, ꯃꯨꯟꯅ ꯌꯦꯡꯁꯤꯜꯂꯨꯔꯗꯤ꯫ ꯃꯃꯥ, ꯃꯁꯤ ꯑꯩꯒꯤ ꯏꯄꯥꯗꯣ ꯑꯃꯨꯛ ꯍꯜꯂꯛꯄ ꯃꯥꯜꯂꯤꯅꯦ꯫ ꯀꯔꯤ ꯁꯤꯟꯊꯥ ꯄꯥꯡꯊꯣꯛꯀꯗꯕ ꯋꯥꯠꯍꯧꯔꯕꯖꯥꯠꯅꯣ? ꯏꯅꯤꯡꯊꯧ, ꯑꯗꯨꯒꯨꯝꯕ ꯀꯩꯁꯨ ꯊꯣꯏꯗꯣꯛꯄ ꯂꯩꯔꯝꯃꯣꯏꯗ꯫ ꯁꯨꯝ ꯆꯝꯅ ꯃꯥꯟꯕ ꯑꯣꯏꯔꯝꯒꯅꯤꯗ꯫ ꯁꯦ, ꯑꯣꯏꯅꯤꯡꯕ ꯑꯣꯏꯖꯔꯁꯅꯨ ꯃꯃꯥ꯫ ꯑꯗꯣ ꯑꯩ ꯃꯤꯐꯝ ꯁꯪꯗ ꯑꯃꯨꯛꯇ ꯆꯠꯂꯨꯈꯤꯒꯦꯀꯣ꯫ ꯍꯣꯏ ꯏꯅꯤꯡꯊꯧ, ꯆꯪꯊꯣꯛꯎꯔꯣ꯫